mayambu channel asida taram noksari ngasi nongna mayam da tahanjagadoriba warisi gi mami Siyom warisi bu khut thabirakpa karnaje laitonjab amadi DENNY WAHENGBAM warisi hingiba natraga laikhidraba kanaguma amataga karigumba hiram amatada mari leinajade pumnama aibagi wakhalna sagatchaba kalpana gi warini mayamda nongna warisi khudol tamjari warisi pathokchaba matamda soikiba lankhiba yawrasu tabiriba myamsingda pukchel chauna ngakpigani amadi warisina kari kanaba piriba habdo mayam targa khangminasi numidang wairam hek yawbaga khulle kaidu pumchik chikra kanasu mapal thuknarakte numit hek tabaga mayum mayumda nganta hanjinne kaithel machada pofan fambi singdo mamga mapsilakpaga irang langi mai pochai singdo mafam sana losille bisang naire jamini ibema kotharanu nange hunabi loidra haiba nangbo loireche thaja nangdi loireche bisangna khwaidagi luchingbini ensang yonbi laikai matadagi punna lakminabane kaithel machada famlebi thangnaba khul laikai pot yonbi singdi aduma machi lengdana fammi adubu makhoi humtani ta pot loisilaga thokleiba mai phal jawni yogadabani makhoina satkadoido turen mapa lalaga jamini pisak thaja haina khaw mamam pairaga mai phal kathil machadudagi thoklakle ahumdo mamai mittu ithak thakatpadongna tawe fanadi ngalle viral thaga oire nuksina liri sile numidang wairam matuda ahumdo turel mapal duda wari saduna mayim yongnaba lai turel mapal ga ware nuksichu turel khongbal lomdagi maning tamna sile asumda hongna lakpana haina binasik makong mapado yorble lamanga tainana horiba domda viral thagi nuksina turel lomdagi silakpada tasik matonda yaibada mana amadi masa singdo haina humna sanari mapado yorpada khautok chai ahumdo musiraba sitarakpa thajana viral thagi leisin lungphai thanglaba atiyadu da maning tamle ahumdo musiraba thaja majetki thabaladu mayum yongnaba lai adubu nasik mapado yosilakpadai kanna thanglaba khongthangi makholado tapthare bisakna makuto nasik makong andumda thele hoima jamini thaja yongmi noy anibo nasik makong waramsida nupi ama lepaga leirise bisakna sumna hairpa thajaga jamini ga nido mihul thaun chukitra haigumda nido bisakna khudombi thilba maikay dumda yengthoklubada nasik makong adumda nupi ama makutta fi ama paira sumlaga leibadu ure yam thawai tana machum taba makai makutta pairiba fi ngoba ma summidu ure musiraba viral thagi atiyadagi thakturakpa thabalgi mangalda ure nupiduna kaptuna fi summi nasik makong anida thori chang tinglaga makongdu da pulle mana sumliba fido kangnaba tingliba thori tu da fauraga kangandoigi thawrang tawre nupiduna tawriba matawda makhoi humdo masa pumba niktuna le maklak singdo nikpana khong thanggo thuktre ahumdo humang kangi lawai luton samdo chap yung ngasidi kaithel da oina halaga lekpana phare khalakle machinda murum sone yam kina yam pakana thajana iche picha iche yamini ngamjaroi daide mapa silalaga chatpaga lambi sida kana chu chatpa ude aikhayum kakta matau karamna mapa silala chatkani oidaba wani aigi wadi ngasi ahin kaithel machada leklu sai sida leire jamini ne kome iche picha hai chwaibane inaw thajana phibam sida matau karamna mapa silalaga chaluni bisakna ngai khoi inaw sa
Nakoy bong to pakhatkino. Iche leiri. Ngahak mahung yengkhise. Pisak haijabatani. Man ahal le haidana. Wahai da thongna phabi sarasu. Mathamoi dadi kiba pakhat pathakat ahumna langoi chale. Mana do miul sude. Nasik makongi nupi do ubada. Nasik makongda leiba nupi dudi. Phi du phone hingning ne kaplagle. Kap khai kaplaga. Makoyum na lakadaba lambi domda. Amu lambi me chabuk lonba adu maktada makong sangna tingthoklaga phamdu na laikre. Phibam maduda makoyum do lawai luton sale. Nupi duna mit mangdane chapting ting duna phamlaga leibado. Onthok ko phibam amada phibam kaina masam mana ifafa makong mukuto sangna tingthoklaga makutuna turel mapalomda khut thilaga mu tengthana oina kaple. Ningamdaba pendaba nupi sigi thawai MEEREL sina numit khudinge kaple. Ningamdaba wakat puduna nasik makong sida khul lekai miyam punnuna thawai MEEREL se laksin bo narbasu are matarabani. Haujik chatliba sahi asigi lam asibu koliba ibudo khana chawba wangpurel haraubugi thoram pangdri phawbode nupi sigi ningamdaba thawai MEEREL asina piriba chainasi kokhiroiduna akang hai tanarubda hairak aduna khungi lai harauba loidri phawbode khul lekai sida haujik theknariba thokdok sigi waru silete aina akang hai singna phongdokle. Aduna thokdok asidagi nanthoktuna chatpa araibadi nate. Waru singaibada achauba awaba polum mamana chamjaraba khunja singi kokthaktuda nathaduna lei. Ahum adudi awaba amane sum khalu khalurga numit leiringaida yum hanjanja horabadi faramgadabani khale. Awabatana masruk oi kina ahum du lambi duda sum leplari wakhaldusu amagi mathangda mathang sum khalle. Yumdumna kamdawramba amadi mitmangdu uriba nasik makongi phibam sina kamdawna landun chatpa haiduna kiribani haiduna mafam maduda sum lepdaga leibanasu phawriba kibadudi asum hengkalai. Thajadu pakhana khonjal du nilapna ise tawribu matawse ai yengba ngamdra haiwani kaithel laga lenglurse mangdu uriba nupi se ai kibana loiremi nupi se mu famdana kapkhra bani che. Jaminina hai nangda natene ai su isa se kibana ngabani yengo kalap khase jeng khaibadagi hena nibase ai kemta khangde ai kibana loire haiba. Jaminiga thajagana sanariba warido pisak tumina tare. Thajana makha tare aino iche picha tumina sum lairisibo ai kibana yadra haiba. Pisak mamitudi mangda huriba nasik makong adugi phibam adu yengningna khumlai. Hai kidana chattaba yaribosibo yumda angang nubi leihoribaduna kamdawrongani adusu khanda yaribrado. Jaminina hoi je adusu chume adu boi khoi kari tawshabana hujibo. Ahumdo machilda kiri sonbadi lepte adubu mangda tawriba phibamdasu yengbadi leptre. Nasik makongda phamthaduna yam pendaba tengtha duna kaplibi nupi dusu tamna taptharakduna phamlambadagi amu sathagolaga mamaido nothaduna kappa mu horaklame. Nupi dosum nothaduna kaplambadagi masa matanta masagi masamdo foita chaduna launa khongna kappa horare. Inga ingen gi nongauda khekna khongjabi nongona pendaba pumba nonglik oina sutharpagum pendraba thawai asigi mikap khonjelna akhak araugi saktamlo milu pirangna inga ingen gi nonglik oi haitharakle mikup asida thawai gi pendraba tengtha kholna tawribo matawduda thajadi pisaki manak tamna asum tamna changsilaktuna kiboi kariba makhutuna tamna pisaki lingjumda thambaki. Hoima sire kanano ne pisakna huna laurpaduda ahumdo kibaga khangbaga panaduna maning handuna chele machinda
कीदे कशु तौर हायरसु कीरिबनि मिकुप असिदा करमनसु कीरोय सकंगदबि थवाय अमगी पेंदब तेंथाकोलना मांगदा लेपलरबदा फिल्मदा सिनेमादा मिकुप खरगी मिटकी कुमैदा अखोय मियोयबसु ताउथादुना सानादुना वाहन मंगamba कफन मंगamba मिटकी कुमैदगी हेना तमथीबा मना असेंगबदा लेपतुना ताइबंगी फत्रब कुमै ओइरबदा करमबा नमु ताइबंगना फत्रब कुमैदो लांदुना चटपा ngamgani ओइथोक्तबनि अहुमदो फना सांगना चेंथोरकलगा मफम अमदा सोरदु थबे थबे होलदुना लेरि सोर खरा होनबदु खरा खरा खजिक तपथबगा थाजना करिनो कई तौरगे इचे पिछा हाय तुमिल लेयु कशुक तौदे इसा से इपाई थबाई तौई जामिनी नमो इचे थाजना हाय छुआइबनि अखोय ngasiदी कैथेल ओइना लेक्लसिबा असुमना मखोय हुमदो ngasiगी ओइबा याबा वारी क्या अमा सानरे पिसक ममायदो मखुना मुक्ता पुलम नानथादुना हाय ngasiसे कयानि पानगेनि नखोयबो खंगलाक्प्रो जामिनी नखुमे इचे ngasiसे तरुंगनि पानमने थाजसु मानि चे ngasi तरुंगनि पानमने थांजा नुमिनि वादु ताबद पिसक मचिंद मुरुम मुरुम सोले ngasiси थांजा नुमित ओइरबको असुमना मुक्सु मकुता थेक्तुना पिसक तुपाय मतौदुदनिदो अमुकीदुना करी तौरगिसे पिसक इखंग खंगना हा अइबो कैसु तौदे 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 अइ कैसु तौदे को थाजा पाखना कइनो इचेना मुरुम मुरुम को सोलिदुबो लाइ चंगदुरबिसेबो पिसकना हाय लाइ चंबुगा अमता ngaiko अमता थामकोको फाइडेंसी थांजगा सगोल सिंगना तनबनिने नोइबो मफम से तनबु नुमितना अमुका हेनबनिने सुमाइना तौबसे जामिनी पाखना करिनो ने हाइसुबेसे अखोइसे सुमाइना सुम लेरद्रो अहिंसिबा युमदा लेबो अंगांग नुबिदुना कमदौबुनो तौरसिबो थाजना खंगदे खंगदे अइदि किबना याद्रे कैथेलदा ओइना लेक्लुसे हाइसिदा लेरे पिसकना हे ngaiko ngaiko wase haiduna humdo tumin tumina muk leine taramba kappagi khonjeladu takhidre nasik mokongduna laptokki bunar karino mikuk khargi mamangda nakong singya yairamba thawai tingtha koldo takhidre mikup tuda mafamadu unwai mukchikre pisakna neta na mungangle yare lao chalasi तारंब थवाइदुना कप्पकी मखोलदुजु ताखिद्रे अदुना अखोय खरा थुना चनबा तौरसे थाजना खुमे लेरम लरोइद्रेसे लाओ लाओ लेरम लरोय असुमना मखोय हुमदो अमुक चटपा होरकलमे मुसी मुसी ngalamba फारेनगी पांखलकपा थबलगी मंगालदुसु ताइबंगबु लाकनगी मतागो अमुक ngan अमुक मम तौदुना लेचिनगी मिचंग ओइदुना सानारे अहुमदो असुम कीने कीने लाकपना मखोइना हाना लेलुंबा जगा दु यौबददी थवाइ दु ngasai माना लेफो मफम अदुदगी मची लेंदना लेप्तुना लेरमे अदुबु कपदि कपलमद्रे थवाइ अदु उबदा मखोइ हुंगी लोसिनख्रबा अकीबदो अमु फुदोरकलमे थाजना इचे लय हाइवाने थवाइ से जामिन हाइस सिदि कमदौने पिसकना ngaiko ngaiko तपथखो करी तौरपा हाइबदो येंगलसे थाजा कौंगांग तौदुनारे थवाइसिना अखोय लोइना हातखदि कमदौबुनुचे सिरसु अखोय इचादुदि उरगा सिबना फत्रो थाजगी वातुदा अहल मोय पिसकना चैथले हे तानिंग देखो तंजासिदा सिब चंगबगी वागा पल्लाकन असुमना वारी सानरिंगे थवाइ दुबु तबना तबना लेपलंबदगी मची लेंबा होरकलमे अदुबु ममायदुदि नोखलमदे असुम नोंथादुना मखोंदुसु तमना तमना थांदुना नासिक मखोंग अदुगी मरुमदा मुक चंख्रे थवाइदुना नासिक मखोंग अदुगी मरुमदा हेक चंखिबगा मरुमदुदगी ममायदु हाइपेट चेप्थरगा लाकनगी हाइबगी मतागुम थवाइदुना नुपी हुमदुदा येंगलमे मिकुप खरा येंगलमगा अमुक थवाइदु येंगलखिद्रे उरंब सकतम अदुसु मांख्रे हौजिकता इमममलंबा अतियादुसु
खरा खरा मंगा लाक्लबो हाइबा वखल द खले असुमना मखोय अहुमदुसु अकीबदु लाक्सिनना तमना तमना मखोंग अदु थांगलगा नासिक मखोंग अदुगी मपादु लालक्लमे मपादु हेक लानबगा मखोय हुमदु हाइफेट तुंग ओंदुना नासिक मखोंग अदु देंगलमगा मखो लौना मुक्तंगदि इमा हाइदुना लौरमलगा कन्ना चेलक्लमे अहुमदुना चेनखिबदु येंगदुना थवाय अदोमु याम पेंदना तेंथाना कप्पा होरक्लमे थवाय अदुना निंगमदना तेंथाना ओइना कफौरे मुसी मुसी गालिबा फाइरेन थागी अतियादा थोकलिबा थाजमाबु उबदा असुमना nga कपलमलगा नासिक मखोंग अदुदगी मांखरे सोमदना कमदौरी कैथेल कुमलकपे अहुमदो थाजा पिसक जामिनी मयुम हेक यौरकपगा मखोइना थेंगनेगिबसिंगदो मागी मागी इमुंगी मियोइसिंगदा चिथादना तमलमे लोइनाइदे तमलिबसिंग अदु मखुलो मसाओ ममित मना लाउतोक्तुना अंगांग मचादौना लोइनाइदे तमलिदु उचिन नाचिन मयुम यौबगा मियुल मफम ताख्रबसु ममिता संगसंगना नासिक मखोंगदा लेपलगा लैबदु संगसंगना उरे अहुमदो चांगन चारगा मसासिंगदो अदुम अकीबना ngasai ngamna pukhiduna wabana fe laukibado koka monga tainakibada tumthakre matamna kanabu sungai bite haiduni tamna tamna sum haujinki michik mira kholta draba ahingi matam maku ko bicheklana nasik masama da tongduna ahingi matam adu da khongle असुंगै कानसिदा लेकाइदुदा ख्वाइदगी नातै पुदै चादबा यु थकलगा कारण ताबा नुपी इंगांगदा करेम कथाइनबा थेंगना ममना मयमदा हंजनबा हितबा बोगेंदो मथंदा यु तपताइ थकसिलगा लाव खोंदुना लंबीदा मथंदा लाए मीसु कनामता चनद्रे लंबीदुदा थेंगा थेंजिलगलबनिना कनासु खोइरन मसा पाइबा उद्रे मरक मरकता लमांगदा कुपेट कापेट पाइबा तंदन खरा माना चलिबा यांगदौ लंबीदुगी मपालाना मचतकी माक मथंतनी लंबीदुदा फयेंग तुरे मखोंग अदु थांगबा थोकफै थोक्तबय मसादो पारप तौबा सबान हेक येंगबदा वाचेते मिल हुनबा हेक मानखे खरा थकचिन जासिलुगा लाव खोंग तौरी लौदे लौदे दे लौदे अवामु लौदे इरन थकचबने नोंदा पुथोकबिरबा हा खंगदे युगी मैसिसु कनबा जाने लूद तोंगदा हेक चंखिबदा मफम मरांग खंगदबा थौना अमा हेक्ता अफिंग अपाइना फुदोकले मथिबों खरा थकचिन चासिलुरबदुना मसादु बन लेते ngang maning makha tame mathibung khara thakchin chasal buduna law khongduna lai legai mawa laude aina laude ai sini aina legai sida ining dambada kanana su fe lawba yaroi hey tung basu yaroi magi thokpa koilaw lawe hairang ladana lakpada turen mapal nasik makhong holiba mapadu yorokle mapadu yoksilakpada mokhangdu haifet metlaga yam usitana nasik makhongdu de yingi aduga nokem hagem nana lekai na haiba mawam ta laude kari gi lai kana gi भूत asuk chakhol matam sida भूत kadai de gi thawai no sigi nasik makhong sin natro mayamna भूत thoe na hainari do kadai de gi भूत kadai de gi lai no ai de matabu laibu di ne moi nga ngang sa ba sima mo lawu ya de kadai de gi भूत no to ri ha kana gi भूत no ba asi yarga karem nana noi nokhe noklaga lambi mapal du da phayeng ture mokhang du melam badegam nasik mokhong du tamna changsil lagla matin challe ani ra humla thui tindu hek sichin baga amuk su noi nongmi radana amuk karem nare ngasi di ne bogena tamna lagi saktam je langi ba hey nasik nang nangi makhong si da natro aina tin si challe je
ꯅꯪꯅ ꯃꯔꯝ ꯑꯣꯏꯔꯒ ꯂꯩꯀꯥꯏ ꯃꯤꯌꯥꯝꯅ ꯂꯥꯟꯅ ꯑꯟꯙꯕꯤꯁ꯭ꯋꯥꯁꯇ ꯊꯥꯖꯕꯁꯦ ꯍꯦ ꯅꯪꯅ ꯇꯝꯅ ꯂꯥꯏ ꯁꯥꯕꯗꯣ ꯀꯥꯟꯅꯔꯣꯏꯀꯣ ꯇꯥꯕ꯭ꯔꯥ ꯍꯦ ꯅꯇꯥ ꯁꯦꯟꯗ꯭ꯔꯥꯅꯗ꯭ꯔꯥ ꯅꯥꯁꯤꯛ ꯃꯈꯣꯡꯗꯨꯗ ꯇꯨꯃꯤꯟꯅ ꯂꯩꯕ ꯇꯝꯅ ꯂꯥꯏꯁꯤꯅꯁꯨ ꯈꯪꯗꯕ ꯕꯨꯠꯅꯤꯁꯨ ꯈꯪꯗꯕ ꯅꯪꯅ ꯉꯁꯤꯗꯒꯤ ꯃꯐꯝꯁꯤꯗ ꯂꯩꯕ ꯌꯥꯔꯣꯏ ꯕꯣꯒꯦꯟꯒꯤ ꯑꯣꯔꯗꯔꯅꯤ ꯏꯟꯗꯤꯌꯥꯒꯤ ꯄ꯭ꯔꯁꯤꯗꯦꯟꯅ ꯐꯥꯎꯕ ꯀꯛꯄ ꯉꯝꯃꯣꯏ ꯈꯪꯉꯦꯗꯅ ꯍꯦ ꯌꯨ ꯑꯟꯗꯔꯁꯇꯦꯟ ꯅꯋꯥ ꯂꯧꯗꯦ ꯅꯪꯉꯣꯟꯗꯅꯦ ꯑꯩꯅ ꯇꯤꯟꯁꯤ ꯆꯠꯂꯤꯁꯦ ꯊꯨꯏ ꯑꯩꯅ ꯅꯪꯁꯦ ꯌꯥꯝ ꯊꯤꯅ ꯎꯁꯤꯠꯇꯦ ꯉꯁꯤ ꯍꯥꯏꯕ ꯅꯨꯃꯤꯠꯁꯤꯗꯒꯤ ꯅꯥꯁꯤꯛ ꯃꯈꯣꯡꯁꯤꯗ ꯅꯪ ꯂꯩꯕ ꯌꯥꯔꯣꯏ ꯍꯥꯏꯁꯤꯅꯤ ꯅꯪꯅ ꯃꯔꯝ ꯑꯣꯏꯔꯒ ꯂꯩꯀꯥꯏ ꯃꯤꯌꯥꯝꯁꯦ ꯋꯥꯊꯤ ꯉꯥꯡꯅꯕꯒꯤ ꯃꯆꯥꯛ ꯑꯣꯏꯍꯜꯂꯦ ꯈꯪꯅꯤꯕ ꯅꯪ ꯍꯌꯦꯡ ꯍꯦꯛ ꯅꯣꯡꯉꯥꯜꯂꯒ ꯈꯨꯠꯇ ꯁꯤꯡꯖꯪ ꯄꯥꯏꯔꯒ ꯅꯪ ꯌꯥꯟꯊꯠꯀꯦꯕ ꯈꯪꯅꯤꯕ ꯅꯪ ꯕꯣꯒꯦꯟ ꯌꯨꯒ ꯊꯛꯆꯤꯜꯂꯦ ꯃꯍꯧꯁꯥ ꯃꯥꯗꯤ ꯍꯥꯟꯅꯗꯒꯤ ꯍꯧꯅ ꯈꯗꯥꯡꯁꯨ ꯈꯔ ꯂꯤꯡꯕꯅ ꯃꯌꯨ ꯈꯔ ꯊꯛꯂꯨꯕꯅ ꯃꯥꯒꯤ ꯊꯣꯛꯄ ꯉꯥꯡꯅꯤꯡꯕ ꯀꯌꯥ ꯃꯅꯤꯡ ꯇꯝꯅ ꯉꯥꯡꯂꯤ ꯌꯥꯝ ꯎꯁꯤꯠ ꯊꯑꯣꯏꯗꯅ ꯈꯔ ꯊꯛꯆꯤꯟ ꯆꯥꯁꯤꯜꯂꯨꯔꯒ ꯍꯥꯟꯅꯗꯒꯤ ꯍꯧꯅ ꯈꯔꯒ ꯇꯤꯡꯈꯦꯠ ꯂꯥꯏꯈꯦꯠꯄꯒ ꯃꯍꯥꯛ ꯄꯟꯈꯩ ꯑꯃꯠꯇ ꯂꯩꯇ꯭ꯔꯦ ꯃꯨꯁꯤ ꯉꯥꯟꯕ ꯊꯥꯕꯜ ꯃꯉꯥꯜꯗꯨꯗ ꯃꯍꯥꯛ ꯑꯐꯥꯎ ꯁꯥꯗꯨꯅ ꯑꯃꯨꯛ ꯅꯥꯁꯤꯛ ꯃꯈꯣꯡ ꯑꯗꯨꯗ ꯃꯈꯣꯡꯅ ꯑꯅꯤꯔꯛ ꯑꯍꯨꯝꯂꯛ ꯍꯟꯖꯤꯟ ꯌꯥꯝ ꯎꯁꯤꯠꯇꯕ ꯃꯑꯣꯡꯗ ꯀꯥꯎꯋꯦ ꯑꯁꯨꯝꯅ ꯇꯧꯔꯤꯉꯩ ꯇꯨꯔꯦꯜꯂꯣꯝꯗꯒꯤ ꯑꯁꯥꯕ ꯅꯨꯡꯁꯤꯠ ꯁꯤꯠꯆꯜꯂꯛꯑꯦ ꯅꯥꯁꯤꯛ ꯃꯈꯣꯡ ꯑꯗꯨꯗ ꯌꯨ ꯊꯛꯄꯒꯤ ꯅꯤꯁꯥꯅ ꯉꯥꯎꯔꯁꯨ ꯃꯁꯥꯗ ꯑꯁꯥꯕ ꯅꯨꯡꯁꯤꯠꯅ ꯌꯩꯁꯤꯜꯂꯛꯄꯗꯣ ꯃꯁꯥꯗ ꯇꯠꯇꯅ ꯐꯥꯎꯔꯝꯃꯤ ꯑꯗꯨꯕꯨ ꯆꯨꯝꯅꯒꯤ ꯅꯨꯡꯁꯤꯠꯅꯤ ꯍꯥꯏꯗꯨꯅ ꯑꯗꯨꯝ ꯂꯩ ꯏꯪꯃꯒ ꯅꯤꯡꯊꯝꯊꯥꯒꯤ ꯑꯍꯤꯡꯁꯦ ꯃꯁꯥꯗ ꯑꯁꯥꯕ ꯅꯨꯡꯁꯤꯠ ꯐꯨꯖꯤꯜꯂꯛꯄꯁꯦ ꯃꯉꯣꯟꯗꯗꯤ ꯅꯨꯡꯉꯥꯏꯕꯗꯧꯅ ꯐꯥꯎꯏ ꯊꯑꯣꯏꯅ ꯆꯨꯝꯅꯒꯤ ꯅꯨꯡꯁꯤꯠꯅꯤ ꯍꯥꯏꯗꯨꯅ ꯈꯟꯖꯤꯜꯂꯨꯗꯦ ꯅꯥꯁꯤꯛ ꯃꯈꯣꯡ ꯑꯗꯨꯗ ꯑꯃꯨꯛ ꯇꯤꯡꯉꯛ ꯌꯦꯡꯗꯨꯅ ꯂꯩ ꯇꯟꯖꯥ ꯑꯗꯨꯗ ꯑꯉꯥꯡ ꯀꯞꯄꯒꯤ ꯃꯈꯣꯜ ꯇꯨꯔꯦꯜ ꯈꯣꯡꯕꯥꯜꯂꯣꯝꯗꯒꯤ ꯇꯥꯔꯛꯑꯦ ꯑꯉꯥꯡ ꯅꯋꯥ ꯑꯃꯅ ꯍꯤꯡꯅ ꯂꯥꯎꯅ ꯇꯦꯡꯊꯥꯅ ꯑꯣꯏꯅ ꯀꯞꯄꯛꯏ ꯑꯉꯥꯡ ꯀꯞꯄꯒꯤ ꯃꯈꯣꯜꯗꯨ ꯕꯣꯒꯦꯟ ꯃꯅꯥꯗ ꯇꯥꯔꯦ ꯃꯗꯨ ꯇꯥꯕꯗ ꯕꯣꯒꯦꯟ ꯑꯃꯝꯕꯗꯨꯗ ꯅꯥꯁꯤꯛ ꯃꯈꯣꯡ ꯑꯗꯥꯏꯗ ꯇꯥꯕ ꯂꯩꯇꯨꯝ ꯑꯃ ꯈꯨꯜꯂꯒ ꯑꯀꯟꯕ ꯁꯥꯐꯨ ꯑꯃꯒ ꯂꯣꯏꯅꯅ ꯑꯉꯥꯡ ꯀꯞꯄꯒꯤ ꯃꯈꯣꯜ ꯇꯥꯔꯤꯕ ꯇꯨꯔꯦꯜ ꯈꯣꯡꯕꯥꯜꯂꯣꯝꯗ ꯂꯩꯇꯨꯝ ꯑꯗꯨ ꯂꯪꯉꯤ ꯂꯩꯇꯨꯝꯗꯨ ꯂꯪꯕꯗꯒꯤ ꯑꯉꯥꯡ ꯀꯞꯄꯒꯤ ꯃꯈꯣꯜ ꯇꯥꯔꯝꯕꯗꯨ ꯑꯃꯨꯛ ꯇꯥꯈꯤꯗ꯭ꯔꯦ ꯃꯆꯤꯟꯗ ꯁꯣꯜꯂꯤ ꯀꯩꯁꯨ ꯀꯥꯟꯅꯔꯣꯏꯗꯕꯗ ꯇꯝꯅꯁꯟꯗꯅꯒ ꯇꯧꯔꯤ ꯑꯩꯉꯣꯟꯗ ꯃꯋꯥꯁꯨ ꯂꯧꯔꯣꯏꯗꯕ ꯑꯩꯉꯣꯟꯗ ꯇꯝꯅꯗꯅ ꯇꯧꯔꯤ ꯆꯠꯂꯛ ꯑꯁꯤ ꯍꯥꯏꯔꯒ ꯅꯥꯁꯤꯛ ꯃꯈꯣꯡ ꯑꯗꯨꯗꯒꯤ ꯂꯦꯞꯂꯝꯕꯗꯒꯤ ꯑꯃꯨꯛ ꯇꯨꯔꯦꯜ ꯃꯄꯥꯟꯂꯣꯝꯗ ꯂꯦꯞꯄꯒ ꯑꯃꯨꯛ ꯂꯝꯕꯤꯗꯒꯤ ꯂꯩꯇꯨꯝ ꯑꯐꯪꯕ ꯃꯈꯩ ꯈꯨꯜꯂꯒ ꯂꯦꯞꯄ ꯂꯩꯇꯅ ꯃꯈꯨꯠ ꯑꯅꯤ ꯆꯪꯗꯨꯅ ꯇꯨꯔꯦꯜ ꯑꯗꯣꯝꯗ ꯅꯨꯡꯗꯣ ꯂꯪꯉꯤ ꯃꯥꯒꯤ ꯊꯣꯛꯄ ꯑꯃ ꯌꯨꯗꯨ ꯊꯛꯂꯨꯕꯗꯒꯤ ꯀꯥꯏ ꯍꯟꯖꯤꯟꯕ ꯅꯤꯁꯥ ꯑꯃ ꯌꯥꯎꯅ ꯀꯟꯅ ꯊꯧ ꯂꯩꯇꯕ ꯑꯃꯅ ꯊꯧ ꯊꯤꯕ ꯑꯃꯒꯨꯝ ꯇꯧꯅꯤꯡꯕꯗ ꯃꯅꯤꯡ ꯇꯧꯔꯤ ꯑꯁꯨꯝꯅ ꯅꯨꯡ ꯂꯩꯇꯨꯝ ꯂꯪꯂꯤꯉꯩ ꯃꯥꯒꯤ ꯌꯦꯠ ꯊꯥꯡꯕ ꯈꯨꯖꯦꯡꯗꯨ ꯀꯅꯥꯅꯣꯝꯅ ꯇꯥꯞ ꯂꯥꯎꯅ ꯄꯥꯏꯈꯤꯕꯗꯧꯅ ꯁꯃꯤꯟ ꯐꯪꯉꯤ ꯃꯈꯨꯠ ꯌꯦꯠ ꯊꯥꯡꯕꯗꯣ ꯃꯨꯛꯂꯕꯁꯨ ꯂꯦꯡꯕ ꯌꯥꯗ꯭ꯔꯦ ꯃꯈꯨꯠ ꯈꯨꯖꯦꯡꯗꯣ ꯈꯪꯄꯥꯏ ꯄꯥꯏꯁꯤꯟꯈꯤꯕꯗꯨꯅ ꯃꯆꯤ ꯂꯦꯡꯕ ꯉꯝꯗ꯭ꯔꯤꯕꯅꯤ ꯌꯨꯒ ꯈꯔ ꯉꯥꯎꯔꯦ ꯀꯅꯥꯅꯣꯝꯅ ꯃꯥꯕꯨ ꯀꯟꯇ꯭ꯔꯣꯜ ꯇꯧꯔꯒ ꯊꯝꯈꯤꯕꯗꯧꯅ ꯃꯁꯥꯗ ꯁꯃꯤꯟꯗꯣ ꯍꯥꯏꯖꯤꯟꯗꯨꯅ ꯐꯥꯎꯔꯤ ꯑꯗꯨꯕꯨ ꯃꯍꯥꯛ ꯌꯨ ꯉꯥꯎꯕꯅ ꯃꯔꯝ ꯑꯣꯏ ꯚꯥꯞꯃꯦꯟ ꯑꯃꯠꯇ ꯇꯥꯖꯗꯦ ꯇꯟꯖꯥꯗꯨꯗ ꯑꯃꯨꯛ ꯅꯨꯄꯤ ꯑꯃꯅ ꯃꯥꯒꯤ ꯃꯅꯥꯀꯣꯡ ꯃꯌꯥꯗꯨꯗ ꯆꯤꯔꯣꯜ ꯇꯧꯕꯗꯧꯅ ꯇꯞꯅ ꯍꯥꯏꯔꯦ ꯀꯔꯤꯒꯤꯅꯣ ꯅꯪꯅ ꯑꯩꯒꯤ ꯏꯆꯥꯒꯤ ꯃꯣꯡꯐꯝꯗ ꯊꯧꯗꯨ ꯅꯨꯡ ꯑꯃꯗꯤ ꯂꯩꯇꯨꯝ ꯂꯪꯉꯤꯕ ꯅꯪ ꯑꯩꯒꯤ ꯏꯆꯥꯗ ꯀꯔꯤ ꯀꯔꯝꯕ ꯅꯨꯡꯉꯥꯏꯇꯕ ꯄꯦꯟꯗꯕ ꯂꯩꯒꯦ ꯍꯥꯏꯌꯨ ꯈꯣꯟꯖꯦꯜꯁꯤꯅ ꯁꯨꯝꯅ ꯅꯥꯁꯣꯜ ꯄꯤꯛꯅ ꯃꯥꯒꯤ ꯅꯥꯞꯄꯗ ꯍꯥꯏꯔꯛꯄꯗ ꯃꯁꯥ ꯄꯨꯝꯕꯗ ꯍꯧꯖꯤꯛꯇꯤ ꯇꯨ ꯆꯨꯝꯈꯤꯕ ꯈꯪꯍꯧꯗꯦ ꯕꯣꯒꯦꯟ ꯌꯨ ꯉꯥꯎꯔꯝꯕꯒꯤ ꯅꯤꯁꯥꯒ ꯂꯣꯏꯅ ꯐꯈꯤꯕꯗꯧꯅꯁꯨ ꯇꯧꯏ ꯃꯍꯥꯛ ꯋꯥꯈꯜ ꯇꯥꯔꯛꯄꯗꯧꯅꯁꯨ ꯇꯧꯏ ꯉꯁꯥꯏꯈꯩ ꯅꯤꯁꯥꯒꯤ ꯃꯌꯥꯏꯗꯨꯅ ꯑꯐꯥ ꯍꯧꯔꯤꯡ ꯁꯥꯔꯝꯕꯗꯣ ꯍꯧꯖꯤꯛꯇꯤ ꯄꯨꯡꯐ ꯐꯈ꯭ꯔꯦ ꯍꯥꯟꯅ ꯀꯤꯔꯝꯗꯕꯗꯣ ꯍꯧꯖꯤꯛꯇꯤ ꯃꯁꯥꯗ ꯇꯞꯅ ꯑꯀꯤꯕ ꯐꯥꯎꯔꯛꯂꯦ ꯃꯥꯒꯤ ꯃꯈꯨꯠ ꯐꯥꯖꯤꯜꯂꯝꯕꯒꯤ ꯁꯥꯎꯝ ꯐꯪꯂꯝꯕꯗꯣ ꯑꯃꯨꯛ ꯐꯪꯈꯤꯗ꯭ꯔꯦ ꯃꯈꯨꯠ ꯌꯦꯠ ꯊꯥꯡꯕꯗꯣ
amuk lengbu otpa yarle adu ma akoi biduda koyenge masakti udaba khonjel du tabada masado tu kyaw kyaw chungba horre akoi bidu yengle adu kanasu mimang du da laibu udre ma wakal phumbangne nahange lekai miyam na haibada thajaram dabda haujikti tamna tamna thajaba horle nahange di karigi but karigi lai haramado sanana nupisi khonjel tabada ma lawai luton sale mafam sidagi khonglei khaji khara tuna sadhobuna fai natrabadi soijan awaba ipakta iraknaba yai haiduna khalle awaba ne awaba haujingmak karigi turel mapal sida ahing sida apau saribuna khalle puningda sapmingna khalle ma chelobuna farne hairang hairang tormadasu masado khara fare turel mapalomda leblambade nasik makhong mapadu lanthokla mayum yongnaba prapap chelowra sira khalle asumna chen gi haidna khong adu hek thangba horokpagane makhong ye thangba khu mapadu kananomna tap laungna paikpa manbigi samin masada faworgle adumna phajin kituna mak masado chenphum khangdre chen gi haidna makhong do anirak amla mukpa deyadre khudi tiduna lambi duda tusel henthoi hera koramada khoimu masata tun takre leimai da paiba ngamdre thona hankre pithribi mata da kawre yenglu khuding amambana sinkre oikhra mata amambada michang thawai magi tengtha kholda lambida uprang utuna tariba bogendu lengbo otpa ngamdre khara khajik leng otke tabuga masadu akiba haiba waisigi saudaba lang lamana mikup asida punsin khraboi makhal yamna wana bogen makutu sauduna hogutpaga mana takiba apikpa angang amana kappagi makolado amuk taraklame bogen makut aniduna mamaidu pulap sat sat nanthokduna khongleituna satke tabuga makhong anidu kanagumma amana chena yam kana phajilaglamme boken masadu kibana thangthang ningtuna mamitto tapna makhada yengtharpadadi kanagumi amada laibu udre taramba angang kapagi makholdusu taba tokre mataududa bogen wai sangle haibagum sorma tapna sangna hondoklaga nokhalakpadadi kanagumi amana mamangda tubat chamduna satkibadu ubada lawai lutongi samado chap chap yumkhatlame tanjaduda bogengi makhongado amuk kan paisilaglame bogen kibaga pakhatpaga punnuna angang masa magumna hikik launa kappaga haireklame ima ima ai lawba lao ayam kire ma ai lawba lao hikik launa kappagi mokhol maraktuda nupi amagi khonjelda khengna khengna amuk nokpa horaklame bogen kaplambada satleplag ai lale ai laiki ai chalage nang naibu farno ai lale ai chalage ngayaktang dudamu mafamado pungchik chikre adubu fariba bogen gi khongdudi thadokramde second kara pungchik chikluba matungda turil khongbagi angang ado amuk kaplaklame angang duna kappa horokpa hanagi matagu bogen gi napada nasol pikne wai khara tarame nangna leitum langbada thaudu nung thomada palaba ai gi ichana kaplibase nang tabro hayo nang ai gi chada kari nuai da bale bogen domu kappa horok na khumle ai lale ba ai chalage bu bogelna adum ne haibaga mafam madu angang na kappaga nupi amana kappaga ani pasinduna mikap mera kholtana thankre tanjaduda bogeldu kanagum amana sapu kana ilakpagum mangdu uptuna tusele hek tusenbaga kablamba langamba khonjel pumba leptuna lakna kwakna mu khongba horaklame
Bogen kina kina mamai do mu nongkhalaktuna nasik pambi adom de ngalakpada nupi ama tumin leptun leri nupi du gi haksang dusu amubo kwak mayam ama tongduna su leri tanja aduda bogen li haksang ado kanagomba mana soro soro chingduna toringi torbalom da puthakre mathangi numini koro hanba maksu nongmagi sintha pangnuna baiduna lengthore tande mande saroite tu singdusu nongale takpagum honglare taibang sumangda leptuna nongmagi sintha pangnaro haibagum pisak ayuk nganda hogutuna mapal tholaklaga tungda thadokliba samlang ado makhutna yetuna sambul loina pungkhatlaga ngasi nongmagi koro homna mabusu khurumjare thongalda mahi mai langduna chenba chatpa tawribado ubada pisak wakhanda khale kana kari tawbu yawrajano pisaksu imungdo onchilaga haipet inglamaga thongalomda prapap tholakpada thajaga jaminigasu hobe hobe laibudu ubada sangsiduna hangre hai thaja jamini kari tawnargene mayam ama mai chenbo chatpo tawrisibo hoi che makaromgi bogendo nasik makongda thawri yanuna sire hairi adugini haima bogenbo adudi laune he thuna chache asumna makhoi humdu amu haina binasik makong adu tamna lai mafam mudu yobuda khulgi lekai gi misu khara tinduna lerimle adubu mayam tilibu mafam dugi mayai tangbal maktada bogen gi nupina tengthaduna kapadu sutare jamini pisak toinena thaja su yauna prap sanction badu re bogen na thawri yanduna leribdo bogen gi phibam adu ubada pisak tu haipet tu jungi ima kari matawno side thajana su aduni che yengai ribro ayeng mangamnori ta tawrise jamini arembagi yengba lakcharme phibam si ubada leibage ata haiwani iche pisa tasingna bogen na thawri alebadu ubada mipum khudima akibana pik thalame nasik adugi masama lekai miyamna thawai adugi kaidong phamne hainaba masaduda thawri yanduna leri mabuktudasu karigumba majal tumba posak amana thinkhibagi chentharakpada idun tap tap haujik fawga taduna leri mamaidusu khujingumana atumba pot amana khotkhibagi matat machi sagaiduna mamit namadusu songthoktuna tharak yanduna leri mabuktagi chentharakpa ikhengduna tap taduna makhong adusu ina pungluluble mai yenglibu khudima machildagi matin chitnari phibam adu ubada mamana purakpa angang kharadi wa launa kapnari tilliba ahallama singdusu magi thokpa wakal putoktuna watanari sumaina sum tawrdi khulse laibangam loidori ko hoine adunine mingonda khara kihan khangan tawbadagi hendoktuna misi mina yawarpase afabagi khudam nate ko kamdawni tawriside thuna khangaya maiba maibi tanadaba yaroidori ahal amanamu adubu mamangda yengbadadi khul asibu koliba ishorgi harau kumai sanadrabadi kokloi hairibudunine lurise farese masina kona khanaba haiduni asiba masase hana lauktanaba tawsi asumna naha aniyumna nasik pambidu kanaba honari ahal amana laure hai ningthi na kaw ko laiba ka kalaga udo achamman nate nahamana karibu tawruno tada ai dum kagi tada hoi mayam amasu leirisibu hai tingke la khetken ne noibo asumna ahal duna haiman mutage nahani do nasik pambidu laiba ohumla katlaga kaba horuklami nasik pambidu asum kabadi maya yorokba thawai dugi kaidong pham oiriba masado yobuda khara tingke la khetpa nupado khungpam chahudabra karino ududagi makhada taraklami nahaduna takpa mafam atuda leirimba chaiduna nahadugi mapukta phauring lengduna mayadagi yam khraba I makhaisu othoraklami dilamba mayamadu mai nupadugi manakta changsinuna ingle adubu kuide second khran tabu ona choina khanglamaga nahadusu aroiba sohonkhre mitkup aduda thawri yanduna leirimba bogen asiba changado
masa matanda thori du thoktuna lebak makha da taraklame mataw du ubda nahama nasik matonda leiribatusu kina perpap kum tharaklame makha da tarakliba bogen gi aksibak chang dusu hani gi phibam adu dagi handakna amuke handa kikre mai mayamdu bogen gi asibak chang adu gi manakta changsin baki duna leinarabane tanja duda bogen gi maya dagi imu nai musu jara oraklame adumna hek tawrokpaga mafam adu namthiba hinadaba manamna khangba lakpa ngamnadre tanja aduda nasik matondagi yamlaba kwa kaya amasu paithoraktuna lakna langna khongba horaklame mai mayam adu amamam ani mafam adu thadokpa horaklame mikuptuda numidang khaktama kapkanba yumdu loiba tawbo hi singsu kanbiu kire haibagi matagum laklang khungna kappa horaklame khudak aduda na khara chatuna thangnaba khulamada leba maiba bo thedu kauduna lekai dugi mioi kharaga amu thawdok tokpam nasik makong aduda tamna lai mafam adu yoba lakliba khuladugi mioi singduna akibaga angakpagana pik thankre surupthina taaduna lehuba bogen gi hakchang amadi naha adugi asibak chang ani do mausagum nasik adugi masada thoriyanuna lerame mikupsidadi namthiba manamdusu namlakhitre madugi mot nungsiba manamna mot chinkre mikup aduda thamoida leramba akiba pumba nungsiba manamduna phuktuna pukhraboi maningle nung pal olurba namthiba manamna akoibududa sinna leramba kuyo mado haibudagi hairaba yumnam huidumdagi maiba abothe lakpodagi akoibudu ungon onkre misi chadana nasik makong aduda siduna leramba ani dubuda angakpada masadu pikthale madi maya kaduna yengduna le aduga haipet mamitu uselle amaiba abothe mamit dek ushinbaga akoibududa saudaba sapu mana malangde itinduna lebudongna phawe nasiktugi akoibudu yengbada amubu maikhuna pumamam silaga leibudongna tawbu ui khangde kari haigadabana masu tawribu matawduda haifamama ikange khangde akoibududa saudaba thawai mana mating leina sapu kana phudoklaga magi mayai pumba maikei khudingda leirang leinamgum yenduna leibagi chawrba mami ma tarame amaiba abothe masada saminama sakina ama fange ngasigi misi sina ahanba madi aroiba nate khunasi misi minatana pik thangadawre amagi mathangda ama mathang pali nana punarakadawre nasik makongsida leiriba tamthiraba thawaisina khunja singi mafamda achauba ayatpa ma oigadawre asumna pungningda phawribado khanjilubada masa pumba humang gange asumna ungduna leringe khuldugi wa chatpa ahal tolena oja maiba karam tawni amaiba bothena haukrabudi haukre kari di tawrini kanba sunga maudre onthokna nungai khidre tawrise tolena khangdre oja maiba karamba numit thada khunche mausa matam amada ingna chikna panbadawna palambado hanjilaklabadi nungai gadabane haujiki oinadi asiba hakchang singsige aroiba mathau mangam ana pangthokpa tai luribadi amukta asiba hakchang anise poloi bayar ama loirga ama poloi gadabane adusu samanaba mafam amatada khungi an tolena natana leiba mesing tilliba myamdu maibaduna haiklibado loina hektai tadaba leite tana pakatpasu phawe maramdi amukta ani poloi bayade haibaduda adubu miyamado amaiba bothegi mawa chatpa mana haiba inba mi ngantane maramdi ngasi phawba abothena phattaba thaba amata tawdri aduna mana haiba wasida kaidabugeno haiba maram hangdana hoi haina yare magi wada inba haidana amaiba bothena makha tare asiba ni sigi masa tumkhraba matung khumni suba numita lai khoirambagi thauram mama makhoi ani poloiribu mongfamdugi mapaduda pangthokadabani aduna lai khoramdri phawbudi khunja mayam amam mathingda chatpiganu yarikhei numina mamdringai
ꯌꯨꯝꯗ ꯍꯟꯖꯤꯟꯅꯕ ꯇꯧꯕꯤꯌꯨ ꯈꯨꯟꯁꯦ ꯍꯟꯗꯛꯇꯤ ꯑꯋꯥ ꯑꯅꯥ ꯇꯥꯎ ꯍꯥꯏꯕ ꯂꯩ ꯑꯗꯨꯅ ꯍꯨꯝꯅꯤ ꯁꯨꯕꯒꯤ ꯂꯥꯏ ꯈꯣꯏꯔꯝꯕꯒꯤ ꯊꯧꯔꯝ ꯑꯁꯤ ꯂꯣꯏꯗ꯭ꯔꯤ ꯐꯥꯎꯕꯗꯤ ꯆꯦꯛꯁꯤꯟꯅ ꯈꯣꯡꯊꯥꯡ ꯊꯥꯡꯁꯤ ꯈꯨꯟꯖꯥ ꯃꯌꯥꯝ ꯑꯃꯥꯏꯕ ꯕꯣꯊꯦꯒꯤ ꯋꯥꯗꯨ ꯇꯥꯕꯗ ꯈꯨꯟꯖꯥ ꯃꯌꯥꯝꯗꯣ ꯃꯤꯄꯥꯏꯕ ꯑꯃꯁꯨ ꯄꯣꯛꯏ ꯑꯗꯨꯅ ꯆꯦꯛꯁꯤꯟꯗꯕ ꯌꯥꯗꯦ ꯍꯥꯏꯗꯅ ꯈꯨꯟꯖꯥ ꯃꯌꯥꯝꯗꯣ ꯈꯜꯂꯤ ꯁꯣꯝꯗꯅ ꯀꯝꯗꯧꯔꯤ ꯕꯣꯒꯦꯟꯒꯤ ꯅꯨꯄꯤ ꯁꯪꯕꯥꯅꯕꯤ ꯃꯄꯨꯔꯣꯏꯕꯒꯤ ꯌꯦꯡꯉꯩꯗ꯭ꯔꯕ ꯑꯁꯤꯕ ꯍꯛꯆꯥꯡꯗꯨ ꯎꯕꯗ ꯇꯦꯡꯊꯥꯅ ꯑꯣꯏꯅ ꯀꯞꯂꯤ ꯐꯅ ꯃꯄꯨꯔꯣꯏꯕꯅ ꯃꯥꯕꯨ ꯊꯤꯅ ꯇꯧꯔꯁꯨ ꯃꯄꯨꯔꯣꯏꯕꯕꯨꯗꯤ ꯃꯍꯥꯛ ꯇꯁꯦꯡꯅ ꯅꯨꯡꯁꯤ ꯑꯗꯨꯅ ꯍꯤꯡꯅ ꯍꯤꯡꯅ ꯀꯞꯂꯤ ꯃꯔꯥꯏꯕꯛ ꯊꯤꯕꯗꯒꯤ ꯎꯗꯒꯤ ꯇꯥꯗꯨꯅ ꯁꯤꯔꯕ ꯅꯍꯥꯗꯨꯒꯤ ꯏꯃꯨꯡ ꯃꯅꯨꯡꯒꯤ ꯃꯤꯑꯣꯏꯁꯤꯡꯗꯨꯁꯨ ꯀꯧꯗꯨꯅ ꯀꯞꯄꯤ ꯅꯨꯃꯤꯠꯇꯨꯒꯤ ꯑꯌꯨꯛꯇꯣ ꯃꯤꯀꯞ ꯃꯤꯔꯥꯎ ꯈꯣꯜꯇꯅ ꯄꯨꯝꯅꯤꯜ ꯅꯤꯜꯂꯤ ꯑꯁꯤꯕ ꯍꯛꯆꯥꯡ ꯑꯗꯣ ꯈꯨꯟꯖꯥ ꯃꯌꯥꯝꯅ ꯍꯩꯁꯤꯡꯅ ꯈꯔ ꯀꯤꯒꯟꯗꯕ ꯅꯍꯥ ꯈꯔꯅ ꯑꯁꯤꯕ ꯍꯛꯆꯥꯡ ꯑꯅꯤꯗꯣ ꯃꯐꯝ ꯆꯥꯅ ꯊꯝꯂꯦ ꯅꯥꯇꯩ ꯆꯥꯗꯕ ꯍꯛꯆꯥꯡ ꯑꯅꯤꯗꯨꯒꯤ ꯑꯔꯣꯏꯕ ꯃꯊꯧ ꯃꯉꯝ ꯄꯥꯡꯊꯣꯛꯅꯕ ꯍꯧꯖꯤꯛꯇꯤ ꯁꯦꯝ ꯁꯥꯕ ꯍꯧꯔꯦ ꯅꯨꯃꯤꯠꯇꯨꯒꯤ ꯑꯌꯨꯛꯇꯣ ꯅꯨꯃꯤꯠ ꯃꯁꯛ ꯎꯗꯦ ꯐꯥꯏꯔꯦꯜ ꯊꯥꯒꯤ ꯂꯩꯆꯤꯟꯅ ꯑꯇꯤꯌꯥꯗ ꯃꯅꯤꯡ ꯇꯝꯅ ꯍꯥꯏꯍꯨꯝꯅ ꯊꯥꯡꯗꯨꯅ ꯂꯩ ꯃꯥ ꯃꯉꯥꯏꯔꯦ ꯍꯥꯏꯕꯒꯤ ꯃꯇꯥꯒꯨꯝ ꯑꯁꯤꯕ ꯍꯛꯆꯥꯡ ꯑꯅꯤꯗꯨꯒꯤ ꯑꯔꯣꯏꯕ ꯂꯩꯀꯠꯄꯒꯤ ꯊꯧꯔꯝ ꯄꯥꯡꯂꯛꯂꯦ ꯑꯃꯥꯏꯕ ꯕꯣꯊꯦꯅ ꯍꯥꯏꯕꯒꯤ ꯃꯇꯨꯡꯏꯟꯅ ꯍꯥꯟꯅ ꯁꯤꯕ ꯕꯣꯒꯦꯟꯒꯤ ꯑꯁꯤꯕ ꯃꯁꯥꯗꯨ ꯄꯣꯂꯣꯏꯅꯕ ꯂꯩꯀꯥꯏ ꯃꯤꯌꯥꯝ ꯆꯪꯗꯨꯅ ꯇꯨꯔꯦꯜ ꯃꯄꯥꯟꯂꯣꯝꯗ ꯄꯨꯔꯛꯂꯦ ꯄꯨꯡ ꯃꯪꯒꯪ ꯌꯩꯕꯒꯤ ꯃꯈꯣꯟꯅ ꯄꯨꯝꯅꯤꯟ ꯍꯦꯛ ꯅꯤꯜꯂꯤ ꯇꯧꯔꯤꯁꯦ ꯃꯤꯀꯞ ꯃꯤꯔꯥꯎ ꯈꯣꯜꯇꯅ ꯅꯤꯜꯂꯤ ꯃꯥꯏꯀꯩ ꯈꯨꯗꯤꯡꯗ ꯑꯁꯤꯕꯅ ꯍꯦꯛ ꯄꯣꯂꯣꯏꯅꯕ ꯊꯥꯡꯇꯣꯛꯈꯤꯕꯒ ꯌꯨꯝꯊꯣꯡ ꯈꯨꯗꯤꯡ ꯋꯥꯏ ꯊꯥꯗꯨꯅ ꯃꯩꯈꯨ ꯈꯨꯔꯤ ꯑꯁꯤꯕ ꯍꯛꯆꯥꯡꯗꯣ ꯍꯧꯖꯤꯛꯇꯤ ꯃꯩ ꯀꯣꯏꯕ ꯂꯣꯏꯔꯗꯨꯅ ꯆꯨꯕ ꯍꯧꯈ꯭ꯔꯦ ꯁꯣꯝꯗꯅ ꯀꯝꯗꯧꯔꯤ ꯅꯍꯥ ꯑꯃ ꯁꯤꯕꯗꯨꯒꯤ ꯏꯃꯨꯡꯗꯅ ꯅꯍꯥꯗꯨꯒꯤ ꯍꯛꯆꯥꯡꯗꯣ ꯀꯨ ꯃꯅꯨꯡꯗ ꯍꯥꯞꯂꯒ ꯐꯤ ꯑꯉꯧꯕꯅ ꯀꯨꯞꯁꯤꯜꯂꯒ ꯊꯝꯃꯤ ꯑꯀꯣꯏꯕꯗꯨꯗ ꯃꯤꯑꯣꯏ ꯀꯌꯥꯅ ꯍꯧꯗꯣꯡꯅ ꯀꯥꯟꯈꯤꯗ꯭ꯔꯥ ꯍꯥꯏꯗꯅ ꯃꯤꯀꯨꯞ ꯅꯥꯎꯝꯁꯤꯡ ꯁꯦꯟꯅꯔꯤ ꯑꯁꯤꯕ ꯍꯛꯆꯥꯡ ꯑꯗꯨ ꯀꯨꯞꯅ ꯁꯦꯟꯅꯕꯇ ꯅꯠꯇꯅ ꯌꯨꯝꯗꯨꯗ ꯂꯩꯀꯥꯏ ꯇꯪꯈꯥꯏ ꯑꯃꯒꯤ ꯅꯨꯄꯥ ꯍꯥꯏꯕ ꯖꯥꯠꯇꯨ ꯇꯤꯜꯂꯤ ꯄꯣꯂꯣꯏꯔꯤꯕ ꯕꯣꯒꯦꯟꯒꯤꯗꯅ ꯂꯩꯀꯥꯏ ꯇꯪꯈꯥꯏ ꯑꯃ ꯇꯪꯈꯥꯏ ꯄꯨꯅꯩ ꯍꯥꯏꯕ ꯌꯥꯏ ꯈꯨꯟꯖꯥ ꯑꯌꯥꯝꯕ ꯊꯣꯡ ꯃꯥꯟꯅꯕ ꯑꯋꯥ ꯑꯅꯥ ꯇꯥꯔꯕ ꯃꯇꯝꯗ ꯄꯨꯟꯅ ꯂꯤꯡꯖꯦꯜ ꯃꯥꯟꯅꯈꯤꯕꯁꯤꯅ ꯑꯃꯠꯇ ꯑꯣꯏꯅ ꯑꯋꯥ ꯑꯅꯥ ꯇꯥꯔꯕ ꯃꯇꯝꯗ ꯂꯦꯞꯃꯤꯟꯅꯩ ꯅꯍꯥꯗꯨꯒꯤ ꯌꯨꯝꯗ ꯑꯍꯥꯟꯕ ꯄꯣꯂꯣꯏꯕ ꯃꯤꯌꯥꯝꯗꯨꯅ ꯂꯣꯏꯕ ꯉꯥꯏꯗꯨꯅ ꯂꯩ ꯄꯣꯂꯣꯏꯕꯗꯨꯁꯨ ꯎꯆꯤꯟ ꯅꯥꯆꯤꯟ ꯇꯪꯈꯥꯏ ꯆꯟꯁꯤꯜꯂꯛꯂꯦ ꯅꯨꯡꯊꯤꯜꯒꯤ ꯃꯇꯝ ꯑꯣꯏꯔꯛꯂꯦ ꯑꯌꯨꯛꯇꯒꯤ ꯃꯔꯥꯡ ꯇꯧꯕꯗ ꯃꯤꯌꯥꯝꯗꯨ ꯂꯥꯡꯅꯔꯤꯉꯩ ꯃꯇꯝꯁꯨ ꯃꯌꯥꯝ ꯍꯧꯖꯤꯟꯈ꯭ꯔꯦ ꯃꯤꯁꯤꯁꯤꯒꯤ ꯃꯇꯥꯡꯗ ꯃꯤꯌꯥꯝꯗꯨ ꯂꯣꯟꯅ ꯆꯤꯕꯣꯟ ꯋꯥꯔꯤ ꯁꯥꯅꯩ ꯑꯣꯟꯊꯣꯛꯅ ꯅꯨꯡꯉꯥꯏꯈꯤꯗ꯭ꯔꯦ ꯇꯧꯔꯤꯁꯦ ꯃꯆꯥꯅꯨꯄꯥꯁꯦ ꯀꯣꯍꯜ ꯂꯥꯏꯔꯅꯤ ꯑꯣꯟꯊꯣꯛꯄ ꯍꯥꯏꯗꯨꯅꯤ ꯁꯣꯝꯗꯅ ꯑꯃꯨꯛ ꯀꯝꯗꯧꯔꯤ ꯕꯣꯒꯦꯟꯒꯤ ꯍꯛꯆꯥꯡꯗꯨ ꯄꯣꯂꯣꯏꯕ ꯂꯣꯏꯔꯛꯄꯗ ꯌꯥꯆꯪꯂꯛꯄ ꯅꯨꯃꯤꯗꯥꯡ ꯋꯥꯏꯔꯝꯒꯤ ꯃꯇꯝ ꯑꯣꯏꯔꯛꯂꯦ ꯃꯥꯒꯤ ꯍꯛꯆꯥꯡꯗꯨ ꯍꯦꯛ ꯇꯨꯝꯕꯒ ꯑꯀꯣꯟꯕ ꯁꯤꯕ ꯅꯍꯥꯗꯨꯒꯤ ꯍꯛꯆꯥꯡ ꯑꯗꯨ ꯄꯣꯂꯣꯏꯅꯕ ꯇꯨꯔꯦꯜ ꯃꯄꯥꯟꯂꯣꯝꯗ ꯄꯨꯊꯣꯔꯛꯂꯦ ꯑꯉꯛꯄꯅꯤ ꯇꯧꯔꯤꯕ ꯃꯇꯧ ꯑꯗꯨ ꯅꯨꯃꯤꯠ ꯍꯦꯛ ꯇꯥꯔꯛꯄꯒ ꯈꯨꯜ ꯂꯩꯀꯥꯏꯗꯨꯗ ꯂꯩꯕ ꯍꯨꯏ ꯑꯌꯥꯝꯕ ꯀꯞꯄ ꯍꯧꯔꯛꯂꯦ ꯇꯦꯡꯊꯥꯅ ꯑꯣꯏꯅꯅ ꯍꯨꯏ ꯑꯌꯥꯝꯕ ꯌꯨꯝꯗꯒꯤ ꯍꯦꯟꯗꯣꯛꯇꯦ ꯊꯣꯡꯒꯥꯜ ꯂꯥꯟꯗꯨꯅ ꯈꯛ ꯆꯠꯅꯗꯦ ꯇꯧꯔꯤꯕ ꯃꯇꯧꯗꯨꯗ ꯅꯨꯄꯤ ꯑꯉꯥꯡꯗꯤ ꯀꯤꯕꯅ ꯌꯨꯝꯒꯤ ꯊꯣꯡꯅ ꯂꯣꯟꯁꯤꯟꯗꯨꯅ ꯂꯩ ꯑꯉꯥꯡ ꯑꯌꯥꯝꯕꯒꯤ ꯃꯆꯤꯟꯗ ꯉꯁꯤꯒꯤ ꯅꯨꯃꯤꯠꯁꯤꯗ ꯏꯃꯥ ꯌꯥꯝ ꯀꯤꯌꯦ ꯍꯥꯏꯔꯤꯕ ꯋꯥꯍꯩꯁꯤꯅ ꯆꯞ ꯃꯥꯟꯅꯅ ꯃꯆꯨ ꯆꯪꯈ꯭ꯔꯦ ꯅꯍꯥꯗꯨꯒꯤ ꯑꯁꯤꯕ ꯍꯛꯆꯥꯡꯗꯣ ꯍꯧꯖꯤꯛꯇꯤ ꯃꯩ ꯆꯨꯔꯛꯂꯦ ꯑꯇꯤꯌꯥꯗ ꯁꯪꯁꯀꯥꯔꯒꯤ ꯃꯩꯈꯨꯅ ꯃꯅꯤꯡ ꯃꯈꯥ ꯇꯝꯂꯦ ꯑꯇꯤꯌꯥꯁꯨ ꯉꯁꯤꯗꯤ ꯊꯤꯖꯤꯟꯕꯗꯧꯅ ꯇꯧꯏ ꯃꯥꯂꯪꯁꯨ ꯄꯨꯛꯆꯦꯜ ꯑꯣꯜꯂꯦ ꯏꯆꯦꯜꯁꯨ ꯅꯩꯕꯗꯧꯅ ꯇꯧꯏ 이마기 붕어 이마디 망설여 떠오르시 이마기 붕어 ꯃꯃꯥꯗꯨꯅ ꯃꯆꯥꯗꯨꯕꯨ ꯀꯧꯗꯨꯅ ꯇꯦꯡꯊꯥꯅ ꯑꯣꯏꯅ ꯀꯞꯂꯤ ꯍꯥꯏꯕꯇꯅꯤ ꯍꯤꯡꯅ ꯁꯤꯕꯒ ꯄꯥꯡꯀꯛ ꯑꯣꯏꯔꯦ ꯃꯆꯥꯅꯨꯄꯥ ꯃꯅꯤꯅꯤ ꯄꯨꯛꯆꯦꯜ ꯆꯥꯎꯈ꯭ꯔꯕ ꯃꯤꯅ ꯑꯋꯥ ꯑꯅꯥ ꯇꯥꯕ ꯎꯕ ꯌꯥꯗꯕ ꯃꯤꯅꯨꯡꯁꯤ ꯆꯥꯎꯕ ꯑꯗꯨꯅ ꯑꯣꯏꯕ ꯇꯥꯏ ꯕꯣꯒꯦꯟꯒꯤ ꯑꯁꯤꯕ ꯍꯛꯆꯥꯡꯗꯣ ꯂꯧꯊꯒꯦꯅ ꯎꯗꯨ ꯀꯥꯈꯠꯄꯗ ꯂꯥꯏꯕꯛ ꯊꯤꯕ ꯊꯧꯗꯣꯛꯇ ꯊꯣꯛꯈꯤꯕꯅꯤ ꯊꯧꯗꯣꯛꯁꯤꯅ ꯉꯁꯤꯗꯤ ꯁꯤꯔꯕ ꯃꯆꯥ ꯑꯁꯤꯒ ꯁꯦꯠꯅ ꯈꯥꯏꯅꯕꯒꯤ ꯃꯩꯆꯥꯛ ꯑꯃ ꯄꯤꯕꯒ ꯆꯞ ꯃꯥꯟꯅꯔꯦ 이마기 붕어 서나토이 이마디 한dak ꯃꯄꯣꯛꯁꯤꯒꯤ ꯂꯣꯏꯔꯦꯗꯀꯣ ꯑꯃꯨꯛ ꯍꯟꯅ 이짝이 ꯅꯨꯡꯁꯤꯔꯕ ꯁꯛꯇꯝꯗꯣ ꯑꯃꯨꯛ ꯍꯟꯅ ꯎꯕ ꯐꯪꯂꯔꯣꯏꯀꯣ ꯑꯁꯨꯝꯅ ꯍꯦꯟꯅ ꯇꯦꯡꯊꯥꯅ ꯑꯣꯏꯅ ꯀꯞꯂꯦ ꯃꯃꯥ ꯑꯣꯏꯕꯤꯗꯣ ꯏꯁꯤꯡ ꯑꯗꯨꯗ ꯂꯨꯞꯂꯒ ꯃꯌꯨꯝ ꯌꯧꯅꯕ ꯂꯥꯛꯂꯦ ꯃꯩ ꯑꯣꯛꯂꯦ ꯑꯗꯨꯕꯨ ꯍꯤꯡꯅ ꯀꯞꯄꯗꯤ ꯂꯦꯞꯇꯦ ꯑꯋꯥꯕꯗ ꯑꯋꯥꯕꯅꯤ
मचा कायनबगी अवाबा करीबु नुंगाइगने नुंगाइफम थोकते अवाबगी मनिल मरक्ता नानथोक्तुना कनासु चटपा ngamde सेना खाइनहनबगी मैचाकसिना खरा खिदहेनब मैचाक मयामदगी काहेनबा मैचाक अमा हायरगदे हेन हेन कपले मसाबु कौरदुना मतमदी खांबा यादबा नुमिदांगी चौराकना पुंग 8 खरा हेलकले अदुबु पोलोइबदुदी मया चलकपा मतंगने तुरेल खोंपालदोमदा नहाल यांखाइमुक मी यामलबदी अकी खंग लेरु खंदना पुन्ना पोलोइबा यावरे असुंगैगी तंजासिदा खुल्ले कायदुदा माइके खुदिंगदा हुइना खोंबगे कप्पगे मखोल तारे हुइसिंगदुना कप्पगे मखोल ताबदा खुल्ले कायदुदा लेबा नुपी अंगांग अयाम्बा कीबना मसादुनी अंगांग मखैदी चांगन चारगा ममागी मथादा ओइनदुना तुमनब होनरे ममा ओइबि क्याना मसाना कीबा उरगा नाउथेमदुना तुमबा थेमनबा उरि अंगांग सिंगदुगी मचंदा हौजिकचु सोनबा लेप्ते इमा याम किए इमा किए इमा हाइबा वाइ सिगी इनिल हौजिकसु लेरि अंगांग नते अहल सिंगजु उथोकलुद्रसु मसादा अकीबा लोइनरे सोमदन कमदौरे तुरेल खोंबालदुदा पोलोइबदु लोइबा ngaiduna लेरि नुमितसिदी कनासु लेकाइ लाइना चनद्रे असुमना मकोइ सिंगदुना पोलोइबा लोइबा ngaiduna लेंगे खरा लापतने नुपीना कप्पकी मखोल तारे नुपीदुना हेक कप्पा सेकेंड खरा कानरबा मतु अंगांग अमना कप्पगी मखोल अमु तुरेल खोंबालदुना याम नकना ताबा होरले असुमना कप्पगी मखोल तारकलबदा हेन हेन अकीबा फावे अममदुदा ममितसिंगदो तिंगक तिंगक मनासिंगदुसु अमुक अमुक कदोमदगी तारिबु नाइदुना मखोल अदु तारमे तुरेलगी खोंबालमदा चाकलिबा संस्कारगी मैरीदुना मका फन्ना चाक अदुबु मधुका चंगदे कप्पगी मखोलदुना मथंग मनाव नाइना ताबा होरले अइंगबा नुक्सिचु तुरेल लोमदगी थेंजिलकपदुदा सिटपा होरले नुमितु मबुंग मुरा तपा तुरेलदो इरा खोनकना वाकत पुदना चेनबदौना तवे इचेलगी इरेगना वाकलिसिना कनागिदमा अदुबु खुदिमक्से अहोंग मंगाक्तने अकीबना मरुम थुटना लोना सानरे अरोनबा लीला कया अकीबगी साजतना मांग तुंग पुंबा क्वेश्चन सेनदुना लेख्रे पोलोइबा यावरिबा नहाल खरदी अदुमा अकीबा पोकले तुरेल मपालदुदा ममा मचानी तेंथाना ओइना कप्पगी मखोलदु तारुबदा इमम मम्बा अहिंगे अतिया थवाइगी तेंथाकोलदा अमुक अमुक कुलप्पा नोंथा थवन बिचाक नंगाइजबा थाजा थोक्तबा अतियासु ममसिन बिख्रे मिकुपसिदा थवाइ मागी तेंथाकोलदा हाइनिंग हाइंगमद्रे थवानगी पेंदबसु ताइबंगना थवाइ कीबगु कीरबरा नंगसु मिकुपसिदा थवाइ मागी तेंथाकोलदा पोलोइफुमदा लेरिबा नुपासिंगदुसु नहादुगी हक्चांगदो तुम्बा सुंगाइदुना लेरि तुरेल खोंबानदगी अंगांगना कप्पकी मखोलदुसु असुम हौबा हेंकलगलमे नुपासिंगदु मसादु कीबना थकथक निगलबने अदुबु उथोक्ते नहादुगी हक्चांगदुदा तुमलबदि हाइदना तंजादुदा इमम ममलम अतियासु अमुके हेना ममसिनख्रे अमु कुबलक्पा अहिंगी नोंथांगी खंगान गानबा मंगालदा लापतकना नुपी अमा लेप्तुना लेबदुसु उरि अदुबु नोंथांग अदुना कुप्पा लेपगा अममबदा अमुबा तिनबगु करिगुम्बा अमता उखिद्रे पोलोइफम मंग मनाक्ता लेरिबा मखोय खरदुदी पोलोइबगी चाकलक्पा मैंगाल मचादुना मसेंग मरांग कबक कबकते उनरे युमलुमदुना कमदौरे पेंदबना फुंकटलबा संगबानबीदी अहिंगनी कावो मखै अदुमा कपले तंजादुदा इमममलंबा त्यादगी नोंगलिसु मकुप चुथबा होरगलमे मतांगसिदा अहिंग लेकपगी लाइबा नहासिंगदो तुमथखरे तुमद्रिबा हाइबबो
ꯁꯪꯕꯥꯅꯕꯤ ꯈꯛꯇ ꯃꯉꯥꯏ ꯇꯟꯖꯥꯗꯨꯗ ꯃꯄꯥꯒꯤ ꯊꯣꯡ ꯑꯗꯣ ꯀꯅꯥꯒꯨꯝꯕ ꯑꯃꯅ ꯇꯞꯅ ꯇꯞꯅ ꯀꯣꯛ ꯀꯣꯛ ꯊꯤꯟꯕ ꯍꯧꯔꯛꯂꯝꯃꯤ ꯁꯪꯕꯥꯅꯕꯤ ꯐꯃꯨꯡꯗꯒꯤ ꯁꯠ ꯍꯧꯒꯠꯇꯨꯅ ꯊꯤꯜꯂꯛꯂꯤꯕ ꯊꯣꯡꯗꯨꯒꯤ ꯃꯅꯥꯛ ꯇꯝꯅ ꯆꯪꯁꯤꯟꯗꯨꯅ ꯊꯣꯡ ꯑꯗꯨ ꯁꯠ ꯍꯥꯡꯈꯤ ꯑꯗꯨꯕꯨ ꯀꯅꯥꯁꯨ ꯂꯩꯔꯝꯗꯦ ꯁꯪꯕꯥꯅꯕꯤ ꯊꯣꯡꯖꯤꯜꯗꯒꯤ ꯃꯈꯣꯡ ꯑꯗꯨ ꯀꯥꯟꯊꯣꯛꯇꯨꯅ ꯀꯅꯥꯅꯣ ꯍꯥꯏꯗꯨꯅ ꯆꯦꯞꯊꯔꯒ ꯁꯨꯝ ꯌꯦꯡꯂꯛꯄꯗ ꯎꯔꯦ ꯂꯩꯔꯤꯕ ꯁꯨꯃꯥꯡ ꯃꯇꯣꯜ ꯑꯗꯨꯒꯤ ꯈꯥꯡꯉꯦꯟꯐꯝ ꯑꯗꯨꯗ ꯃꯃꯤ ꯁꯥꯃꯤ ꯀꯅꯥꯒꯨꯝꯕ ꯑꯃ ꯂꯦꯞꯇꯨꯅ ꯂꯩꯕꯗꯣ ꯁꯪꯕꯥꯅꯕꯤ ꯃꯃꯤ ꯁꯥꯃꯤꯗꯨꯗ ꯌꯦꯡꯂꯒ ꯀꯩꯗꯧꯔꯒꯦ ꯀꯔꯤ ꯄꯤꯌꯨ ꯍꯥꯏꯕꯅꯣ ꯍꯩ ꯁꯪꯕꯥꯅꯕꯤ ꯑꯩꯅꯤꯅꯦ ꯅꯄꯨꯔꯣꯏꯕꯅꯤꯅꯦ ꯅꯪꯕꯨ ꯂꯥꯛꯑꯣ ꯁꯪꯕꯥꯅꯕꯤ ꯃꯄꯨꯔꯣꯏꯕ ꯁꯤꯈ꯭ꯔꯦ ꯀꯥꯎꯊꯣꯛꯇꯨꯅ ꯊꯋꯥꯏꯗꯨꯅ ꯃꯤꯇ꯭ꯔꯪ ꯇꯧꯗꯨꯅ ꯁꯨꯃꯥꯡꯗꯨꯗ ꯀꯨꯝꯊꯍꯜꯂꯛꯂꯝꯃꯤ ꯁꯪꯕꯥꯅꯕꯤꯅ ꯑꯁꯨꯝ ꯃꯅꯥꯛꯇ ꯆꯪꯁꯤꯟꯕꯗꯗꯤ ꯊꯋꯥꯏꯗꯨ ꯃꯃꯥꯏꯗꯨ ꯅꯣꯟꯊꯗꯨꯅ ꯑꯗꯨꯝꯅ ꯂꯩꯈ꯭ꯔꯦ ꯀꯔꯤꯒꯤꯅꯣ ꯇꯥꯃꯣꯅ ꯅꯃꯥꯏ ꯅꯣꯟꯊꯔꯤꯕ ꯑꯩ ꯂꯥꯛꯑꯦꯁꯦ ꯅꯃꯥꯏꯗꯨ ꯅꯣꯟꯈꯠꯂꯣ ꯇꯟꯖꯥꯗꯨꯗ ꯇꯨꯡꯗꯒꯤ ꯁꯪꯕꯥꯅꯕꯤ ꯃꯈꯨꯠꯇꯨꯗ ꯁꯠ ꯐꯥꯔꯛꯂꯝꯃꯤ ꯏꯃꯥ ꯋꯥꯁꯦ ꯍꯥꯏꯗꯨꯅ ꯇꯨꯡ ꯑꯣꯟꯊꯣꯛꯂꯝꯃꯤ ꯄꯤꯁꯛꯅ ꯀꯔꯤꯅꯣ ꯏꯆꯦ ꯑꯍꯤꯡꯁꯤꯗ ꯁꯪꯕꯥꯅꯕꯤꯅ ꯏꯆꯦ ꯏꯆꯦ ꯍꯥꯏꯔꯒ ꯃꯈꯨꯠꯇꯣ ꯊꯋꯥꯏ ꯑꯗꯨꯒꯤ ꯃꯥꯏꯀꯩꯔꯣꯝꯗ ꯊꯤꯜꯂꯛꯂꯝꯃꯤ ꯄꯤꯁꯛꯁꯨ ꯁꯪꯕꯥꯅꯕꯤꯅ ꯈꯨꯠ ꯊꯤꯜꯂꯤꯕ ꯂꯣꯝꯗ ꯌꯦꯡꯕꯗꯗꯤ ꯀꯅꯥꯝꯇ ꯂꯩꯕ ꯎꯔꯝꯗꯦ ꯍꯩ ꯀꯅꯥꯝꯇ ꯂꯩꯇꯦꯅꯦ ꯂꯥꯛꯑꯣ ꯆꯪꯉꯁꯤ ꯄꯤꯁꯛꯀꯤ ꯋꯥꯗꯨ ꯇꯥꯕꯗ ꯁꯪꯕꯥꯅꯕꯤꯁꯨ ꯑꯣꯟꯊꯣꯛꯇꯨꯅ ꯌꯦꯡꯂꯨꯕꯗꯗꯤ ꯀꯅꯥꯝꯇ ꯂꯦꯞꯂꯝꯗ꯭ꯔꯦ ꯃꯗꯨ ꯎꯕꯗ ꯄꯥꯈꯠꯅ ꯅꯠꯇꯦ ꯍꯧꯖꯤꯛꯇ ꯃꯁꯥꯗꯣ ꯄꯥꯈꯠꯇꯨꯅ ꯃꯇꯠ ꯃꯇꯠ ꯍꯥꯏꯗꯨꯅ ꯃꯈꯨꯠ ꯑꯗꯨ ꯊꯤꯜꯂꯤ ꯄꯤꯁꯛꯁꯨ ꯚꯥꯞ ꯇꯥꯔꯗꯨꯅ ꯅꯝꯗꯨꯅ ꯁꯪꯕꯥꯅꯕꯤꯕꯨ ꯏꯃꯨꯡꯗ ꯄꯨꯁꯤꯟꯒꯦ ꯇꯧꯕꯒ ꯃꯥꯏꯀꯩ ꯆꯂꯥꯏ ꯈꯪꯗꯅ ꯇꯥꯎꯕ ꯍꯨꯏꯁꯤꯡ ꯑꯗꯣ ꯀꯞꯄ ꯍꯧꯔꯛꯂꯝꯃꯤ ꯍꯨꯏꯗꯨꯅ ꯀꯞꯄ ꯍꯧꯕꯒ ꯌꯨꯝ ꯑꯗꯨꯒꯤ ꯃꯥꯏꯀꯩ ꯃꯔꯤꯗ ꯑꯄꯤꯛꯄ ꯑꯉꯥꯡ ꯅꯋꯥꯅ ꯃꯃꯥꯕꯨ ꯀꯧꯗꯨꯅ ꯃꯈꯣꯜ ꯌꯥꯝ ꯍꯧꯅ ꯀꯞꯂꯝꯃꯤ ꯃꯇꯧꯗꯨꯅ ꯁꯪꯕꯥꯅꯕꯤꯕꯨ ꯄꯤꯁꯛꯅ ꯏꯃꯨꯡꯗ ꯄ꯭ꯔꯞ ꯄꯨꯁꯤꯟꯈꯤꯔꯝꯃꯤ ꯃꯈꯣꯏꯅ ꯏꯃꯨꯡꯗ ꯍꯦꯛ ꯆꯪꯈꯤꯕꯒ ꯀꯞꯂꯝꯕꯗꯣ ꯆꯞ ꯂꯦꯞꯂꯒ ꯅꯨꯄꯤ ꯑꯃꯒꯤ ꯈꯣꯟꯖꯦꯜꯗ ꯍꯧꯅ ꯌꯥꯝ ꯍꯧꯅ ꯅꯣꯛꯄꯒꯤ ꯃꯈꯣꯜ ꯇꯥꯔꯛꯂꯝꯃꯤ ꯁꯣꯝꯗꯁꯨ ꯄꯣꯠꯂꯣꯏꯕꯗꯣ ꯄꯨꯝꯂꯣꯏ ꯂꯣꯏꯔꯛꯄꯗ ꯄꯨꯡ 12 ꯆꯞ ꯆꯥꯅ ꯇꯥꯔꯝꯂꯦ ꯑꯍꯜ ꯑꯃꯅ ꯍꯩ ꯄꯨꯡꯈꯝꯁꯦ ꯌꯥꯗ꯭ꯔꯦꯍꯦ ꯑꯩꯈꯣꯏꯕꯨ ꯏꯔꯨꯞꯈꯤꯗ꯭ꯔꯣ ꯇꯧꯔꯤꯁꯤꯕꯣ ꯏꯔꯨꯞꯇꯕꯗꯤ ꯇꯍꯣꯏꯔꯝꯃꯣꯏꯅꯦ ꯍꯣꯏꯅꯦ ꯑꯗꯨꯗꯤ ꯑꯩꯈꯣꯏ ꯄꯨꯂꯞ ꯉꯥꯏꯅꯔꯒ ꯂꯨꯞꯅꯕ ꯀꯨꯝꯂꯁꯤꯂꯣ ꯑꯁꯨꯝꯅ ꯃꯈꯣꯏ ꯄꯨꯟꯅ ꯇꯨꯔꯦꯜ ꯈꯣꯡꯅꯨꯡ ꯑꯗꯨꯗ ꯄꯨꯂꯞ ꯀꯨꯝꯂꯝꯃꯤ ꯇꯨꯔꯦꯜ ꯈꯣꯡꯅꯨꯡ ꯑꯗꯣ ꯍꯦꯛ ꯌꯧꯕꯒ ꯃꯐꯝ ꯑꯗꯨꯃꯛꯇꯗ ꯅꯨꯄꯤ ꯑꯃꯅ ꯍꯤꯡꯅ ꯍꯤꯡꯅ ꯇꯦꯡꯊꯥꯗꯨꯅ ꯀꯞꯂꯝꯃꯤ ꯃꯇꯧꯗꯨꯗ ꯅꯨꯄꯥꯁꯤꯡꯗꯣ ꯀꯤꯕꯅ ꯊꯛ ꯊꯛ ꯅꯤꯛꯈ꯭ꯔꯦ ꯑꯍꯜ ꯑꯃꯅ ꯍꯩ ꯀꯤꯗꯅ ꯑꯩꯈꯣꯏ ꯏꯔꯨꯞꯇꯕꯗꯤ ꯌꯥꯗꯦ ꯁꯠ ꯂꯨꯞꯅꯕ ꯇꯧꯁꯤ ꯑꯁꯨꯝꯅ ꯃꯈꯣꯏ ꯏꯔꯨꯞꯀꯦ ꯇꯧꯕꯒ ꯈꯔ ꯅꯍꯥ ꯑꯣꯏꯕ ꯑꯃꯅ ꯀꯨꯝꯊꯒꯦ ꯇꯧꯕꯒ ꯃꯈꯣꯡ ꯑꯗꯨ ꯀꯅꯥꯒꯨꯝꯕ ꯑꯃꯅ ꯄꯥꯏꯁꯤꯟꯗꯨꯅ ꯊꯝꯕꯒꯨꯝ ꯂꯦꯡꯕ ꯑꯣꯠꯄ ꯉꯝꯂꯛꯇ꯭ꯔꯦ ꯃꯇꯧ ꯑꯗꯨꯗ ꯅꯨꯄꯥ ꯑꯍꯜ ꯑꯃꯅ ꯍꯩ ꯀꯩꯗꯧꯔꯦ ꯅꯤꯡꯊꯦꯝ ꯅꯪꯁꯨ ꯂꯨꯞꯅꯕ ꯇꯧꯔꯣ ꯏꯔꯥꯡꯁꯤ ꯐꯠꯇꯦꯅꯦ ꯅꯪꯕꯣ ꯅꯤꯡꯊꯦꯝ ꯌꯥꯝ ꯄꯥꯈꯠꯅ ꯗꯥꯗꯥ ꯑꯩꯒꯤ ꯈꯣꯡꯁꯦ ꯂꯦꯡꯕ ꯌꯥꯗ꯭ꯔꯦ ꯀꯅꯥꯒꯨꯝꯕ ꯑꯃꯅ ꯄꯥꯏꯁꯤꯟꯗꯨꯅ ꯊꯝꯈ꯭ꯔꯦ ꯋꯥꯗꯨ ꯇꯥꯕꯗ ꯅꯨꯄꯥꯁꯤꯡ ꯑꯗꯣ ꯅꯤꯡꯊꯦꯝꯒꯤ ꯃꯈꯣꯡꯗ ꯌꯦꯡꯂꯛꯄꯗ ꯀꯅꯥꯝꯇꯒꯤ ꯃꯈꯨꯠ ꯎꯗ꯭ꯔꯕꯗꯨꯗ ꯑꯍꯜ ꯑꯃꯅ ꯆꯩꯔꯛꯏ ꯍꯩ ꯇꯟꯖꯥꯁꯦ ꯐꯥꯒꯤ ꯌꯥꯕ ꯃꯇꯥꯡ ꯑꯣꯏꯗꯦꯅꯦ ꯅꯍꯥ ꯅꯣꯏꯁꯦ ꯑꯣꯟꯊꯣꯛꯅ ꯒ꯭ꯌꯥꯟ ꯇꯥꯈꯤꯗ꯭ꯔꯦꯗꯀꯣ ꯑꯗꯨꯅꯤꯅꯦ ꯇꯥꯟꯐꯝꯁꯤꯗ ꯐꯥꯒꯤ ꯌꯥꯕ ꯅꯠꯇꯦ ꯃꯌꯥꯝꯅ ꯉꯥꯡꯖꯜꯂꯛꯄꯗꯨꯗ ꯅꯤꯡꯊꯦꯝ ꯃꯊ꯭ꯋꯥꯏ ꯅꯨꯡꯉꯥꯏꯔꯝꯗꯦ ꯑꯗꯨꯕꯨ ꯎꯆꯤꯟ ꯅꯥꯆꯤꯟꯅ ꯃꯈꯣꯡ ꯑꯗꯨ ꯐꯨꯛꯄ ꯌꯥꯔꯛꯄꯒ ꯃꯥꯁꯨ ꯁꯠ ꯀꯨꯝꯊꯗꯨꯅ ꯏꯔꯨꯞꯂꯒ ꯀꯥꯔꯛꯇꯨꯅ ꯃꯈꯣꯏ ꯑꯗꯨ ꯄꯨꯟꯅ ꯆꯠꯄ ꯍꯧꯕꯒ ꯂꯥꯞꯇꯛꯅ ꯑꯉꯥꯡ ꯑꯄꯤꯛꯄ ꯑꯃꯅ ꯆꯦꯜꯂꯒ ꯇꯨꯡꯗ ꯅꯨꯄꯤ ꯅꯍꯥ ꯑꯃꯅ ꯇꯥꯟꯅꯗꯨꯅ ꯁꯥꯟꯅꯔꯤꯕꯗꯨ ꯎꯔꯝꯃꯤ ꯃꯗꯨ ꯎꯕꯗ ꯅꯨꯄꯥꯁꯤꯡꯗꯣ ꯂꯋꯥꯏ ꯂꯨꯇꯣꯟꯒꯤ ꯁꯝꯗꯨ ꯆꯞ ꯆꯞ ꯌꯨꯡꯉꯤ ꯑꯉꯥꯡ ꯑꯗꯨꯅ ꯅꯣꯛꯅ ꯅꯣꯛꯅ ꯆꯦꯜꯂꯒ ꯅꯨꯄꯤ ꯑꯗꯨꯅ ꯇꯨꯡꯗ ꯆꯦꯟꯕꯣꯏ ꯆꯠꯄꯣꯏ ꯇꯧꯔꯒ ꯁꯥꯟꯅꯔꯤꯕꯗꯣ ꯃꯃꯥꯒꯤ ꯊꯣꯏ ꯉꯥꯏꯈꯣ ꯈꯪꯍꯧꯗꯅ
asum chelam bangang ado khudi tunun tusel hek tu chin baga ngang ado amu nahi na edun kappa horuklame matawaduda mamaduna angang ado sat pangkatlaga angang duna kappaga sanana nupi dusu kapsele mangduriba thaudowaduda nupa singdo kibana yatra farengi ningthamtha yak lawba hingda isingde irupluba akibagi nikpaga pulap yansinakre mikuptuda mangda tawribudasu asum asum mayek singbe helakugum tawrari nupi duna angang adu pamduna asum kaplambadagi machinda isayoi kari saktuna machabu themagi mawong khara suri mamagi sana thoi kaplanu toklo kaplanu o namu taibung pambra ikeng pena thakera namu sadong pambra taibung nakta laigera to oto namu sadong pijage ikeng pena pithake namu nakta laihange namu singda olamse makeup kholna nilanse thawai chaktak in talamse hai ni humna palamse nupi duna isai du saklaga thembaga kablam bangang ado khengna mu nokpa horuklame nupa singdudi isai mek adu tabada hana lemba akibado amuka henkre angang aduga nupi aduga su amu nasik makong aduda perperp sangsil nasik makong adu hek yawbaga mahu sagam nupi aduna nupa sing aduda yenglakuna mathada pamliba machado makong ani du paidna set segairaga nasik matondu langkhatkre mitkup tu maktada nupa sing ado amuka hena kibado henkalaklame angang adu hek langkhatpaga nupi du tengtha kaplamlaga longna makoktuna laiba on makhongduna utololga kakhatkre matawaduda nupa singado mamit kuptana yenglaga le nupi duna nasiktu hek kakhatpaga magi kaidong phomadu hek yawbaga masamdu thadoktuna haina humna sanaduna lekre somdana ahing lekpa laiba nupa singdudagi amana mikap tholaktuna pungdu kaya tarabada haiduna yengli nupado mamittu makhutuna haipet nanduna taklaga pungsidi baro makhai tabda ngairine ngairadi sungchat chatte awoiba mitkuptuda makhoina tumliba sangoi adugi yenakagi phalang aduda karigumba mana gere khetpugum tawraklame amuksamu angang amana nongna chenbagi tung haiba khonchel su taraklame nupa aduna kijana maga thangnana hipliba mamanabagi masado nomduna hudoi bye tabruse bye nang tadro maningda kadano ma chatle haiba nupa aduna mamiti pangda khumlaklame as bye tummoba kem dore ainani wado hairga nupado adumak tumthagre hanagi nahadu mamanabaduda kini yengduna le mikup aduda yana khada angang na chenba sanaribadugi makhol adusu asum hawba engalaklame tapna kablamba hui dusu asum hawna kablaklame hui duna kapagi makholna kankhalakpaga yanaduna nupi amasu pendana tengtha sangoi dugi awangdagi kapagi makholsu taraklame hingna kaplaga nungaibadongna su tawe kapagi makhol aduna yana khayengun aduda pumnan heknele angakpane niliba makhol ado adumne kapagi makhol aduga iroinana chatpa kakpaida hairakpada ngairiba angang machana khungji siduna chatpagi makhol tare asumna makhol ani tinnaduna ahing aduda tamna lai sarare
ꯑꯍꯤꯡ ꯌꯥꯔꯛꯂꯤꯕ ꯅꯍꯥ ꯃꯔꯤ ꯑꯃꯗꯤ ꯐꯖꯅ ꯇꯨꯝꯂꯝꯕꯗꯒꯤ ꯃꯤꯀꯞ ꯊꯣꯛꯂꯛꯏ ꯃꯤꯀꯞ ꯊꯣꯛꯂꯛꯄꯗ ꯇꯥꯔꯤꯕ ꯑꯀꯤꯕ ꯈꯣꯟꯖꯦꯜꯗꯨꯅ ꯅꯤꯟꯗꯨꯅ ꯂꯩꯔꯝꯕꯗꯨ ꯇꯥꯕꯗ ꯃꯤꯄꯥꯏ ꯊꯕꯥꯏꯕ ꯍꯧꯏ ꯃꯈꯣꯏ ꯃꯁꯦꯟ ꯍꯥꯏꯅꯔꯦ ꯁꯤꯡꯉꯝꯗꯅ ꯁꯤꯔꯕ ꯃꯃꯥ ꯃꯆꯥꯒꯤ ꯊꯋꯥꯏ ꯃꯤꯔꯦꯜꯅ ꯅꯥꯁꯤꯛ ꯃꯈꯣꯡꯗꯒꯤ ꯍꯦꯟꯗꯣꯛꯇꯨꯅ ꯃꯐꯝ ꯁꯥꯏꯁꯤꯁꯨ ꯌꯧꯁꯤꯜꯂꯛꯂꯤ ꯑꯍꯤꯡꯁꯤꯅ ꯃꯤꯑꯣꯏ ꯈꯨꯗꯤꯡꯃꯛꯀꯤ ꯃꯤꯍꯨꯜ ꯊꯥꯎꯟ ꯁꯣꯟꯈꯤꯗ꯭ꯔꯦ ꯃꯔꯛ ꯑꯗꯨꯗ ꯑꯃꯨꯛ ꯑꯍꯤꯡ ꯌꯥꯔꯛꯂꯤꯕ ꯌꯨꯝꯗꯨꯒꯤ ꯑꯀꯣꯏꯕꯗ ꯍꯧꯔꯤꯕ ꯎꯄꯥꯜ ꯎꯄꯥꯜꯗꯨ ꯐꯥꯏꯔꯦꯜꯒꯤ ꯑꯉꯥꯎꯕ ꯂꯝꯍꯦꯟꯕ ꯅꯨꯡꯁꯤꯠꯀꯤ ꯁꯥꯎꯝꯅ ꯎꯅꯥꯁꯤꯡꯗꯨꯗ ꯌꯩꯕꯗ ꯇꯣꯞ ꯇꯣꯞꯄ ꯎ ꯂꯥꯎꯕ ꯃꯈꯣꯜ ꯇꯥꯔꯛꯏ ꯎꯅꯥꯁꯤꯡꯗꯨꯒꯤ ꯃꯈꯣꯜꯗꯨꯅ ꯑꯍꯤꯡ ꯑꯗꯨꯗ ꯍꯦꯟꯅ ꯑꯀꯤꯕꯒꯤ ꯏꯊꯤꯜ ꯑꯃ ꯄꯤꯔꯤ ꯂꯣꯏꯅꯥꯏꯗꯅ ꯐꯥꯏꯔꯦꯜ ꯊꯥꯒꯤ ꯑꯉꯥꯎꯕ ꯅꯨꯡꯁꯤꯠꯇꯨꯅ ꯂꯝꯇꯥ ꯁꯖꯤꯕꯨ ꯀꯨꯏꯗ꯭ꯔꯦ ꯌꯧꯔꯛꯂꯅꯤ ꯍꯥꯏꯕꯒꯤ ꯃꯑꯣꯡꯗ ꯄꯥꯎꯖꯦꯟꯕꯗꯧꯅꯁꯨ ꯇꯧꯏ ꯑꯀꯤꯕꯅ ꯃꯁꯥꯁꯤꯡꯗꯣ ꯇꯥꯁꯤꯟꯅ ꯂꯩ ꯃꯈꯣꯏ ꯅꯍꯥ ꯃꯔꯛꯇꯒꯤ ꯑꯄꯥꯕꯤꯗꯤ ꯇꯥꯍꯩꯕ ꯉꯝꯗ꯭ꯔꯗꯨꯅ ꯃꯅꯥꯀꯣꯡ ꯑꯗꯣ ꯃꯦꯟꯗꯨꯅ ꯈꯥꯡꯂꯩ ꯊꯣꯏꯗꯣꯛꯅ ꯃꯁꯥꯗꯨꯗ ꯆꯥꯅꯤꯡ ꯇꯥꯕ ꯍꯥꯏꯕꯗꯨ ꯑꯣꯏꯗꯦ ꯇꯟꯖꯥꯗꯨꯗ ꯈꯣꯡ ꯍꯥꯝꯅꯤꯡꯕꯅ ꯃꯁꯥꯗꯣ ꯑꯃꯨꯛꯇꯣꯏꯕ ꯂꯣꯏꯔꯦ ꯀꯨꯕꯦꯔꯗ ꯌꯦꯡꯂꯒ ꯍꯥꯏꯔꯛꯏ ꯃꯌꯥꯝ ꯃꯔꯛ ꯑꯗꯨꯗꯒꯤ ꯑꯄꯥꯕꯤꯅ ꯀꯣꯏꯖꯗꯕꯗꯤ ꯀꯨꯕꯦꯔꯅꯤ ꯏꯇꯥꯎ ꯈꯣꯡ ꯌꯥꯝ ꯍꯥꯝꯅꯤꯡꯉꯤ ꯀꯨꯕꯦꯔꯅ ꯈꯨꯝꯃꯦ ꯏꯕꯣ ꯅꯪ ꯑꯃ ꯇꯟꯖꯥꯁꯤꯗ ꯃꯇꯥꯡ ꯌꯥꯝ ꯆꯥꯗꯦꯀꯣ ꯑꯄꯥꯕꯤꯅ ꯈꯨꯝꯃꯦ ꯃꯇꯥꯡ ꯆꯥꯕ ꯂꯩꯕ꯭ꯔꯣ ꯈꯣꯡ ꯍꯥꯝꯅꯤꯡꯕꯁꯤꯕꯣ ꯑꯩꯁꯦ ꯀꯤꯕ ꯄꯥꯈꯠꯄ ꯊꯀꯠꯄ ꯌꯥꯗꯦ ꯈꯣꯡ ꯍꯦꯛꯇ ꯍꯥꯝꯅꯤꯡꯉꯤ ꯃꯇꯥꯡꯗꯤ ꯆꯥꯗꯦ ꯚꯥꯏ ꯅꯪꯒꯤꯁꯦ ꯈꯪꯖꯤꯟꯕ ꯌꯥꯔꯗꯤ ꯈꯪꯖꯤꯜꯂꯣ ꯚꯥꯏ ꯍꯌꯦꯡ ꯅꯣꯡꯉꯥꯜꯂꯒ ꯍꯥꯝꯃꯣꯕ ꯑꯄꯥꯕꯤꯅ ꯑꯃꯨꯛꯁꯨ ꯈꯨꯝꯃꯦ ꯂꯣꯏꯔꯦ ꯚꯥꯏ ꯅꯪꯒꯤ ꯋꯥꯇꯥꯁꯤꯗꯤ ꯁꯣꯝꯗ ꯌꯥꯗ꯭ꯔꯦꯃꯦ ꯑꯩ ꯌꯥꯗ꯭ꯔꯦ ꯍꯥꯏꯕꯅꯦ ꯑꯩꯕꯨ ꯈꯪꯖꯤꯟꯕ ꯉꯝꯃꯣꯏꯀꯣ ꯀꯨꯕꯦꯔꯅ ꯍꯣꯏꯗꯦ ꯂꯥꯎ ꯃꯣꯏ ꯃꯅꯤꯡꯁꯤꯗ ꯆꯪꯂꯨꯔꯁꯤ ꯏꯇꯩꯃ ꯁꯪꯕꯥꯅꯕꯤ ꯍꯣꯏꯒꯤ ꯑꯄꯥꯕꯤꯅ ꯑꯗꯨꯅꯦꯕ ꯑꯗꯨꯃꯥꯏꯅ ꯇꯧꯔꯁꯦ ꯃꯈꯣꯏ ꯃꯉꯥ ꯂꯦꯛꯄꯗ ꯃꯔꯤ ꯃꯤꯀꯞ ꯊꯣꯛꯄꯅꯤ ꯅꯣꯡꯌꯥꯏꯗꯤ ꯃꯌꯥꯝꯗꯒꯤ ꯀꯥꯆꯤꯟ ꯏꯊꯪ ꯊꯪꯅ ꯇꯨꯝꯃꯤ ꯃꯥꯗꯤ ꯀꯣꯛꯀ ꯃꯣꯟꯒ ꯇꯥꯏꯅꯈꯤꯕꯗ ꯏꯁꯤ ꯁꯤꯈꯩ ꯇꯨꯝꯕ ꯉꯝꯃꯤ ꯑꯗꯨꯅ ꯃꯈꯣꯏ ꯃꯔꯤꯅ ꯂꯥꯡꯉꯤꯗꯣ ꯃꯥꯗꯤ ꯇꯁꯦꯡꯅ ꯈꯪꯂꯝꯗꯦ ꯅꯣꯕꯣꯒ ꯀꯨꯕꯦꯔꯒꯅ ꯑꯄꯥꯕꯤꯕꯨ ꯁꯪꯕ ꯍꯥꯏꯅ ꯌꯥꯅꯩ ꯑꯗꯨꯒ ꯁꯥꯟꯇꯤꯒ ꯅꯨꯡꯌꯥꯏꯒꯅ ꯃꯥꯡꯒꯣꯟꯗ ꯂꯩꯍꯧꯕ ꯍꯥꯏꯗꯨꯅ ꯌꯥꯅꯔꯦ ꯀꯥꯡꯂꯝ ꯆꯟꯕ ꯑꯄꯥꯕꯤꯗꯣ ꯏꯁꯨꯛ ꯁꯨꯛꯂꯗꯅ ꯃꯈꯣꯡ ꯍꯥꯝꯅꯤꯡꯕꯅ ꯃꯕꯨꯛꯇꯣ ꯄꯥꯏꯔꯒ ꯈꯥꯡꯉꯤ ꯉꯁꯥꯏ ꯅꯨꯃꯤꯗꯥꯡꯒꯤ ꯆꯔꯥ ꯆꯥꯕꯗꯣ ꯎ ꯃꯣꯔꯣꯛꯀ ꯍꯋꯥꯏꯖꯥꯔꯒ ꯃꯦꯠꯄ ꯆꯥꯈꯤꯕꯅꯤ ꯑꯗꯨꯅꯁꯨ ꯄꯨꯛ ꯁꯥꯎꯒꯠꯅꯕ ꯃꯔꯝ ꯑꯣꯏꯔꯒ ꯈꯣꯡ ꯍꯥꯝꯅꯤꯡꯕ ꯑꯣꯏꯔꯝꯒꯅꯤ ꯑꯃꯨꯛꯁꯨ ꯈꯜꯂꯤ ꯅꯣꯕꯣꯁꯨ ꯌꯥꯝꯅ ꯃꯤꯀꯤ ꯂꯥꯏꯀꯤꯕ ꯃꯤꯗꯤ ꯅꯠꯇꯦ ꯃꯈꯣꯏ ꯑꯍꯨꯝ ꯁꯨꯔꯤꯕꯣ ꯍꯥꯏꯗꯨꯅ ꯃꯥꯅ ꯃꯥꯡ ꯊꯥꯗꯨꯅ ꯁꯪꯕꯥꯅꯕꯤ ꯍꯣꯏꯒꯤ ꯃꯅꯤꯡꯗ ꯈꯨꯠꯇ ꯂꯥꯇꯦꯟ ꯄꯥꯏꯗꯨꯅ ꯇꯨꯡꯗ ꯑꯄꯥꯕꯤ ꯑꯃꯗꯤ ꯀꯨꯕꯦꯔꯅ ꯇꯨꯡ ꯊꯥꯡꯗꯨꯅ ꯂꯥꯛꯏ ꯀꯨꯕꯦꯔꯗꯤ ꯄꯣꯔꯣꯛ ꯁꯣꯜꯂꯦ ꯇꯥꯟ ꯀꯥꯏꯕ ꯑꯄꯥꯕꯤꯅ ꯑꯍꯤꯡꯁꯤꯗ ꯃꯤꯒꯤ ꯃꯅꯤꯡ ꯃꯌꯥꯗ ꯆꯠꯍꯟꯕꯒꯤ ꯃꯔꯝꯗꯤ ꯃꯍꯥꯛ ꯎꯔꯛ ꯋꯥꯔꯛꯇ ꯃꯅꯤꯡ ꯃꯌꯥꯗ ꯅꯨꯃꯤꯗꯥꯡ ꯆꯠꯄ ꯌꯥꯝ ꯇꯜꯂꯤ ꯃꯔꯝꯗꯤ ꯃꯍꯥꯛ ꯃꯃꯥꯡꯗ ꯈꯨꯊꯤꯈ꯭ꯔꯦ ꯏꯁꯨꯛ ꯁꯨꯛꯂꯗꯅ ꯁꯪꯕꯥꯅꯕꯤ ꯍꯣꯏꯒꯤ ꯃꯅꯤꯡ ꯃꯌꯥꯗ ꯂꯩꯔꯝꯃꯤ ꯑꯄꯥꯕꯤ ꯂꯦꯇ꯭ꯔꯤꯟꯗꯨ ꯎꯕꯗ ꯆꯪꯕ ꯇꯜꯂꯤ ꯃꯁꯥꯗ ꯍꯩꯅꯗꯕ ꯑꯀꯤꯕ ꯐꯥꯎꯏ ꯍꯦꯛ ꯌꯦꯡꯕꯗ ꯊꯨꯛ ꯊꯨꯛ ꯂꯥꯎꯏ ꯍꯪꯒꯣꯏꯕ ꯐꯥꯎꯏ ꯂꯦꯇ꯭ꯔꯤꯟꯗꯨꯗ ꯃꯅꯨꯡ ꯆꯪꯂꯨꯔꯒ ꯅꯨꯃꯤꯗꯥꯡ ꯑꯗꯨꯗ ꯃꯅꯨꯡꯗ ꯕꯨꯠꯀ ꯂꯩꯔꯝꯗꯧ ꯃꯥꯜꯂꯦ ꯑꯄꯥꯕꯤꯅ ꯑꯁ ꯕꯤꯠꯀ ꯂꯣꯏꯅ ꯇꯦꯛꯑꯦ ꯑꯋꯣꯏꯕꯁꯤꯗꯤ ꯀꯨꯕꯦꯔꯅ ꯀꯩꯗꯧꯔꯒꯦ ꯑꯃꯨꯛ ꯑꯄꯥꯕꯤꯅ ꯈꯨꯝꯃꯤ ꯚꯥꯏ ꯃꯈꯣꯏꯒꯤ ꯂꯦꯇ꯭ꯔꯤꯟꯁꯤꯗꯤ ꯆꯪꯕ ꯇꯜꯂꯦ ꯑꯗꯨꯅ ꯋꯥꯄꯜ ꯃꯔꯨꯝ ꯑꯃꯗ ꯆꯪꯁꯤꯜꯂꯒ ꯇꯧꯔꯨꯔꯒꯦꯕ ꯅꯣꯕꯣ ꯅꯥꯏꯔꯦ ꯌꯥꯏꯍꯦ ꯑꯋꯣꯏꯕ ꯅꯪꯁꯨ ꯅꯪꯒꯤꯁꯤꯕꯨ ꯀꯤꯔꯤꯔꯣ ꯃꯅꯨꯡ ꯆꯪꯕ ꯑꯩꯈꯣꯏ ꯑꯅꯤꯃꯁꯨ ꯏꯆꯥꯎ ꯆꯥꯎꯅ ꯂꯩ ꯀꯨꯕꯦꯔꯅ ꯑꯃꯨꯛ ꯍꯥꯏꯔꯦ ꯅꯪꯁꯤꯗꯤꯕꯣ ꯅꯪꯒꯤ ꯆꯍꯤ ꯃꯇꯥꯡꯗꯨꯕꯨ ꯑꯉꯥꯡꯁꯨ ꯅꯠꯇ꯭ꯔꯕꯁꯤꯗ ꯌꯥꯝ ꯄꯛꯇꯦꯀꯣ ꯑꯋꯣꯏꯕ ꯅꯪ ꯑꯃ ꯑꯩꯈꯣꯏ ꯌꯨꯝ ꯁꯨꯔꯤꯕꯨ ꯅꯪꯅ ꯃꯅꯨꯡꯗ ꯂꯩꯈ꯭ꯔꯁꯨ ꯑꯩꯈꯣꯏ ꯑꯅꯤꯅ ꯃꯄꯥꯜꯗꯒꯤ ꯁꯪꯉꯒ ꯂꯩꯒꯅꯤ ꯁꯤꯗꯕꯨ ꯅꯪꯅ ꯋꯥ ꯑꯣꯏꯅ ꯇꯧꯔꯗꯅꯤꯕꯣ ꯋꯥ ꯌꯥꯝ ꯉꯥꯡꯅꯤꯡꯗꯦ ꯅꯪ ꯃꯅꯨꯡ ꯆꯪꯉꯨ ꯑꯩꯈꯣꯏ ꯑꯅꯤ ꯂꯩꯔꯤ ꯃꯄꯥꯜꯗ ꯅꯪ ꯁꯪꯅꯕ ꯑꯄꯥꯕꯤꯅ ꯉꯝꯃꯣꯏ ꯑꯩ ꯑꯗꯨ ꯑꯗꯥ ꯈꯪꯗꯦ ꯑꯩꯗꯤ ꯋꯥꯄꯜꯒꯤ ꯅꯥꯀꯟ ꯃꯔꯨꯝꯁꯤꯗ ꯍꯦꯛꯇ ꯇꯧꯔꯒꯦ ꯑꯁꯤ ꯍꯥꯏꯔꯒ ꯂꯦꯇ꯭ꯔꯤꯟꯗꯨꯒꯤ ꯊꯨꯡꯖꯤꯜ ꯃꯄꯥꯗ ꯏꯁꯤꯡ ꯕꯥꯔꯇꯤꯜ ꯑꯃ ꯂꯩꯔꯤꯕꯗꯣ ꯇꯥꯞ ꯂꯥꯎꯅ ꯄꯥꯏꯔꯒ ꯃꯅꯤꯡꯒꯤ ꯋꯥꯄꯜ ꯃꯔꯨꯝꯗꯨꯗ ꯆꯪꯁꯤꯟꯈꯤ ꯑꯄꯥꯕꯤꯒꯤ ꯃꯇꯧꯗꯨꯗ ꯃꯈꯣꯏ ꯑꯅꯤ ꯍꯣꯏ ꯃꯥꯏ ꯍꯥꯏ ꯉꯝꯗꯦ ꯂꯥꯞꯇꯛꯅ ꯉꯥꯏꯗꯨꯅ ꯂꯩ ꯑꯅꯤꯗꯨꯗꯤ ꯉꯥꯏꯍꯥꯛꯇꯤ ꯉꯁꯥꯏ ꯋꯥꯏ ꯀꯞꯂꯝꯕ ꯅꯨꯄꯤ ꯑꯃꯗꯤ ꯈꯣꯡꯖꯤꯒꯤ ꯃꯈꯣꯜ ꯇꯥꯔꯝꯕꯗꯣ ꯑꯃꯨꯛ ꯇꯥꯈꯤꯗ꯭ꯔꯕꯅꯤ ꯑꯗꯨꯕꯨ ꯑꯃꯨꯛ ꯄꯨꯡꯈꯥꯏ ꯑꯃꯃꯨꯛ ꯀꯥꯟꯅꯔꯕ ꯃꯇꯨꯡ
ꯑꯀꯤꯕ ꯃꯈꯣꯜ ꯑꯅꯤꯗꯨꯒꯤ ꯃꯁꯥꯗ ꯁꯥꯕꯨꯡ ꯁꯥꯕꯨꯡ ꯂꯥꯎꯕ ꯍꯧꯔꯛꯏ ꯃꯅꯤꯡ ꯃꯌꯥꯗꯨꯗ ꯃꯤ ꯑꯃ ꯆꯠꯄꯗꯧꯅ ꯂꯩꯕꯗꯧꯅ ꯑꯃꯨꯛ ꯇꯧꯔꯛꯏ ꯑꯀꯤꯕꯅ ꯁꯥꯕꯨꯡ ꯁꯥꯕꯨꯡ ꯑꯔꯣꯟꯕ ꯁꯛꯇꯝ ꯑꯔꯣꯟꯕ ꯀꯨꯝꯍꯩ ꯁꯥꯟꯅꯕ ꯍꯧꯔꯛꯂꯦ ꯑꯍꯤꯡ ꯑꯗꯨꯗ ꯅꯨꯡꯁꯤꯠꯅ ꯃꯅꯤꯡ ꯇꯝꯅ ꯁꯤꯠꯄꯒꯤ ꯃꯈꯣꯜꯅ ꯋꯥꯄꯜꯗꯨꯗ ꯒꯦ ꯒꯦ ꯂꯥꯎꯕꯒꯤ ꯃꯈꯣꯜ ꯋꯥꯇꯣꯟ ꯑꯃꯒ ꯊꯦꯡꯖꯤꯟꯅꯕꯒꯤ ꯋꯥꯇꯣꯟꯗꯨꯅ ꯀꯔꯤꯒꯨꯝꯕꯗ ꯍꯥꯏꯒꯠ ꯍꯥꯏꯗ ꯇꯧꯕꯒꯤ ꯃꯈꯣꯜꯅ ꯃꯅꯤꯡ ꯃꯈꯥ ꯇꯝꯂꯦ ꯑꯅꯤꯗꯨꯗꯤ ꯇꯨꯃꯤꯟꯂꯦ ꯉꯥꯏꯗꯨꯅꯦ ꯑꯃꯅ ꯋꯥꯄꯜ ꯃꯔꯨꯝꯗ ꯆꯪꯁꯤꯟꯈꯤ ꯃꯇꯝꯗꯨꯗ ꯅꯨꯡꯁꯤꯠꯁꯨ ꯂꯤꯔꯤ ꯂꯤꯔꯤ ꯁꯤꯠꯇꯨꯅ ꯃꯅꯤꯡ ꯇꯝꯅ ꯍꯨꯝꯂꯦ ꯋꯥꯄꯜ ꯃꯅꯤꯡꯗꯨꯗ ꯃꯈꯣꯡ ꯍꯥꯝꯅꯤꯡꯗꯨꯅ ꯆꯪꯈꯤꯕ ꯑꯄꯥꯕꯤꯗ ꯄꯥꯛꯊꯔꯤꯕ ꯋꯥꯄꯜ ꯃꯔꯨꯝꯗꯨꯗ ꯅꯥꯍꯦꯕꯒꯤ ꯃꯈꯣꯜ ꯑꯃ ꯇꯥꯔꯦ ꯅꯥꯍꯦꯕꯗꯨꯒꯤ ꯍꯤꯛꯇꯔꯕ ꯃꯈꯣꯜꯗꯨꯅ ꯋꯥꯄꯜ ꯑꯗꯨ ꯅꯤꯜꯂꯦ ꯇꯥꯔꯤꯕ ꯅꯥꯍꯦꯕꯒꯤ ꯃꯈꯣꯜ ꯑꯗꯣ ꯁꯨꯞꯅꯇꯒꯤ ꯑꯄꯥꯕꯤ ꯈꯛꯇꯅꯤ ꯇꯥꯔꯤꯕ ꯃꯈꯣꯏ ꯑꯅꯤꯗꯤ ꯑꯃꯠꯇ ꯇꯥꯔꯝꯗꯦ ꯅꯥꯍꯦꯕꯗꯨꯒꯤ ꯃꯈꯣꯜꯗꯨ ꯇꯥꯕꯗ ꯑꯄꯥꯕꯤꯗꯤ ꯃꯁꯥꯗꯣ ꯀꯤꯕꯅ ꯂꯣꯏꯔꯦ ꯃꯥꯗꯤ ꯍꯥꯟꯅꯗꯒꯤ ꯈꯔ ꯀꯤꯒꯟꯕꯒ ꯋꯥ ꯉꯥꯡꯕ ꯊꯣꯛꯈꯤꯗ꯭ꯔꯦ ꯀꯤꯕꯅ ꯃꯁꯥ ꯄꯨꯝꯕ ꯍꯨꯃꯥꯡ ꯑꯅꯞꯄꯤ ꯀꯥꯡꯉꯤ ꯄꯨꯛꯅꯤꯡꯗ ꯃꯔꯣꯜ ꯑꯃ ꯂꯣꯜꯂꯤ ꯑꯁꯨꯝꯅ ꯏꯇꯥꯎꯁꯥ ꯑꯩꯗꯤ ꯀꯤꯔꯦ ꯋꯥꯄꯜ ꯃꯈꯣꯡꯁꯤꯒꯤ ꯃꯔꯨꯝꯗ ꯀꯅꯥꯅꯣꯃ ꯇꯥꯁꯤꯟꯗꯨꯅ ꯂꯩꯔꯦ ꯅꯥꯍꯦꯕꯒꯤ ꯃꯈꯣꯜꯁꯤꯕꯨ ꯇꯥꯗꯕ꯭ꯔꯣ ꯅꯈꯣꯏꯕꯣ ꯑꯁꯨꯝꯅ ꯄꯨꯛꯅꯤꯡꯗ ꯃꯔꯣꯜ ꯂꯣꯜꯂꯦ ꯑꯁꯤꯒꯤꯁꯨ ꯃꯊꯛꯇ ꯃꯍꯥꯛ ꯈꯣꯡ ꯍꯥꯝꯃꯒ ꯃꯁꯥꯗꯣ ꯆꯪꯂꯝꯗꯦ ꯈꯣꯡ ꯍꯥꯝꯅꯤꯡꯕꯒ ꯂꯣꯏꯅ ꯐꯈ꯭ꯔꯦ ꯂꯣꯏꯅ ꯍꯪꯒꯠꯈ꯭ꯔꯦ ꯃꯁꯥꯗꯣ ꯍꯨꯃꯥꯡ ꯑꯅꯞꯄꯤ ꯀꯥꯡꯕꯗꯨꯅ ꯎꯆꯤꯟ ꯅꯥꯆꯤꯟ ꯊꯧꯅꯥ ꯑꯃꯒ ꯂꯣꯏꯅꯅ ꯃꯍꯥꯛ ꯋꯥꯄꯜ ꯃꯔꯨꯝꯗꯒꯤ ꯈꯣꯡ ꯊꯥꯡꯗꯣꯔꯛꯂꯦ ꯃꯃꯥꯟꯅꯕ ꯑꯅꯤꯗꯨꯒꯤ ꯃꯅꯥꯛ ꯇꯝꯅ ꯆꯪꯁꯤꯟꯒꯦ ꯇꯧꯕꯒ ꯋꯥꯄꯜ ꯃꯔꯨꯝꯗꯨꯗꯒꯤ ꯃꯨꯁꯨꯛ ꯃꯨꯕ ꯑꯃ ꯊꯣꯛꯂꯛꯏ ꯑꯗꯨꯒ ꯃꯥꯒꯤ ꯃꯥꯡꯗ ꯑꯃꯨꯕꯗꯨꯅ ꯊꯧꯁꯥ ꯋꯥꯁꯥꯗꯅ ꯊꯠꯆꯤꯟꯗꯨꯅ ꯂꯩ ꯃꯥ ꯃꯉꯥꯏꯔꯦ ꯍꯥꯏꯕꯒꯤ ꯃꯇꯥꯒꯨꯝꯅ ꯂꯩ ꯑꯃꯨꯕꯗꯨꯒ ꯍꯦꯛ ꯃꯥꯌꯣꯛꯅꯔꯦ ꯑꯄꯥꯕꯤꯁꯨ ꯃꯇꯝꯗꯨꯗ ꯑꯃꯨꯕꯗ ꯍꯦꯛ ꯌꯦꯡꯈꯠꯂꯨꯕꯒ ꯑꯃꯨꯕ ꯂꯥꯏꯃꯨꯗꯨ ꯃꯥꯒꯤ ꯂꯩꯔꯝꯕ ꯍꯥꯟꯅꯒꯤ ꯋꯥꯡꯖꯕ ꯆꯥꯡ ꯑꯗꯨꯗꯒꯤ ꯖꯔ ꯖꯔ ꯇꯞꯅ ꯍꯦꯟꯒꯠꯈꯤ ꯃꯇꯥ ꯑꯃ ꯑꯣꯏꯅ ꯇꯧꯏ ꯃꯤ ꯑꯃꯒꯤ ꯃꯔꯦꯞꯀꯤ ꯆꯥꯡꯗ ꯍꯥꯟꯅ ꯋꯥꯡꯂꯝꯕ ꯃꯥꯅ ꯀꯥ ꯍꯦꯟꯅ ꯃꯅꯥꯛ ꯑꯗꯨꯗ ꯍꯧꯕ ꯋꯥꯇꯣꯟ ꯑꯃꯒꯤ ꯆꯥꯡꯗ ꯍꯦꯛꯇ ꯇꯞꯅ ꯇꯞꯅ ꯅꯪꯍꯧꯔꯣꯏ ꯃꯇꯥꯒꯨꯝ ꯖꯔ ꯖꯔ ꯋꯥꯡꯈꯠꯂꯛꯄꯗꯨꯗꯗꯤ ꯂꯣꯏꯔꯦ ꯑꯃꯨꯛꯇꯣꯏꯕ ꯑꯄꯥꯕꯤꯗꯤ ꯃꯃꯤꯠ ꯑꯅꯤꯗꯣ ꯀꯨꯞꯇꯅ ꯌꯦꯡꯗꯨꯅ ꯂꯩ ꯃꯥꯅ ꯌꯦꯡꯗꯨꯅ ꯂꯩꯔꯒ ꯀꯔꯥ ꯑꯃ ꯍꯦꯟꯅ ꯀꯥ ꯍꯦꯟꯅ ꯋꯥꯇꯣꯟꯗꯨꯗꯒꯤꯁꯨ ꯋꯥꯡꯈꯠꯂꯛꯏ ꯑꯁꯨꯝꯅ ꯃꯥ ꯃꯤꯠ ꯀꯨꯞꯇꯒ ꯌꯦꯡꯂꯒ ꯂꯩꯔꯝꯕꯗꯒꯤ ꯄꯥꯈꯠꯄꯣꯏ ꯊꯛꯀꯠꯄꯣꯏ ꯈꯪꯕꯣꯏ ꯂꯥꯎꯔꯦ ꯌꯥꯝ ꯀꯟꯅ ꯅꯣꯕꯣ ꯀꯨꯕꯦꯔ ꯅꯣꯕꯣꯒ ꯀꯨꯕꯦꯔꯒꯁꯨ ꯈꯪꯍꯧꯗꯅ ꯀꯟꯅ ꯂꯥꯎꯔꯛꯄꯗꯨꯗ ꯈꯪꯄ꯭ꯔꯦꯛ ꯈꯪꯉꯦ ꯃꯤꯍꯨꯜ ꯊꯥꯍꯨꯜ ꯁꯨꯈꯤꯗ꯭ꯔꯦ ꯀꯩꯗꯧꯕ ꯌꯥꯎꯔꯕꯅꯣ ꯍꯥꯏꯗꯅ ꯄꯥꯈꯠꯅ ꯀꯟꯅ ꯋꯥꯄꯜ ꯂꯩꯕꯗꯨꯝꯅ ꯆꯪꯁꯤꯜꯂꯛꯏ ꯑꯁꯨꯝꯅ ꯍꯦꯛ ꯆꯪꯁꯤꯜꯂꯛꯄꯒ ꯐꯤꯕꯝ ꯑꯃꯗ ꯑꯄꯥꯕꯤꯅ ꯂꯩꯔꯝꯕꯗꯨ ꯎꯔꯦ ꯃꯁꯥ ꯄꯨꯝꯕ ꯍꯨꯃꯥꯡꯅ ꯄꯨꯝꯆꯣꯠ ꯊꯛꯀꯠꯄꯅ ꯋꯥ ꯐꯥꯎ ꯐꯖꯅ ꯉꯥꯡꯕ ꯊꯣꯛꯈꯤꯗ꯭ꯔꯦ ꯃꯉꯩ ꯅꯤꯛꯂꯒ ꯈꯨꯗꯣꯝꯕꯤꯗꯨꯅ ꯂꯥꯏꯃꯨ ꯑꯋꯥꯡꯕꯗꯨꯗ ꯊꯤꯟꯗꯨꯅ ꯂꯩ ꯀꯨꯕꯦꯔꯅ ꯂꯥꯇꯦꯟ ꯄꯥꯏꯔꯒ ꯃꯥꯡ ꯊꯥꯔꯒ ꯆꯪꯁꯤꯜꯂꯛꯄꯗꯨꯗꯗꯤ ꯂꯥꯏꯃꯨ ꯐꯠꯇꯕ ꯑꯋꯥꯡꯕꯗꯣ ꯃꯌꯥꯛ ꯂꯣꯏꯔ ꯃꯥꯜꯂꯦ ꯃꯩꯉꯥꯜꯂꯗꯨꯅ ꯀꯨꯕꯦꯔ ꯑꯃꯗꯤ ꯅꯣꯕꯣꯁꯨ ꯍꯥꯏꯐꯦꯠꯇꯤ ꯎꯍꯧꯏ ꯑꯃꯨꯕ ꯂꯥꯏꯃꯨ ꯆꯋꯥꯡ ꯋꯥꯡꯕꯗꯣ ꯐꯖꯅ ꯃꯄꯨꯡ ꯐꯥꯅ ꯎꯍꯧꯗ꯭ꯔꯕꯁꯨ ꯍꯥꯏꯐꯦꯠ ꯆꯤꯐꯦꯠꯇꯤ ꯎꯍꯧꯏ ꯑꯅꯤꯗꯨꯁꯨ ꯈꯪꯄ꯭ꯔꯦꯛ ꯈꯪꯉꯤ ꯑꯃꯨꯕꯗꯨ ꯎꯕꯗ ꯍꯥꯏꯅꯕꯗꯨ ꯆꯨꯝꯂꯦ ꯃꯈꯣꯏ ꯁ꯭ꯋꯥꯏ ꯋꯥꯄꯜꯁꯤ ꯂꯥꯏꯃꯨ ꯐꯠꯇꯕ ꯊꯣꯛꯏ ꯍꯥꯏꯕꯗꯣ ꯂꯥꯏꯃꯨ ꯐꯠꯇꯕꯗꯨꯁꯨ ꯇꯥꯏꯕꯪ ꯃꯤ ꯂꯥꯛꯄ ꯑꯍꯨꯝ ꯁꯨꯔꯛꯄ ꯑꯃꯗꯤ ꯃꯩꯉꯥꯅ ꯃꯉꯥꯜ ꯐꯪꯂꯛꯄꯗ ꯀꯨꯏꯅ ꯂꯩꯕ ꯌꯥꯔꯛꯇ꯭ꯔꯗꯨꯅ ꯃꯥꯡꯈ꯭ꯔꯦ ꯑꯄꯥꯕꯤꯅ ꯅꯥꯏꯇꯣ ꯋꯥꯄꯜꯗꯨꯗ ꯂꯩꯔꯤꯉꯩꯗꯗꯤ ꯃꯥꯁꯨ ꯉꯝꯂꯝꯃꯤ ꯑꯗꯨꯕꯨ ꯃꯩꯉꯥꯜ ꯑꯃꯗꯤ ꯃꯈꯣꯏ ꯑꯅꯤ ꯑꯃꯁꯨ ꯆꯪꯁꯤꯜꯂꯛꯄꯗꯨꯗꯗꯤ ꯂꯥꯏꯃꯨꯗꯨꯁꯨ ꯃꯐꯝ ꯑꯗꯨꯗꯒꯤ ꯃꯥꯡꯈꯤꯕꯅꯤ ꯑꯍꯤꯡ ꯂꯥꯏꯔꯦꯝꯕꯤ ꯅꯤꯡꯊꯤꯕꯤ ꯂꯩꯌꯥꯝꯒ ꯃꯔꯨꯞ ꯑꯣꯏꯔꯤꯕꯤ ꯑꯃꯝꯕꯗ ꯀꯦꯀꯨ ꯂꯣꯠꯄꯤ ꯁꯥꯟꯅꯗꯨꯅ ꯅꯃꯨ ꯇꯥꯏꯕꯪ ꯑꯣꯠꯄꯗꯤ ꯅꯪꯒꯤ ꯀꯔꯤ ꯇꯣꯡꯖꯕꯅꯣ ꯑꯃꯨꯛꯁꯨ ꯀꯦꯀꯨ ꯐꯣꯡꯕ ꯇꯟꯖꯥꯗ ꯑꯗꯨꯛ ꯁꯛꯐꯝ ꯀꯥꯏꯔꯤꯕ ꯅꯪꯒꯤ ꯀꯔꯤ ꯇꯣꯡꯖꯕꯅꯣ ꯄꯥꯝꯗꯦ ꯌꯥꯎꯅꯤꯡꯗꯦ ꯅꯃꯨꯗꯤ ꯑꯃꯝꯕꯗ ꯁꯥꯟꯅꯕ ꯂꯥꯏꯃꯨ ꯑꯍꯤꯡꯒꯤ ꯀꯦꯀꯨ ꯂꯣꯠꯄꯤ ꯂꯥꯏꯃꯨꯗꯨꯅ ꯃꯍꯥꯛꯀꯤ ꯃꯇꯤꯛ ꯃꯌꯥꯏ ꯍꯦꯛ ꯆꯥꯝꯗꯨꯅ ꯃꯃꯤ ꯁꯥꯃꯤ ꯎꯔꯝꯕꯗꯒꯤ ꯃꯥꯡꯈ꯭ꯔꯕ ꯃꯇꯨꯡ ꯑꯄꯥꯕꯤ ꯀꯨꯕꯦ ꯅꯣꯕꯣꯒ ꯂꯣꯏꯅꯅ ꯃꯈꯣꯏ ꯑꯍꯨꯝꯗꯣ ꯑꯃꯨꯛ ꯃꯈꯣꯏꯅ ꯑꯍꯤꯡ ꯂꯦꯛꯂꯤꯕ ꯇꯨꯝꯐꯝ ꯑꯗꯣꯝꯗ ꯑꯃꯨꯛ ꯂꯥꯛꯇꯨꯅ ꯇꯨꯝꯊꯕ ꯊꯦꯝꯂꯤ ꯀꯨꯕꯦꯔ ꯑꯃꯗꯤ ꯅꯣꯕꯣ ꯑꯅꯤꯗꯤ ꯀꯣꯛꯀ ꯃꯣꯟꯒ ꯇꯥꯏꯅꯕꯗ
ꯑꯗꯨꯃꯛ ꯈꯣꯡ ꯅꯥꯈꯣꯗꯨꯅ ꯇꯨꯝꯊꯈ꯭ꯔꯦ ꯑꯗꯨꯕꯨ ꯑꯄꯥꯕꯤꯗꯤ ꯇꯨꯝꯊꯧ ꯍꯥꯏꯕ ꯌꯥꯗ꯭ꯔꯦ ꯃꯤꯠꯃꯥꯡꯗ ꯎꯈꯤꯕ ꯃꯑꯣꯡ ꯃꯇꯧ ꯑꯗꯨ ꯑꯗꯨꯃꯛ ꯍꯟꯖꯤꯟ ꯎꯗꯨꯅꯇ ꯂꯩꯈ꯭ꯔꯦ ꯌꯦꯡꯅꯤꯡꯗꯦ ꯍꯥꯏꯔꯕꯁꯨ ꯎꯗꯨꯅꯇ ꯂꯩꯔꯕ ꯎꯏꯁꯤꯜꯂꯒꯦ ꯈꯟꯕꯗ ꯌꯥꯔꯣꯏ ꯂꯦꯞ ꯈꯨꯈꯥꯝꯃꯒ ꯃꯥꯟꯅꯔꯕꯒꯨꯝ ꯃꯤꯀꯨꯞꯁꯤꯗꯗꯤ ꯊꯤꯡꯈ꯭ꯔꯦ ꯊꯋꯥꯏꯗꯨꯒꯤ ꯅꯤꯡꯁꯤꯡꯕ ꯃꯤꯅ ꯇꯟꯖꯥ ꯑꯗꯨꯗ ꯄꯨꯡꯆꯤꯛ ꯆꯤꯛꯂꯨꯔꯕ ꯃꯐꯝ ꯑꯗꯨꯗ ꯍꯨꯏꯅ ꯂꯥꯎ ꯈꯣꯡꯅ ꯀꯞꯄꯒꯤ ꯃꯈꯣꯜꯁꯨ ꯇꯥꯕ ꯍꯧꯔꯛꯂꯝꯃꯤ ꯑꯄꯥꯕꯤ ꯃꯁꯥꯗꯣ ꯀꯤꯕꯅ ꯌꯥꯗ꯭ꯔꯦ ꯇꯨꯃꯤꯟꯅꯔꯤꯕ ꯃꯔꯨꯞꯁꯤꯡ ꯑꯗꯨ ꯍꯧꯗꯣꯛꯀꯦ ꯈꯜꯂꯤ ꯑꯗꯨꯁꯨ ꯉꯝꯗ꯭ꯔꯦ ꯃꯇꯥꯡ ꯑꯁꯤꯗ ꯅꯨꯡꯁꯤꯕ ꯑꯄꯤꯛꯄ ꯈꯣꯟꯖꯦꯜ ꯑꯃꯅ ꯑꯄꯥꯕꯤꯕꯨ ꯇꯞꯅ ꯀꯧꯔꯛꯂꯝꯃꯤ ꯑꯄꯥꯕꯤ ꯈꯣꯟꯖꯦꯜ ꯑꯗꯨ ꯇꯥꯕꯗ ꯃꯁꯥꯗꯣ ꯑꯃꯨꯛꯀ ꯍꯦꯟꯅ ꯂꯩꯇꯥꯖꯗ꯭ꯔꯦ ꯑꯗꯨꯝꯅ ꯀꯧꯔꯤꯕ ꯈꯣꯟꯖꯦꯜ ꯑꯗꯨꯁꯨ ꯂꯦꯞꯇꯦ ꯍꯟꯖꯤꯟ ꯀꯧꯔꯛꯂꯝꯃꯤ ꯑꯄꯥꯕꯤ ꯇꯥꯕ꯭ꯔꯣ ꯁꯟꯗꯁꯤ ꯂꯥꯛꯑꯣ ꯅꯪꯉꯣꯟꯗ ꯋꯥ ꯑꯃ ꯍꯥꯏꯒꯦ ꯍꯥꯏꯗꯅ ꯂꯥꯛꯄꯅꯦ ꯂꯥꯛꯑꯣ ꯈꯣꯟꯖꯦꯜ ꯑꯗꯨꯅ ꯍꯟꯖꯤꯟ ꯆꯞ ꯃꯥꯟꯅꯕ ꯋꯥꯍꯩ ꯑꯗꯨꯗ ꯍꯥꯏꯔꯛꯄꯗꯨꯗ ꯑꯄꯥꯕꯤ ꯌꯦꯡꯗꯗꯤ ꯌꯦꯡꯂꯒꯦ ꯈꯟꯅ ꯇꯞꯅ ꯍꯧꯒꯠꯇꯨꯅ ꯈꯣꯟꯖꯦꯜ ꯑꯗꯨꯒꯤ ꯃꯥꯏꯀꯩ ꯇꯝꯅ ꯃꯈꯣꯡ ꯑꯗꯨ ꯇꯞꯅ ꯊꯥꯡꯗꯨꯅ ꯂꯥꯛꯂꯝꯃꯤ ꯑꯄꯥꯕꯤ ꯀꯤꯔꯝꯗꯕꯅꯤ ꯑꯗꯨꯕꯨ ꯈꯣꯟꯖꯦꯜ ꯑꯗꯨꯅ ꯅꯥꯁꯨꯟ ꯄꯤꯛꯅ ꯑꯄꯥꯕꯤ ꯍꯥꯏꯗꯨꯅ ꯇꯠꯇꯅ ꯀꯧꯔꯛꯂꯕꯗ ꯑꯍꯤꯡ ꯑꯗꯨꯗ ꯃꯁꯥꯗꯣ ꯍꯨꯃꯥꯡ ꯅꯨꯄꯤ ꯀꯥꯡꯉꯤ ꯍꯤꯞꯂꯒ ꯂꯩꯔꯤ ꯃꯥ ꯂꯣꯡꯅ ꯃꯣꯟꯗꯨ ꯃꯨꯡꯈꯥꯡꯅꯗꯨꯅ ꯃꯊꯃꯣꯏꯗ ꯈꯜꯂꯤ ꯀꯗꯥꯏꯗꯒꯤꯅꯣ ꯇꯥꯔꯤꯕ ꯈꯣꯟꯖꯦꯜꯁꯦ ꯀꯅꯥꯅꯣ ꯑꯍꯤꯡꯁꯤꯗ ꯃꯥꯒꯤ ꯃꯐꯝꯗ ꯋꯥ ꯍꯥꯏꯒꯦ ꯍꯥꯏꯗꯨꯅ ꯇꯠꯇꯅ ꯀꯧꯔꯛꯂꯤꯕ ꯑꯄꯥꯕꯤ ꯃꯤꯍꯨꯜꯗꯣ ꯆꯣꯡꯕ ꯍꯧꯔꯛꯂꯦ ꯃꯤꯍꯨꯜꯗꯣ ꯄꯣꯈꯥꯏꯔꯒ ꯆꯣꯡꯊꯣꯛꯈꯤꯒꯗꯧꯕꯁꯨ ꯃꯥꯜꯂꯤ ꯐꯟ ꯂꯥꯎꯅ ꯑꯍꯤꯡꯗꯨꯗ ꯃꯤꯍꯨꯜꯗꯨꯅ ꯍꯨꯜꯂꯤ ꯇꯛ ꯍꯥꯏꯗꯅ ꯂꯋꯥꯏ ꯂꯨꯇꯣꯟ ꯁꯝꯂꯥꯡꯗꯣ ꯆꯞ ꯌꯨꯡꯕꯗꯧꯅꯁꯨ ꯇꯧꯔꯤ ꯃꯈꯨꯠꯇꯨꯅ ꯀꯣꯛꯇꯨ ꯄꯥꯏꯔꯒ ꯃꯍꯥꯛ ꯅꯥꯟꯊꯩ ꯑꯄꯥꯕꯤ ꯑꯃꯝ ꯑꯗꯨꯗ ꯀꯣꯌꯦꯡ ꯌꯦꯡꯉꯦ ꯂꯥꯇꯦꯟꯒꯤ ꯊꯥꯎꯃꯩ ꯃꯉꯥꯜꯗꯨꯗꯤ ꯆꯥꯛꯄ ꯎꯔꯤ ꯑꯁꯨꯝꯅ ꯑꯍꯤꯡꯗꯣ ꯈꯔꯒ ꯀꯤꯔꯒ ꯂꯩꯔꯤꯉꯩ ꯍꯦꯟꯅ ꯑꯀꯤꯕ ꯃꯥꯕꯨ ꯃꯊꯣꯏ ꯍꯥꯞꯅꯕ ꯅꯥꯛ ꯌꯦꯠ ꯇꯧꯍꯧꯕ ꯏꯪꯈꯣꯜꯗꯨꯒꯤ ꯃꯄꯜꯁꯤꯡꯗꯣ ꯅꯨꯡꯁꯤꯠꯅ ꯍꯨꯝꯕꯗ ꯒꯦ ꯂꯥꯎꯕ ꯃꯈꯣꯜ ꯀꯔꯤꯒꯨꯝꯕꯗꯅ ꯋꯥꯇꯣꯜꯁꯤꯡꯗꯣ ꯍꯥꯏꯒꯠ ꯍꯥꯏꯗ ꯁꯥꯟꯅꯕ ꯃꯥꯟꯕ ꯃꯈꯣꯜꯁꯨ ꯇꯥꯔꯛꯏ ꯑꯁꯨꯝꯅ ꯇꯔꯪ ꯃꯥꯂꯪ ꯑꯃꯗ ꯇꯥꯎꯗꯨꯅ ꯂꯩꯔꯤꯉꯩ ꯈꯣꯟꯖꯦꯜꯗꯨꯅ ꯑꯃꯨꯛ ꯃꯈꯥ ꯇꯥꯔꯛꯏ ꯑꯄꯥꯕꯤ ꯀꯣꯟꯊꯣꯡ ꯐꯥꯎꯕ ꯊꯪꯗꯣꯔꯛꯑꯣ ꯋꯥ ꯑꯔꯨꯕ ꯑꯃ ꯅꯐꯝꯗ ꯍꯥꯏꯒꯦ ꯇꯧꯕꯅꯦ ꯅꯪ ꯊꯣꯛꯂꯛꯑꯣ ꯍꯧꯖꯤꯛꯃꯛ ꯇꯤꯟꯊꯔꯅꯨ ꯑꯄꯥꯕꯤ ꯃꯤꯍꯨꯜꯗꯨ ꯍꯦꯟꯅ ꯆꯪꯈꯠꯈ꯭ꯔꯦ ꯃꯊꯟꯇ ꯃꯥꯁꯨ ꯇꯧꯐꯝ ꯈꯪꯗꯅ ꯃꯆꯤꯟꯗ ꯃꯨꯔꯨꯝ ꯁꯣꯟꯖꯩ ꯅꯪ ꯀꯅꯥꯅꯣ ꯃꯁꯛ ꯃꯆꯥꯁꯨ ꯈꯪꯗꯕ ꯀꯅꯥꯅꯣ ꯀꯔꯤꯅꯣꯁꯨ ꯈꯪꯗꯕ ꯅꯪꯅ ꯀꯧꯔꯒ ꯆꯠꯀꯗꯕ ꯑꯄꯪꯕ ꯃꯤꯗꯣ ꯑꯩꯗꯤ ꯅꯠꯇꯦ ꯈꯣꯟꯖꯦꯜꯗꯨꯅ ꯑꯃꯨꯛ ꯑꯄꯥꯕꯤ ꯅꯪ ꯑꯩꯕꯨ ꯈꯪꯗ꯭ꯔꯕꯣ ꯂꯣꯏꯔꯦ ꯑꯗꯨꯛ ꯊꯨꯅ ꯀꯥꯎꯖꯟꯊꯦꯕ ꯀꯔꯤꯒꯤꯅꯣ ꯅꯪꯅ ꯑꯗꯨꯛ ꯊꯨꯅ ꯀꯥꯎꯔꯤꯕ ꯅꯪꯅ ꯑꯩ ꯀꯅꯥꯅꯣ ꯍꯪꯂꯛꯂꯕꯅꯤꯅ ꯑꯩꯒꯤ ꯃꯤꯡ ꯂꯩꯐꯝ ꯁꯛꯀ ꯂꯣꯏꯅꯅ ꯅꯐꯝꯗ ꯇꯥꯛꯂꯒꯦ ꯇꯧꯕꯇꯕꯨ ꯅꯍꯥꯛ ꯀꯣꯟꯊꯣꯡ ꯐꯥꯎꯕ ꯅꯊꯟꯇ ꯊꯣꯛꯂꯛꯑꯣ ꯁꯦ ꯑꯩꯕꯨ ꯋꯥꯍꯜꯂꯅꯨ ꯑꯩ ꯅꯪꯕꯨ ꯌꯥꯝ ꯋꯥꯅ ꯈꯧꯔꯥꯡꯅ ꯉꯥꯏꯗꯨꯅ ꯂꯩꯔꯦ ꯑꯄꯥꯕꯤ ꯈꯣꯟꯖꯦꯜꯗꯨꯅ ꯍꯥꯏꯔꯛꯂꯤꯕꯁꯤꯡꯗꯣ ꯃꯍꯥꯛ ꯇꯥꯕ ꯉꯝꯗ꯭ꯔꯦ ꯃꯅꯥꯀꯣꯡ ꯑꯅꯤꯗꯣ ꯆꯦꯠꯅ ꯃꯦꯜꯂꯦ ꯑꯗꯨꯅ ꯃꯦꯟꯕꯒ ꯈꯣꯟꯖꯦꯜꯗꯨꯅ ꯁꯥꯎꯔꯞꯅ ꯂꯥꯎꯔꯛꯏ ꯑꯄꯥꯕꯤ ꯑꯗꯨꯝꯅ ꯇꯧꯒꯅꯨ ꯅꯥꯀꯣꯡ ꯃꯦꯟꯒꯅꯨ ꯍꯥꯏꯕꯅꯦ ꯑꯩꯒꯤ ꯋꯥꯁꯦ ꯅꯪ ꯑꯃꯨꯛꯇ ꯇꯥꯕꯤꯌꯨ ꯑꯁꯤ ꯍꯥꯏꯔꯗꯨꯅ ꯈꯣꯟꯖꯦꯜꯗꯨꯅ ꯍꯟꯖꯤꯟ ꯇꯠꯇꯅ ꯂꯥꯎꯔꯛꯏ ꯑꯗꯨꯕు ꯆꯦꯠꯅ ꯑꯄꯥꯕꯤꯗꯤ ꯃꯁꯥ ꯀꯟꯖꯅꯕ ꯅꯥꯀꯣꯡ ꯑꯗꯨ ꯃꯦꯜꯂꯒ ꯂꯩ ꯁꯣꯝꯗꯅ ꯑꯃꯨꯛ ꯑꯍꯤꯡ ꯑꯗꯨꯗ ꯑꯔꯥꯞꯄ ꯂꯝꯗꯒꯤ ꯃꯥꯏꯕ ꯑꯅꯤꯈꯛ ꯍꯧꯅꯗꯨꯅ ꯑꯍꯤꯡ ꯑꯗꯨꯗ ꯅꯥꯁꯤꯛ ꯃꯈꯣꯡꯒ ꯇꯥꯏꯅꯅ ꯂꯩꯕ ꯇꯨꯔꯦꯜ ꯈꯣꯡꯕꯥꯜꯗ ꯐꯨꯝꯈ꯭ꯔꯕ ꯁꯣꯏꯔꯦꯟꯗꯨꯒꯤ ꯈꯨꯗꯣꯝꯕꯤ ꯑꯃꯗꯤ ꯈꯨꯅꯥꯎꯕꯤ ꯂꯧꯔꯨꯅꯤ ꯍꯥꯏꯗꯨꯅ ꯂꯥꯛꯏ ꯊꯧ ꯂꯩꯈꯤꯗ꯭ꯔꯕ ꯀꯁꯥꯔꯗ ꯃꯥꯏꯕ ꯇꯝꯂꯨꯔꯕ ꯃꯔꯨꯞ ꯑꯅꯤꯅꯤ ꯑꯃꯅ ꯁꯅꯥ ꯑꯃꯅ ꯕꯤꯗꯨ ꯑꯅꯤꯁꯦ ꯃꯥꯏꯕ ꯁꯥꯕꯗ ꯃꯆꯤꯟ ꯇꯨꯝꯈꯠꯂꯛꯏꯕꯅꯤ ꯃꯌꯥꯏꯐꯜ ꯖꯧꯅꯤꯁꯤꯗ ꯃꯩ ꯀꯟꯕ ꯁꯣꯏꯔꯦꯜ ꯑꯃ ꯇꯨꯔꯦꯜ ꯈꯣꯡꯕꯥꯟꯗ ꯐꯨꯝꯈꯤ ꯍꯥꯏꯕꯒꯤ ꯋꯥꯔꯤ ꯃꯈꯣꯏ ꯃꯤꯒꯤ ꯃꯆꯤꯟꯗꯒꯤ ꯋꯥꯔꯤ ꯑꯣꯏꯅ ꯍꯥꯏꯔꯛꯄꯗ ꯇꯥꯔꯕꯅꯤ ꯑꯗꯨꯅ ꯉꯁꯤꯒꯤ ꯊꯝꯃꯝꯕ ꯑꯍꯤꯡꯁꯤꯗ ꯑꯉꯥꯡꯁꯤꯒꯤ ꯈꯨꯗꯣꯝꯕꯤ ꯑꯃꯗꯤ ꯈꯨꯅꯥꯎꯕꯤ ꯐꯪꯂꯕꯗꯤ ꯃꯈꯣꯏ ꯑꯅꯤ ꯃꯥꯂꯦꯝꯁꯤꯗ ꯃꯃꯤꯡ ꯆꯠꯂꯒꯅꯤ ꯃꯥꯏ ꯄꯥꯛꯂꯒꯅꯤ ꯈꯟꯗꯅ ꯑꯅꯤꯗꯣ ꯑꯍꯤꯡ ꯑꯗꯨꯗ ꯍꯧꯅꯗꯨꯅ ꯑꯣꯇꯣ ꯔꯤꯖꯥꯔꯕ ꯇꯧꯔꯒ ꯂꯥꯛꯏ ꯑꯣꯇꯣ ꯗ꯭ꯔꯥꯏꯚꯔꯗꯨ ꯑꯍꯤꯡꯒ ꯑꯣꯏꯔꯦ ꯃꯌꯥꯏ ꯏꯝꯐꯥꯜ ꯀꯩꯊꯦꯜꯗꯒꯤ ꯆꯪꯁꯤꯟꯈ꯭ꯔꯒ ꯂꯩꯕ ꯇꯨꯔꯦꯜꯒꯤ ꯈꯣꯡꯕꯥꯜ ꯑꯣꯏꯔꯞ ꯂꯩꯕ
ꯑꯇꯣꯝ ꯈꯨꯠ ꯅꯥꯏꯔꯕ ꯂꯝꯕꯤ ꯑꯗꯣꯝꯗ ꯑꯣꯇꯣꯗꯣ ꯑꯍꯤꯡ ꯑꯗꯨꯗ ꯃꯈꯣꯜ ꯁꯣꯡꯅ ꯀꯣꯏꯂꯥꯁ ꯊꯥꯗ꯭ꯔꯤꯕ ꯂꯝꯕꯤꯗꯨꯗ ꯊꯧꯖꯤꯜꯂꯛꯏ ꯊꯣꯡ ꯃꯄꯥꯗꯨ ꯌꯧꯔꯛꯄꯗ ꯑꯣꯇꯣ ꯗ꯭ꯔꯥꯏꯚꯔꯗꯨ ꯑꯣꯇꯣꯗꯨ ꯈꯥꯝꯃꯤ ꯌꯥꯝ ꯄꯥꯈꯠꯅ ꯇꯥꯗ ꯑꯅꯤ ꯋꯥꯔꯧꯕ ꯌꯥꯗꯦ ꯑꯩꯗꯤ ꯁ꯭ꯋꯥꯏꯗꯒꯤ ꯃꯃꯥꯏ ꯂꯩꯊꯣꯛꯆꯈ꯭ꯔꯒꯦ ꯇꯥꯗ ꯑꯅꯤ ꯆꯠꯄꯤꯈ꯭ꯔꯣ ꯑꯩꯅ ꯍꯥꯏꯖꯔꯤꯁꯦ ꯋꯥꯔꯧꯕꯤꯕꯗꯤ ꯌꯥꯗꯦꯀꯣ ꯁꯅꯥꯅ ꯍꯦꯔꯥ ꯅꯨꯄꯥꯅ ꯇꯧꯗꯅ ꯏꯕꯣ ꯅꯪ ꯑꯃ ꯑꯩꯈꯣꯏ ꯑꯅꯤ ꯁꯨꯔꯤꯁꯤꯕꯨ ꯀꯅꯥꯅꯣꯅꯦ ꯅꯪꯅ ꯀꯤꯔꯤꯕ ꯇꯥꯗ ꯑꯩꯗꯤ ꯈꯨꯟꯁꯤꯒꯤ ꯃꯃꯤꯡ ꯇꯥꯕꯗ ꯉꯁꯥꯏꯅ ꯀꯤꯔꯕꯅꯤ ꯋꯥꯔꯧꯕ ꯌꯥꯗꯦ ꯍꯟꯖꯤꯟ ꯍꯟꯖꯤꯟ ꯍꯥꯏꯗꯨꯅꯁꯨ ꯑꯣꯇꯣ ꯔꯤꯖꯥꯕ ꯂꯥꯛꯄꯒꯤ ꯑꯩꯒꯤ ꯚꯔꯥꯗꯣ ꯄꯤꯕꯤꯔꯣ ꯑꯩ ꯆꯠꯆꯈ꯭ꯔꯒꯦ ꯕꯤꯗꯨꯅ ꯏꯕꯣ ꯅꯪ ꯑꯃ ꯃꯤꯀꯤꯇꯤ ꯑꯣꯏꯅ ꯍꯦꯛ ꯇꯧꯔꯗꯅ ꯁꯦ ꯂꯨꯄꯥ 500ꯁꯦ ꯂꯧꯔꯣꯁꯦ ꯑꯣꯇꯣ ꯗ꯭ꯔꯥꯏꯚꯔꯗꯨ ꯂꯨꯄꯥ 500ꯗꯣ ꯂꯧꯔꯒ ꯍꯣꯏ ꯃꯥꯏ ꯍꯥꯏꯉꯝꯗ ꯍꯥꯊꯨ ꯑꯣꯇꯣꯗꯣ ꯃꯃꯥꯏ ꯂꯩꯊꯣꯛꯂꯒ ꯃꯥꯅ ꯂꯥꯛꯈꯤꯕ ꯂꯝꯕꯤ ꯑꯗꯣꯝꯗ ꯁꯃꯥꯏ ꯂꯩꯗꯨꯅ ꯆꯠꯈ꯭ꯔꯦ ꯁꯅꯥ ꯑꯃꯗꯤ ꯕꯤꯗꯨꯁꯨ ꯃꯈꯣꯏ ꯑꯅꯤ ꯁꯨꯔꯤꯕꯨ ꯍꯥꯏꯗꯨꯅ ꯑꯍꯤꯡ ꯑꯗꯨꯗ ꯊꯧ ꯂꯩꯇꯕꯅ ꯊꯧ ꯊꯤꯕꯗꯧꯅ ꯃꯤꯒꯤ ꯈꯨꯜ ꯂꯩꯀꯥꯏꯗꯨꯗ ꯃꯁꯥꯃꯛꯀꯤ ꯈꯨꯜ ꯂꯩꯀꯥꯏꯗ ꯑꯀꯟ ꯑꯔꯤꯡ ꯑꯐꯥꯎ ꯁꯥꯕꯗꯧꯅ ꯍꯩꯕꯗꯒꯤꯅ ꯍꯩꯔꯕ ꯃꯥꯏꯕ ꯑꯅꯤꯗꯤ ꯃꯈꯣꯏ ꯑꯅꯤꯅꯤ ꯖꯨꯔꯥ ꯑꯣꯏꯔꯦ ꯀꯅꯥꯅꯁꯨ ꯂꯝꯕꯥ ꯄꯥꯕꯤꯅꯕ ꯂꯩꯇꯦ ꯍꯥꯏꯗꯨꯅ ꯂꯥꯛꯂꯦ ꯑꯍꯤꯡ ꯑꯗꯨꯗ ꯇꯨꯔꯦꯜꯗꯒꯤ ꯂꯥꯎꯅ ꯁꯤꯜꯂꯛꯄ ꯅꯨꯡꯁꯤꯠꯅ ꯍꯨꯝꯕꯗ ꯇꯨꯔꯦꯜ ꯃꯄꯥꯜꯗ ꯍꯧꯕ ꯇꯧ ꯃꯇꯣꯟꯁꯤꯡꯅ ꯂꯦꯡ ꯆꯠꯂꯤ ꯑꯅꯤꯗꯨꯗꯤ ꯊꯋꯥ ꯁꯥꯗꯕ ꯃꯑꯣꯡꯗ ꯍꯩꯅꯕꯤ ꯅꯥꯁꯤꯛ ꯃꯈꯣꯡꯗꯣ ꯑꯗꯨꯇ ꯌꯧꯔꯕꯗꯤ ꯍꯥꯏꯗꯅ ꯐꯅ ꯁꯥꯡꯅ ꯈꯣꯡꯅ ꯂꯥꯛꯏ ꯃꯇꯝꯗꯨꯗ ꯑꯇꯤꯌꯥꯗ ꯎꯆꯦꯛ ꯑꯃꯅ ꯂꯥꯛꯅ ꯈꯣꯡꯏ ꯑꯗꯨꯕꯨ ꯌꯧꯔꯕꯗꯤ ꯍꯥꯏꯗꯨꯅ ꯂꯥꯛꯂꯤ ꯅꯥꯁꯤꯛꯇ ꯅꯠꯇꯦ ꯇꯨꯔꯦꯜ ꯅꯥꯀꯜꯒꯤ ꯈꯣꯡ ꯂꯝꯕꯤꯗꯨꯗ ꯍꯩꯅꯤꯡ ꯄꯥꯝꯕꯤ ꯀꯌꯥꯁꯨ ꯃꯅꯤꯡ ꯇꯝꯅ ꯃꯔꯥꯡ ꯀꯥꯏꯅ ꯂꯟꯇꯛ ꯍꯧꯏ ꯑꯅꯤꯗꯣ ꯋꯥꯔꯤ ꯁꯥꯟꯅꯩ ꯍꯣꯔꯦꯟ ꯑꯉꯥꯡꯗꯨꯅ ꯉꯝꯍꯟꯕ ꯌꯥꯗꯦꯀꯣ ꯍꯣꯏ ꯉꯝꯍꯜꯂꯣꯏ ꯑꯗꯨꯒꯤꯗꯤ ꯇꯥꯞ ꯂꯥꯎꯅ ꯃꯈꯣꯡ ꯅꯥꯝꯃꯗꯨ ꯄꯥꯏꯔꯒ ꯆꯐꯨ ꯃꯅꯨꯡꯗꯒꯤ ꯂꯧꯊꯣꯛꯂꯒ ꯊꯥꯡꯖ ꯇꯔꯦꯠꯇ ꯁꯥꯕ ꯊꯥꯡꯒꯣꯜꯁꯤꯅ ꯑꯉꯥꯡꯁꯤꯒꯤ ꯈꯨꯗꯣꯝꯕꯤꯗꯣ ꯂꯦꯟꯒꯗꯕꯅꯤ ꯈꯪꯂꯕ ꯍꯣꯏ ꯇꯥꯗ ꯑꯩ ꯈꯪꯉꯤ ꯇꯧꯕꯇꯕꯨ ꯊꯕꯛꯁꯤ ꯇꯧꯕ ꯃꯇꯝꯗ ꯃꯤꯀꯨꯞ ꯅꯥꯍꯨꯝꯁꯤꯡꯅ ꯇꯧꯕ ꯇꯥꯏ ꯍꯣꯏꯅꯦ ꯋꯥꯅ ꯀꯛꯆꯤꯡꯗꯒꯤ ꯁꯤ ꯇꯥꯟꯅ ꯂꯥꯛꯂꯒ ꯊꯕꯛ ꯃꯥꯏ ꯄꯥꯛꯇ꯭ꯔꯕ ꯍꯥꯏꯗꯨꯅꯤ ꯑꯁꯨꯝꯅ ꯍꯧꯅꯗꯨꯅ ꯑꯅꯤꯗꯣ ꯋꯥꯔꯤ ꯁꯥꯗꯨꯅ ꯂꯥꯛꯑꯦ ꯂꯦꯞꯇꯅ ꯁꯨꯝ ꯂꯥꯛꯄꯅ ꯍꯥꯏꯅꯕꯤ ꯃꯐꯝ ꯅꯥꯁꯤꯛ ꯃꯈꯣꯡꯗ ꯌꯧꯔꯛꯂꯦ ꯑꯃꯝꯕꯗꯨꯗ ꯇꯂꯥ ꯄꯥꯝꯃꯦ ꯑꯋꯥꯡꯕꯒꯨꯝ ꯁꯛꯂꯣꯟ ꯅꯥꯏꯗꯨꯅ ꯂꯩꯕꯗꯣ ꯃꯈꯣꯏꯅꯤ ꯃꯤꯠꯃꯥꯡꯗ ꯎꯔꯦ ꯃꯄꯥꯗꯨ ꯂꯦꯞꯅ ꯕꯤꯗꯨꯅ ꯃꯆꯤꯟꯗ ꯂꯩꯋꯥ ꯁꯣꯜꯂꯦ ꯁꯣꯟꯒꯤ ꯁꯣꯜꯂꯕ ꯃꯇꯨꯡ ꯁꯅꯥ ꯃꯤꯅ ꯍꯥꯏꯗꯥꯏ ꯅꯥꯁꯤꯛꯁꯤꯗ ꯑꯉꯥꯡꯗꯨꯒꯤ ꯃꯃꯥꯒꯤ ꯑꯁꯤꯕ ꯊꯋꯥꯏ ꯂꯩ ꯍꯥꯏꯕꯗꯥꯏ ꯑꯩꯅ ꯌꯦꯡꯕꯗꯗꯤ ꯂꯩꯇꯦ ꯅꯪ ꯑꯃꯨꯛ ꯌꯦꯡꯉꯨ ꯍꯣꯏ ꯇꯥꯗ ꯑꯁꯤ ꯍꯥꯏꯔꯒ ꯁꯅꯥ ꯕꯤꯗꯨꯅ ꯇꯧꯕꯒꯨꯝ ꯂꯩꯋꯥ ꯑꯃ ꯁꯣꯜꯂꯒ ꯃꯃꯤꯠꯇ ꯎꯁꯤꯟꯗꯨꯅ ꯌꯦꯡꯕꯗ ꯑꯉꯥꯡ ꯑꯗꯨꯒꯤ ꯃꯃꯥꯒꯤ ꯑꯁꯤꯕ ꯊꯋꯥꯏ ꯑꯗꯨ ꯃꯐꯝ ꯑꯗꯨꯗ ꯂꯩꯕ ꯊꯦꯡꯅꯗ꯭ꯔꯦ ꯍꯣꯏꯅꯦ ꯇꯥꯕꯤꯗꯣ ꯑꯩꯅꯁꯨ ꯌꯦꯡꯕꯗ ꯊꯋꯥꯏꯗꯨꯒꯤ ꯂꯪꯂꯥ ꯂꯪꯖꯤꯟ ꯈꯖꯤꯛꯇ ꯐꯥꯎ ꯊꯤꯕ ꯐꯪꯗ꯭ꯔꯦ ꯇꯥꯟ ꯆꯞ ꯆꯥꯔꯦ ꯃꯃꯥꯁꯤꯒꯤ ꯊꯋꯥꯏꯅ ꯅꯥꯁꯤꯛ ꯃꯈꯣꯡꯁꯤꯗ ꯂꯩꯇ꯭ꯔꯗꯤ ꯑꯩꯈꯣꯏꯅ ꯇꯧꯒꯦ ꯈꯟꯕ ꯊꯕꯛꯁꯦ ꯌꯦꯠꯄꯤꯅꯕ ꯌꯥꯎꯗ ꯃꯅꯤꯡ ꯇꯝꯅ ꯇꯧꯕ ꯌꯥꯔꯦ ꯃꯃꯥꯒꯤ ꯊꯋꯥꯏꯅꯁꯨ ꯌꯦꯠꯂꯔꯣꯏ ꯑꯁꯨꯝꯅ ꯕꯤꯗꯨ ꯑꯃꯗꯤ ꯁꯅꯥ ꯉꯥꯏꯍꯥꯛꯇꯤ ꯅꯥꯁꯤꯛ ꯃꯈꯣꯡ ꯑꯗꯨꯗ ꯅꯨꯄꯤꯗꯨꯒꯤ ꯊꯋꯥꯏꯗꯣ ꯂꯩꯕ꯭ꯔꯥ ꯍꯥꯏꯗꯨꯅ ꯑꯃꯨꯛ ꯈꯨꯌꯦꯡ ꯌꯦꯡꯉꯤ ꯀꯔꯤꯝꯇ ꯂꯩꯕꯒꯤ ꯁꯃꯤꯟ ꯐꯪꯗ꯭ꯔꯕꯗ ꯑꯅꯤꯗꯣ ꯁꯣꯏꯔꯦꯟ ꯐꯨꯝꯈꯤꯕ ꯃꯄꯥ ꯇꯨꯔꯦꯜ ꯈꯣꯡꯕꯥꯜ ꯂꯩꯕ ꯑꯗꯣꯝꯗ ꯍꯧꯅꯗꯨꯅ ꯂꯥꯛꯑꯦ ꯂꯪꯖꯥ 8 ꯑꯃꯁꯨ ꯄꯥꯏ ꯂꯪꯖꯥ 8 ꯑꯗꯨꯅ ꯑꯉꯥꯡ ꯐꯨꯝꯈꯤꯕꯗꯨꯒꯤ ꯃꯣꯡꯐꯝꯗꯨꯒꯤ ꯃꯥꯏꯀꯩ ꯇꯥꯛꯂꯦ ꯕꯤꯗꯨꯒ ꯁꯅꯥꯒ ꯑꯋꯥꯏꯈꯨꯝ ꯇꯧꯅꯔꯦ ꯁꯤꯗ ꯂꯩꯔꯦ ꯇꯥꯗ ꯑꯗꯨꯗꯤ ꯊꯕꯛ ꯍꯧꯔꯁꯤꯔꯥ ꯑꯩ ꯑꯣꯏꯅ ꯇꯧꯔꯒꯦ ꯍꯣꯏ ꯑꯩꯈꯣꯏꯅ ꯄꯨꯔꯛꯏꯕ ꯌꯣꯄꯥꯛꯁꯤꯅ ꯑꯣꯏꯅ ꯇꯧꯔꯒꯦ ꯌꯦꯡꯉꯣꯏ ꯁꯅꯥ ꯐꯖꯅ ꯇꯧ ꯅꯠꯇ꯭ꯔꯗꯤ ꯆꯐꯨꯗꯣ ꯑꯃꯨꯛ ꯁꯣꯏꯗꯅ ꯀꯥꯏꯒꯅꯤ ꯍꯣꯏ ꯃꯩ ꯆꯠꯂꯕ ꯑꯃꯟꯕ ꯆꯐꯨꯗꯣ ꯑꯩꯈꯣꯏꯒꯤ ꯏꯐꯝꯗꯗꯤ ꯍꯤ ꯌꯥꯏꯅꯤ ꯍꯥꯏꯕ ꯑꯩꯁꯨ ꯈꯪꯉꯤ ꯑꯁꯤ ꯍꯥꯏꯔꯒ ꯁꯅꯥ ꯌꯣꯄꯥꯛꯇꯨꯅ ꯑꯉꯥꯡ ꯐꯨꯝꯈꯤꯕ ꯃꯐꯝꯗꯣ ꯇꯧꯕ ꯍꯧꯔꯛꯏ ꯇꯨꯔꯦꯜ ꯂꯩꯕꯥꯛ ꯐꯣꯂꯤꯅꯤ ꯍꯥꯏꯔꯁꯨ ꯌꯣꯄꯥꯛ ꯃꯌꯥꯗꯨ ꯇꯧꯕꯗ ꯃꯌꯥꯗꯨ ꯀꯨꯝꯕꯅ ꯍꯥꯜꯂꯦ ꯂꯩꯕꯥꯛꯇꯨ ꯇꯧꯕ ꯆꯪꯂꯝꯗꯦ ꯑꯗꯨꯕꯨ ꯁꯅꯥꯁꯨ ꯍꯟꯕ ꯂꯩꯇꯦ ꯍꯨꯃꯥꯡꯒ ꯇꯞ ꯇꯥꯕ ꯃꯈꯩ ꯃꯁꯥꯗꯨꯗ ꯂꯩꯕꯥꯛꯇꯨꯗ ꯅꯨꯡꯒꯨ ꯃꯉꯣꯟꯗ ꯂꯥꯛꯆꯍꯟꯕ ꯌꯥꯗꯦ ꯍꯥꯏꯕꯒꯤ ꯃꯇꯥꯒꯨꯝ ꯇꯧꯕ ꯍꯧꯔꯛꯂꯦ ꯃꯁꯥꯗꯣ ꯃꯄꯥꯗꯣ ꯇꯧꯕꯗ ꯆꯣꯛꯊꯕ ꯃꯥꯟꯕꯗꯧꯅꯁꯨ ꯐꯥꯎꯏ ꯃꯍꯥꯛꯅ ꯑꯗꯨꯝꯅ ꯂꯦꯞꯇꯅ ꯌꯣꯄꯥꯛ ꯇꯧꯔꯛꯄ ꯑꯉꯥꯡ ꯁꯣꯔꯦꯟꯗꯨ ꯃꯥꯒꯤ ꯆꯐꯨ ꯃꯅꯨꯡꯗ ꯅꯤꯡꯉꯥꯏꯗꯅ ꯇꯨꯝꯗꯨꯅ ꯂꯩꯔꯝꯕꯗꯒꯤ ꯌꯣꯄꯥꯛ ꯇꯧꯕꯒꯤ ꯃꯈꯣꯜꯗꯣ ꯇꯧꯕ ꯇꯥꯔꯛꯄꯗꯒꯤ ꯃꯃꯤꯠ ꯑꯅꯤꯗꯣ ꯆꯐꯨꯃꯨꯛ ꯂꯥꯎꯅ ꯈꯪꯄꯥꯡ ꯄꯥꯡꯊꯣꯔꯛꯑꯦ ꯑꯉꯥꯡ ꯑꯗꯨ ꯇꯨꯃꯤꯟ ꯂꯩ ꯑꯗꯨ ꯐꯥꯎꯕ ꯇꯨꯝꯂꯝꯕꯗꯒꯤ ꯑꯉꯥꯡꯗꯣ ꯐꯨꯛ ꯂꯥꯎꯅ ꯍꯧꯒꯠꯂꯛꯂꯒ
sapu manung aduda matum tasilaga uru uru ungduna laikre hai singkraba maiba ni duju masada sawum phangle madudi makoina yopak asi toina tawbana sapu manungda tumduna laiba soirendo mikap thoktuna sapu manungda uru uru ungduna laikre khangbadagi ani duju amana amagi thongna haptuna yopak tu hana tawriba chang adudagi kai hena tawba hore asumna leptana tawbana uchinachin angang phumliba chapudu ure chapudu ubuda anido haraubuna masado nongkhai leramde angangsi makoi anigi makhut challagane magi matik mayai puba makoi anigi oirani khallubda penjaba haibdu oi asumna tawringi tanja aduda biduna uru uru ungduna lairiba angang adu yengda tapna themba san haire ibungo koloi minglen thondriba nawa nangi koloi minglendi kasa haina koloi se yengoi adumna ne tha thawan michangna numitta koibagi matau tamduna uru uru laidun adum sanaduna lairedi nakokto soidana ngawba tare khung nati nangdi khung angang nawa ni nangdi nawa se nang ta da wa haigise aina haiba illo angang adu biduna haibado loina hektai angang dudi fattaba mayai suda yawbana thawsawa sadana safu manungda magi ungpham thokpa adum uru uru ungduna leiri angang aduda karemnana safu manungdagi maibanido yenglaga nogle sanana thida angawbasidi onthoknasu kari khunok chanongno biduna saurunu ibungo angang oi tawrini anidu mu hainare sumaina sum ungduna leredi thabakti amta yaroi tada sana se waganu nang tada leri ai tawgi yong asi haiga haibadagi haiba maiba purohit bidudo khubak mehaida laiwa amaso makuto chapu manungda thingjile adum nek thingjinbaga hana degauna uru uru ungduna leba chapudo karama hena ungba horakle adumna chapudo ungba hujarasu madi kaimta masado na chungba toromde soirendugi makhong ye thangbadu konsin jarasu magna yamaisingna taplawna phai adumna ek phabaga angangdugi mayaduna maibe bidugi makutta chikle maya su yawdaba soirendugi yapangna chiglakpada kharadi chaina phawe chaina phawrasu angang machadugi khong ye thangbadu sukta hek thadokti yamna kana chena pairi magi ngamjaba leiwa sakti puthokduna angangdudi makhong namadu phring kawri thadoknaba haiduna angangdugi makhongdo taplawna kanna paikhibaga sanasu machinda lairon son soirendugi lusamda pairaga safu manungdagi chingthore asum nek tawbaga maibanido onsinnaraga angang machadu yenglaga karimnana noi simangai kaino thaboksigi tangkhaidi mapung phare hoine tabido kadai thangondo piro khudom bisi lelage ibo matamga mangan be yaba nate asumno biduna haibagi matungina makoina purpa khawdudagi thangol du lakthokla khusine sana angang dugi ngaksam du pairi thangol duna biduna makut namna pai angang adugi khoi nopom aduna turel dagi humlakpa sijalakpa nuksina yaibada telanga mamai leng chale angang dugi ye thangba khutto amuk tap lawna pai sanana aduga biduna angang dugi khunawbido kaktugi honari thangol mayadu thabal mangalgi sitharba mangalduna yaiba phawbada langtrik langi anido makoigi thinglongningba thunglani khanbada haraubuna ngamkhai leramde yetpi nebalaite khallubada asumna biduna thangondo chena pai angang adugi khunawbido lelamda thangol mayaduna angang dugi unsadu khajik thingba hobugani angang du themba yaduna hanga ima haibagi matago wantha dana maikai chalai khangdana kappa horakle adumna kappa horaklabada maikai khuding angang du kappagi mikap mirau kholtana maikai khuding sandore bidu lenba ngamdre madugi mohot khangawdana masagi mokhuta oina thangoldu lenduna ithoi ayu hairaga ayu ima angang dubu
ꯊꯧꯅꯥ ꯐꯅ ꯐꯥꯖꯤꯜꯂꯝꯕ ꯈꯨꯠꯇꯣ ꯑꯉꯥꯡ ꯑꯗꯨꯗꯒꯤ ꯊꯥꯗꯣꯔꯛꯂꯦ ꯈꯨꯕꯥꯛ ꯃꯌꯥꯏꯗ ꯆꯦꯟꯊꯔꯛꯂꯤꯕ ꯃꯁꯥꯃꯛꯀꯤ ꯑꯉꯥꯡꯕ ꯏꯈꯦꯡꯗꯣ ꯈꯛꯅꯕ ꯍꯣꯠꯅꯕꯗ ꯑꯋꯥꯕ ꯍꯥꯏꯕꯗꯨ ꯑꯣꯏ ꯑꯉꯥꯡꯗꯨꯒꯤ ꯂꯨꯁꯝ ꯄꯥꯏꯔꯒ ꯂꯩꯍꯧꯕ ꯁꯅꯥꯁꯨ ꯕꯤꯗꯨꯅ ꯑꯁꯣꯛ ꯑꯄꯟ ꯍꯦꯛ ꯅꯪꯕ ꯎꯔꯒ ꯀꯌꯥꯝ ꯌꯥꯝꯅ ꯁꯣꯛꯏꯕꯅꯣ ꯍꯥꯏꯕꯗꯣ ꯈꯪꯅꯤꯡꯕꯅ ꯑꯉꯥꯡ ꯑꯗꯨ ꯈꯪꯇꯥ ꯊꯥꯗꯣꯛꯈꯤꯕꯅꯤ ꯃꯍꯥꯛꯁꯨ ꯚꯥꯞ ꯑꯣꯏꯍꯧꯗ꯭ꯔꯦ ꯁꯅꯥꯅ ꯇꯥꯗ ꯀꯌꯥꯝ ꯁꯣꯛꯑꯒꯦ ꯊꯥꯡꯒꯣꯟꯁꯤꯗꯤ ꯑꯔꯥꯏꯕ ꯊꯥꯡꯁꯨ ꯅꯠꯇꯦ ꯑꯁꯤ ꯍꯥꯏꯔꯒ ꯃꯥꯅ ꯁꯦꯠꯂꯛꯂꯤꯕ ꯐꯩꯖꯣꯝ ꯀꯨꯟꯖꯥ ꯃꯆꯤ ꯑꯃ ꯁꯦꯒꯥꯏꯔꯒ ꯕꯤꯗꯨꯒꯤ ꯑꯁꯣꯛꯄ ꯃꯐꯝ ꯑꯗꯨꯗ ꯄꯨꯟꯁꯤꯟꯒꯗꯣꯏ ꯇꯧꯏ ꯑꯁꯨꯝꯅ ꯇꯧꯔꯤꯉꯩ ꯃꯈꯣꯏꯒꯤ ꯈꯨꯠꯇꯒꯤ ꯅꯥꯟꯊꯣꯛꯈ꯭ꯔꯕ ꯁꯣꯔꯦꯟ ꯑꯄꯨꯝꯕꯗꯨ ꯁꯟ ꯁꯥꯔꯒ ꯃꯈꯣꯏ ꯑꯅꯤꯅ ꯂꯩꯔꯤꯕ ꯃꯄꯥ ꯑꯗꯨꯒꯤ ꯑꯀꯣꯏꯕꯗ ꯀꯣꯏꯆꯠ ꯆꯠꯄ ꯍꯧꯔꯛꯏ ꯍꯧꯗꯣꯡꯗꯧꯅ ꯁꯞꯇ꯭ꯔ ꯇꯧꯔꯛꯏ ꯃꯥꯏꯕ ꯑꯅꯤꯗꯣ ꯑꯣꯟꯁꯤꯟꯅꯗꯨꯅ ꯍꯦꯛ ꯌꯦꯡꯕꯗ ꯀꯌꯥꯗꯤ ꯃꯥꯟꯈ꯭ꯔꯦ ꯌꯨꯝꯗ ꯂꯣꯏꯕ ꯍꯧꯗꯣꯡ ꯃꯆꯥ ꯁꯣꯏꯔꯦꯟ ꯑꯗꯨꯅ ꯃꯈꯣꯏ ꯑꯅꯤꯒꯤ ꯑꯀꯣꯏꯕꯗꯨꯗ ꯀꯣꯏꯆꯠ ꯆꯠꯄꯗꯣ ꯁꯣꯏꯔꯦꯟ ꯃꯁꯥꯗꯨꯗꯒꯤ ꯇꯣꯉꯥꯟꯕ ꯑꯉꯥꯡ ꯇꯔꯥ ꯊꯣꯛꯄꯗꯧꯅ ꯇꯧꯏ ꯃꯈꯣꯏ ꯑꯅꯤꯒꯤ ꯑꯀꯣꯏꯕꯗ ꯌꯥꯝꯈ꯭ꯔꯕ ꯑꯉꯥꯡ ꯇꯔꯥꯅ ꯀꯣꯏꯆꯠ ꯆꯠꯄꯗꯧꯅ ꯇꯧꯏ ꯃꯇꯝꯗꯨ ꯕꯤꯗꯨꯗꯨ ꯊꯥꯡꯒꯣꯟꯅ ꯁꯣꯛꯈꯤꯕꯒꯤ ꯆꯩꯅꯥꯈꯣꯜ ꯈꯔꯁꯨ ꯍꯟꯗꯣꯔꯛꯄ ꯃꯇꯝꯅꯤ ꯃꯁꯥꯗꯒꯤ ꯆꯦꯟꯊꯈꯤꯕ ꯑꯉꯥꯡꯕ ꯏꯈꯦꯡꯁꯨ ꯈꯛꯈ꯭ꯔꯦ ꯂꯩꯋꯥ ꯑꯃ ꯁꯣꯜꯂꯒ ꯕꯤꯗꯨ ꯑꯃꯗꯤ ꯁꯅꯥ ꯑꯋꯥꯏꯈꯨꯝ ꯇꯧꯅꯔꯦ ꯌꯥꯝ ꯍꯩꯅ ꯃꯣꯏꯊꯦꯝ ꯇꯧꯗꯨꯅ ꯑꯩꯈꯣꯏꯒꯤ ꯈꯨꯠꯇꯒꯤ ꯅꯥꯟꯊꯣꯛꯈ꯭ꯔꯦ ꯑꯗꯨꯅꯤ ꯆꯍꯤꯒ ꯆꯥꯟꯅꯗꯅ ꯂꯧ ꯍꯩꯕ ꯑꯉꯥꯡꯅꯤ ꯃꯈꯣꯏꯁꯦ ꯍꯩꯁ ꯃꯁꯤ ꯃꯑꯣꯡ ꯑꯃꯅꯤ ꯇꯥꯗ ꯃꯥꯒꯤ ꯃꯇꯧꯁꯤꯒꯤ ꯍꯥꯏꯔꯨꯔꯒꯗꯤ ꯑꯩꯈꯣꯏꯗ ꯑꯃꯨꯛ ꯑꯣꯟꯁꯤꯜꯂꯒ ꯂꯥꯟ ꯁꯥꯔꯛꯀꯗꯣꯏꯔꯥ ꯃꯥꯒꯨꯝꯕ ꯃꯃꯤꯠ ꯀꯥꯛꯇ ꯉꯥꯏꯔꯤꯕ ꯑꯉꯥꯡ ꯑꯃꯅ ꯑꯩꯉꯣꯟꯗ ꯍꯦꯟꯖꯤꯟꯕ ꯌꯥꯕ ꯅꯠꯇꯦ ꯆꯥꯏꯅꯒꯗꯕꯅꯤ ꯇꯥꯗ ꯃꯈꯣꯏꯅꯒ ꯑꯍꯤꯡꯕ ꯑꯩꯈꯣꯏꯗ ꯍꯦꯟꯖꯤꯟꯕ ꯂꯥꯛꯆꯍꯟꯕ ꯌꯥꯕ ꯅꯠꯇꯦ ꯑꯁꯤ ꯍꯥꯏꯔꯒ ꯑꯅꯤꯗꯣ ꯂꯩꯋꯥ ꯇꯤꯟꯋꯥ ꯁꯣꯜꯂꯒ ꯑꯉꯥꯡ ꯑꯗꯨ ꯐꯥꯗꯨꯒꯤ ꯊꯧꯔꯥꯡ ꯑꯃꯨꯛ ꯅꯧꯅꯅ ꯇꯧꯔꯛꯏ ꯑꯉꯥꯡꯗꯨꯁꯨ ꯏꯔꯥꯏ ꯂꯥꯏꯅꯗꯤ ꯂꯦꯝꯅ ꯈꯛ ꯂꯩꯊꯣꯛꯇꯦ ꯃꯥꯏꯕ ꯑꯅꯤꯗꯨꯅ ꯃꯥꯕꯨ ꯂꯥꯛꯅꯈꯤꯕꯗꯧꯅ ꯃꯥꯁꯨ ꯑꯅꯤꯗꯨꯗ ꯑꯣꯟꯁꯤꯜꯂꯒ ꯆꯣꯡꯁꯤꯟꯗꯨꯅ ꯂꯥꯛꯅꯒꯦ ꯈꯜꯂꯤ ꯑꯗꯨꯕꯨ ꯈꯟꯖꯕꯇꯅꯤ ꯃꯥꯏꯕ ꯑꯅꯤꯗꯨꯗꯤ ꯂꯩꯋꯥ ꯇꯤꯟꯋꯥ ꯁꯨꯅ ꯍꯩꯕꯅ ꯑꯉꯥꯡꯗꯨꯅ ꯍꯦꯛꯇ ꯆꯣꯡꯁꯤꯜꯂꯒ ꯂꯟꯗꯥꯕꯗꯤ ꯉꯝꯗꯦ ꯑꯁꯨꯝꯅ ꯇꯧꯔꯤꯉꯩ ꯁꯔꯛ ꯑꯗꯨꯗ ꯅꯥꯁꯤꯛ ꯃꯁꯥꯗꯨ ꯄ꯭ꯔꯦꯛ ꯄ꯭ꯔꯦꯛ ꯂꯥꯎꯅ ꯇꯦꯛꯄꯒꯤ ꯃꯈꯣꯜ ꯇꯥꯔꯛꯏ ꯃꯁꯥꯗꯨ ꯍꯦꯛ ꯇꯦꯛꯄꯒ ꯂꯩꯃꯥꯏꯗ ꯕꯣꯝ ꯂꯥꯎꯅ ꯇꯥꯏ ꯅꯥꯁꯤꯛ ꯃꯈꯣꯡ ꯑꯗꯨꯗ ꯃꯥꯏꯕ ꯑꯅꯤꯗꯣ ꯀꯅꯥ ꯂꯩꯒꯦ ꯍꯥꯏꯗꯨꯅ ꯑꯃꯨꯛꯇ ꯆꯞ ꯃꯥꯟꯅꯅ ꯌꯦꯡꯊꯣꯛꯂꯨꯕ ꯃꯇꯝꯗꯗꯤ ꯀꯅꯥꯁꯨ ꯂꯩꯕ ꯎꯗꯦ ꯅꯥꯁꯤꯛ ꯃꯈꯣꯡ ꯑꯗꯨ ꯏꯍꯥꯡ ꯍꯥꯡꯏ ꯑꯗꯨꯕꯨ ꯀꯗꯣꯝꯗꯒꯤꯅꯣ ꯈꯪꯍꯧꯗꯦ ꯃꯁꯤꯡ ꯊꯤꯉꯝꯗ꯭ꯔꯕ ꯀ꯭ꯋꯥꯛ ꯃꯌꯥꯝ ꯑꯃ ꯄꯥꯏꯁꯤꯜꯂꯛꯂꯒ ꯅꯥꯁꯤꯛꯇꯨꯗ ꯇꯣꯡꯂꯒ ꯍꯧꯅ ꯑꯍꯤꯡ ꯑꯗꯨꯗ ꯂꯥꯛꯇꯨꯅ ꯈꯣꯡꯏ ꯑꯁꯨꯝꯅ ꯇꯧꯕꯗꯨꯗ ꯑꯅꯤꯗꯣ ꯁꯥꯍꯨꯝꯗꯤ ꯐꯪꯂꯦ ꯃꯈꯣꯏꯅ ꯎꯕ ꯐꯪꯗꯕ ꯁꯛꯂꯣꯟ ꯑꯃꯗꯤ ꯃꯥꯏꯈꯨꯝ ꯎꯞꯇꯨꯅ ꯃꯐꯝ ꯑꯗꯨꯗ ꯇꯥꯡꯖꯐꯝ ꯂꯧꯗꯨꯅ ꯂꯩꯔꯦ ꯑꯁꯨꯝꯅ ꯑꯅꯤꯗꯣ ꯀꯣꯌꯦꯡ ꯌꯦꯡꯂꯤꯉꯩ ꯅꯥꯁꯤꯛ ꯃꯁꯥ ꯇꯦꯛꯇꯨꯅ ꯇꯥꯈꯤꯕꯗꯣ ꯁꯥꯐꯨ ꯀꯟꯅ ꯃꯈꯣꯏꯅꯤ ꯇꯝꯅ ꯄꯥꯏꯁꯤꯜꯂꯛꯏ ꯚꯥꯞ ꯑꯣꯏꯍꯧꯗ꯭ꯔꯦ ꯑꯅꯤꯗꯣ ꯑꯗꯨꯝꯅ ꯈꯨꯗꯛ ꯑꯗꯨꯗ ꯇꯧꯔꯛꯀꯅꯤ ꯍꯥꯏꯕꯗꯤ ꯃꯁꯥꯗꯣ ꯊꯩꯗꯣꯛ ꯊꯩꯖꯤꯟ ꯇꯧꯗꯨꯅ ꯈꯖꯤꯛꯇꯐꯥꯎ ꯉꯥꯛꯊꯣꯛꯅꯕ ꯇꯧꯍꯧꯗ꯭ꯔꯦ ꯅꯥꯁꯤꯛ ꯃꯁꯥꯗꯨꯅ ꯑꯅꯤꯗꯨꯒꯤ ꯂꯋꯥꯏ ꯂꯨꯇꯣꯟꯗ ꯄꯥꯜꯂꯦ ꯑꯉꯥꯡꯕꯩꯅ ꯏꯈꯦꯡꯉꯣꯏ ꯊꯤꯡꯕ ꯉꯝꯗꯅ ꯑꯃꯨꯛ ꯖꯣꯔꯣ ꯖꯣꯔꯣ ꯑꯅꯤꯗꯨꯒꯤ ꯂꯥꯏꯕꯛ ꯃꯄꯥꯗꯨ ꯀꯥꯏꯗꯨꯅ ꯆꯦꯟꯊꯔꯛꯑꯦ ꯑꯅꯤꯗꯨ ꯒ꯭ꯌꯥꯟ ꯃꯥꯡꯉꯦ ꯉꯥꯏꯍꯥꯛꯇꯤ ꯑꯗꯨꯝꯅ ꯇꯧꯕꯗꯨꯅ ꯇꯔꯪ ꯃꯥꯂꯪ ꯑꯃꯗ ꯆꯠꯇꯨꯅ ꯅꯥꯛ ꯌꯦꯠꯇ ꯇꯟꯗꯟ ꯃꯌꯥꯝ ꯍꯧꯅꯗꯨꯅ ꯄꯥꯏꯕꯗꯧꯅ ꯇꯧꯏ ꯕꯤꯗꯨꯗꯤ ꯐꯤꯕꯝ ꯈꯔ ꯁꯣꯛꯑꯦ ꯃꯥꯗꯤ ꯃꯅꯥꯇꯣꯟꯁꯨ ꯀꯥꯏꯔꯦ ꯅꯥꯍꯤꯅ ꯋꯥ ꯂꯩꯃꯥꯏꯗ ꯑꯅꯤꯗꯣ ꯇꯥꯗꯨꯅ ꯂꯩ ꯃꯇꯝꯗꯨꯗ ꯑꯣꯟꯅ ꯊꯣꯏꯅ ꯈꯥꯡꯉꯤꯉꯩ ꯈꯨꯕꯥꯛ ꯍꯧꯅ ꯃꯈꯣꯏꯔꯣꯝꯗ ꯑꯣꯟꯁꯤꯜꯂꯒ ꯈꯨꯕ ꯇꯥꯔꯛꯏ ꯑꯗꯨꯒ ꯈꯣꯟꯖꯦꯜ ꯑꯃꯅ ꯃꯁꯛꯇꯤ ꯂꯣꯜꯂꯒ ꯍꯥꯏꯔꯛꯏ ꯌꯦꯡꯒꯦ ꯌꯥꯎꯅ ꯉꯁꯥꯏꯗꯒꯤ ꯌꯦꯡꯕꯅꯤ ꯑꯍꯤꯡꯕꯅ ꯍꯪꯒꯣꯏꯔꯕ ꯃꯐꯝꯁꯤꯗ ꯆꯪꯁꯤꯜꯂꯛꯂꯒ ꯅꯈꯣꯏ ꯑꯅꯤꯅ ꯑꯩꯕꯨ ꯁꯤꯡꯅꯔꯤꯕ ꯄꯂꯦꯝ ꯑꯃ ꯑꯩ ꯑꯃ ꯏꯆꯥꯎ ꯆꯥꯎꯅ ꯂꯩꯔꯤꯉꯩ ꯃꯃꯥ ꯑꯩꯕꯨ ꯁꯤꯡꯅꯗꯨꯅ ꯃꯃꯥ ꯑꯃꯒꯤ ꯃꯊꯥꯗꯒꯤ ꯄꯤꯛꯂꯤꯕ ꯑꯩꯒꯤ ꯏꯆꯥꯕꯨ ꯃꯨꯜꯂꯒ ꯅꯈꯣꯏ ꯑꯅꯤꯅ ꯄꯨꯗꯣꯏꯒ ꯍꯣꯠꯅꯔꯤꯕ ꯑꯍꯤꯡꯕ ꯅꯈꯣꯏꯅ ꯑꯁꯤꯕꯒꯤ ꯃꯔꯟ ꯑꯁꯨꯛ ꯌꯥꯝꯅ ꯄꯥꯝꯂꯤꯕꯁꯤꯕꯨ ꯀꯔꯤꯒꯤꯅꯣ ꯈꯨꯝꯃꯨ ꯅꯆꯤꯟꯗꯣ ꯈꯨꯝꯃꯨ ꯅꯆꯤꯟꯗꯣ ꯄꯥꯟꯗ꯭ꯔꯣ ꯈꯨꯝꯃꯨ ꯍꯤꯡꯂꯤꯉꯩꯗꯁꯨ ꯏꯃꯥ ꯏꯆꯥꯕꯨ ꯅꯈꯣꯏꯅ ꯌꯦꯠꯄ ꯑꯗꯨꯒ ꯑꯃꯨꯛꯁꯨ ꯁꯤꯔ ꯐꯥꯎꯕꯗ ꯅꯈꯣꯏꯅ ꯌꯦꯠꯄꯁꯦ ꯌꯦꯠꯂꯤꯗꯀꯣ ꯐꯔꯦ ꯌꯦꯠꯆꯅꯤꯡꯕꯒꯤ ꯃꯍꯩꯗꯤ ꯅꯈꯣꯏꯅꯤ ꯍꯧꯖꯤꯛ ꯐꯪꯕ ꯇꯥꯏ ꯑꯁꯤ ꯍꯥꯏꯔꯒ ꯅꯨꯄꯤꯁꯤꯅ ꯈꯦꯛꯅ ꯂꯥꯎꯅ ꯅꯣꯛꯂꯦ ꯕꯤꯗꯨ ꯑꯃꯗꯤ ꯁꯅꯥ ꯃꯁꯝ ꯃꯅꯥ ꯆꯞ ꯆꯞ ꯌꯨꯡꯉꯤ
nasik masadugi saina kol du su handre masado tarang ma icha chale makhoi ni di wabana phe lawi matam du da angang macha nupa nupi pareng pareng khut samna duna chahi ani muki lenga maya da leba angang ngak tawai ni tawe yenbi yana nganu pareng pareng chat padona khut ke khusam na duna nasik makhong du deki nok nok duna makhoi ni na leiba mapa du tamna lai angang sing do ikoi koi chin duna ani do amuk laikre ture laija pitak sira ture lengoi pija sira angang sa lamhen bani se kamdong na warak sige nakhoi hayu angang sa aigi chabu thango na len ge thorang ba lusam pairaga chingba ani se lemna di to ngasi ge numita asi harga ngasai ke khonjal tamak taramba nupi do ngasi di charai phi muse nasik masa amadagi thalong na chongthare nupi du ubuda ani do bap tare nasik makhong da lei hainaba mai kanba thawai do asigi nupi sine mama machagi nungsibabu singnari bunoi mama gi thamoi changyeng tawribra phare changyeng tawre haina lawrage adudi changyeng sida ichagi damak mama aidi mai pak ta bayate nakoi anina mai thiba nang batai asi harga nupi duna makhut namana sanagi makhong adu pairaga nasik makhong du tana chinglaga pudugi tawrame matamduda soktuna leiba thawrang heiba biduna leiba sonba cheng maru khara thawai du tamna lange cheng maru khara duna nupi dugi masada thengba matamduda sanagi makhong paiduna chinggi honarambadu aremba tare khongbom khajik handoi nupi dugi thawai du mataw aduda khawtap sai adubu honabati lepte magi matik mai du phudoknaba honare ngasigi numitida mai banise hata de alege chapyungna pungning de lepe magi masada khwaidig asawbasu mai bu bayate mai bu urage hele magi asawbase phudorapa mai bani do mikup na hom singnale nupi sigi thawai sina kaidaro kadabno khanbada khawtap chare singna bayadaba thawai ni sidi khanglakle thawai sinasu haujikti section pirep lawre mai bani sina mongonda kaidaropa mag yaka ingle mai bani dusu makhoi hijaba leiwatinwa kaya tapna tapna sonba hore hijaba leiwatinwa masa ngak thuknaba asumna makhoi humdo lamba panadugi tongnaduna le biduna machinda leiwa ma sole thawai sigi mayai pumba mahi mayai chamnaba thawai sina hujikti maibe biduna soliba leiwa do khajikta oirasu samin phangkhre thawai sina samin hek phangba matomda phuklaunu mangkhre thawai du mathanda nupi dugi thawai duna khangau mangkhrabada kadom chatkhriga iduna koyeng yengjai haibatani kadom da chatkhrabana habdi uhodre thawai dudi kadai da mangkhrabana haiduna machinda murum sone thawai sina hujikti mangkhibado ani du koksai ahingba nisidagi asibu thawai sina singbe hele habisidi masana khangjar biduna sana section si koibani sa udaba phijang amagi marumda soidana ma kadaidano lotuna lerangane sananam khangde duni mahak soidana lerangane saisida nesilaga machi amada hoine aikoine togi khanba thabak sidi mai yan khidra tawriside mamagi thawai-sina manglingi tanjasida machai khunau bise kaktuna pohobuna phagane biduna mukhume aruba neiba ani punchan kibdongna tore ngasidi hoine nangna hari to chume mamagi thawai-sina lamdal lingi macha chemu phana bo honarse asi harga bidu masada loinerpa phijamna saba khadigi khawdudagi brajagi singjang maya machet ma puthore aduga makut pairaga machinda leiwa khara sole asumna leiwa to hek sonbaga brajagi maya duna mokhoi ikoi ko chunduna leiba angang chingdu onsilaga brajagi singjang do ulai adumna tawbudagi angang mayam do mafam maduda leiba ngamdraduna wa launa o khongga yujikti kablakle wa launa o khongnani kapaklidu brajagi singjang mayam ase tugi mayai na ngomkhiduna angang mayam do turel khongbalom da kumlakle aduga charut habung marak aduda lotkre sumna tagi lehoriba angang haibabu mamagi macha naitom aduda ngai hore adubu angang adu muklaga
ꯃꯈꯣꯏ ꯑꯅꯤꯒꯤ ꯃꯥꯡꯗ ꯇꯨꯃꯤꯟ ꯂꯦꯞꯇꯨꯅ ꯂꯩ ꯆꯦꯟꯁꯨ ꯆꯦꯟꯗꯦ ꯃꯆꯤꯁꯨ ꯂꯦꯡꯗꯦ ꯑꯉꯥꯡ ꯑꯗꯨꯁꯨ ꯐꯤꯕꯝ ꯑꯃ ꯁꯦꯝꯃꯤ ꯇꯟꯖꯥꯕꯨ ꯐꯪꯉꯗꯤ ꯃꯥꯏꯕꯅꯤꯁꯤꯒꯤ ꯀ꯭ꯔꯥꯡ ꯂꯤꯠꯀꯦ ꯈꯜꯂꯦ ꯂꯤꯠꯄꯨ ꯂꯤꯠꯂꯕꯗꯤ ꯃꯈꯣꯏ ꯑꯅꯤꯒꯤ ꯌꯥꯏꯕꯤ ꯊꯋꯥꯏꯁꯦ ꯃꯥꯡꯂꯒꯗꯕꯅꯤ ꯑꯗꯨꯅ ꯑꯉꯥꯡ ꯑꯗꯨꯅꯁꯨ ꯂꯤꯠꯇꯨꯒꯤ ꯐꯤꯕꯝ ꯁꯦꯝꯗꯨꯅ ꯂꯩꯈ꯭ꯔꯦ ꯑꯉꯥꯡꯗꯨꯅ ꯇꯨꯃꯤꯟ ꯃꯣꯡ ꯍꯥꯗꯅ ꯇꯨꯃꯤꯟꯅ ꯂꯩꯕꯗꯨ ꯎꯔꯒ ꯃꯥꯏꯕꯅꯤꯗꯣ ꯅꯨꯡꯉꯥꯏꯕ ꯐꯥꯎꯏ ꯃꯁꯤ ꯂꯦꯡꯗꯅ ꯂꯩꯔꯦ ꯑꯩꯈꯣꯏꯒꯤ ꯊꯕꯛꯄꯨ ꯍꯦꯟꯅ ꯑꯗꯨꯝ ꯂꯥꯏꯊꯣꯛꯍꯜꯂꯦ ꯕꯤꯗꯨꯅ ꯃꯈꯥ ꯇꯥꯔꯦ ꯃꯃꯥꯁꯨ ꯂꯩꯇ꯭ꯔꯦ ꯃꯆꯥꯁꯤ ꯈꯛꯇ ꯉꯥꯏꯔꯦ ꯍꯣꯏꯅꯦ ꯇꯥꯗ ꯇꯥꯡꯅ ꯐꯪꯕ ꯇꯟꯖꯥꯅꯦ ꯏꯄꯥ ꯏꯄꯨꯒꯤ ꯑꯍꯨꯝꯂꯛ ꯇꯟꯖꯥ ꯄꯤꯕꯗꯧꯅ ꯑꯅꯤꯁꯨꯕ ꯇꯟꯖꯥꯁꯤ ꯐꯪꯂꯤꯕ ꯇꯟꯖꯥꯁꯦ ꯍꯟꯗꯛꯃꯨꯛꯇꯤ ꯃꯥꯡꯍꯜꯂꯔꯣꯏꯁꯦ ꯏꯅꯥꯎꯅ ꯍꯥꯏꯕꯗꯨ ꯆꯨꯝꯃꯤ ꯂꯦꯝꯅ ꯇꯣꯛꯄ ꯌꯥꯗꯦꯀꯣ ꯍꯧꯖꯤꯛꯇꯤ ꯑꯉꯥꯡꯗꯣ ꯍꯧꯖꯤꯛꯇꯤ ꯃꯈꯣꯏ ꯑꯅꯤ ꯆꯪꯗꯨꯅ ꯐꯥꯗꯨꯒꯤ ꯑꯃꯨꯛ ꯊꯧꯔꯥꯡ ꯇꯧꯔꯛꯏ ꯑꯉꯥꯡꯗꯨ ꯃꯥꯒꯤ ꯆꯐꯨꯗꯨꯗ ꯃꯨꯟꯅ ꯌꯦꯡꯉꯤ ꯃꯥꯒꯤ ꯆꯐꯨꯗꯣ ꯂꯝꯕꯤ ꯅꯥꯀꯟꯗꯨꯗ ꯃꯆꯤ ꯂꯦꯡꯗꯅ ꯂꯩꯔꯝꯕꯅꯤ ꯑꯗꯨꯕꯨ ꯉꯥꯏꯍꯥꯛ ꯃꯆꯤ ꯂꯦꯡꯗꯅ ꯂꯩꯔꯝꯕꯗꯒꯤ ꯑꯉꯥꯡ ꯑꯗꯨꯅ ꯃꯃꯤꯠꯇꯨꯅ ꯈꯖꯤꯛ ꯍꯦꯛ ꯌꯦꯡꯂꯨꯕ ꯃꯇꯝꯗꯨꯗ ꯇꯨꯃꯤꯟ ꯂꯩꯃꯥꯏꯗ ꯂꯩꯔꯝꯕ ꯆꯐꯨꯗꯣ ꯎꯔꯨ ꯎꯪꯂꯛꯏ ꯆꯐꯨꯗꯨ ꯌꯥꯝ ꯀꯟꯅ ꯎꯔꯨ ꯎꯪꯕ ꯍꯧꯔꯛꯏ ꯑꯀꯟꯕ ꯁꯥꯐꯨ ꯑꯃꯒ ꯂꯣꯏꯅꯅ ꯑꯗꯨꯝꯅ ꯎꯪꯕ ꯍꯧꯕꯒ ꯇꯨꯔꯦꯜꯂꯣꯝꯗꯒꯤ ꯎꯟ ꯄꯨꯕ ꯅꯨꯡꯁꯤꯠꯅ ꯃꯥꯏꯀꯩ ꯁꯂꯥꯏ ꯈꯪꯗ ꯁꯤꯜꯂꯛꯏ ꯑꯍꯤꯡ ꯑꯗꯨꯗ ꯎꯔꯤ ꯋꯥꯎꯔꯤꯕ ꯍꯦꯟꯒꯠꯂꯦ ꯂꯩꯆꯤꯟ ꯊꯥꯕꯗꯧꯅꯁꯨ ꯇꯧꯏ ꯉꯥꯏꯍꯥꯛꯀꯤ ꯃꯤꯀꯨꯞꯇꯨꯗ ꯃꯈꯣꯏ ꯑꯅꯤꯅ ꯂꯩꯔꯤꯕ ꯃꯄꯥꯗꯨꯗ ꯇꯨꯔꯦꯜꯗꯒꯤ ꯏꯁꯤꯡ ꯃꯅꯤꯜ ꯀꯥꯕ ꯍꯦꯟꯒꯠꯂꯛꯄ ꯃꯥꯏꯀꯩ ꯑꯗꯣꯝꯗ ꯂꯩꯆꯤꯟ ꯀꯨꯡꯅ ꯊꯥꯕ ꯍꯦꯟꯖꯤꯜꯂꯦ ꯂꯩꯆꯤꯟ ꯀꯨꯡꯅ ꯊꯥꯡꯕ ꯍꯧꯔꯛꯄꯗꯨꯅ ꯍꯧꯖꯤꯛꯇꯤ ꯇꯨꯔꯦꯜ ꯃꯄꯥ ꯑꯃꯗꯤ ꯅꯥꯁꯤꯛ ꯃꯈꯣꯡ ꯑꯗꯣꯝꯗ ꯀꯔꯤ ꯂꯩꯒꯦ ꯍꯥꯏꯕꯗꯨ ꯎꯔꯝꯗꯦ ꯃꯥꯏꯕ ꯃꯁꯦꯟ ꯑꯅꯤꯗꯨꯐꯥꯎ ꯎꯅꯗ꯭ꯔꯦ ꯂꯩꯆꯤꯟꯗꯨ ꯀꯨꯡꯅ ꯊꯥꯕ ꯍꯦꯟꯃꯟꯈꯤꯕꯅ ꯀꯗꯣꯝꯗꯒꯤ ꯈꯪꯍꯧꯗꯅ ꯑꯗꯨꯛ ꯊꯨꯅ ꯐꯤꯕꯝ ꯑꯗꯨ ꯁꯥꯊꯤꯅ ꯍꯣꯡꯂꯛꯂꯤꯕꯅꯣ ꯈꯪꯗꯦ ꯑꯅꯤꯗꯨ ꯀꯧꯅꯩ ꯃꯁꯛꯇꯤ ꯎꯅꯗ꯭ꯔꯁꯨ ꯕꯤꯗꯨꯅ ꯏꯅꯥꯎ ꯁꯅꯥ ꯇꯥꯗ ꯑꯅꯤꯗꯨ ꯑꯋꯥꯏ ꯑꯈꯨꯝ ꯇꯧꯅꯔꯦ ꯀꯔꯤꯅꯣ ꯇꯧꯔꯤꯁꯤꯕꯨ ꯇꯥꯗ ꯈꯪꯗ꯭ꯔꯦ ꯇꯥꯗ ꯂꯩꯆꯤꯟ ꯀꯨꯡꯅ ꯊꯥꯔꯤꯁꯤꯕꯨ ꯑꯍꯤꯡꯁꯤꯗ ꯅꯣꯡꯉꯥꯟꯒꯗꯕꯁꯨ ꯐꯅ ꯌꯥꯝ ꯋꯥꯠꯂꯦ ꯑꯗꯨꯅꯤꯅꯦ ꯇꯧꯔꯤꯁꯤꯕꯨꯉꯣ ꯀꯔꯤꯝꯇ ꯎꯈꯤꯗ꯭ꯔꯦ ꯇꯧꯔꯤꯁꯦ ꯆꯠꯂꯧꯕꯅ ꯐꯔꯦ ꯇꯥꯗ ꯂꯩꯆꯤꯟ ꯀꯨꯡꯅꯒ ꯊꯥꯔꯦ ꯑꯩꯈꯣꯏꯒꯤ ꯊꯧꯁꯦ ꯁꯣꯏꯗꯅ ꯀꯥꯏꯔꯅꯤ ꯑꯁꯨꯝꯅꯅꯤꯗꯣ ꯃꯁꯛꯇꯤ ꯎꯗ ꯋꯥꯔꯤ ꯋꯥꯇꯥꯏ ꯁꯥꯟꯅꯔꯝꯃꯤ ꯃꯈꯣꯏꯅ ꯌꯥꯜꯂꯛꯂꯤꯕ ꯈꯥꯎ ꯑꯗꯨꯗ ꯇꯣꯔꯆ ꯂꯥꯏꯠ ꯑꯃꯃꯝꯗꯤ ꯂꯣꯏꯅꯔꯛꯄꯅꯤ ꯇꯣꯔꯆ ꯂꯥꯏꯠꯇꯣ ꯀꯥꯞꯄꯤ ꯑꯀꯣꯏꯕꯗꯨꯗ ꯑꯗꯨꯕꯨ ꯂꯩꯆꯤꯜ ꯀꯨꯡꯅ ꯊꯥꯕꯗꯨꯅ ꯑꯀꯣꯏꯕꯗꯨꯗ ꯀꯔꯤ ꯂꯩꯒꯦ ꯍꯥꯏꯕꯗꯣ ꯁꯨꯡꯎ ꯎꯈꯤꯗ꯭ꯔꯦ ꯑꯁꯨꯝꯅ ꯑꯃꯝꯕꯗꯨꯗ ꯇꯣꯔꯆ ꯂꯥꯏꯠꯇꯣ ꯀꯥꯞꯂꯤꯉꯩ ꯇꯟꯖꯥ ꯑꯗꯨꯗ ꯅꯨꯄꯤꯗꯨꯒꯤ ꯃꯈꯣꯜ ꯇꯥꯔꯛꯏ ꯀꯨꯝꯍꯩ ꯅꯨꯡꯉꯥꯏꯅꯤ ꯉꯁꯤꯗꯤ ꯀꯨꯏꯔꯦ ꯀꯨꯝꯍꯩ ꯌꯦꯡꯈꯤꯗꯕ ꯉꯁꯤꯗꯤ ꯏꯃꯤꯠ ꯄꯦꯟꯅ ꯀꯨꯝꯍꯩ ꯌꯦꯡꯉꯒꯦ ꯌꯦꯡꯗꯅꯗꯤ ꯇꯣꯛꯂꯣꯏ ꯀꯨꯝꯍꯩ ꯌꯦꯡꯒꯦ ꯀꯨꯝꯍꯩ ꯅꯨꯡꯉꯥꯏꯅꯤꯗ ꯑꯁꯤ ꯍꯥꯏꯔꯒ ꯅꯨꯄꯤꯗꯨꯅ ꯃꯊꯟꯇ ꯈꯦꯛꯂ ꯂꯥꯎꯅ ꯅꯣꯛꯂꯛꯏ ꯅꯣꯛꯄꯒꯤ ꯃꯈꯣꯜꯗꯨꯅ ꯑꯀꯣꯏꯕꯗꯨ ꯅꯤꯜꯂꯦ ꯍꯦꯛ ꯇꯥꯔꯨꯕ ꯃꯇꯝꯗ ꯇꯨꯔꯦꯜ ꯋꯥꯡꯃꯔꯣꯝꯗꯒꯤ ꯉꯥꯡꯂꯛꯄ ꯃꯥꯟꯕꯗꯧꯅꯁꯨ ꯇꯧꯏ ꯑꯀꯣꯏꯕꯗꯨꯗ ꯅꯨꯄꯤꯗꯨꯒꯤ ꯃꯈꯣꯜꯇꯅꯤ ꯅꯤꯜꯂꯤꯕ ꯑꯅꯤꯗꯣ ꯑꯃꯝꯕ ꯑꯃꯗꯤ ꯂꯩꯆꯤꯟ ꯀꯨꯡꯅ ꯊꯥꯕ ꯃꯔꯛ ꯑꯗꯨꯗ ꯅꯨꯄꯤꯗꯨꯅ ꯀꯗꯥꯏꯗꯒꯤ ꯉꯥꯡꯂꯛꯂꯤꯕꯅꯣ ꯍꯥꯏꯗꯨꯅ ꯇꯥꯏ ꯑꯅꯤꯗꯣ ꯇꯣꯔꯆ ꯂꯥꯏꯠꯇꯨ ꯆꯦꯠꯅ ꯈꯨꯄꯥꯏ ꯆꯦꯠꯅ ꯄꯥꯏ ꯀꯔꯤꯅꯣꯃ ꯁꯣꯏꯗꯅ ꯇꯧꯔꯛꯀꯗꯕ ꯃꯥꯟꯕꯒꯤ ꯁꯥꯃꯤꯟ ꯃꯁꯥꯗ ꯅꯤꯡꯖꯤꯡ ꯃꯥꯡꯖꯤꯡ ꯐꯥꯎꯕ ꯍꯧꯔꯛꯂꯦ ꯅꯨꯄꯤꯗꯨꯅ ꯑꯃꯝꯕꯗꯨꯗ ꯁꯣꯔꯣ ꯆꯠꯄ ꯃꯥꯟꯕꯒꯤ ꯃꯈꯣꯜ ꯇꯥꯔꯛꯏ ꯀꯔꯤꯒꯨꯝꯕꯗꯅ ꯅꯨꯡꯁꯤꯠ ꯁꯤꯠꯄꯒꯤ ꯇꯥꯟꯊꯥꯗ ꯅꯥꯁꯤꯛ ꯃꯁꯥꯗꯣ ꯇꯦꯛꯊꯕ ꯃꯈꯩ ꯍꯥꯏꯅ ꯍꯨꯝꯅ ꯃꯅꯤꯡ ꯃꯈꯥ ꯇꯝꯅ ꯁꯥꯟꯅꯕ ꯃꯥꯟꯕꯒꯤ ꯃꯈꯣꯜ ꯇꯥꯔꯛꯏ ꯑꯁꯨꯝꯅ ꯇꯧꯔꯝꯂꯒ ꯑꯃꯨꯛ ꯃꯤꯠꯅ ꯀꯨꯞꯄꯗ ꯄꯨꯡꯆꯤꯛ ꯆꯤꯛꯈ꯭ꯔꯦ ꯃꯥꯏꯕ ꯑꯅꯤꯗꯣ ꯃꯤꯠ ꯂꯥꯎꯊꯣꯛꯀꯩ ꯇꯣꯔꯆ ꯂꯥꯏꯠꯇꯨ ꯀꯥꯞꯇꯨꯅ ꯌꯦꯡꯉꯤ ꯑꯁꯨꯝꯅ ꯀꯥꯞꯂꯤꯉꯩ ꯇꯟꯖꯥꯗꯨꯗ ꯑꯃꯨꯛ ꯎꯁꯥ ꯊꯥꯗꯣꯛꯄ ꯃꯥꯟꯕꯒꯤ ꯃꯈꯣꯜ ꯑꯃꯨꯛ ꯇꯥꯔꯛꯏ ꯅꯥꯁꯤꯛ ꯃꯈꯣꯡ ꯑꯗꯨꯗ ꯀꯅꯥꯅꯣꯃ ꯆꯪꯁꯤꯜꯂꯛꯂꯒ ꯈꯨꯠꯇ ꯆꯤꯡꯖꯪ ꯄꯥꯏꯗꯨꯅ ꯌꯥꯟꯕ ꯍꯧꯔꯛꯂꯦ ꯑꯗꯨꯝꯅ ꯍꯧꯈ꯭ꯔꯕ ꯃꯈꯣꯜ ꯑꯗꯨ ꯇꯥꯔꯕ ꯃꯇꯨꯡ ꯀꯗꯣꯝꯗꯒꯤꯅꯣ ꯈꯪꯍꯧꯗꯦ ꯃꯥꯏꯕ ꯑꯅꯤꯗꯨ ꯇꯝꯅ ꯅꯥꯁꯤꯛ ꯃꯆꯥ ꯆꯥꯎꯈ꯭ꯔꯕ ꯑꯃꯅ ꯃꯥꯏꯕ ꯑꯅꯤꯗꯨꯒꯤ ꯃꯀꯣꯛ ꯃꯄꯥꯗ ꯀꯟꯅ ꯑꯀꯟꯕ ꯁꯥꯐꯨ ꯑꯃꯒ ꯂꯣꯏꯅ ꯇꯥꯔꯛꯂꯝꯃꯤ ꯀꯣꯛꯇꯨꯗ ꯄꯥꯟꯕꯅ ꯃꯔꯝ ꯑꯣꯏꯔꯒ ꯑꯅꯤꯗꯣ ꯇꯔꯪ ꯃꯔꯪ ꯆꯠꯂꯦ ꯂꯩꯃꯥꯏꯗ ꯎꯍꯩ ꯑꯃꯨꯟꯕ ꯀꯦꯟꯕꯗꯧꯅ ꯄꯣꯞ ꯍꯥꯏꯗꯨꯅ ꯃꯀꯣꯛꯇꯨ ꯄꯥꯏ ꯃꯈꯨꯠꯇ ꯄꯥꯏꯕ ꯇꯣꯔꯆ ꯂꯥꯏꯠꯁꯤꯡꯗꯨꯁꯨ ꯂꯩꯃꯥꯏꯗꯨꯗ ꯇꯥꯔꯒ ꯂꯩ
ꯇ꯭ꯔꯣꯁ ꯂꯥꯏꯠꯇꯨ ꯃꯉꯥꯜꯗꯨꯅ ꯑꯀꯣꯏꯕꯗꯨꯗ ꯀꯥꯞꯂꯒ ꯂꯩ ꯂꯩꯆꯤꯜ ꯀꯨꯡꯅ ꯊꯥꯗꯨꯅ ꯂꯩꯕ ꯃꯔꯛꯇ ꯃꯩꯉꯥꯜꯗꯨꯗꯤ ꯂꯥꯟꯖꯗꯕ ꯃꯒꯨꯝ ꯁꯟꯗꯣꯛꯇꯨꯅ ꯂꯩꯍꯧꯔꯤ ꯑꯅꯤꯗꯣ ꯃꯀꯣꯛꯇꯣ ꯀꯥꯏꯔꯦ ꯏꯗꯣ ꯇꯞ ꯇꯞ ꯂꯥꯎꯅ ꯂꯩꯃꯥꯏꯗ ꯇꯥꯔꯦ ꯑꯅꯤꯗꯣ ꯑꯣꯟꯅ ꯊꯣꯏꯅ ꯅꯥꯁꯤꯛ ꯃꯁꯥ ꯀꯟꯕꯅ ꯁꯥꯐꯨ ꯑꯃꯒ ꯂꯣꯏꯅꯅ ꯊꯥꯔꯛꯈꯤꯕꯗꯨꯒꯤ ꯆꯩꯅꯥꯈꯣꯜ ꯑꯗꯨ ꯈꯥꯡꯂꯤ ꯑꯁꯨꯝꯅ ꯑꯣꯟꯅ ꯊꯣꯏꯅ ꯈꯥꯡꯉꯤꯉꯩ ꯅꯨꯄꯤꯗꯨꯒꯤ ꯈꯣꯟꯖꯦꯜꯗꯨꯅ ꯍꯥꯏꯔꯛꯏ 이마기 붕어 눅시바 이빨이 나와 짜우다바 이만 히덴다 라이바 이짜부 강팔다 뿌락라가 나우숨 이세이 삭두나 나우템 라게 라오 tuре laija irai irau kholse ichagi tumba kairani awa huijong langamani ichadi ahingse tumhu yarmar lawo imana nangbu them lage lawo hingchabi gi hidenda nausum lage lawo fattabi namani mi na hainare namai gi nasik makhong mapase hingchabi gi hideni miyam na hainare namai di minungsi chawbini hingchabi natiye इचागी दमा हिंचाबी की शकलो इमा न लांखी बने इमा की पारी असी हायरगा नुपीदुगी थवाइदुना सनागी मखोंग नामदो ताप लाउना पाए अदुगा लंबी लमजाउदुदा सोर सोर लाक्तुना चिंगलगा नासिक मखोंगदो तमना पुई चेगाय अमदी नुंगाय मरक अदुदा मसादो इहिंग नाहिंग सारे मसादो तरंग मालंगमा इचत चले नुपीदुगी थवाइदुना मनिंग तमना माबो पुनिंगबा माइकैदु पूरी माहक्ति अनाबगी चेनाखोल मरक अदुदा मसादो वाबना तप तारे मसादो नहेब अमसु यावरे असुमना सनादो सोरो सोरो लाक्तुना चिंगलगा नासिकतुगी खरा वांगु मसादुदा मंगक्समदा उरी वारिना लागतुना यालगा थमे सना मसादो वखल चिंगमांग मांगले माक मसादा कैदौरिगे हाबसे माक मसादा करिमता खंगलमदे समिन खजिकता पाव फावरमदे वाबना तप तार भक्सांग पोलांगदुदा नुंसितना सिलकपदा केनगदबगी ngaiduna leirba akangbu una amaga pangka oi nungchitna sitpada masado lengling chale makhong du tharak tharak yalaga le yamna kana uri waridna lakshin badi oidre somdana bidudu masado sena khulmarakta ona thoina khanglam badi khara wakhal tarakpadongna tawe wakhal khara lakpa tanja aduda biduna amambaduda koikau kowe sana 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 nangbu kaida lege मकुक असोकपदा अमुक पाए मखुत्ता अंगांग खिंग पकले हाबगी मसादा फावरबदुददि मागुमना सनासु अवाब इपाकता तारमगद्र खले बिदुना मसादो चिंगनब सुम हेकले माकसु मसादो कया लेंगम सांगमदन लेबदि लेमाइदुदगी याम वान हगुच्चदुगी थौरांग तौरे असुमना तौरिंगे अंगांग अमगी मखोल नकना ताय अंगांग अदुना उदे चावगा खोंगनांगनी मना पुंगबा हैनौनी ते ते तेनावा कशांपा की तेनावा हैनौ न मुल्लगा तेनावा न हरावी उ असी हारगा अंगांग अदुना खुबा खुदुना हौना नोय अंगांग दु हराउबा नुंगाइबा फोंतोकलिबनि इसाई अदु सक्तुना मरमदि अंगांग सिगी ममाना सनाबु उथक अदुदि यालगा थंबगी दमंगने अंगांग दु खुबा खु वा वा लाउना खेंगना लाउना नोय करिगुंबदना अंगांगी खोंजी मखोलसु ताय उचेन चेंदुना लेचिल नुंफाई थांगबा मरक अदुदा सेलगा सानबदौना मानबगुमसु तवे अमतदि उब नते अंगांगदुगी ममाना इचागिनी इमाना तौरिबा सिंगसे इमा इचागी मरकता येटके थौरांग अमता इमाना लेमना तोकना इमागी बुंगो नुंसिबा संजेन संगा ngमद्रिबा नरुप लोइसिंगा लोइनना पांगदबा अयंबा माइबसे इचाना तौनिबा ननिंग तौजरो कांग्रुम मफोल थोकपगुम थोअल्लो इमागी बुंगो करी येंगली असुमना नुपीदुगी खोंजलदुना तुरेल खोंबालदु तमना लाउरे असुमने ममादुन हाइबगा अंगांगदुदा मागा लोइनबा सोइरेन अतैदुगा माइबा बिदुबु हातनबा थौरांग तौदोरे कदोमदगिनो खंगौदे नुंसित अकनबमा सिलक्तुना कुंगना थांगलंबा लेचिल नुंफाइसिंदो अमु नंगौररोय मतागु हुमदोखरे थाजा मचत की थबल सिथरकवा फाइल की थाजदो लेचिल थांगलबा अतिया मरकता लोलंबदगी मसिक मंगाल फुदोरले मचित मकाई ओइरमबदगी थबलदो हौजिक्ति मेरा थागी मपुंग फारबा पुनिमागा पांकक ओय ताइबुंग पानगी अमंबा पुंबा कोहलगी हाइबगी मतागु मयाई पुंबा गांथोरकले लेचिल पक्त्रबा अतियादा महाक मंगाइरे हाइदुना तगुप तरिंग गानबा थौन चाक लिसिंग मरकता गांथोइदे तुरेल खोंबालदो इरंग लंगना उरी बिदुसु अकोइबदुदा
ꯀꯔꯤ ꯂꯩꯔꯤ ꯍꯥꯏꯗꯨꯅ ꯀꯣꯌꯦꯡ ꯌꯦꯡꯉꯤ ꯌꯥꯝ ꯃꯌꯦꯛ ꯁꯦꯡꯅ ꯉꯁꯤꯒꯤ ꯑꯍꯤꯡꯁꯦ ꯑꯌꯨꯛ ꯅꯨꯡꯊꯤꯜꯒꯨꯝꯅ ꯉꯥꯜꯂꯔꯤ ꯕꯤꯗꯨ ꯁ꯭ꯋꯥꯏ ꯂꯥꯎꯏ ꯁꯅꯥꯅ ꯉꯛꯁꯝꯗ ꯊꯧꯔꯤ ꯊꯨꯔꯒ ꯅꯥꯁꯤꯛ ꯃꯁꯥ ꯑꯃꯗ ꯌꯥꯟꯊꯔꯒ ꯂꯩꯔꯝꯕꯗꯨ ꯎꯔꯦ ꯅꯥꯁꯤꯛ ꯃꯁꯥ ꯑꯃꯗꯅ ꯅꯨꯄꯤꯗꯨꯒꯤ ꯊꯋꯥꯏꯗꯨꯅ ꯃꯈꯣꯡ ꯌꯥꯟꯊꯔꯒ ꯇꯣꯞꯅ ꯐꯝꯂꯒ ꯂꯩꯕꯗꯣ ꯑꯁꯨꯝꯅ ꯇꯧꯔꯝꯕꯗꯨ ꯎꯕꯗ ꯕꯤꯗꯨ ꯂꯋꯥꯏ ꯂꯨꯇꯣꯟ ꯁꯥꯠꯂꯦ ꯁꯅꯥ ꯁꯅꯥ ꯇꯥꯕ꯭ꯔꯣ ꯑꯩꯅ ꯀꯧꯔꯤꯕꯁꯦ ꯑꯁꯤ ꯍꯥꯏꯔꯒ ꯀꯣꯏꯂꯥꯎ ꯂꯥꯎꯏ ꯑꯗꯨꯕꯨ ꯁꯅꯥꯗꯤ ꯃꯤꯅ ꯀꯧꯕ ꯂꯥꯡꯕ ꯇꯥꯈꯤꯗ꯭ꯔꯦ ꯁꯤꯔꯝꯗꯥꯏꯒꯤ ꯊꯔꯥꯛ ꯊꯔꯥꯛ ꯌꯥꯜꯂꯒ ꯂꯩꯔꯤ ꯑꯗꯨꯃꯛ ꯅꯨꯄꯤꯅ ꯅꯣꯛꯂꯤ ꯈꯦꯛ ꯂꯥꯎꯅ ꯀꯧ ꯀꯧ ꯇꯥꯔꯣꯏꯌꯦ ꯃꯥꯗꯤ ꯃꯅꯥ ꯄꯪꯂꯕꯅꯤ ꯀꯣꯛꯇ ꯁꯟꯊꯤ ꯍꯥꯜꯂꯕꯅꯤ ꯄꯦꯡ ꯆꯣꯏꯔꯕꯅꯤ ꯍꯟꯖꯤꯟ ꯍꯟꯖꯤꯟ ꯅꯪꯅ ꯀꯧꯔꯤꯗꯣ ꯇꯟꯗ꯭ꯔꯣ ꯀꯔꯤꯁꯨ ꯀꯥꯟꯅꯕ ꯐꯪꯂꯣꯏꯗꯕꯗ ꯑꯁꯤ ꯍꯥꯏꯔꯒ ꯑꯃꯨꯛꯁꯨ ꯃꯊꯟꯇ ꯅꯣꯛꯏ ꯕꯤꯗꯨ ꯍꯧꯖꯤꯛꯇꯤ ꯃꯁꯥ ꯈꯪꯂꯦ ꯃꯥꯅ ꯐꯅ ꯃꯇꯝ ꯆꯪꯅ ꯃꯍꯩ ꯃꯁꯤꯡ ꯀꯌꯥ ꯇꯝꯖꯔꯕꯁꯨ ꯐꯠꯇ꯭ꯔꯕ ꯊꯋꯥꯏꯁꯤꯒꯤ ꯃꯐꯝꯗꯗꯤ ꯃꯍꯤ ꯃꯌꯥꯏ ꯆꯝꯗꯨꯅ ꯄꯨꯝꯅꯃꯛ ꯑꯔꯦꯝꯕꯗ ꯇꯥꯏ ꯀꯥꯟꯅꯐꯝ ꯂꯩꯇꯦ ꯉꯁꯤꯗꯤ ꯃꯥ ꯃꯃꯤꯠꯇ ꯁꯪꯁꯪꯅ ꯎꯔꯦ ꯐꯠꯇ꯭ꯔꯕ ꯊꯋꯥꯏꯁꯤꯒꯤ ꯇꯧꯕ ꯉꯝꯕ ꯃꯇꯤꯛ ꯃꯌꯥꯏꯁꯦ ꯃꯍꯥꯛ ꯇꯨꯃꯤꯟꯅ ꯂꯩꯔꯁꯨ ꯋꯥꯈꯜ ꯀꯟꯕ ꯍꯧꯔꯦ ꯀꯝꯗꯧꯅ ꯁꯅꯥꯕꯨ ꯅꯨꯄꯤꯁꯤꯒꯤ ꯃꯈꯨꯠꯇꯒꯤ ꯀꯟꯒꯅꯤ ꯀꯔꯤꯒꯨꯝꯕ ꯀꯟꯕ ꯉꯝꯍꯧꯗ꯭ꯔꯒꯅ ꯀꯝꯗꯧꯕ ꯑꯗꯨꯒ ꯑꯃꯨꯛ ꯅꯨꯄꯤꯁꯤꯅ ꯃꯉꯣꯟꯗ ꯀꯩꯗꯧꯔꯛꯄ ꯈꯜꯂꯤ ꯃꯐꯝ ꯑꯁꯤ ꯊꯥꯗꯣꯛꯇꯨꯅ ꯊꯋꯥꯏ ꯍꯤꯡꯅꯕ ꯆꯦꯜꯂꯒꯁꯨ ꯍꯛꯆꯥꯡꯒꯤ ꯑꯣꯏꯕ ꯐꯤꯕꯝꯁꯤꯗ ꯃꯉꯝ ꯁꯥꯜꯂꯔꯣꯏ ꯑꯃꯔꯣꯝꯗ ꯄꯨꯟꯅ ꯂꯥꯛꯃꯤꯟꯅꯕ ꯑꯃꯁꯦ ꯍꯨꯟꯗꯣꯛꯂꯝꯂꯒ ꯃꯍꯥꯛ ꯃꯊꯟꯇ ꯀꯔꯝꯅ ꯃꯐꯝꯁꯦ ꯊꯥꯗꯣꯛꯇꯨꯅ ꯆꯠꯀꯅꯤ ꯑꯁꯨꯝꯅ ꯈꯟꯖꯥꯟꯅꯔꯤꯉꯩ ꯇꯨꯡꯂꯣꯝꯗꯒꯤ ꯁꯣꯏꯔꯦꯟ ꯈꯔꯅ ꯆꯪꯁꯤꯜꯂꯛꯂꯒ ꯕꯤꯗꯨꯒꯤ ꯃꯈꯣꯡ ꯃꯈꯨꯠꯇ ꯎꯔꯤ ꯋꯥꯔꯤꯅ ꯄꯨꯟꯁꯤꯜꯂꯒ ꯁꯠ ꯂꯥꯎꯅ ꯃꯈꯣꯏ ꯑꯍꯨꯝ ꯃꯔꯤ ꯆꯪꯗꯨꯅ ꯅꯥꯁꯤꯛ ꯃꯈꯣꯡ ꯑꯃꯗ ꯊꯧꯔꯤꯅ ꯃꯆꯤ ꯂꯦꯡꯗꯅꯕ ꯍꯥꯏꯗꯨꯅ ꯄꯨꯜꯂꯒ ꯊꯝꯃꯤ ꯕꯤꯗꯨ ꯂꯋꯥꯏ ꯁꯥꯠꯂꯦ ꯀꯔꯝꯕ ꯁꯔꯛꯇ ꯄꯨꯟꯁꯤꯟꯈꯤꯕꯅꯣ ꯍꯥꯏꯕ ꯃꯥ ꯈꯪꯍꯧꯗ꯭ꯔꯦ ꯋꯥꯈꯜꯒ ꯆꯦꯃꯥꯡ ꯃꯥꯡꯉꯦ ꯀꯔꯤꯝꯇ ꯍꯣꯏ ꯃꯥꯏ ꯍꯥꯏꯕ ꯅꯪꯍꯧꯗꯦ ꯕꯤꯗꯨ ꯀꯔꯤꯕꯨ ꯍꯥꯏꯔꯨꯒꯅꯤ ꯑꯍꯤꯡꯕ ꯐꯥꯎ ꯉꯥꯡꯅꯕ ꯌꯥꯗ꯭ꯔꯕ ꯃꯇꯝꯁꯤꯗ ꯑꯁꯤꯕ ꯊꯋꯥꯏꯁꯤꯡꯁꯤꯗ ꯋꯥꯈꯜ ꯇꯥꯃꯤꯟꯅꯅꯕ ꯀꯔꯤ ꯍꯥꯏꯔꯨꯅꯤ ꯈꯨꯗꯤꯡꯃꯛ ꯑꯔꯦꯝꯕ ꯉꯥꯛꯅꯤ ꯄꯨꯜꯂꯤꯕ ꯊꯧꯔꯤꯗꯣ ꯅꯥꯟꯊꯣꯛꯇꯨꯅ ꯆꯠꯅꯕ ꯀꯟꯅ ꯍꯣꯠꯅꯖꯩ ꯑꯗꯨꯕꯨ ꯐꯅꯃꯛ ꯃꯁꯥꯅ ꯃꯨꯛꯆꯔꯁꯨ ꯄꯨꯜꯂꯤꯕ ꯎꯔꯤ ꯋꯥꯔꯤꯅ ꯑꯀꯟꯕ ꯀꯣꯡꯒꯣꯏ ꯊꯧꯔꯤ ꯑꯃꯗꯒꯤ ꯍꯦꯟꯅ ꯁꯛꯂꯣꯟ ꯂꯥꯡꯈ꯭ꯔꯦ ꯑꯗꯨꯅ ꯄꯥꯛ ꯍꯦꯛ ꯅꯥꯟꯊꯣꯛꯂꯒ ꯆꯠꯄ ꯉꯝꯂꯝꯗꯦ ꯕꯤꯗꯨ ꯍꯨꯃꯥꯡ ꯑꯅꯞꯄꯤ ꯀꯥꯡꯉꯤ ꯀꯅꯥꯅꯣꯝꯇ ꯂꯥꯛꯂꯒ ꯃꯈꯣꯏꯒꯤ ꯊꯋꯥꯏ ꯀꯟꯕꯤꯔꯕꯗꯤ ꯐꯅꯤ ꯃꯈꯜꯂꯤ ꯃꯤꯅ ꯍꯥꯏꯅꯕ ꯉꯁꯤꯇ ꯆꯨꯝꯂꯤꯕꯣꯏ ꯅꯤꯡꯂꯛꯏ ꯃꯥꯏꯕ ꯁꯥꯕꯁꯦ ꯀꯥꯟꯅꯗꯦ ꯁꯤꯐꯝ ꯅꯥꯐꯝ ꯈꯪꯕ ꯁꯤꯟꯐꯝ ꯅꯠꯇꯦ ꯀꯩꯁꯨ ꯀꯥꯟꯅꯕ ꯅꯠꯇꯦ ꯏꯁꯥ ꯃꯥꯡꯂꯒ ꯇꯣꯛꯄꯅꯤ ꯃꯗꯨꯒꯤ ꯋꯥꯟꯊꯣꯛ ꯉꯁꯤꯗꯤ ꯈꯪꯂꯛꯂꯦ ꯏꯆꯝ ꯆꯝꯅ ꯃꯤꯅ ꯍꯤꯡꯂꯤꯕ ꯄꯨꯟꯁꯤ ꯃꯍꯤꯡꯁꯤꯗ ꯍꯤꯡꯂꯝꯂꯕꯗꯤ ꯉꯁꯤ ꯊꯦꯡꯅꯔꯤꯕ ꯑꯋꯥꯕꯁꯦ ꯊꯦꯡꯅꯔꯝꯃꯣꯏ ꯑꯁꯨꯝꯅ ꯃꯥ ꯃꯁꯥꯗꯣ ꯊꯧꯅꯥ ꯄꯨꯝꯕ ꯃꯌꯦꯡ ꯇꯥꯔꯗꯨꯅ ꯋꯥꯈꯜꯁꯨ ꯃꯗꯣꯝ ꯁꯣꯟꯊꯔꯛꯏ ꯉꯁꯤꯒꯤ ꯅꯨꯃꯤꯠꯇ ꯑꯁꯤꯕ ꯍꯥꯏꯕꯗꯨꯅ ꯄꯟꯊꯨꯡ ꯑꯣꯏꯔꯗ꯭ꯔꯥ ꯃꯃꯥ ꯃꯆꯥ ꯑꯅꯤꯒꯤ ꯈꯨꯠꯇ ꯊꯋꯥꯏ ꯂꯥꯟꯕ ꯇꯥꯔꯗ꯭ꯔꯥ ꯈꯜꯂꯨꯕꯗ ꯑꯋꯥꯕ ꯑꯃꯅꯤ ꯑꯁꯨꯝꯅ ꯈꯟꯖꯥꯟꯅꯔꯤꯉꯩ ꯀꯗꯥꯏꯗꯒꯤꯅꯣ ꯈꯪꯗꯦ ꯃꯩꯀꯣꯏ ꯆꯐꯨ ꯑꯃ ꯑꯉꯥꯡꯗꯨꯅ ꯄꯥꯏꯔꯒ ꯇꯨꯔꯦꯜ ꯈꯣꯡꯕꯥꯜꯂꯣꯝꯗꯒꯤ ꯀꯥꯈꯠꯂꯦ ꯃꯈꯣꯡ ꯑꯗꯨ ꯁꯦꯀꯧ ꯁꯦꯀꯧ ꯊꯥꯡꯂꯗꯨꯅ ꯇꯨꯔꯣꯏ ꯉꯥꯝꯂꯣꯏ ꯆꯠꯂꯦ ꯌꯥꯝ ꯍꯩꯅ ꯆꯐꯨꯗꯣ ꯑꯉꯥꯡꯗꯨꯒꯤ ꯃꯐꯝꯗ ꯌꯥꯝ ꯂꯨꯝꯕꯗꯧꯅ ꯇꯧꯏ ꯑꯗꯨꯅ ꯆꯐꯨꯗꯨꯒꯤ ꯃꯄꯥꯜꯗꯣ ꯑꯉꯥꯡꯗꯨꯅ ꯄꯥꯏꯕ ꯃꯇꯝꯗ ꯃꯈꯨꯠ ꯑꯅꯤꯗꯨꯅ ꯆꯞꯇꯨꯅ ꯌꯥꯝ ꯍꯩꯅ ꯆꯦꯛꯁꯤꯟꯅ ꯂꯩꯃꯥꯏꯗ ꯇꯥꯗꯅꯕ ꯍꯣꯠꯅꯗꯨꯅ ꯀꯟꯅ ꯄꯥꯏ ꯆꯐꯨꯗꯣ ꯆꯦꯠꯅꯅꯤ ꯄꯥꯏꯔꯤꯕ ꯃꯅꯤꯡ ꯏꯇꯦꯛ ꯇꯦꯛꯀꯩ ꯑꯉꯥꯡ ꯑꯗꯨ ꯃꯩꯀꯣꯏ ꯆꯐꯨꯗꯣ ꯄꯥꯏꯔꯒ ꯃꯌꯥꯗꯨ ꯏꯈꯤ ꯈꯤꯒꯠꯂꯒ ꯅꯥꯁꯤꯛ ꯃꯈꯣꯡ ꯃꯄꯥ ꯕꯤꯗꯨꯕꯨ ꯄꯨꯜꯂꯒ ꯂꯩꯔꯤꯕ ꯃꯄꯥꯗꯨ ꯇꯝꯅꯅꯤ ꯂꯥꯛꯂꯤꯕꯗꯣ ꯍꯦꯛ ꯂꯥꯛꯄꯒ ꯆꯐꯨꯗꯨꯒꯤ ꯉꯛꯁꯝꯗ ꯎꯔꯤ ꯋꯥꯔꯤ ꯑꯀꯟꯕꯅ ꯊꯧꯔꯤꯕꯨ ꯁꯥꯟꯅ ꯀꯟꯅ ꯌꯦꯠꯁꯤꯜꯂꯒ ꯆꯐꯨꯗꯨꯅ ꯂꯤꯛꯀ ꯄꯥꯡꯀꯛ ꯑꯣꯏ ꯕꯤꯗꯨꯒꯤ ꯉꯛꯁꯝꯗ ꯆꯐꯨꯗꯣ ꯌꯥꯟꯁꯤꯟꯕꯤꯔꯦ ꯑꯉꯥꯡ ꯑꯗꯨꯅ ꯕꯤꯗꯨ ꯇꯧꯔꯤꯕ ꯃꯇꯧꯗꯨꯗ ꯀꯔꯤꯕꯨ ꯇꯧꯔꯛꯀꯗꯣꯏꯅꯣ ꯈꯟꯕꯗ ꯍꯦꯟꯅ ꯂꯋꯥꯏ ꯂꯨꯇꯣꯟ ꯁꯥꯠꯂꯤ ꯕꯤꯗꯨ ꯃꯁꯥꯗꯣ ꯍꯦꯟꯅ ꯍꯨꯃꯥꯡ ꯑꯅꯞꯄꯤ ꯀꯥꯡꯉꯤ ꯕꯤꯗꯨ ꯃꯆꯤꯟꯗꯒꯤ ꯍꯥꯏꯔꯦ ꯀꯔꯤꯅꯣ ꯅꯈꯣꯏ ꯃꯌꯥꯝ ꯆꯪꯗꯨꯅ ꯑꯩꯒꯤ ꯏꯐꯝꯗ ꯇꯧꯔꯤꯁꯦ ꯑꯩ ꯉꯁꯥꯏꯗꯒꯤ ꯌꯦꯡꯒꯦ ꯌꯥꯎꯅ ꯌꯦꯡꯕꯅꯤ ꯑꯩꯒꯤ ꯄꯨꯜꯂꯤꯕ ꯈꯣꯡ ꯈꯨꯠ ꯉꯛꯁꯝꯗ ꯌꯥꯜꯂꯤꯕ ꯆꯐꯨꯁꯦ ꯂꯧꯊꯣꯛꯎ ꯂꯥꯎ ꯅꯥꯁꯤꯛ ꯃꯈꯣꯡꯗ ꯃꯈꯣꯡ ꯌꯥꯟꯊꯔꯒ ꯐꯝꯃꯒ ꯂꯩꯔꯤꯕ ꯅꯨꯄꯤꯗꯨꯒꯤ ꯊꯋꯥꯏꯗꯨꯅ ꯂꯥꯎꯔꯦ ꯏꯆꯥꯁꯥ ꯃꯁꯤꯒꯤ ꯑꯉꯥꯎꯕꯁꯤꯅ ꯉꯥꯡꯕ ꯋꯥ ꯇꯥꯔꯨꯅꯨ ꯑꯁꯤꯕ ꯃꯔꯛꯇ ꯑꯍꯤꯡꯕꯒꯤ ꯋꯥꯍꯩ ꯆꯟꯅꯐꯝ ꯂꯩꯇꯦ ꯈꯪꯗꯗꯅ ꯃꯍꯥꯛ ꯃꯁꯥꯁꯦ ꯄꯦꯡ ꯆꯣꯏꯕ ꯍꯧꯔꯛꯇꯨꯅ ꯉꯥꯡꯅꯤꯡꯕ ꯃꯅꯤꯡ ꯄꯪꯇꯧ ꯇꯧꯗꯨꯅ ꯉꯥꯡꯂꯤꯕꯅꯤ ꯏꯆꯥꯁꯥ ꯏꯃꯥꯒꯤꯗꯤ ꯃꯤꯠ ꯄꯦꯜꯍꯜꯂꯨ ꯀꯨꯝꯍꯩ ꯅꯨꯡꯉꯥꯏꯂꯣ ꯍꯥꯏꯕꯁꯤꯗ ꯂꯩꯔꯦ ꯑꯁꯤ ꯍꯥꯏꯔꯒ ꯃꯊꯟꯇ ꯅꯨꯄꯤꯗꯣ ꯈꯤꯡꯅ ꯂꯥꯎꯅ ꯅꯣꯛꯏ ꯕꯤꯗꯨꯗꯤ ꯃꯈꯣꯏꯁꯤꯡꯅ ꯉꯥꯡꯅꯕꯗꯨ ꯇꯥꯔꯒ ꯐꯤꯕꯝ ꯑꯗꯨꯅ ꯃꯊꯟꯇ
ꯑꯉꯥꯎꯕ ꯍꯥꯏꯕꯗꯨ ꯇꯥꯔꯦ ꯆꯥꯅꯅ ꯅꯨꯄꯤꯗꯨꯒꯤ ꯊꯋꯥꯏꯅ ꯃꯊꯟꯇ ꯅꯣꯛꯏ ꯑꯁꯨꯝꯅ ꯆꯐꯨꯗꯨ ꯀꯨꯏꯅ ꯌꯥꯟꯗꯨꯅ ꯊꯝꯂꯝꯕꯗꯨꯅ ꯉꯛꯁꯝ ꯃꯔꯤ ꯃꯄꯥꯗꯨ ꯅꯥꯕ ꯍꯧꯔꯛꯂꯦ ꯑꯉꯥꯡꯁꯤꯡ ꯑꯗꯨ ꯍꯧꯖꯤꯛꯇꯤ ꯅꯥꯆꯤꯛ ꯃꯈꯣꯡ ꯃꯄꯥꯗꯒꯤ ꯈꯔ ꯂꯥꯞꯇꯛꯅꯅ ꯃꯈꯣꯏ ꯃꯁꯦꯟꯗꯨ ꯄꯨꯂꯞ ꯇꯥꯁꯤꯜꯂꯒ ꯃꯨꯔꯨꯝ ꯃꯨꯔꯨꯝ ꯁꯣꯟꯅꯕꯗꯧꯅ ꯃꯈꯣꯏ ꯃꯁꯦꯟ ꯋꯥ ꯇꯥꯊꯣꯛ ꯇꯥꯁꯤꯟ ꯇꯧꯅꯕ ꯃꯥꯟꯕꯒꯨꯝ ꯁꯨꯔꯨ ꯁꯨꯔꯨꯅ ꯆꯦꯜꯂꯒ ꯂꯩꯕ ꯃꯥꯜꯂꯤ ꯐꯤꯕꯝ ꯑꯗꯨ ꯎꯕꯗ ꯑꯋꯥꯕ ꯑꯃꯅꯤ ꯑꯣꯏꯔꯤꯕ ꯐꯤꯕꯝ ꯑꯗꯨ ꯑꯉꯥꯡ ꯃꯁꯦꯜ ꯑꯗꯨ ꯀꯔꯤꯒꯨꯝꯕꯗ ꯍꯥꯏꯕ ꯉꯥꯡꯕ ꯁꯛꯄ ꯇꯥꯟꯅꯔꯛꯑꯦ ꯑꯩꯅ ꯍꯥꯟꯅ ꯀꯔꯤꯅꯣ ꯃꯈꯣꯏꯅ ꯑꯩꯅ ꯍꯥꯟꯅ ꯍꯥꯏꯅꯔꯤꯁꯤꯕꯨ ꯈꯜꯂꯨꯕꯗ ꯃꯀꯣꯛꯇꯣ ꯁꯦꯔꯦ ꯆꯠꯂꯦ ꯕꯤꯗꯨꯗꯤ ꯑꯉꯥꯡꯁꯤꯡ ꯑꯗꯣ ꯆꯤꯕꯣꯟ ꯇꯧꯅꯔꯕ ꯃꯇꯨꯡ ꯑꯌꯥꯕ ꯄꯨꯔꯛꯂ ꯃꯥꯜꯂꯦ ꯑꯉꯥꯡꯁꯤꯡꯗꯨꯒꯤ ꯃꯔꯛꯇꯒꯤ ꯑꯉꯥꯡ ꯑꯃꯅ ꯈꯔ ꯄꯤꯛꯄ ꯌꯦꯡꯕꯗ ꯁꯥꯊꯤꯕ ꯂꯥꯏꯗꯕ ꯃꯥꯟꯕ ꯑꯉꯥꯡ ꯑꯃ ꯃꯈꯣꯏ ꯄꯨꯟꯅ ꯂꯩꯃꯤꯟꯅꯔꯝꯕꯗꯒꯤ ꯇꯣꯞꯅ ꯀꯧꯊꯣꯛꯏ ꯑꯉꯥꯡ ꯑꯄꯤꯛꯄꯗꯨ ꯃꯌꯥꯝꯗꯨꯗꯒꯤ ꯇꯣꯉꯥꯟ ꯇꯥꯔꯒ ꯂꯦꯞꯄꯤ ꯑꯗꯨꯝꯅ ꯍꯦꯛ ꯂꯦꯞꯄꯒ ꯑꯉꯥꯡ ꯑꯃꯅ ꯆꯪꯁꯤꯜꯂꯛꯂꯒ ꯑꯄꯤꯛꯄ ꯑꯉꯥꯡꯗꯨꯒꯤ ꯃꯃꯤꯠ ꯃꯄꯥꯗꯨꯗ ꯐꯤ ꯑꯃꯨꯕ ꯑꯃꯅ ꯀꯤꯁꯜꯂꯦ ꯑꯗꯨꯝꯅ ꯀꯤꯁꯟꯕꯒ ꯑꯉꯥꯡ ꯑꯃꯅ ꯑꯄꯤꯛꯄ ꯑꯉꯥꯡ ꯑꯗꯨꯒꯤ ꯂꯦꯡꯖꯨꯝꯗꯨ ꯄꯥꯏꯔꯒ ꯎꯪꯉꯤ 3ꯂꯛ ꯑꯗꯨꯒ ꯑꯄꯤꯛꯄ ꯑꯉꯥꯡꯗꯨꯒꯤ ꯃꯈꯨꯠꯇ ꯅꯥꯁꯤꯛ ꯃꯁꯥꯗꯨ ꯁꯤꯟꯅꯩ ꯑꯉꯥꯡ ꯑꯄꯤꯛꯄꯗꯨꯅ ꯅꯥꯁꯤꯛ ꯃꯁꯥꯗꯨ ꯆꯦꯠꯅ ꯄꯥꯏꯔꯦ ꯇꯧꯔꯤꯕ ꯃꯇꯧ ꯑꯗꯨꯗ ꯕꯤꯗꯨ ꯃꯤꯍꯨꯜꯗꯣ ꯇꯤꯡ ꯂꯥꯎꯏ ꯃꯗꯨꯗꯤ ꯑꯉꯥꯡꯁꯤꯡꯁꯤꯅ ꯇꯧꯔꯤꯁꯦ ꯆꯐꯨ ꯊꯨꯒꯥꯏꯕꯤ ꯁꯥꯟꯅꯒꯦ ꯍꯥꯏꯗꯨꯅ ꯇꯧꯔꯤ ꯆꯐꯨ ꯊꯨꯒꯥꯏꯒꯗꯧꯔꯤꯁꯤꯁꯨ ꯃꯥꯒꯤ ꯉꯛꯁꯝꯗ ꯌꯥꯟꯗꯨꯅ ꯂꯩꯕ ꯆꯐꯨꯁꯤ ꯑꯣꯏꯅ ꯁꯣꯏꯗꯅ ꯊꯨꯒꯥꯏꯅꯕ ꯍꯣꯠꯅꯔꯤ ꯆꯐꯨ ꯊꯨꯒꯥꯏꯕꯤ ꯁꯥꯟꯅꯗꯨꯒꯤ ꯁꯣꯏꯔꯦꯟꯁꯤꯡ ꯑꯗꯣ ꯌꯥ ꯂꯥꯡꯉꯤ ꯁꯣꯏꯔꯦꯟ ꯈ꯭ꯋꯥꯏꯗꯒꯤ ꯄꯤꯛꯄꯗꯨ ꯃꯈꯨꯠꯇ ꯅꯥꯁꯤꯛ ꯃꯁꯥꯗꯨ ꯄꯥꯏ ꯕꯤꯗꯨꯅ ꯂꯩꯔꯤꯕ ꯃꯄꯥꯗꯨ ꯇꯝꯅ ꯆꯪꯁꯤꯜꯂꯛꯏ ꯃꯈꯣꯡ ꯑꯗꯣ ꯒꯝ ꯊꯥꯡꯗꯨꯅ ꯂꯥꯛꯑꯦ ꯃꯃꯤꯠꯇꯣ ꯐꯤꯕꯨꯜ ꯑꯃꯅ ꯄꯨꯜꯂꯕꯅꯤꯅ ꯀꯔꯤꯕꯨꯗꯤ ꯎꯔꯨꯅꯤ ꯆꯐꯨꯗꯨꯗ ꯅꯥꯁꯤꯛ ꯃꯁꯥꯗꯨꯅ ꯄꯥꯏꯗꯨꯅ ꯊꯥꯕꯒꯤ ꯃꯍꯨꯠ ꯕꯤꯗꯨꯒꯤ ꯃꯀꯣꯛ ꯃꯄꯥꯗꯨꯗ ꯑꯣꯏꯅ ꯀꯟꯊꯔꯛꯑꯦ ꯆꯐꯨꯗꯗꯤ ꯄꯥꯟꯗꯗꯅ ꯀꯣꯛꯇꯨꯗ ꯑꯣꯏꯅ ꯄꯥꯜꯂꯦ ꯉꯥꯏꯍꯥꯛꯇꯤ ꯇꯟꯗꯟ ꯄꯥꯏ ꯍꯥꯟꯅꯒꯤ ꯆꯩꯅꯥꯈꯣꯜ ꯑꯗꯨꯗ ꯑꯃꯨꯛ ꯍꯦꯟꯅ ꯃꯊꯣꯏ ꯍꯥꯞꯄꯤ ꯆꯩꯅꯥꯈꯣꯜ ꯑꯗꯨꯅ ꯈꯥꯡꯕ ꯉꯝꯗꯗꯨꯅ ꯂꯥꯎꯏ ꯑꯁꯨꯝꯅ ꯑꯉꯥꯡ ꯃꯌꯥꯝꯗꯣ ꯃꯊꯪ ꯃꯅꯥꯎ ꯅꯥꯏꯅ ꯑꯃꯃꯝꯇ ꯆꯪꯁꯤꯜꯂꯛꯂꯒ ꯆꯐꯨ ꯊꯨꯒꯥꯏꯕꯤ ꯁꯥꯟꯅꯔꯤꯅꯤ ꯍꯥꯏꯗꯨꯅ ꯇꯧꯔꯒ ꯆꯐꯨꯗꯨꯗꯤ ꯊꯨꯒꯥꯏꯗꯅ ꯆꯐꯨꯗꯨꯒꯤ ꯃꯍꯨꯠ ꯕꯤꯗꯨꯒꯤ ꯃꯀꯣꯛꯇ ꯑꯣꯏꯅ ꯊꯥꯗꯨꯅ ꯏꯍꯤꯡ ꯅꯥꯏꯡ ꯁꯥꯔꯦ ꯅꯥꯁꯤꯛ ꯃꯈꯣꯡ ꯑꯗꯨꯗ ꯕꯤꯗꯨꯗꯣ ꯃꯁꯥꯗꯣ ꯄꯣꯞ ꯇꯥꯔꯦ ꯂꯦꯛꯊꯔꯛꯑꯦ ꯑꯃꯅ ꯎꯊꯛꯇ ꯑꯃꯅ ꯎꯈꯥꯗ ꯁꯤꯔꯝꯗꯥꯏꯒꯤ ꯁꯣꯔ ꯌꯥꯝ ꯋꯥꯅ ꯍꯣꯟꯕ ꯍꯧꯔꯛꯂꯦ ꯀꯟꯅ ꯑꯉꯥꯡ ꯃꯌꯥꯝꯗꯨꯗꯤ ꯌꯥ ꯂꯥꯡꯉꯤ ꯕꯤꯗꯨꯗꯤ ꯑꯉꯥꯡꯕ ꯏꯈꯦꯡꯅ ꯀꯣꯛꯇꯒꯤ ꯆꯦꯟꯊꯔꯛꯑꯦ ꯑꯉꯥꯡꯁꯤꯡꯗꯨꯗꯤ ꯑꯉꯥꯡꯕ ꯏꯈꯦꯡꯗꯨ ꯎꯔꯒ ꯈꯦꯛꯅ ꯂꯥꯎꯅ ꯍꯔꯥꯎ ꯇꯌꯥꯝꯅ ꯅꯣꯛꯂꯤ ꯌꯥꯝ ꯊꯋꯥꯏ ꯇꯥꯅ ꯄꯦꯟꯅ ꯅꯣꯛꯂꯤ ꯅꯣꯛꯃꯤꯔꯗꯅ ꯃꯈꯣꯏ ꯃꯌꯥꯝ ꯆꯪꯗꯨꯅ ꯅꯨꯄꯤꯗꯨꯒꯤ ꯊꯋꯥꯏꯅ ꯑꯃꯨꯛ ꯂꯥꯎꯔꯦ ꯅꯨꯡꯉꯥꯏꯔꯦ ꯄꯦꯜꯂꯦꯍꯦ ꯏꯃꯥꯒꯤ ꯏꯕꯨꯡꯉꯣ ꯏꯃꯥ ꯄꯦꯜꯂꯦ ꯏꯆꯥꯒꯤ ꯀꯨꯝꯍꯩ ꯌꯦꯡꯕꯗ ꯑꯁꯤ ꯍꯥꯏꯔꯒ ꯅꯨꯄꯤꯁꯤꯅ ꯈꯦꯛꯅ ꯂꯥꯎꯅ ꯅꯣꯛꯂꯦ ꯅꯥꯁꯤꯛ ꯃꯈꯣꯡꯗꯨꯗ ꯑꯃꯨꯛ ꯃꯇꯣꯟꯗꯨꯗ ꯀꯥꯔꯒ ꯍꯥꯏꯔꯦ ꯑꯍꯤꯡꯁꯤꯅ ꯑꯩꯒꯤ ꯃꯤꯆꯪꯅꯤ ꯊꯥꯕꯜꯁꯤꯅ ꯂꯥꯡꯅꯤ ꯇꯤꯡꯈꯪꯗꯨꯅ ꯅꯪꯒꯤ ꯁꯔꯨꯛ ꯆꯩꯅꯥꯁꯤꯅ ꯅꯪꯒꯤ ꯈꯨꯗꯣꯜ ꯌꯦꯡꯕ ꯍꯩꯕ ꯑꯩꯒꯤꯅ ꯃꯤꯠꯄꯨ ꯄꯦꯜꯍꯜꯂꯤꯕ ꯀꯨꯝꯍꯩ ꯑꯁꯤ ꯍꯥꯏꯔꯒ ꯑꯃꯨꯛ ꯃꯈꯥ ꯇꯥꯅ ꯅꯣꯛꯂꯛꯑꯦ ꯐꯤꯉꯧ ꯐꯧꯔꯝꯕ ꯊꯥꯕꯜꯗꯣ ꯇꯞꯅ ꯃꯝꯁꯤꯜꯂꯛꯏ ꯑꯇꯤꯌꯥꯗꯣ ꯇꯞꯅ ꯂꯩꯆꯤꯟ ꯊꯥꯡꯕ ꯍꯧꯔꯛꯂꯦ ꯈꯨꯗꯤꯡꯃꯛ ꯑꯃꯃꯝꯅ ꯌꯣꯠꯁꯤꯟꯈ꯭ꯔꯦ ꯑꯁꯨꯝꯅ ꯑꯍꯤꯡ ꯑꯗꯨ ꯂꯣꯏꯈꯤ ꯃꯊꯪꯒꯤ ꯅꯨꯃꯤꯠꯅꯤ ꯑꯌꯨꯛ ꯑꯉꯟꯕꯗ ꯂꯝꯕꯤ ꯂꯝꯖꯥꯎꯗ ꯊꯕꯛ ꯏꯪꯈꯥꯡ ꯑꯃꯗꯤ ꯍꯛꯆꯥꯡ ꯁꯥꯖꯦꯜ ꯇꯧꯕ ꯊꯣꯛꯅꯔꯛꯄ ꯃꯌꯥꯝ ꯑꯗꯣ ꯏꯔꯥꯡ ꯑꯃꯨꯛ ꯂꯥꯡꯅꯔꯦ ꯈꯣꯏꯔꯦꯟ ꯃꯁꯥ ꯄꯥꯏꯅꯔꯦ ꯌꯪ ꯂꯥꯎꯅ ꯃꯁꯛ ꯈꯪꯗꯕ ꯑꯅꯤ ꯅꯥꯁꯤꯛ ꯃꯈꯣꯡ ꯑꯗꯨꯗ ꯁꯤꯗꯨꯅ ꯂꯩꯔꯝꯂꯦ ꯃꯤꯌꯥꯝ ꯈꯨꯜ ꯂꯩꯀꯥꯏ ꯑꯗꯨ ꯄꯥꯎ ꯇꯥꯟꯅꯔꯦ ꯅꯥꯁꯤꯛ ꯃꯈꯣꯡꯗ ꯌꯦꯡꯍꯩꯗ꯭ꯔꯕ ꯐꯤꯕꯝꯗ ꯑꯅꯤꯃꯛ ꯎꯔꯤ ꯋꯥꯔꯤꯅ ꯀ꯭ꯔꯛ ꯂꯥꯛꯁꯤꯟꯗꯨꯅ ꯊꯧꯔꯤ ꯌꯥꯟꯕꯗꯧꯅ ꯌꯥꯜꯂꯒ ꯂꯩꯕꯗꯣ ꯃꯃꯤꯠꯃꯛꯅ ꯎꯅꯔꯦ ꯅꯨꯄꯤ ꯑꯉꯥꯡ ꯑꯌꯥꯝꯕꯅ ꯀꯤꯕꯅ ꯌꯦꯡꯕ ꯉꯝꯂꯝꯗꯦ ꯑꯉꯥꯡ ꯈꯔꯗꯤ ꯃꯃꯥ ꯃꯄꯥ ꯀꯣꯟꯗꯨꯅ ꯀꯞꯄ ꯐꯥꯎ ꯌꯥꯎꯅꯔꯦ ꯃꯍꯩ ꯀꯅꯥꯅꯣ ꯈꯪꯕ ꯂꯥꯛꯄ ꯌꯥꯎꯕ꯭ꯔꯥ ꯍꯥꯏꯗꯨꯅ ꯍꯪꯅꯔꯛꯄꯗ ꯑꯅꯤꯗꯣ ꯈꯪꯕ ꯌꯥꯎꯔꯝꯂꯦ ꯃꯍꯩ ꯁꯣꯟꯅꯔꯦ ꯑꯅꯤꯁꯤ ꯃꯥꯏꯕꯅꯤ ꯃꯈꯣꯏ ꯑꯅꯤꯗꯤ ꯀꯝꯗꯧꯅ ꯃꯐꯝꯁꯤꯗ ꯁꯤꯗꯨꯅ ꯂꯩꯔꯝꯂꯤꯕ ꯅꯣꯡꯉꯥꯜꯂꯒ ꯁꯤꯗꯨꯅ ꯂꯩꯔꯝꯂꯤꯁꯤꯅꯗꯤ ꯁꯣꯏꯗꯅ ꯉꯔꯥꯡ ꯑꯍꯤꯡ ꯃꯐꯝꯁꯤꯗ ꯂꯩꯕ ꯃꯃꯥ ꯃꯆꯥꯒꯤ ꯊꯋꯥꯏꯅ ꯌꯥꯏꯕꯤ ꯊꯋꯥꯏ ꯁꯣꯏꯗꯅ ꯂꯧꯔꯝꯂꯅꯤ
Siriba misi jadana siriba siga hairurade khullekai sida siriba misi ani siga lana thorangi aroiba mathau mangam phawbo loitri marak sida ani simuk siduna lerambase mayamdi thabak yainare maiba ni sibu khangba misingna maiba ni dugi khullekai ja chatuna mayungi misingna pau pirure pau tabadi bidu umadi sanagi imung manungi miyosing laktuna mafam maduda thunglare kari sukana dabada kaidobogi makhongna mang thiba chatlurina haiduna o khongai magi magi imungi miyosing ado kaple asibak changsing do tharak tharak yalga lebdo yengbada fajadraduna laukthadui tharang tawe ahal lamana hai hai fajana laitin khoram laga tawko nahan gi thodok to ningchingu usa teklaga tarkhibado isa sa isu sa tingkhet lai khet pagi thabak to yade ko nasik makhong se thaina digi hoduna laifam timpham kanma mafam ne hanagi kharaga mayai kanuna laingi haujikti thawai sina magi makaifam oikhredo aduna chekshillu asumna ahal aduna laude nasik makongduda hailei tharami nahamana aduga mokoi singado nasik tu laiba katlaga karami nasik tu bukariba u kaba haiba naha singdugi marakta ajitto nasik tu da khong hek thabaga masado sabung sabung lawe ayuk tu da masado khirum khirum tawe mana netliba nasik tu da khongpak tu na sokpada masado yam haina daba ma phawe akibana tapna mabu jingduna puduge tawe nupi yamana nasik matondagi yenglakpadamna tawba samin kya masada phawba hore ma udu kana kana nasik matondude yengi adubu kanasu nasik matonduda laibudi uthe masadu ni hekta wakhalda sanaribra khalalliba ngangtani khalle asumna ma atei na singduga loinana yam section uthak tuda yanduna leiba asi bakchang ani do laitin khorimduna lauthare aduga imung munungi myosing da sinakhr asi bakchang ani dugi aroiba mathau mungam pangthoknaba haujikti magi magi yumda punakhr haujikti asi bakchang ani do puthakibaga khullekai miyam huptuna khunsida thokliba misi minasi gi maramda leikai gi lambak amada mayamdo wa khanarame magi magi oiba mot phongdokne numidang wairaga maya paibi thokpa nahal pulap maira chawna chawna thanba khullekai gi club da ahing yarekpa pali naina numidang pung toruk phawbugi manungda yumyumda hanjinba ama mathengmada hanjinba yadaba khunge upomda topna sangmacha ama sarga khun ngakpa lekai sida mathong maram chadana mitop changbasu hojikti thingle aduna ahing yarekpa numidangda khullekai gi maram chadana mitop changba thingba numit tabaga nupi anga mapal thoandaba aduga nungti gi pali punaba nupa makaidi ahing yarekpa nasik makong sidagi khara laptangna nasik mapasi unaba ahing yareknaba sangtap mama saba sangtap tuda naha taramu nungti gi lekpana phani club ta lekpagi mahut club leirisiga nasik makong sigadi khara lapne aduna topna irang phatri phawdi sangtap mama sarga nasik makong sida kanana kaidori yengchinbana phayaiduna warep longnare numina leigida jingana khangtap mama sare mayam changduna khungi sangphamdune sariba sangtabado masida junatana naha tara ahing yarekba khullekai sida mitop changbada yengchinba madi khudong thibagi paw ama leibada mayamda paw piduna khangan bai bisini khun miyam adu hau hau tawduna pumna makne yanar wafam adu pangthokna thorang tawre numit leiringai sangtap machani khak jingana khare jingana sukuple aduga phajana sare amana nasik makong mapadu uba mafam chaba amada kaihena naksindragasu amana khungi khunjit khundonda mai mai na singi marakta matik mathau na thokba na kharsu chongthore mang tharaduna khunchigi aifagani hairagadi asumna nungthilgi matamsu hokre numidang wairam oiragle numidang wairam hek oibaga khullekai do pumchik chikre mi amada mayum mayumdagi mapal thoknadre numit hek tabaga changan charga tumba yaunare ningai kanba angang phau hojikti khullekai duda ningai tongnadre nasik makhung panbada tumille kappa tarasu nasik panbadai mari changdanadre numidang waram madu pumchik chikre kaithel phambi phau nganta nganta mayum da hanjine thong
ꯆꯦꯟꯅ ꯆꯦꯟꯅ ꯂꯣꯟꯅꯗꯨꯅ ꯀꯅꯥꯁꯨ ꯏꯃꯨꯡꯗꯒꯤ ꯃꯄꯥꯜꯗ ꯍꯦꯟꯗꯣꯛꯅꯗꯦ ꯊꯪꯅꯕ ꯇꯨꯔꯦꯜ ꯋꯥꯡꯃꯗ ꯇꯥꯔꯤꯕ ꯃꯨꯁꯜꯃꯥꯟ ꯏꯆꯤꯟ ꯏꯅꯥꯎꯁꯤꯡꯅ ꯅꯝꯅ ꯂꯩꯕꯅ ꯃꯁꯖꯤꯗꯇꯒꯤ ꯑꯖꯥ ꯂꯥꯎꯕꯒꯤ ꯃꯈꯣꯜꯇꯅꯤ ꯇꯨꯔꯦꯜ ꯋꯥꯡꯃꯗꯒꯤ ꯇꯥꯔꯛꯂꯤꯕ ꯄꯥꯂꯤ ꯄꯨꯒꯗꯕ ꯅꯍꯥ ꯀꯨꯟꯗꯣ ꯆꯥꯛ ꯆꯥꯕ ꯇꯣꯛꯂꯕ ꯃꯇꯨꯡ ꯃꯈꯣꯏꯅ ꯂꯩꯒꯗꯕ ꯁꯪꯇꯞꯇꯨꯗ ꯂꯩꯕ ꯆꯪꯅꯔꯛꯂꯦ 10 ꯑꯃꯅ ꯈꯨꯟꯖꯤꯟꯗ ꯑꯗꯨꯒ 10 ꯑꯃꯅ ꯅꯥꯁꯤꯛ ꯃꯄꯥꯗ ꯎꯕ ꯑꯦꯔꯤꯌꯥꯗ ꯁꯥꯕ ꯁꯪꯇꯞ ꯑꯗꯨꯗ ꯂꯩꯀꯥꯏꯒꯤ ꯃꯩꯔꯥ ꯄꯥꯏꯕꯤ ꯅꯨꯄꯤ 30ꯃꯨꯛꯅ ꯃꯩꯔꯥ ꯆꯥꯎꯅ ꯊꯥꯟꯗꯨꯅ ꯇꯨꯔꯦꯜ ꯈꯣꯡꯕꯥꯟꯒꯤ ꯂꯝꯕꯤꯗꯨꯗ ꯂꯩꯀꯥꯏꯒꯤ ꯑꯔꯣꯏꯕ ꯄꯟꯈꯩꯗꯨꯐꯥꯎ ꯀꯣꯏꯅ ꯆꯠꯂꯦ ꯌꯨ ꯉꯥꯎꯕ ꯉꯥꯎꯁꯤꯟꯅꯕ ꯂꯩꯔꯝꯂꯕꯁꯨ ꯃꯇꯝ ꯐꯠꯇꯦ ꯌꯨꯝꯗ ꯇꯥꯟꯁꯤꯟꯒꯦ ꯍꯥꯏꯕꯒꯤ ꯀꯣꯏꯅ ꯆꯠꯂꯤꯕꯅꯤ ꯃꯇꯝꯁꯨ ꯁꯨꯝ ꯍꯧꯖꯤꯟꯈꯤ ꯍꯧꯖꯤꯛꯇꯤ ꯆꯥꯎꯔꯥꯛꯅ ꯅꯨꯃꯤꯗꯥꯡꯒꯤ ꯄꯨꯡ 10ꯃꯨꯛ ꯇꯥꯔꯛꯂꯦ ꯂꯩꯀꯥꯏꯒꯤ ꯃꯩꯔꯥ ꯄꯥꯏꯕꯤꯁꯤꯡ ꯑꯗꯨ ꯃꯩꯔꯥꯁꯤꯡꯅ ꯉꯥꯏꯍꯥꯛ ꯄꯨꯜꯂꯝꯂꯒ ꯃꯥꯒꯤ ꯃꯌꯨꯝꯗ ꯆꯪꯅꯔꯛꯂꯦ ꯅꯍꯥ ꯀꯨꯟꯗꯨꯅ ꯖꯤꯡꯒꯅ ꯁꯥꯕ ꯁꯪꯇꯞ ꯑꯗꯨꯗ ꯂꯦꯛꯏ ꯅꯍꯥꯁꯤꯡ ꯑꯗꯨ ꯇꯨꯝꯅꯗ꯭ꯔꯤ ꯇꯨꯃꯤꯟ ꯐꯛꯇ ꯃꯆꯤꯗ ꯐꯝꯕ ꯌꯥꯎ ꯍꯤꯞꯄ ꯌꯥꯎ ꯇꯧꯗꯨꯅ ꯂꯩꯔꯤ ꯈꯨꯟꯖꯤꯟꯗ ꯂꯩꯕ ꯃꯈꯣꯏ 10ꯗꯨꯁꯨ ꯃꯤꯀꯨꯞ ꯅꯥꯎꯝꯁꯤꯡꯅ ꯂꯩ ꯈꯨꯟꯁꯤꯗ ꯃꯤꯇꯣꯞ ꯆꯪꯕ꯭ꯔꯥ ꯍꯥꯏꯗꯨꯅ ꯃꯔꯝꯗꯤ ꯉꯔꯥꯡ ꯑꯍꯤꯡ ꯃꯤꯇꯣꯞ ꯆꯪꯂꯝꯕꯗꯒꯤ ꯑꯣꯏꯔꯛꯂꯤꯕ ꯐꯤꯕꯝꯁꯤꯡꯁꯤꯗꯒꯤꯅꯤ ꯑꯗꯨꯅ ꯌꯥꯝ ꯍꯩꯁꯤꯡꯅ ꯉꯥꯛ ꯁꯦꯟꯗꯨꯅ ꯂꯩ ꯖꯤꯡꯒꯅ ꯁꯪꯇꯞ ꯑꯣꯏꯅ ꯁꯥꯗꯨꯅ ꯂꯩꯔꯁꯨ ꯁꯥꯔꯤꯕ ꯁꯪꯇꯞ ꯑꯅꯤꯃꯛ ꯃꯤꯌꯨꯊꯣꯡ ꯃꯆꯥ ꯑꯃꯃꯝꯗꯤ ꯐꯥꯠꯂꯤ ꯂꯝꯕꯤ ꯆꯠꯄ ꯑꯆꯠ ꯑꯍꯣꯡꯁꯤꯡ ꯌꯦꯡꯕ ꯌꯥꯕ ꯃꯇꯝꯗꯤ ꯄꯨꯡ 10ꯗꯒꯤ ꯑꯃꯨꯛ 11 ꯍꯥꯏꯔꯛꯂꯦ ꯃꯥꯂꯪ ꯅꯨꯡꯁꯤꯠꯁꯨ ꯋꯥꯎꯔꯤꯕ ꯐꯥꯏꯔꯦꯜꯒꯤ ꯑꯇꯤꯌꯥ ꯃꯄꯥꯎ ꯄꯨꯗꯨꯅ ꯅꯨꯡꯁꯤꯠꯅ ꯊꯦꯡꯖꯤꯜꯂꯛꯂꯒ ꯍꯦꯟꯅ ꯅꯥꯀꯦꯟꯊꯥ ꯌꯦꯅꯤꯡꯊꯥ ꯑꯅꯤꯒꯤ ꯂꯪꯗꯥꯏꯗ ꯄꯨꯗꯨꯅ ꯁꯤꯠꯂꯦ ꯊꯦꯡꯖꯤꯜꯂꯛꯄꯒ ꯑꯃꯨꯛ ꯇꯥꯎꯕꯣꯏꯁꯤꯡ ꯑꯗꯨꯅ ꯑꯃꯨꯛ ꯂꯥꯛꯅ ꯈꯣꯡꯕ ꯍꯧꯔꯛꯂꯦ ꯈꯨꯟꯗꯨꯒꯤ ꯍꯧꯖꯤꯛ ꯑꯣꯏꯔꯤꯕ ꯐꯤꯕꯝ ꯑꯗꯨꯗ ꯑꯅꯛꯄꯗꯥꯏꯗ ꯂꯩꯕ ꯈꯨꯟꯖꯥ ꯑꯃꯠꯇꯗꯤ ꯍꯦ ꯇꯣꯡꯗꯦ ꯈꯨꯟ ꯂꯩꯀꯥꯏ ꯂꯥꯟꯅ ꯆꯪꯁꯤꯜꯂꯛꯇꯦ ꯋꯥꯔꯤꯗꯇ ꯇꯥꯕꯗ ꯈꯣꯡꯐꯝ ꯍꯟꯗꯣꯛꯈꯤ ꯑꯗꯨꯅ ꯂꯝꯍꯦꯟ ꯇꯨꯃꯦꯟꯕ ꯑꯃꯅꯤ ꯃꯉꯥꯏꯔꯦ ꯃꯤꯒꯤ ꯈꯨꯟ ꯂꯩꯀꯥꯏ ꯐꯥꯎꯗꯨꯅ ꯆꯠꯂꯤꯕꯁꯦ ꯑꯇꯣꯞꯄ ꯀꯥꯍꯦꯟꯕ ꯑꯃꯠꯇꯗꯗꯤ ꯆꯠꯇꯦ ꯒꯥꯔꯤ ꯃꯆꯥꯗ ꯉꯥꯎꯁꯤꯟꯅꯕ ꯅꯍꯥꯅꯤꯈꯛ ꯈꯨꯟꯖꯤꯟꯗꯨꯗ ꯆꯪꯁꯤꯜꯂꯛꯀꯦ ꯇꯧꯕꯗꯨ ꯁꯪꯇꯞꯇ ꯂꯩꯔꯤꯕ ꯅꯍꯥꯁꯤꯡꯗꯨꯅ ꯂꯥꯞꯇꯛꯅ ꯒꯥꯔꯤ ꯊꯧꯖꯤꯜꯂꯛꯀꯗꯣꯏꯒꯤ ꯃꯈꯣꯜꯗꯨ ꯇꯥꯕꯗ ꯑꯊꯦꯡꯕꯗꯨꯗ ꯆꯦꯟꯊꯣꯛꯂꯒ ꯒꯥꯔꯤ ꯈꯥꯝꯃꯜꯂꯒ ꯐꯖꯅ ꯋꯥꯈꯜ ꯇꯥꯜꯂꯕ ꯃꯇꯨꯡ ꯈꯨꯟꯗ ꯆꯪꯕ ꯌꯥꯗ꯭ꯔꯦ ꯍꯥꯏꯗꯨꯅ ꯁꯃꯥꯏ ꯂꯩꯗꯨꯅ ꯍꯜꯂꯟꯈ꯭ꯔꯦ ꯐꯅ ꯀꯨꯏꯅ ꯈꯨꯟꯖꯤꯟꯗ ꯂꯩꯔꯤꯕ ꯅꯍꯥꯁꯤꯡꯗꯨ ꯇꯨꯝꯂꯝꯗꯦ ꯃꯤ ꯆꯪꯁꯤꯜꯂꯛꯀꯗ꯭ꯔꯥ ꯍꯥꯏꯗꯨꯅ ꯆꯥꯎꯔꯥꯛꯅ ꯄꯨꯡ 12:10ꯃꯨꯛ ꯆꯠꯂꯛꯂꯦ ꯊꯦꯡꯖꯤꯜꯂꯛꯄꯒ ꯀꯅꯥꯁꯨ ꯐꯦ ꯂꯥꯎꯗ꯭ꯔꯦ ꯑꯗꯨꯅ ꯈꯨꯟꯖꯤꯟꯒꯤ ꯁꯪꯇꯞꯇ ꯂꯩꯔꯤꯕꯁꯤꯡꯗꯨ ꯇꯨꯝꯅꯕ ꯊꯧꯔꯥꯡ ꯇꯧꯋꯦ ꯃꯊꯛꯇ ꯖꯤꯡꯒꯅ ꯀꯨꯞꯄꯗꯨ ꯅꯨꯡꯁꯤꯠꯅ ꯁꯤꯠꯄꯗ ꯑꯃꯨꯛꯁꯨ ꯃꯅꯥꯛ ꯑꯗꯥꯏꯗ ꯍꯧꯕ ꯎꯄꯥꯜꯒꯤ ꯃꯅꯥ ꯀꯦꯟꯕꯗ ꯖꯤꯡꯒ ꯃꯊꯛ ꯑꯗꯨꯗ ꯇꯥꯔꯦ ꯁꯣꯝꯗꯅ ꯑꯃꯨꯛ ꯑꯍꯤꯡ ꯑꯗꯨꯗ ꯅꯣꯡꯌꯥꯏ ꯃꯇꯝ ꯑꯗꯨꯗ ꯅꯥꯁꯤꯛ ꯃꯈꯣꯡꯗꯒꯤ ꯈꯔ ꯂꯥꯞꯇꯛꯅ ꯁꯥꯔꯤꯕ ꯁꯪꯇꯞ ꯑꯗꯨꯗꯁꯨ ꯅꯍꯥ 10 ꯑꯃꯁꯨ ꯂꯩꯔꯤ ꯉꯁꯥꯏꯋꯥꯏꯗꯤ ꯀꯅꯥ ꯂꯥꯛꯏ ꯀꯅꯥ ꯆꯠꯂꯤ ꯍꯥꯏꯗꯨꯅ ꯈꯨꯠꯇ ꯇꯣꯔꯆ ꯂꯥꯏꯠ ꯄꯥꯏꯗꯨꯅ ꯑꯀꯣꯏꯕꯗꯨꯗ ꯀꯥꯞꯇꯨꯅ ꯀꯣꯏꯌꯦꯡ ꯌꯦꯡꯂꯝꯕꯅꯤ ꯁꯪꯇꯞꯇꯨꯒꯤ ꯃꯅꯨꯡꯗ ꯂꯥꯔꯇꯦꯟ ꯑꯃ ꯂꯥꯏꯇꯤꯟ ꯆꯪꯗꯅꯕ ꯑꯗꯨꯒ ꯃꯣꯔꯦꯂꯦꯝ ꯑꯃ ꯐꯛꯍꯣ ꯐꯤꯍꯣ ꯀꯥꯟꯇꯍꯣ ꯄꯣꯝꯕꯤꯍꯣ ꯀ꯭ꯔꯤꯛ ꯏꯟꯅꯅ ꯆꯟꯅꯕ ꯃꯅꯨꯡ ꯑꯗꯨꯗ ꯑꯍꯤꯡ ꯌꯥꯔꯦꯛꯂꯤ ꯖꯤꯡꯒꯒꯤ ꯃꯤꯍꯨꯊꯣꯡ ꯑꯍꯣꯕꯗꯨꯗꯒꯤ ꯑꯏꯪꯕ ꯅꯨꯡꯁꯤꯠꯅ ꯁꯤꯠꯆꯜꯂꯛꯇꯅꯕ ꯍꯥꯏꯗꯅ ꯐꯤ ꯑꯃꯅ ꯈꯜꯂꯦ ꯑꯗꯨꯕꯨ ꯍꯥꯏꯖꯕꯇꯅꯤ ꯀꯔꯤꯒꯨꯝꯕꯗ ꯇꯨꯔꯦꯜ ꯈꯣꯡꯕꯥꯜꯂꯣꯝꯗꯒꯤ ꯑꯏꯪꯕ ꯅꯨꯡꯁꯤꯠꯅ ꯁꯤꯠꯆꯜꯂꯛꯑꯦ ꯑꯍꯣꯕ ꯃꯆꯤꯠ ꯑꯃꯠꯇꯕꯨ ꯂꯩꯔꯕꯗꯤ ꯍꯥꯏꯗꯨꯅ ꯅꯨꯡꯁꯤꯠꯁꯨ ꯉꯝꯅꯕ ꯁꯤꯠꯆꯜꯂꯛꯑꯦ ꯅꯍꯥꯁꯤꯡꯗꯨ ꯊꯦꯡꯖꯤꯜꯂꯛꯄꯒ ꯇꯨꯝꯊꯕ ꯍꯧꯔꯛꯂꯦ ꯅꯤꯡꯊꯝ ꯃꯃꯩ ꯑꯣꯏꯔꯛꯄꯒꯤ ꯈꯔꯁꯨ ꯀꯥ ꯍꯦꯟꯅ ꯏꯪꯉꯤ ꯃꯄꯥꯜꯗ ꯎꯔꯤ ꯋꯥꯎꯔꯤꯕ ꯐꯥꯏꯔꯦꯜ ꯊꯥꯒꯤ ꯃꯄꯥꯎ ꯄꯨꯗꯨꯅ ꯍꯪꯒꯥꯝ ꯃꯄꯥꯜ ꯊꯥꯕ ꯂꯧꯕꯨꯛꯀꯤ ꯁꯪꯒꯝꯂꯛꯇ ꯈꯔ ꯂꯤꯈꯠꯆꯔꯛꯄꯗ ꯉꯥꯏꯔꯤꯕ ꯃꯇꯣꯜ ꯆꯣꯡꯕꯗ ꯉꯥꯏꯔꯤꯕ ꯍꯪꯒꯥꯝ ꯃꯔꯛꯇ ꯂꯧꯕꯨꯛ ꯐꯥꯎꯅ ꯁꯤꯠꯂꯨꯕ ꯐꯥꯏꯔꯦꯜꯒꯤ ꯑꯉꯥꯎꯕ ꯅꯨꯡꯁꯤꯠꯁꯨ ꯌꯥꯎꯁꯤꯜꯂꯔꯦ ꯊꯦꯡꯖꯤꯜꯂꯛꯄꯒ ꯇꯨꯔꯦꯜ ꯃꯄꯥꯜꯗꯨꯗ ꯇꯞꯅ ꯑꯀꯤꯕꯒꯤ ꯁꯥꯎꯝꯁꯨ ꯃꯊꯤ ꯐꯣꯡꯕ ꯍꯧꯔꯛꯂꯦ ꯂꯝꯕꯤ ꯂꯝꯖꯥꯎꯗ ꯃꯤ ꯆꯠꯄꯒꯤ ꯃꯈꯣꯜ ꯌꯥꯝ ꯅꯛꯅ ꯇꯥꯕ ꯍꯧꯔꯛꯂꯦ ꯇꯍꯥ ꯆꯠꯄꯒꯤ ꯃꯈꯣꯜ ꯑꯗꯨꯒ ꯖꯤꯡꯒꯅ ꯐꯛꯂꯥꯡ ꯑꯣꯏꯅ ꯈꯥꯗꯨꯅ ꯂꯩꯕꯗꯨꯗꯅ ꯀꯅꯥꯒꯨꯝꯕ ꯑꯃꯅ ꯂꯩꯇꯨꯝ ꯑꯃ ꯄꯥꯏꯔꯒ ꯊꯣꯝꯖꯤꯜꯂꯛꯑꯦ ꯖꯤꯡꯒꯗ ꯂꯩꯇꯨꯝꯅ ꯊꯥꯔꯛꯄꯒꯤ ꯂꯩꯇꯨꯝꯅ ꯄꯥꯟꯕꯒꯤ ꯃꯈꯣꯜ ꯑꯗꯨ ꯇꯥꯕꯗ ꯅꯍꯥ 10ꯁꯤꯡꯗꯨꯒꯤ ꯃꯔꯛꯇ ꯇꯨꯝꯗꯨꯅ ꯂꯩꯕ ꯑꯃꯔꯖꯤꯠꯇꯣ ꯃꯤꯀꯞ ꯊꯣꯛꯂꯛꯑꯦ ꯑꯃꯔꯖꯤꯠꯅ ꯃꯣꯡꯈꯥꯡꯅꯗꯨꯅ ꯀꯣꯛꯀ ꯃꯣꯟꯒ ꯇꯥꯏꯅꯅ
ꯈꯥꯔꯤꯕ ꯖꯤꯡꯒ ꯃꯄꯥꯗꯨꯗꯅꯤ ꯂꯩꯇꯨꯝꯅ ꯊꯣꯛ ꯂꯥꯎꯅ ꯀꯟꯅ ꯊꯥꯔꯛꯂꯤꯕ ꯑꯃꯔꯖꯤꯠ ꯀꯅꯥꯅꯣ ꯍꯥꯏꯗꯨꯅ ꯈꯪꯅꯤꯡꯃꯟꯈ꯭ꯔꯗꯨꯅ ꯐꯨꯛ ꯂꯥꯎꯅ ꯍꯧꯒꯠꯂꯒ ꯃꯄꯥꯟꯃꯛꯇꯤ ꯊꯣꯛꯇ꯭ꯔꯒꯁꯨ ꯐꯤꯅ ꯈꯨꯝꯖꯤꯜꯂꯤꯕꯗꯣ ꯍꯥꯏꯗꯣꯛꯂꯒ ꯃꯈꯨꯠꯇ ꯇꯣꯔꯆ ꯂꯥꯏꯠ ꯄꯥꯏ ꯃꯤꯌꯨ ꯊꯣꯡ ꯃꯆꯥꯗꯨꯗꯒꯤ ꯀꯣꯌꯦꯡ ꯌꯦꯡꯉꯤ ꯑꯗꯨꯕꯨ ꯀꯅꯥꯁꯨ ꯂꯩꯕꯗꯤ ꯎꯗꯦ ꯑꯃꯔꯖꯤꯠꯅ ꯀꯅꯥ ꯑꯣꯏꯖꯥꯠꯅꯣꯅꯦ ꯍꯧꯖꯤꯛꯀꯤ ꯊꯣꯝꯂꯛꯂꯤꯕ ꯂꯩꯇꯨꯝ ꯈꯨꯊꯣꯝꯗꯨꯕ ꯑꯃꯔꯖꯤꯠ ꯉꯥꯏꯍꯥꯛꯇꯤ ꯆꯃꯝꯅꯩ ꯁꯤꯕꯨ ꯑꯩꯒꯤ ꯋꯥꯈꯜꯅꯔ ꯑꯃꯔꯖꯤꯠ ꯌꯥꯝ ꯀꯥ ꯍꯦꯟꯅ ꯀꯤꯕꯗꯤ ꯐꯥꯎꯗꯦ ꯖꯤꯡꯒꯒꯤ ꯊꯣꯡ ꯑꯗꯨ ꯍꯥꯡꯇꯣꯛꯂꯒ ꯃꯄꯥꯜꯗ ꯊꯣꯛꯇꯨꯅ ꯌꯦꯡꯂꯨꯕꯅ ꯐꯒꯗ꯭ꯔꯥ ꯑꯃꯨꯛꯁꯨ ꯃꯈꯜꯂꯤ ꯑꯗꯨꯕꯨ ꯃꯥ ꯈꯣꯡ ꯊꯥꯐꯝ ꯐꯥꯎ ꯂꯩꯇꯦ ꯃꯔꯝꯗꯤ ꯌꯥꯝ ꯄꯤꯛꯄ ꯈꯣꯡ ꯊꯥꯐꯝ ꯐꯥꯎ ꯂꯩꯇ꯭ꯔꯕ ꯖꯤꯡꯒꯅ ꯈꯥꯗꯨꯅ ꯁꯥꯕ ꯁꯪꯇꯞ ꯃꯆꯥꯅꯤ ꯃꯍꯥꯛꯅ ꯀꯥꯆꯤꯟ ꯊꯥꯡꯂꯒ ꯇꯨꯝꯃꯤ ꯑꯗꯨꯅ ꯊꯣꯛꯄꯗ ꯈꯔ ꯅꯥꯇꯩ ꯆꯥꯗ꯭ꯔꯦ ꯊꯣꯛꯄ ꯇꯥꯔꯁꯨ ꯃꯌꯥꯝꯗꯣ ꯀꯥꯟꯗꯨꯅ ꯆꯠꯀꯗꯕꯗꯣ ꯅꯨꯡꯉꯥꯏꯇ꯭ꯔꯗꯨꯅ ꯃꯥ ꯃꯆꯤ ꯂꯦꯡꯗꯅ ꯀꯥꯆꯤꯟ ꯑꯗꯨꯗ ꯂꯦꯞꯄꯒ ꯊꯣꯡꯅꯥꯎꯗꯨꯗꯒꯤ ꯇꯣꯔꯆ ꯂꯥꯏꯠ ꯃꯉꯥꯜꯗꯨ ꯀꯥꯞꯂꯒ ꯀꯅꯥ ꯂꯥꯛꯏ ꯀꯅꯥ ꯂꯥꯛꯇꯦ ꯀꯣꯌꯦꯡ ꯌꯦꯡꯂꯝꯂꯒ ꯃꯥꯒꯤ ꯇꯨꯝꯐꯝ ꯊꯣꯛꯄ ꯇꯨꯝꯅꯕ ꯊꯧꯔꯥꯡ ꯇꯧꯔꯝꯃꯤ ꯑꯃꯔꯖꯤꯠ ꯇꯨꯝꯂꯒꯦ ꯍꯥꯏꯗꯨꯅ ꯃꯃꯤꯠꯇꯣ ꯑꯃꯨꯛ ꯎꯏꯁꯤꯟꯕ ꯍꯧꯕꯒ ꯃꯄꯥꯜꯗ ꯀꯔꯤꯒꯨꯝꯕ ꯄꯣꯠꯁꯛ ꯑꯃ ꯂꯝꯕꯤ ꯂꯝꯖꯥꯎꯗ ꯕꯣꯔꯥꯒꯨꯝꯕ ꯑꯃ ꯁꯣꯔꯣ ꯁꯣꯔꯣ ꯂꯥꯛꯇꯨꯅ ꯆꯤꯡꯂꯒ ꯄꯨꯕꯗꯧꯅ ꯇꯧꯕꯒꯤ ꯁꯃꯤꯟ ꯐꯥꯎꯕ ꯍꯧꯔꯛꯂꯤ ꯌꯥꯝ ꯋꯥꯅ ꯀꯅꯥꯒꯨꯝꯕ ꯑꯃꯅ ꯃꯈꯣꯏꯅ ꯂꯩꯔꯤꯕ ꯖꯤꯡꯒꯅ ꯁꯥꯕ ꯁꯪꯇꯞ ꯃꯄꯥꯗꯨ ꯐꯥꯎꯗꯣꯛꯇꯨꯅ ꯅꯥꯍꯦꯕꯗꯧꯅ ꯁꯣꯔꯣ ꯁꯣꯔꯣ ꯈꯪꯇꯞꯇ ꯁꯣꯔ ꯍꯣꯟꯗꯨꯅ ꯌꯥꯝ ꯋꯥꯅ ꯃꯁꯥꯗꯣ ꯆꯔꯥꯝ ꯆꯗꯠꯅꯕ ꯃꯥꯟꯕꯗꯧꯅ ꯂꯦꯡꯉꯝ ꯁꯥꯉꯝꯗꯅ ꯆꯠꯄꯒꯤ ꯃꯑꯣꯡꯅꯤ ꯑꯣꯏꯔꯤꯗꯣ ꯑꯃꯔꯖꯤꯠꯅ ꯍꯟꯗꯛꯃꯨꯛꯅ ꯑꯩꯅ ꯇꯥꯔꯤꯕꯁꯤꯅ ꯀꯔꯤ ꯃꯤꯇꯣꯞ ꯂꯥꯟꯁꯤꯜꯂꯛꯂꯕ ꯖꯥꯠꯂ ꯉꯔꯥꯡ ꯃꯥꯏꯕ ꯁꯥꯕ ꯑꯅꯤꯈꯛ ꯂꯥꯛꯄꯗꯧꯅ ꯉꯁꯤꯁꯨ ꯂꯥꯛꯂꯕ ꯖꯥꯠꯂ ꯑꯁꯤ ꯈꯜꯂꯗꯨꯅ ꯃꯍꯥꯛ ꯃꯥꯒ ꯊꯥꯡꯅꯅ ꯇꯨꯝꯗꯨꯅ ꯂꯩꯔꯤꯕ ꯅꯥꯎꯕꯤꯕꯨꯁꯨ ꯍꯧꯗꯣꯛꯁꯤꯔ ꯈꯜꯂꯤ ꯃꯍꯥꯛ ꯊꯣꯛꯂꯒ ꯌꯦꯡꯅꯤꯡꯕ ꯐꯥꯎꯔꯦ ꯍꯟꯗꯛꯃꯨꯛꯇꯤ ꯑꯗꯨꯕꯨ ꯐꯤꯕꯝ ꯑꯗꯨꯗ ꯊꯦꯡꯅ ꯊꯦꯡꯖꯤꯜꯂꯛꯄꯒ ꯃꯊꯟꯇ ꯊꯣꯛꯂꯒ ꯌꯦꯡꯕꯗꯤ ꯃꯁꯥꯗ ꯑꯀꯤꯕ ꯐꯥꯎꯔꯝꯃꯤ ꯑꯁꯨꯝꯅ ꯈꯟꯖꯥꯟꯅꯅ ꯂꯩꯔꯤꯉꯩ ꯇꯨꯔꯦꯜ ꯈꯣꯡꯕꯥꯜꯂꯣꯝꯗ ꯑꯉꯥꯡ ꯃꯌꯥꯝ ꯕꯣꯜ ꯁꯥꯟꯅꯕ ꯃꯥꯟꯕꯒꯤ ꯂꯥꯡꯕꯒꯤ ꯃꯈꯣꯜ ꯑꯃꯨꯛ ꯇꯥꯕ ꯍꯧꯔꯛꯂꯦ ꯑꯁꯨꯛ ꯊꯦꯡꯂꯕ ꯃꯇꯝꯁꯤꯗ ꯀꯔꯝꯕ ꯑꯉꯥꯡꯅ ꯈꯨꯜ ꯂꯩꯀꯥꯏꯁꯤꯒꯤ ꯕꯣꯜ ꯁꯥꯟꯅꯕ ꯊꯣꯛꯂꯛꯇꯣꯏꯅꯣ ꯈꯟꯕꯗ ꯉꯥꯏꯍꯥꯛꯇꯤ ꯀꯣꯛꯆꯥꯎꯕꯤ ꯀꯥꯏ ꯃꯍꯥꯛ ꯍꯟꯗꯛꯃꯨꯛꯁꯨ ꯇꯨꯝꯂꯝꯕꯗꯒꯤ ꯐꯨꯛ ꯂꯥꯎꯅ ꯍꯧꯒꯠꯂꯛꯂꯒ ꯃꯤꯌꯨ ꯊꯣꯡꯗꯒꯤ ꯇꯣꯔꯆ ꯂꯥꯏꯠ ꯑꯗꯨ ꯀꯥꯞꯂꯒ ꯃꯍꯥꯛ ꯃꯄꯥꯜꯗ ꯌꯦꯡꯊꯣꯛꯂꯦ ꯍꯟꯗꯛꯃꯨꯛ ꯌꯦꯡꯊꯣꯛꯂꯨꯕ ꯃꯇꯝꯗꯗꯤ ꯑꯣꯏꯔꯝꯂꯤꯕ ꯐꯤꯕꯝ ꯑꯗꯨꯗ ꯃꯥ ꯃꯁꯝ ꯑꯗꯣ ꯆꯞ ꯆꯞ ꯌꯨꯡꯉꯤ ꯇꯨ ꯈ꯭ꯌꯥꯎ ꯈ꯭ꯌꯥꯎ ꯆꯨꯡꯕ ꯍꯧꯔꯦ ꯃꯤꯌꯥꯝꯅ ꯅꯥꯁꯤꯛ ꯃꯈꯣꯡꯁꯤꯒꯤ ꯃꯔꯝꯗ ꯇꯠꯇꯅ ꯍꯥꯏꯅꯕ ꯉꯁꯤꯗꯤ ꯆꯨꯝꯂꯦ ꯑꯉꯥꯡ ꯅꯨꯄꯥ ꯃꯆꯥ ꯆꯍꯤ ꯐꯥꯗ꯭ꯔꯤꯕ 10 ꯍꯧꯅꯗꯨꯅ ꯅꯥꯁꯤꯛ ꯃꯈꯣꯡ ꯃꯄꯥ ꯑꯗꯨꯗ ꯕꯣꯜ ꯁꯥꯟꯅꯕꯒꯤ ꯇꯥꯏꯞꯇ ꯃꯤ ꯃꯀꯣꯛꯂ ꯅꯣꯕꯥꯞꯂ ꯈꯪꯗꯕ ꯑꯃ ꯕꯣꯜꯒꯤ ꯇꯥꯏꯞꯇ ꯀꯥꯎ ꯀꯥꯎꯗꯨꯅ ꯁꯥꯟꯅꯔꯤꯕꯗꯣ ꯇꯣꯔꯆ ꯂꯥꯏꯠꯇꯨꯅ ꯃꯈꯣꯏꯅ ꯀꯥꯎꯔꯤꯗꯣ ꯀꯔꯤꯅꯣ ꯍꯥꯏꯗꯅ ꯃꯨꯟꯅ ꯌꯦꯡꯂꯨꯔꯒꯅ ꯃꯤ ꯃꯀꯣꯛ ꯑꯣꯏꯔꯝꯃꯤ ꯃꯍꯥꯛꯀꯤ ꯃꯉꯝ ꯁꯥꯟꯕ ꯇꯣꯔꯆ ꯂꯥꯏꯠ ꯃꯉꯥꯜꯗꯨꯅ ꯑꯉꯥꯡ ꯑꯃꯒꯤ ꯃꯥꯏꯊꯣꯡꯗ ꯍꯦꯛ ꯇꯥꯔꯨꯔꯦ ꯑꯉꯥꯡ ꯑꯗꯨꯅ ꯃꯃꯥꯏꯗꯨ ꯂꯩꯊꯣꯔꯛꯑꯦ ꯑꯗꯨꯒ ꯃꯨꯟꯅ ꯌꯦꯡꯉꯤ ꯁꯣꯏꯔꯦꯟꯗꯨꯒꯤ ꯃꯁꯥꯗꯣ ꯏ ꯊꯥꯡꯗ꯭ꯔꯕ ꯈꯣꯏꯗꯧꯗꯨꯅ ꯏꯇꯣꯡ ꯇꯣꯡꯈꯩ ꯃꯕꯨꯛꯇꯨꯗ ꯆꯣꯡꯊꯣꯛꯄ ꯃꯥꯟꯈꯤ ꯈꯤꯟꯗꯨꯅ ꯂꯩꯔꯤꯕ ꯈꯣꯏꯔꯤ ꯅꯥꯎꯐꯝꯗꯨꯅ ꯎꯔꯥ ꯍꯦꯟꯗꯣꯛꯄꯒꯨꯝꯅ ꯂꯦꯡ ꯂꯦꯡ ꯆꯠꯂꯤꯕ ꯃꯃꯤꯠ ꯑꯅꯤꯗꯨꯅ ꯃꯨꯁꯨꯛ ꯍꯦꯛ ꯃꯨꯔꯗꯅ ꯃꯉꯣꯟꯗ ꯍꯥꯏꯐꯦꯠ ꯌꯦꯡꯂꯝꯃꯒ ꯃꯉꯛꯇꯣ ꯃꯁꯥ ꯃꯊꯟꯇ ꯄ꯭ꯔꯦꯛ ꯄ꯭ꯔꯦꯛ ꯍꯥꯏꯗꯅ ꯂꯩꯊꯦꯛꯆꯈꯤ ꯑꯗꯨꯝꯅ ꯇꯧꯕꯒ ꯑꯉꯥꯡ ꯑꯗꯨ ꯃꯈꯣꯏꯅ ꯊꯋꯥꯏ ꯇꯥꯅ ꯃꯤ ꯃꯀꯣꯛ ꯀꯥꯎꯗꯨꯅ ꯁꯥꯟꯅꯔꯤꯕꯗꯨꯗ ꯄꯨꯛꯅꯤꯡ ꯂꯨꯞꯅ ꯁꯥꯟꯅꯈ꯭ꯔꯦ ꯃꯇꯥꯡ ꯑꯗꯨꯗ ꯑꯃꯖꯤꯠ ꯃꯁꯥꯗꯣ ꯀꯤꯕꯅ ꯊꯛ ꯊꯛ ꯅꯤꯛꯏ ꯇꯣꯔꯆ ꯂꯥꯏꯠꯇꯨ ꯊꯨꯅ ꯌꯥꯡꯅ ꯃꯨꯠꯊꯠꯂꯦ ꯁꯣꯏꯔꯦꯟ ꯃꯃꯥꯏꯗꯨꯗ ꯇꯣꯔꯆ ꯂꯥꯏꯠ ꯀꯥꯞꯁꯤꯜꯂꯨꯕꯒꯤ ꯑꯃꯨꯛ ꯃꯥ ꯈꯨꯗꯣꯡꯊꯤꯕ ꯅꯪꯂꯕꯗꯤ ꯈꯜꯂꯨꯕꯗ ꯃꯁꯥꯗꯣ ꯍꯨꯃꯥꯡ ꯀꯥꯡꯉꯤ ꯖꯤꯡꯒ ꯃꯔꯨꯝ ꯑꯗꯨꯗ ꯃꯁꯥꯗꯣ ꯇꯥꯁꯤꯟꯕ ꯃꯈꯩ ꯇꯨꯃꯤꯟ ꯂꯦꯞꯇꯨꯅ ꯂꯩ ꯃꯍꯥꯛ ꯁꯣꯔꯗꯣ ꯆꯥꯎꯅ ꯆꯥꯎꯅ ꯍꯣꯜꯂꯦ ꯑꯃꯔꯖꯤꯠ ꯑꯃꯨꯛꯁꯨ ꯍꯦꯛ ꯃꯄꯥꯜꯗ ꯀꯩꯗꯧꯔꯤ ꯌꯦꯡꯅꯤꯡꯕ ꯐꯥꯎꯔꯝꯃꯤ ꯑꯃꯨꯛ ꯍꯦꯛ ꯌꯦꯡꯂꯨꯔꯒꯅ ꯀꯩꯗꯧꯔꯛꯄ ꯈꯟꯕꯗ ꯃꯥ ꯀꯣꯛ ꯁꯥꯏ ꯑꯗꯨꯕꯨ ꯀꯔꯤꯕꯨ ꯇꯧꯔꯛꯀꯗꯣꯏꯅꯣ ꯈꯜꯂꯦ ꯃꯈꯣꯏ ꯑꯁꯨꯛ ꯌꯥꯝꯅ ꯌꯥꯝꯃꯤꯁꯤꯕꯨ ꯁꯪꯇꯞꯁꯤꯒꯤ ꯃꯅꯨꯡꯗ ꯃꯥꯒ ꯊꯥꯔꯒ ꯂꯩꯔꯤꯁꯤ ꯃꯈꯣꯏ 10ꯅꯤ ꯑꯗꯨꯅ ꯀꯔꯤꯕꯨ ꯀꯤꯅꯤꯡꯉꯥꯏ ꯂꯩ ꯃꯊꯟꯇ ꯌꯦꯡꯕ ꯇꯜꯂꯒꯅ ꯊꯥꯡꯅꯕ ꯇꯨꯃꯤꯟꯅꯔꯤꯕ ꯅꯥꯎꯕꯤꯕꯨ ꯍꯧꯗꯣꯛꯂꯒꯦ ꯈꯜꯂꯤ ꯍꯧꯖꯤꯛꯇꯤ ꯃꯥ ꯃꯁꯥ ꯅꯣꯝꯗꯨꯅ ꯍꯧꯗꯣꯛꯏ ꯅꯥꯎꯕꯤꯗꯣ ꯑꯃꯖꯤꯠꯅ ꯃꯁꯥ ꯅꯣꯝꯗꯨꯅ ꯍꯧꯗꯣꯔꯛꯄꯗ ꯇꯥꯔꯗꯨꯅ ꯍꯧꯒꯠꯂꯛꯑꯦ ꯅꯥꯎꯕꯤ ꯀꯩꯗꯧꯔꯒꯦ ꯚꯥꯏ ꯑꯃꯔꯖꯤꯠꯅ ꯚꯥꯏ ꯀꯩꯅꯣꯝꯃ ꯌꯦꯡꯉꯨ ꯂꯥꯎꯕ ꯇꯞꯅ ꯇꯞꯅ ꯉꯥꯡꯉꯨ ꯚꯥꯏ ꯑꯃꯔꯖꯤꯠꯀꯤ ꯊꯣꯏꯆꯠꯅꯕ ꯑꯀꯤꯕ ꯄꯥꯈꯠꯄ ꯑꯅꯤꯅ ꯃꯆꯨ ꯁꯪꯖꯤꯟꯕꯗꯧꯅ ꯃꯥꯟꯕ ꯃꯇꯧ ꯑꯗꯨ ꯎꯕꯗ ꯋꯥ ꯃꯈꯥ ꯇꯥꯗ꯭ꯔꯦ
ꯑꯃꯖꯤꯠꯅ ꯊꯣꯡꯅꯥꯎꯗꯨꯒꯤ ꯐꯤꯗꯣ ꯍꯥꯏꯗꯣꯛꯂꯒ ꯇꯣꯔꯆ ꯂꯥꯏꯠꯇꯨ ꯅꯥꯁꯤꯛ ꯃꯈꯣꯡ ꯃꯄꯥꯔꯣꯝꯗ ꯀꯥꯞꯁꯤꯜꯂꯦ ꯑꯗꯨꯝꯅ ꯍꯦꯛ ꯀꯥꯞꯁꯤꯜꯂꯨꯕꯗ ꯅꯥꯎꯕꯤꯁꯨ ꯎꯔꯦ ꯄꯣꯛꯄ ꯀꯨꯏꯗ꯭ꯔꯤꯕ ꯆꯍꯤ ꯐꯥꯗ꯭ꯔꯤꯕ ꯑꯉꯥꯡ ꯅꯨꯄꯥ ꯃꯆꯥ ꯈꯔꯅ ꯍꯧꯅꯗꯨꯅ ꯅꯣꯛꯈꯦꯗꯨꯅ ꯃꯤ ꯃꯀꯣꯛ ꯑꯃ ꯕꯣꯜ ꯀꯥꯎꯗꯨꯅ ꯁꯥꯟꯅꯔꯒ ꯂꯩꯕꯗꯣ ꯎꯔꯦ ꯃꯗꯨ ꯎꯕꯗ ꯅꯥꯎꯕꯤ ꯋꯥ ꯉꯥꯡꯕ ꯊꯣꯛꯈꯤꯗ꯭ꯔꯦ ꯃꯁꯥꯗꯨ ꯇꯨ ꯈ꯭ꯌꯥꯎ ꯈ꯭ꯌꯥꯎ ꯆꯨꯡꯕ ꯍꯧꯔꯦ ꯐꯠ ꯂꯥꯎꯅ ꯇꯣꯔꯆ ꯂꯥꯏꯠꯇꯣ ꯑꯃꯖꯤꯠꯅ ꯃꯨꯠꯊꯠꯂꯦ ꯑꯃꯖꯤꯠꯅ ꯎꯔꯕ ꯍꯧꯖꯤꯛꯀꯤꯗꯣ ꯎꯔꯦ ꯚꯥꯏ ꯑꯩꯗꯤ ꯅꯍꯥꯟꯒꯩ ꯃꯤꯁꯤꯡꯁꯤꯅ ꯍꯥꯏꯅꯔꯤꯁꯦ ꯐꯥꯒꯤꯔꯅ ꯈꯟꯕꯅꯦ ꯑꯗꯨꯕꯨ ꯃꯁꯤꯗꯤ ꯐꯥꯒꯤ ꯐꯅꯥꯏ ꯇꯧꯕ ꯌꯥꯗꯕ ꯑꯣꯏꯔꯝꯃꯦ ꯑꯃꯔꯖꯤꯠꯅ ꯍꯥꯏꯔꯦ ꯑꯩꯁꯨ ꯇꯨꯝꯂꯝꯕꯗꯒꯤ ꯑꯉꯥꯡ ꯂꯥꯡꯕꯒꯤ ꯃꯈꯣꯜ ꯇꯥꯕꯗꯒꯤ ꯃꯤꯀꯞ ꯊꯣꯛꯂꯛꯄꯅꯦ ꯀꯅꯥꯅꯣ ꯂꯥꯡꯉꯤꯁꯦ ꯍꯥꯏꯗꯨꯅ ꯌꯦꯡꯂꯨꯕ ꯃꯇꯝꯗ ꯃꯈꯣꯏꯁꯤꯡꯁꯦ ꯑꯣꯏꯗꯨꯅ ꯂꯩꯔꯝꯕꯅꯦ ꯅꯥꯎꯕꯤꯅ ꯑꯃꯨꯛ ꯈꯨꯝꯃꯦ ꯑꯩꯈꯣꯏ ꯂꯩꯀꯥꯏꯁꯤꯗ ꯃꯤꯁꯤ ꯃꯤꯅꯥ ꯇꯠꯇꯅ ꯍꯟꯇꯛ ꯃꯔꯛ ꯇꯣꯏꯅ ꯊꯣꯛꯂꯤꯕꯁꯤ ꯃꯈꯣꯏꯁꯤꯡꯁꯤꯅ ꯁꯣꯏꯗꯅ ꯑꯣꯏꯒꯅꯤ ꯑꯗꯣ ꯇꯨꯝꯅꯕ ꯊꯧꯔꯥꯡ ꯇꯧꯔꯁꯦ ꯍꯌꯦꯡ ꯅꯣꯡꯉꯥꯜꯂꯒ ꯈꯨꯜꯒꯤ ꯑꯍꯜꯁꯤꯡꯗ ꯀꯩꯗꯧꯕ ꯌꯥꯕꯒꯦ ꯍꯥꯏꯕꯗꯣ ꯈꯟꯅꯔꯁꯦ ꯂꯝꯕꯤꯗ ꯆꯨꯝꯅ ꯆꯠꯆꯕ ꯑꯆꯠ ꯑꯍꯣꯡꯁꯤꯡꯒ ꯃꯈꯣꯏꯒ ꯊꯦꯡꯅꯔꯨꯕ ꯇꯥꯔꯕꯗꯤ ꯀꯔꯤ ꯑꯣꯏꯒꯅꯤ ꯅꯪ ꯍꯥꯏꯔꯤꯗꯣ ꯌꯥꯝ ꯆꯨꯝꯃꯤ ꯚꯥꯏ ꯑꯁꯤꯕ ꯊꯋꯥꯏꯁꯤꯡꯁꯤꯗꯤ ꯑꯍꯤꯡꯒꯤ ꯑꯃꯝ ꯑꯊꯦꯡꯕꯗ ꯃꯇꯤꯛ ꯃꯌꯥꯏ ꯍꯦꯜꯂꯤ ꯑꯩꯈꯣꯏꯅ ꯂꯝꯕꯥ ꯄꯥꯕꯗ ꯈꯔ ꯅꯣꯞꯂꯅꯤ ꯍꯌꯦꯡ ꯅꯣꯡꯉꯥꯜꯂꯒ ꯀꯩꯗꯧꯕ ꯌꯥꯕꯒꯦ ꯍꯥꯏꯕꯗꯣ ꯈꯟꯅꯕꯅ ꯐꯩ ꯇꯨꯝꯅꯕ ꯇꯧꯔꯁꯤ ꯚꯥꯏ ꯑꯁꯨꯝꯅꯅꯤꯗꯣ ꯇꯨꯃꯤꯟ ꯅꯥꯀꯣꯡꯗ ꯆꯤꯔꯣꯜ ꯇꯧꯕ ꯃꯥꯅ ꯋꯥꯔꯤ ꯁꯥꯟꯅꯔꯕ ꯃꯇꯨꯡ ꯉꯥꯏꯍꯥꯛ ꯇꯨꯝꯊꯅꯕ ꯊꯧꯔꯥꯡ ꯇꯧꯔꯝꯃꯤ ꯑꯗꯨꯕꯨ ꯃꯃꯤꯠ ꯎꯏꯁꯤꯟꯒꯦ ꯍꯥꯏꯕꯗꯤ ꯉꯝꯃꯝꯗꯦ ꯅꯥꯁꯤꯛ ꯃꯈꯣꯡꯗ ꯑꯉꯥꯡ ꯂꯥꯡꯕꯒꯤ ꯃꯈꯣꯜ ꯊꯦꯡꯖꯤꯜꯂꯛꯄꯒ ꯍꯦꯜꯂꯤ ꯃꯈꯣꯜꯗꯣ ꯍꯧꯕꯗꯣ ꯃꯤ ꯃꯀꯣꯛꯇꯣ ꯀꯥꯎꯗꯨꯅ ꯁꯥꯟꯅꯕꯗꯨ ꯇꯣꯛꯂ ꯂꯐꯨ ꯀꯥꯕꯤ ꯁꯥꯟꯅꯕꯒꯨꯝ ꯅꯥꯁꯤꯛ ꯃꯈꯣꯡꯗꯨꯗ ꯀꯥꯕ ꯑꯃꯨꯛ ꯁꯥꯟꯅꯕ ꯍꯧꯔꯛꯂꯦ ꯑꯣꯟꯊꯣꯛꯅ ꯌꯦꯡꯕꯗ ꯀꯩꯅꯣꯝꯅꯦ ꯃꯐꯤ ꯃꯔꯣꯜ ꯁꯦꯠꯇꯕ ꯑꯉꯥꯡ ꯇꯔꯥꯗꯨ ꯑꯃꯨꯛꯇ ꯄꯨꯂꯞ ꯍꯧꯅꯗꯨꯅ ꯅꯥꯁꯤꯛꯇꯨꯗ ꯖꯤꯔꯤ ꯖꯤꯔꯤ ꯅꯥꯟꯊꯕꯤꯒꯤ ꯁꯥꯟꯅꯔꯤ ꯑꯉꯥꯡ ꯑꯃꯅꯤꯅ ꯅꯥꯁꯤꯛ ꯃꯁꯥꯗ ꯃꯈꯣꯡ ꯑꯗꯨ ꯌꯥꯟꯊꯔꯒ ꯐꯝꯂꯤ ꯑꯅꯤꯗꯨ ꯉꯥꯏꯍꯥꯛꯇꯤ ꯇꯨꯝꯊꯕ ꯌꯥꯔꯝꯗꯦ ꯀꯤꯕꯅ ꯃꯁꯥꯁꯤꯡꯗꯣ ꯊꯦꯡꯀꯨꯅ ꯃꯀꯣꯛ ꯂꯣꯠꯁꯤꯜꯂꯒ ꯃꯊꯥ ꯉꯥꯛꯇ ꯑꯣꯏꯅ ꯂꯩꯕꯒꯨꯝꯅ ꯑꯅꯤꯗꯨ ꯇꯨꯃꯤꯟ ꯇꯥꯁꯤꯟꯗꯨꯅ ꯑꯀꯤꯕꯗꯣ ꯐꯥꯊꯗꯨꯅ ꯇꯨꯝꯊꯈ꯭ꯔꯦ ꯅꯨꯡꯌꯥꯏ ꯆꯕꯨꯛ ꯈꯔ ꯂꯥꯟꯊꯣꯔꯛꯄ ꯃꯇꯝ ꯑꯗꯨꯗ ꯑꯃꯨꯛ ꯃꯈꯣꯏꯁꯤꯡꯗꯨꯒꯤ ꯃꯔꯛꯇ ꯇꯨꯝꯂꯤꯕ ꯀꯨꯃꯥꯔꯗꯣ ꯑꯃꯨꯛ ꯃꯤꯀꯞ ꯊꯣꯛꯂꯛꯏ ꯃꯍꯥꯛꯅ ꯃꯤꯀꯞ ꯊꯣꯛꯂꯛꯄꯗ ꯄꯨꯡ ꯀꯌꯥ ꯇꯥꯔꯕꯅꯣ ꯍꯥꯏꯗꯨꯅ ꯃꯥꯒꯤ ꯃꯣꯕꯥꯏꯜꯗꯨ ꯌꯦꯡꯂꯝꯃꯤ ꯄꯨꯡ 2 ꯈꯔ ꯍꯦꯜꯂꯝꯃꯤ ꯑꯌꯨꯛꯀꯤ ꯄꯨꯡ 3ꯒ ꯇꯥꯔꯛꯂꯕꯗꯤ ꯊꯪꯅꯕ ꯇꯨꯔꯦꯜ ꯋꯥꯡꯃꯗꯒꯤ ꯑꯖꯥ ꯂꯥꯎꯕꯒꯤ ꯃꯈꯣꯜꯁꯨ ꯇꯥꯔꯛꯂꯦ ꯐꯅꯁꯨ ꯉꯟꯅ ꯃꯤꯀꯞ ꯊꯣꯛꯂꯛꯏ ꯌꯦꯟꯈꯣꯡ ꯀꯥꯏꯕ ꯌꯥꯍꯧ ꯉꯟꯕ ꯌꯦꯟꯒꯨꯝꯅ ꯉꯟꯇꯥꯅ ꯃꯤꯀꯞ ꯊꯣꯛꯂꯛꯄꯗ ꯃꯍꯥꯛ ꯃꯁꯥꯁꯨ ꯇꯟꯕ ꯑꯃ ꯐꯥꯎꯏ ꯃꯔꯝꯗꯤ ꯃꯍꯥꯛ ꯉꯟꯇꯥꯅ ꯍꯧꯒꯠꯄ ꯇꯜꯂꯦ ꯑꯗꯨꯅ ꯇꯨꯝꯁꯤꯟꯅꯕ ꯍꯣꯠꯅꯔꯤ ꯑꯁꯨꯝꯅ ꯇꯨꯝꯕ ꯊꯦꯝꯂꯤꯉꯩ ꯅꯨꯡꯄꯥꯛ ꯑꯃꯗ ꯐꯤꯗꯨ ꯂꯩꯖꯕꯤ ꯊꯥꯗꯨꯅ ꯍꯥꯏꯗꯠꯄ ꯄꯥꯟꯕ ꯃꯈꯩ ꯁꯨꯕꯒꯤ ꯃꯑꯣꯡ ꯃꯥꯟꯕ ꯃꯈꯣꯜ ꯇꯥꯕ ꯍꯧꯔꯛꯂꯦ ꯐꯤꯗꯨ ꯂꯥꯛꯇꯨꯅ ꯍꯥꯏꯔꯒ ꯁꯨꯕꯒꯤ ꯃꯑꯣꯡꯅꯤ ꯑꯃꯣꯠꯄ ꯃꯆꯨꯝ ꯀꯣꯛꯅꯕ ꯍꯥꯏꯗꯨꯅ ꯃꯈꯣꯜ ꯑꯗꯨ ꯇꯥꯕꯗ ꯀꯨꯃꯥꯔꯅ ꯀꯅꯥꯅꯣꯅꯦ ꯑꯌꯨꯛ ꯉꯟꯅ ꯇꯨꯔꯦꯜꯁꯤꯗ ꯐꯤ ꯁꯨꯔꯤꯁꯤꯕꯣ ꯍꯧꯖꯤꯛꯄꯨ ꯉꯝꯃꯟꯗ꯭ꯔꯅꯦ ꯄꯨꯡꯁꯦ ꯐꯅꯁꯨ ꯉꯜꯂꯦ ꯅꯣꯡꯉꯥꯟꯗꯕꯁꯨ ꯋꯥꯠꯂꯦ ꯉꯥꯎꯕꯨ ꯉꯥꯎꯕ꯭ꯔꯥ ꯀꯩꯅꯣ ꯅꯨꯃꯤꯠ ꯐꯥꯎ ꯊꯣꯛꯇ꯭ꯔꯦ ꯑꯁꯤ ꯈꯜꯂꯗꯅ ꯃꯥꯗꯤ ꯃꯇꯥꯏ ꯑꯣꯏꯔꯞ ꯊꯣꯡ ꯃꯌꯥꯗꯨꯗ ꯇꯨꯝꯕꯅ ꯐꯨꯛ ꯂꯥꯎꯅ ꯍꯧꯒꯠꯂꯒ ꯊꯣꯡꯗꯣ ꯍꯥꯡꯗꯣꯛꯂꯒ ꯃꯈꯨꯠꯇ ꯇꯣꯔꯆ ꯂꯥꯏꯠꯇꯨ ꯄꯥꯏ ꯃꯄꯥꯜꯗ ꯊꯣꯛꯂꯛꯏ ꯑꯗꯨꯝꯅ ꯍꯦꯛ ꯊꯣꯛꯂꯛꯄꯒ ꯐꯤ ꯁꯨꯕꯒꯤ ꯃꯈꯣꯜ ꯇꯥꯔꯤꯕ ꯃꯥꯏꯀꯩ ꯑꯗꯣꯝꯗ ꯇꯣꯔꯆ ꯂꯥꯏꯠꯇꯨ ꯀꯥꯞꯂꯒ ꯌꯦꯡꯂꯨꯕ ꯃꯇꯝꯗ ꯅꯥꯁꯤꯛ ꯃꯈꯣꯡ ꯑꯗꯨꯗ ꯅꯨꯄꯤ 3 ꯑꯣꯟꯁꯤꯟꯅꯗꯨꯅ ꯐꯤꯁꯨ ꯐꯤꯖꯥꯝ ꯇꯧꯗꯨꯅ ꯂꯩꯕꯗꯨ ꯎꯔꯦ ꯇꯣꯔꯆ ꯂꯥꯏꯠ ꯃꯉꯥꯜ ꯑꯗꯨꯅ ꯃꯌꯦꯛ ꯁꯦꯡꯅ ꯅꯥꯁꯤꯛ ꯃꯈꯣꯡ ꯑꯗꯨꯗ ꯅꯨꯡꯄꯥꯛ ꯑꯃꯗ ꯐꯤꯗꯣ ꯕꯣꯝ ꯕꯣꯝ ꯊꯥꯗꯨꯅ ꯊꯋꯥꯏ ꯇꯥꯅ ꯅꯨꯄꯤ 3ꯗꯨꯅ ꯐꯤ ꯁꯨꯗꯨꯅ ꯂꯩꯕꯗꯨ ꯎꯔꯦ ꯃꯗꯨ ꯎꯕꯗ ꯀꯨꯃꯥꯔ ꯃꯁꯥꯗꯣ ꯇꯨ ꯆꯨꯡꯈꯤꯕ ꯈꯪꯍꯧꯗꯦ ꯃꯤꯄꯥꯏꯕ ꯑꯃꯗꯤ ꯐꯥꯎꯏ ꯃꯍꯥꯛꯁꯨ ꯃꯁꯥꯗ ꯐꯥꯎꯔꯦ ꯃꯗꯨꯗꯤ ꯅꯥꯁꯤꯛ ꯃꯈꯣꯡꯗ ꯂꯩꯔꯤꯕꯁꯦ ꯇꯥꯏꯕꯪ ꯃꯤꯗꯤ ꯅꯠꯇꯦ ꯃꯤꯅꯕꯨ ꯅꯣꯡꯉꯥꯜꯂꯝꯗꯥꯏꯁꯤꯗꯕꯨ ꯃꯇꯧ ꯀꯔꯝꯅ ꯐꯤꯁꯨ ꯐꯤꯖꯥꯝ ꯇꯧꯔꯒꯅꯤ ꯑꯣꯏꯔꯣꯏꯗꯧꯕ ꯋꯥꯅꯤ ꯇꯣꯔꯆ ꯂꯥꯏꯠꯇꯨ ꯕꯨꯊꯠꯂꯒ ꯊꯨꯅ ꯌꯥꯡꯅ ꯄ꯭ꯔꯞ ꯁꯪꯇꯞꯄꯗꯨꯗ ꯃꯍꯥꯛ ꯆꯦꯟꯁꯤꯜꯂꯦ ꯑꯗꯨꯒ ꯖꯤꯡꯒꯒꯤ ꯊꯣꯡ ꯑꯗꯨ ꯃꯍꯥꯛ ꯅꯪꯍꯧꯔꯣꯏ ꯃꯇꯥꯡ ꯂꯣꯟꯁꯤꯜꯂꯦ ꯃꯍꯥꯛ ꯉꯥꯏꯍꯥꯛꯀꯤ ꯇꯨꯡꯗ ꯃꯤꯍꯨꯜꯒꯤ ꯈꯣꯡꯖꯦꯜꯗꯣ ꯋꯥꯡꯈꯠꯂꯦ ꯃꯁꯥꯗꯣ ꯇꯨꯐꯛ ꯇꯨꯄꯥꯏ ꯆꯜꯂꯦ
ꯀꯔꯤꯅꯣ ꯃꯥꯛꯅ ꯇꯧꯔꯤꯕꯗꯣ ꯕꯥꯞ ꯑꯃꯇ ꯇꯥꯖꯗꯦ ꯅꯨꯄꯤ ꯑꯍꯨꯝꯅ ꯐꯤ ꯁꯨꯕꯒꯤ ꯅꯨꯄꯥꯛꯇꯨꯗ ꯐꯤꯗꯣ ꯍꯥꯏꯗꯠꯄꯒꯤ ꯄꯣꯞ ꯄꯣꯞ ꯂꯥꯎꯕ ꯃꯈꯣꯜꯗꯨ ꯇꯥꯔꯦ ꯃꯍꯥꯛ ꯇꯨꯝꯊꯅꯕ ꯍꯧꯖꯤꯛꯇ ꯃꯃꯤꯠꯇ ꯎꯈꯤꯕꯁꯤꯡꯗꯣ ꯀꯥꯎꯊꯣꯛꯅꯕ ꯍꯣꯠꯅꯗꯨꯅ ꯀꯣꯛꯀ ꯃꯣꯟꯒ ꯇꯥꯏꯅꯅꯕ ꯍꯣꯠꯅꯔꯤ ꯐꯥꯏꯔꯦꯜꯒꯤ ꯅꯨꯡꯁꯤꯠ ꯏꯄꯣꯝ ꯃꯔꯛꯇ ꯐꯤ ꯁꯨꯕꯒꯤ ꯃꯈꯣꯜ ꯑꯅꯤꯗꯨꯅ ꯂꯣꯏꯅꯗꯨꯅ ꯏꯇꯤꯟꯅꯗꯨꯅ ꯆꯠꯂꯦ ꯑꯃꯅ ꯏꯆꯦꯜ ꯑꯣꯏꯔꯗꯤ ꯑꯃꯅ ꯂꯩꯔꯦ ꯇꯠꯅ ꯊꯥꯅꯕ ꯌꯥꯗꯕ ꯃꯒꯨꯝ ꯁꯣꯝꯗꯅ ꯀꯝꯗꯧꯔꯤ ꯅꯣꯡꯉꯥꯜꯂꯝꯗꯥꯏ ꯃꯇꯝꯁꯤꯗ ꯃꯥꯏꯕ ꯑꯕꯣꯊꯦꯗꯣ ꯃꯊꯟꯇ ꯃꯥꯒꯤ ꯀꯥ ꯃꯅꯨꯡꯗ ꯂꯥꯏ ꯈꯣꯏꯔꯝꯃꯤ ꯅꯣꯡꯉꯥꯟꯗ꯭ꯔꯤꯉꯩꯗ ꯃꯝꯂꯤꯉꯩ ꯑꯃꯃ ꯉꯥꯟꯁꯤꯟꯅꯔꯛꯇ꯭ꯔꯤꯉꯩꯗ ꯈꯣꯏꯔꯝꯕ ꯂꯥꯏꯕꯨ ꯀꯔꯝꯕ ꯂꯥꯏꯗꯤ ꯑꯣꯏꯔꯝꯒꯅꯤ ꯑꯐꯕ ꯐꯠꯇꯕ ꯑꯅꯤ ꯄꯨꯟꯁꯤꯟꯕ ꯂꯥꯏꯅꯤ ꯂꯥꯏ ꯁꯥꯟꯅꯒꯦ ꯍꯥꯏꯗꯨꯅ ꯃꯥꯅ ꯊꯧꯔꯥꯡ ꯇꯧꯔꯤ ꯃꯊꯟꯇ ꯀꯥꯗꯨꯗ ꯐꯩꯖꯣꯝ ꯑꯃꯨꯕ ꯑꯃ ꯁꯦꯠ ꯂꯦꯡꯌꯥꯟ ꯑꯃ ꯌꯥꯟ ꯀꯣꯛꯌꯦꯠ ꯑꯃ ꯌꯦꯠꯂꯒ ꯃꯍꯥꯛ ꯃꯊꯟꯇ ꯃꯥꯒꯤ ꯀꯥꯗꯨꯗ ꯀꯧꯅꯥ ꯐꯛ ꯃꯆꯥ ꯑꯃ ꯊꯥꯔꯒ ꯃꯃꯥꯏꯗꯨ ꯅꯣꯡꯄꯣꯛ ꯑꯣꯜꯂꯒ ꯃꯃꯥꯡꯗꯅ ꯄꯤꯊ꯭ꯔꯥꯏꯒꯤ ꯈꯨꯗꯦꯡ ꯑꯃꯗ ꯏꯁꯤꯡ ꯑꯔꯨꯕ ꯄꯤꯛ ꯊꯟꯅ ꯍꯥꯞꯂꯒ ꯃꯗꯨꯒꯤ ꯃꯅꯨꯡꯗ ꯂꯪ ꯑꯍꯤꯡꯕ ꯑꯃ ꯊꯥꯗꯔꯒ ꯃꯃꯤꯠꯇꯣ ꯆꯦꯖꯠ ꯎꯏꯁꯤꯟꯅ ꯈꯨꯕꯥꯛ ꯆꯦꯠꯅ ꯂꯣꯟꯅꯗꯨꯅ ꯃꯥꯅ ꯈꯣꯏꯔꯝꯂꯤꯕ ꯂꯥꯏ ꯑꯗꯨꯗ ꯄꯨꯛꯅꯤꯡꯃꯛꯇꯅ ꯆꯤꯡꯁꯤꯟꯅꯕ ꯍꯣꯠꯅꯔꯤ ꯃꯥꯏꯕ ꯑꯕꯣꯊꯦꯅ ꯏꯁꯤꯡ ꯑꯗꯨꯗ ꯑꯁꯨꯝꯅ ꯁꯣꯜꯂꯛꯏ ꯄꯂꯦꯝ ꯏꯃꯥ ꯏꯕꯦꯝꯃ ꯏꯔꯩꯃ ꯂꯥꯏꯖ ꯇꯨꯔꯦꯜ ꯏꯔꯣꯡꯗꯒꯤ ꯂꯥꯏꯖ ꯏꯁꯤꯡ ꯇꯔꯦꯠꯂꯛ ꯁꯣꯛꯇꯨꯅ ꯅꯗꯥꯏꯔꯝ ꯈꯨꯡꯒꯪ ꯑꯆꯧꯕ ꯖꯧꯅꯤꯗ ꯇꯥꯔꯤꯕ ꯑꯋꯥ ꯑꯅꯥꯁꯦ ꯀꯣꯛꯅꯕ ꯑꯁꯤ ꯑꯅꯥ ꯅꯣꯡꯃ ꯀꯥꯡꯗꯅ ꯈꯔꯥꯏ ꯊꯣꯡꯒꯥꯟ ꯈꯨꯗꯤꯡꯗ ꯈꯥꯃꯤ ꯃꯩꯈꯨ ꯈꯨꯔꯤꯕꯁꯦ ꯈꯨꯍꯟꯕꯤꯒꯅꯨ ꯅꯄꯥꯗꯤ ꯁꯦꯠꯅ ꯈꯥꯏꯅꯍꯟꯕꯤꯒꯅꯨ ꯅꯃꯣꯝ ꯄꯨꯟꯁꯤ ꯄꯤꯈꯝꯅꯍꯟꯕꯤꯒꯅꯨ ꯑꯁꯤ ꯍꯥꯏꯔꯗꯅ ꯂꯥꯏꯖ ꯏꯁꯤꯡ ꯑꯗꯨꯗ ꯆꯤꯡꯁꯤꯟꯅ ꯄꯨꯛꯅꯤꯡ ꯆꯥꯡꯖꯧ ꯆꯦꯠꯅ ꯈꯣꯏꯔꯝꯃꯤ ꯑꯁꯨꯝꯅ ꯈꯣꯏꯔꯝꯕꯒ ꯄꯤꯊ꯭ꯔꯥꯏꯒꯤ ꯈꯨꯗꯦꯡꯗꯨꯗ ꯂꯩꯔꯤꯕ ꯏꯁꯤꯡ ꯑꯗꯨꯗ ꯀꯣꯡꯒꯣꯟꯅ ꯄ꯭ꯔꯤꯛ ꯄ꯭ꯔꯤꯛ ꯀꯥꯔꯛꯏ ꯏꯊꯤꯟ ꯀꯣꯡꯒꯣꯟꯅ ꯄꯤꯊ꯭ꯔꯥꯏ ꯈꯨꯗꯦꯡ ꯑꯗꯨꯗ ꯄ꯭ꯔꯤꯛ ꯄ꯭ꯔꯤꯛ ꯁꯧꯏ ꯑꯗꯨꯝꯅ ꯍꯦꯛ ꯇꯧꯕꯒ ꯏꯁꯤꯡꯗꯨꯒꯤ ꯃꯊꯛ ꯃꯈꯥꯗꯥꯡꯗꯣ ꯊꯣꯛ ꯊꯣꯛ ꯂꯥꯎꯅ ꯑꯣꯟꯊꯣꯛꯅꯔꯦ ꯃꯊꯛꯅ ꯃꯈꯥꯗ ꯃꯈꯥ ꯊꯥꯡꯕ ꯁꯔꯨꯛꯅ ꯃꯊꯛꯇ ꯑꯣꯟꯅ ꯇꯩꯅꯅ ꯑꯗꯨꯝꯅ ꯍꯦꯛ ꯇꯧꯕꯒ ꯏꯁꯤꯡ ꯏꯃꯥꯏꯗꯨꯗ ꯃꯃꯤꯠ ꯆꯦꯖꯠ ꯎꯏꯁꯤꯟꯗꯨꯅ ꯂꯩꯖꯔꯁꯨ ꯑꯃꯥꯏꯕ ꯑꯕꯣꯊꯦꯒꯤ ꯃꯃꯤꯠꯇ ꯆꯤꯡꯉꯨ ꯃꯥꯅ ꯆꯥꯟꯕꯤꯔꯗꯨꯅ ꯅꯥꯁꯤꯛ ꯃꯈꯣꯡ ꯑꯗꯨꯒꯤ ꯁꯝꯂꯛꯄ ꯋꯥꯔꯤ ꯁꯤꯡꯕꯨꯜ ꯈꯔ ꯆꯤꯡꯉꯨ ꯃꯥꯅ ꯂꯤꯕꯤꯔꯝꯃꯤ ꯃꯪꯂꯝꯆꯠꯇ ꯊꯣꯛꯈꯤꯕ ꯊꯧꯗꯣꯛꯁꯤꯡꯗꯣ ꯃꯃꯤꯠꯇ ꯁꯪꯁꯪꯅ ꯎꯍꯜꯂꯤ ꯈꯨꯜ ꯂꯩꯀꯥꯏ ꯑꯗꯨꯗ ꯅꯧꯅ ꯌꯨꯝꯕꯥꯟ ꯄꯨꯟꯁꯤꯗ ꯈꯣꯡꯗꯥꯃꯤꯟꯅꯔꯛꯄꯗ ꯉꯥꯏꯔꯤꯕ ꯃꯇꯩ ꯃꯅꯥꯎ ꯑꯃ ꯂꯩꯔꯝꯃꯤ ꯃꯃꯤꯡꯅ ꯏꯕꯦꯊꯣꯏ ꯅꯨꯄꯥꯗꯨꯒꯤꯅ ꯊꯥꯅꯦꯜ ꯂꯨꯍꯣꯡꯂꯕ ꯃꯇꯨꯡ ꯐꯅ ꯀꯨꯏꯅ ꯃꯆꯥ ꯌꯥꯎꯗꯦ ꯏꯕꯦꯊꯣꯏꯗꯣ ꯃꯅꯦꯝꯄꯣꯛꯅ ꯃꯤꯅ ꯂꯣꯏꯅꯕ ꯉꯝꯗꯕꯤ ꯂꯤꯟ ꯈꯧꯔꯧꯗꯧꯅ ꯈꯨ ꯀꯥꯝꯕꯤ ꯊꯦꯝꯕꯤꯅ ꯊꯤꯅ ꯊꯤꯅ ꯑꯣꯠꯄ ꯍꯧꯔꯛꯏ ꯍꯥꯟꯅꯗꯒꯤ ꯁꯣꯛꯅ ꯈꯔ ꯂꯥꯏꯔ ꯅꯪꯅ ꯍꯧꯔꯛꯄ ꯏꯃꯨꯡ ꯑꯃꯗꯒꯤ ꯍꯧꯔꯛꯄꯤꯅꯤ ꯑꯋꯨꯟꯄꯣꯠ ꯌꯥꯝꯅ ꯎꯠꯂꯛꯇꯦ ꯍꯥꯏꯗꯨꯅ ꯈꯔꯒ ꯁꯥꯎꯅꯤꯡꯗꯨꯅ ꯄꯦꯟꯗꯗꯨꯅ ꯂꯩꯔꯤꯉꯩ ꯃꯆꯥꯒ ꯌꯥꯎꯁꯤꯜꯂꯛꯇ꯭ꯔꯕꯗꯨꯗꯗꯤ ꯑꯃꯨꯛ ꯇꯣꯏꯕ ꯂꯣꯏꯔꯦ ꯊꯦꯝꯕꯤꯗꯣ ꯃꯃꯧ ꯅꯨꯄꯤ ꯎꯕ ꯌꯥꯗ꯭ꯔꯦ ꯈꯨ ꯀꯥꯝꯕ ꯍꯦꯜꯂꯛꯏ ꯅꯣꯡꯃꯒꯤ ꯅꯨꯃꯤꯠꯅꯤ ꯊꯦꯝꯕꯤꯒꯤ ꯃꯧꯄ꯭ꯋꯥ ꯅꯨꯄꯥ ꯇꯣꯝꯄꯣꯛꯇꯣ ꯃꯆꯦ ꯎꯅꯕ ꯂꯥꯛꯏ ꯋꯥꯡꯒꯣꯏꯗꯒꯤ ꯃꯆꯦꯅ ꯃꯤ ꯊꯥꯗꯨꯅ ꯂꯥꯛꯇꯕ ꯌꯥꯗꯦ ꯍꯥꯏꯗꯨꯅ ꯄꯥꯎ ꯄꯤꯔꯨꯕꯅꯤ ꯃꯧꯄꯥꯗꯨ ꯂꯥꯛꯄ ꯎꯕꯗ ꯍꯔꯥꯎ ꯍꯔꯥꯎ ꯀꯧꯁꯤꯜꯂꯤ ꯑꯗꯨꯒ ꯃꯆꯨꯟ ꯃꯧꯄꯥꯗꯣ ꯃꯥꯒꯤ ꯀꯥꯗꯨꯗ ꯁꯨꯔꯨ ꯁꯨꯔꯨ ꯅꯩꯁꯜꯂꯒ ꯋꯥ ꯈꯟꯅꯔꯝꯃꯤ ꯇꯣꯝꯄꯣꯛꯅ ꯀꯔꯤ ꯂꯩꯒꯦ ꯏꯆꯦ ꯏꯆꯦꯅ ꯀꯧꯕꯤꯕꯕꯣ ꯍꯩ ꯋꯥ ꯂꯩꯗꯅ ꯀꯧꯔꯤꯅꯤ ꯅꯪꯒ ꯈꯟꯅꯗ ꯌꯥꯗꯕ ꯋꯥ ꯃꯌꯥꯝ ꯑꯃ ꯂꯩꯔꯦ ꯏꯆꯦ ꯑꯗꯨꯗꯤ ꯍꯥꯏꯔꯛꯑꯣꯗꯅ ꯑꯩꯅ ꯅꯪꯉꯣꯟꯗ ꯃꯥꯏꯕ ꯐꯕ ꯑꯃ ꯊꯤꯌꯨ ꯍꯥꯏꯕꯗꯨ ꯅꯪꯕꯨ ꯊꯤꯔꯕꯣ ꯇꯣꯝꯄꯣꯛ ꯑꯃꯗꯤ ꯊꯦꯝꯕꯤ ꯃꯆꯤꯟ ꯃꯧꯄꯥꯗꯣ ꯑꯋꯥꯏꯈꯨꯝ ꯇꯧꯅꯔꯦ ꯊꯤꯔꯦ ꯏꯆꯦ ꯅꯨꯡꯉꯥꯏꯔꯦꯗ ꯑꯗꯣ ꯏꯆꯦ ꯀꯩꯗꯧꯔꯒꯦ ꯍꯥꯏꯌꯨ ꯁꯦꯟꯗꯤ ꯌꯥꯝ ꯆꯪꯉꯅꯤ 50,000 ꯍꯥꯏ ꯍꯩꯃꯥ ꯑꯗꯨꯒꯤꯕꯨ ꯀꯔꯤ ꯋꯥꯔꯤꯒꯦ ꯏꯆꯦ ꯂꯩꯔꯤ ꯂꯩꯈꯤꯗꯕ ꯅꯕꯥꯏꯒꯤ ꯄꯦꯟꯁꯤꯜ ꯐꯪꯂꯤꯁꯤꯗꯤ ꯅꯆꯦꯅ ꯊꯕꯛꯇ ꯃꯥꯏ ꯄꯥꯛꯍꯜꯂꯨ ꯅꯆꯦ ꯂꯩꯔꯤ ꯁꯦꯟꯒꯤꯗꯃꯛ ꯃꯗꯨꯒꯤꯗꯃꯛ ꯏꯄꯥꯅ ꯀꯔꯤꯒꯤ ꯋꯥꯔꯨꯅꯤ ꯍꯥꯏꯒꯦ ꯏꯆꯦ ꯇꯧꯗꯣꯏꯕ ꯊꯕꯛꯁꯦ ꯑꯉꯥꯡꯗꯤ ꯅꯠꯇꯦ ꯍꯩ ꯑꯩ ꯈꯪꯉꯤꯅꯦ ꯏꯕꯨꯡꯉꯣ ꯃꯥꯏꯕꯗꯨꯅꯗꯤ ꯊꯕꯛꯁꯤꯒꯤ ꯃꯊꯧ ꯍꯦꯛ ꯇꯧꯕꯒ ꯅꯨꯃꯤꯠ 9ꯅꯤꯒꯤ ꯃꯅꯨꯡꯗ ꯁꯤꯗ ꯄꯥꯅꯤ ꯏꯆꯦ ꯏꯕꯦꯊꯣꯏ ꯌꯨꯝꯁꯤꯒꯤ ꯃꯈꯥꯗ ꯂꯩꯕ ꯁꯨꯡꯉꯝ ꯉꯝꯂꯔꯣꯏ ꯃꯄꯥꯝꯗ ꯁꯣꯏꯗꯅ ꯍꯟꯈꯤꯅꯤ ꯑꯗꯨꯒ ꯑꯃꯨꯛ ꯍꯟꯅ ꯌꯨꯝꯁꯤꯗꯁꯨ ꯂꯥꯛꯅꯤꯡꯉꯣꯏꯅ ꯍꯥꯏ ꯏꯆꯦ ꯐꯔꯦꯗ ꯅꯨꯡꯉꯥꯏꯖꯔꯦꯗ ꯅꯪꯅ ꯇꯝꯕ ꯄꯥꯎꯁꯦ ꯑꯗꯨꯇꯕꯨ ꯇꯧꯔꯗꯤ ꯅꯆꯦꯒꯤ ꯅꯤꯡꯕꯁꯦ ꯊꯨꯡꯂꯦ ꯋꯥꯔꯛꯇꯕꯤꯁꯤꯅ ꯌꯨꯝꯁꯤꯗꯒꯤ ꯈꯣꯡ ꯍꯦꯛ ꯊꯥꯡꯊꯣꯛꯈꯤꯕꯒ ꯁꯩꯇꯥꯏꯕ ꯂꯥꯏꯗꯨꯅ ꯈꯪꯁꯅꯨ
Asumna machin mupani do kaduki manungda nok nok tuna nunga ipakta tawduna wari sanare. Macha mabudi kaisu khanglamde sumnagi machin mupa wari sanare boiningi. Hai mei semlaga pusilai be thoju mama hai mei thakse imagina sida leire chalon ge tawbani aduda saga sabasida hai mei sina chanar ni khanduna hai mei oina semla abani. Tompongna ho yaida imau sidi hai mei do piramlaga ibe thoi ka du tigi mapal thoke. Tompongna re je nahangai thina tawbudo han khidrobanina nong ni sidi luna tawbiro hayengwai mana yumsidagi thokiba matamda chena thina tawbudagi tawrini haidana miyamna tungda ngangna haudanaba thembina khumai ichegi bungo tompoktani wakhal loksing leba ichegi irem khaki upani haibada onthokna pakchakre nahan muki mapokta ichena afaba thabak tawrubugi nangbu ipa oina phangjaribani लौसिंगना समू फाय हाबदो हंतकी मतंग सिददी इचेगी मफमदा थोकलेदना इपान हाबगुम खरनी लेमिनगदो सिदा इबेथोइसि लुना तौरगे होय इचे अदुमना तौ इचेसु तौगुदबे थबक सिदा कनामतन चिंगनरर मना मनगिलसु नाइनरर नुंगाइरे बुंगो ngasidi jagoi dum saningi ngasidi jagoi sabaga lairi che taugodaba thabak thoram khara wale kari thabak no na haisha. Tompongna phine yomba mayom mama puthorla machi da pi yangoi che mai bane gonda pirakpa mayom sigi manungda chengmaru khara yawbane machi gi chengmaru se nungti gi ibe thoina chabada hapkadaba khangani ko che asi yarga cheng mayomda khusinne thembina hoi khangani bungo amasu wali che kari amu wali gena haise sina phimune ichena tulmundai oibaga phimuse ichege nakta thamuko mora amada fajana aduga nungalaga phi amu bose nacha namo khongdinge mafam chaba amada lotuna thamgadabani khange ko asi harga phi amu bodo khusine. Tompongna mathang manau naine tawgodaba masung tawroidaba singkara machegi manakong mayaduda murum sole machi dusu mopani pan hari basingado mangakto nom dana haubudagin loi phawba tasile matamna ga thengchilapa mopani pado mayumda hankra numitugi numida chak thongba lorakpada minung hutpi thembina aching batan ja yengduna ibethoi chak pukhamda mopani pana hapsil lusineramba cheng maruma thoklauna hapsile lanjadabi migi fattaba khanbai tabi ibethoi khangdraduna मागे नुक्तिगी चारिबा चाक पुखमदा हाप्लिबा चाकतो अदुमक तुमिन्ना चाइ माना चेकमरु हापा चाकतो चारगा ममित मुना उहौरबदुददि थेम्बी मथंदा मोंदा नुंगाइरमे इबेमा मदु चारगा सीगेरा चंगेरा नपामदा नुंगाइना लैरुरोने को इबेमा चाक तोकलबा मतुं थबा इंखांग लोरबा मतुं नुमिरांगी तुमनबा मतम ओइरगले इबेथोसु कुमनोम लोइदुना मागे कादा तुम्बा चंख्रे अमरमदा थेम्बीसु तुममदाइदो मोपान हाइरमबगी मतुंगिना नाकथदा मोरा अमदा फी अमुबदो फजना थुपलगा थमे फी अमुबदो अदुमना थनमलगा नुंगाई पाक्ता ताउदुना वाखल नुंगाइना नानके कोक सारमबदगी इंथरक्तुना निंगाइदना तुमथखरे थेम्बीदि मिचिक मिरा खोलताद्रो अहिंगी मतम ओइरगले बारो चपचाना ताबा मतम दुदनी हौजिकती इमुंग अदुदा याम कन्ना नमथीबा हिंगाय मनम नंबा होरगले नाकथदा थमलिबा फी अमुबदो नुपी यमना इंदुना थेम्बीना तुमलिबा कादुगी मनुंगदगी थोकले नुपीदो मखोंग लेबाक तादे चटपदा मसमना इफाफा ममाइदो यंगफम खंगदे ममित अनिदुदा इरंग लंगना पांगी मनाउपा तोंपोंगना तानरुबा माइबदो असुकी मति हाई हाइबे याय माइबदुना पिरकलिबा फीदो इचम चंबा फिमुदी नते फिमुदुदा फत्रबा लाय अमा यावरे अदुनने अहिंग अदुदा फिमुदुना नुपी अमा ओलगा तुमिना कादुदगी मपाल थोलकलिबा नुपीसिना मखोंग लेबाकती तादा
ꯊꯦꯝꯕꯤꯒꯤ ꯀꯥꯗꯒꯤ ꯄ꯭ꯔꯞ ꯄ꯭ꯔꯞ ꯅꯪꯉꯔꯣꯏ ꯃꯇꯥꯒꯨꯝ ꯊꯣꯛꯂꯛꯂꯒ ꯂꯣꯟꯗꯨꯅ ꯂꯩꯕ ꯏꯕꯦꯊꯣꯏꯒꯤ ꯀꯥꯒꯤ ꯊꯣꯡ ꯑꯗꯨ ꯍꯥꯡꯇꯣꯛꯂꯒ ꯑꯍꯤꯡ ꯅꯣꯡꯌꯥꯏ ꯆꯕꯨꯛꯇꯨꯗ ꯆꯪꯂꯛꯏ꯫ ꯃꯥꯒꯤ ꯃꯄꯨꯔꯣꯏꯕ ꯊꯥꯅꯦꯜꯗꯤ ꯊꯤꯀꯥꯒꯤ ꯊꯕꯛ ꯁꯨꯏ꯫ ꯑꯗꯨꯅ ꯊꯤꯀꯥꯒꯤ ꯊꯕꯛ ꯄꯥꯅꯕ ꯃꯣꯔꯤ ꯑꯣꯏꯕꯅ ꯊꯕꯛ ꯃꯐꯝꯗ ꯂꯩꯈꯤ꯫ ꯌꯨꯝꯗꯨꯗ ꯃꯅꯤ ꯃꯃꯧ ꯈꯛꯇꯅꯤ ꯂꯩꯔꯤꯕ꯫ ꯑꯁꯤꯅꯁꯨ ꯑꯣꯏꯕ ꯇꯥꯏ ꯃꯆꯥꯅꯨꯄꯥ ꯂꯩꯇꯕꯒꯤ ꯇꯥꯟꯖꯥ ꯌꯦꯡꯂꯒ ꯊꯦꯝꯕꯤꯅ ꯃꯥꯒꯤ ꯇꯧꯅꯤꯡꯕ ꯃꯅꯤꯡ ꯇꯝꯅ ꯇꯧꯍꯧꯔꯤꯕ꯫ ꯑꯁꯨꯝꯅ ꯏꯕꯦꯊꯣꯏ ꯊꯕꯛ ꯏꯪꯈꯥꯡ ꯇꯧꯔꯨꯕꯒꯤ ꯑꯌꯨꯛ ꯅꯨꯡꯊꯤꯜ ꯉꯝꯅꯕ ꯏꯃꯨꯡꯒꯤ ꯀꯨꯝꯗꯣꯝ ꯑꯃꯗꯤ ꯃꯅꯦꯝꯕꯣꯛꯀꯤ ꯁꯔꯩ ꯏꯟꯕ ꯉꯝꯅꯕ ꯍꯣꯠꯅꯕꯗ ꯆꯣꯛꯊꯔꯕ ꯈꯨꯕꯥꯛ ꯀꯨꯔꯣꯟ ꯍꯨꯔꯕ ꯏꯕꯦꯊꯣꯏꯗꯣ ꯅꯤꯡꯉꯥꯏꯗꯅ ꯇꯨꯝꯂꯤ꯫ ꯑꯍꯤꯡ ꯃꯤꯡꯁꯦꯜ ꯈꯥꯡꯂꯤ꯫ ꯑꯁꯨꯝꯅ ꯅꯤꯡꯉꯥꯏꯗꯅ ꯇꯨꯝꯗꯨꯅ ꯂꯩꯔꯤꯉꯩ ꯐꯤꯃꯨ ꯁꯦꯠꯄꯤ ꯂꯥꯏ ꯅꯨꯄꯤꯗꯣ ꯈꯪꯍꯧꯗꯅ ꯆꯨꯝ ꯃꯣꯜꯂꯒ ꯐꯛꯂꯥꯡꯗ ꯅꯞꯂꯝꯕꯗꯒꯤ ꯏꯕꯦꯊꯣꯏꯅ ꯇꯨꯝꯂꯤꯕ ꯐꯃꯨꯡ ꯑꯗꯨꯗ ꯈꯜꯂꯤꯕ ꯀꯥꯡꯈꯜꯗꯨꯒꯤ ꯃꯊꯛꯇ ꯄꯣꯞ ꯂꯥꯎꯅ ꯇꯥꯏ꯫ ꯑꯗꯨꯒ ꯀꯥꯡꯈꯜ ꯑꯗꯨꯗ ꯆꯠꯄ ꯍꯧꯔꯛꯂꯦ ꯆꯨꯝ ꯃꯣꯜꯂꯒ꯫ ꯑꯗꯨꯝꯅ ꯉꯥꯏ ꯆꯠꯂꯝꯂꯒ ꯀꯥꯡꯈꯜ ꯑꯍꯣꯕ ꯐꯃꯨꯡꯒ ꯇꯥꯏꯅꯕꯗ ꯑꯍꯣꯕ ꯑꯃ ꯌꯦꯡꯂꯒ ꯆꯨꯝꯗꯣ ꯐꯠ ꯂꯥꯎꯅ ꯂꯤꯠꯁꯤꯟꯈꯤ꯫ ꯑꯗꯨꯝꯅ ꯍꯦꯛ ꯂꯤꯠꯁꯤꯟꯕꯒ ꯇꯨꯝꯗꯨꯅ ꯂꯩꯕꯤ ꯏꯕꯦꯊꯣꯏꯒꯤ ꯀꯣꯛ ꯃꯄꯥ ꯆꯞ ꯆꯥꯅ ꯆꯨꯝꯗꯣ ꯂꯋꯥꯏ ꯂꯨꯇꯣꯟ ꯑꯗꯨꯗ ꯀꯥꯈꯠꯂꯒ ꯂꯩꯈ꯭ꯔꯦ꯫ ꯆꯨꯝꯗꯣ ꯃꯆꯤ ꯂꯦꯡꯗꯅ ꯑꯗꯨꯃꯛ ꯇꯨꯃꯤꯟ ꯂꯩ꯫ ꯏꯕꯦꯊꯣꯏꯗꯤ ꯋꯥꯒ ꯋꯥꯔꯨꯕꯒ ꯄꯣꯞ ꯇꯥꯔꯒ ꯃꯁꯥꯗꯣ ꯇꯨꯝꯊꯈꯤꯕꯅ ꯃꯍꯥꯛ ꯃꯁꯥꯗ ꯀꯩꯗꯧꯔꯤ ꯍꯥꯏꯕ ꯈꯪꯖꯔꯝꯗꯦ꯫ ꯆꯨꯝꯗꯨꯅ ꯃꯥꯒꯤ ꯂꯋꯥꯏ ꯂꯨꯇꯣꯟ ꯁꯝꯂꯥꯡ ꯑꯗꯨꯗ ꯀꯥꯗꯨꯅ ꯂꯩꯔꯦ꯫ ꯍꯥꯏꯕꯗꯤ ꯃꯍꯥꯛ ꯃꯁꯥꯗ ꯈꯖꯤꯛꯇ ꯐꯥꯎ ꯁꯃꯤꯟ ꯐꯪꯂꯝꯗꯦ꯫ ꯑꯗꯨꯝꯅ ꯆꯨꯝꯗꯨꯅ ꯂꯋꯥꯏ ꯂꯨꯇꯣꯟꯗꯨꯗ ꯍꯦꯛ ꯀꯥꯈꯠꯈꯤꯕꯒ ꯏꯕꯦꯊꯣꯏ ꯃꯪ ꯑꯃ ꯃꯪꯉꯤ꯫ ꯃꯪꯗꯨꯗ ꯃꯥ ꯂꯥꯏ ꯍꯔꯥꯎꯕꯒꯤ ꯂꯥꯏꯕꯨꯡ ꯑꯃꯗ ꯂꯥꯏ ꯈꯨꯔꯨꯝꯕ ꯆꯠꯂꯤ ꯍꯥꯏꯗꯨꯅ ꯑꯌꯨꯛ ꯑꯣꯏ ꯀꯔꯤ ꯑꯣꯏ ꯇꯧꯕ ꯑꯃ ꯎꯔꯝꯃꯤ꯫ ꯃꯪꯗꯨꯗ ꯃꯥ ꯂꯥꯏꯕꯨꯡ ꯑꯗꯨꯗ ꯍꯔꯥꯎꯔꯤꯕ ꯂꯥꯏꯗꯨꯒꯤ ꯍꯩꯔꯨꯛ ꯍꯩꯔꯥ ꯀꯠꯂꯝꯃꯤ꯫ ꯂꯥꯏꯕꯨꯡꯗꯨꯗ ꯀꯅꯥꯝꯇ ꯂꯩꯕ ꯎꯗꯦ꯫ ꯁꯨꯞꯅꯇꯒꯤ ꯃꯥꯏꯕꯤ ꯑꯃ ꯆꯔꯩ ꯐꯤꯡꯒꯧ ꯈꯨꯝ ꯈꯨꯠꯇ ꯁꯔꯤꯛ ꯆꯨꯝꯖꯥꯎ ꯄꯥꯏ ꯂꯩꯃꯥꯡ ꯐꯝꯂꯤ꯫ ꯃꯊꯟꯇꯅꯤ ꯂꯥꯏꯕꯨꯡ ꯃꯌꯥꯏꯗꯨꯗ ꯂꯩꯔꯤꯕ꯫ ꯃꯥꯏꯀꯩ ꯈꯨꯗꯤꯡꯗꯅ ꯁꯔꯤꯛ ꯆꯨꯝꯖꯥꯎ ꯈꯤꯡꯕꯒꯤ ꯃꯈꯣꯜꯅ ꯈꯣꯟꯊꯥꯡ ꯌꯩꯔꯤ꯫ ꯑꯁꯨꯝꯅ ꯃꯥ ꯍꯩꯔꯨꯛ ꯍꯩꯔꯥ ꯀꯥꯔꯕ ꯃꯇꯨꯡ ꯉꯥꯏꯍꯥꯛ ꯂꯩꯔꯒ ꯃꯥꯁꯨ ꯂꯥꯏꯕꯨꯡꯗꯨꯒꯤ ꯃꯆꯤ ꯑꯃꯗ ꯆꯪꯁꯤꯜꯂꯒ ꯃꯥꯒꯤꯁꯨ ꯂꯩꯄꯥꯎ ꯆꯦꯜꯂꯛꯀꯗ꯭ꯔꯥ ꯈꯟꯕꯗꯒꯤ ꯂꯩꯄꯥꯎ ꯇꯥꯒꯗꯨꯒꯤ ꯃꯆꯤ ꯑꯃꯗ ꯆꯪꯁꯤꯜꯂꯒ ꯇꯨꯃꯤꯟꯅ ꯐꯝꯃꯤ꯫ ꯑꯗꯨꯝꯅ ꯇꯨꯃꯤꯟꯅ ꯂꯥꯏꯁꯪꯗꯨꯒꯤ ꯅꯥꯛꯆꯤꯗꯨꯗ ꯐꯝꯗꯨꯅ ꯂꯩꯔꯤꯉꯩ ꯇꯥꯟꯖꯥ ꯑꯗꯨꯗ ꯂꯩꯄꯥꯎ ꯆꯦꯟꯗꯨꯅ ꯂꯥꯏꯔꯦꯝꯕꯤ ꯃꯥꯏꯕꯤꯗꯣ ꯂꯩꯄꯥꯎ ꯆꯦꯟꯕ ꯇꯣꯛꯂꯒ ꯄ꯭ꯔꯞ ꯄ꯭ꯔꯞ ꯌꯥꯝ ꯐꯤꯡꯅ ꯃꯍꯥꯛ ꯍꯧꯒꯠꯂꯛꯂꯒ ꯏꯕꯦꯊꯣꯏꯒꯤ ꯂꯋꯥꯏꯗꯨꯗ ꯃꯥꯒꯤ ꯃꯈꯨꯠꯇ ꯄꯥꯏꯔꯤꯕ ꯁꯔꯤꯛ ꯆꯨꯝꯖꯥꯎꯗꯨꯅ ꯑꯀꯟꯕ ꯁꯥꯐꯨ ꯑꯃꯒ ꯂꯣꯏꯅꯅ ꯀꯟꯅ ꯊꯥꯔꯛꯏ꯫ ꯑꯗꯨꯝꯅ ꯊꯥꯔꯛꯄꯗꯨꯅ ꯃꯥꯒꯤ ꯂꯥꯏꯕꯛ ꯃꯄꯥꯗꯨ ꯀꯥꯏꯔꯦ꯫ ꯑꯉꯥꯡꯕ ꯏꯈꯦꯡꯅ ꯄꯥꯊꯣꯛꯂꯒ ꯂꯋꯥꯏꯗꯨꯗꯒꯤ ꯆꯦꯟꯊꯔꯛꯏ꯫ ꯃꯍꯥꯛ ꯃꯁꯥꯗꯣ ꯄꯣꯞ ꯂꯥꯎꯅ ꯂꯩꯃꯥꯏꯗ ꯇꯥꯏ꯫ ꯆꯩꯅꯥꯗꯨꯅ ꯃꯔꯝ ꯑꯣꯏꯔꯒ ꯃꯍꯥꯛ ꯑꯣꯟꯅ ꯊꯣꯏꯅ ꯈꯥꯡꯉꯤ꯫ ꯌꯥꯝꯅ ꯋꯥꯕꯅ ꯃꯁꯥꯗꯣ ꯂꯩꯃꯥꯏꯗꯨꯗ ꯑꯁꯣꯛꯄꯗꯨꯗ ꯃꯈꯨꯠ ꯌꯦꯠꯇꯨꯅ ꯄꯥꯏ ꯐꯤꯕꯝ ꯑꯃꯗ ꯑꯣꯟꯅ ꯊꯣꯏꯅ ꯈꯥꯡꯂꯤ꯫ ꯑꯗꯨꯝꯅ ꯈꯥꯡꯂꯤꯉꯩ ꯃꯥꯏꯕꯤꯗꯨ ꯍꯟꯕ ꯂꯩꯇꯦ꯫ ꯃꯥꯒꯤ ꯊꯧꯅꯥ ꯂꯤꯡꯖꯦꯜ ꯄꯔꯞ ꯄꯔꯞ ꯆꯪꯁꯤꯜꯂꯛꯂꯒ ꯃꯥꯒꯤ ꯃꯕꯨꯛꯇꯨꯗ ꯈꯣꯡꯄꯥꯛꯇꯨꯅ ꯍꯟꯖꯤꯟ ꯍꯟꯖꯤꯟ ꯃꯤꯅꯨꯡꯁꯤ ꯂꯩꯇꯅ ꯀꯥꯎꯏ꯫ ꯑꯁꯤꯗꯁꯨ ꯅꯠꯇꯅ ꯃꯥꯏꯕꯤꯗꯨꯅ ꯃꯤꯅꯨꯡꯁꯤ ꯂꯩꯇꯅ ꯃꯥꯒꯤ ꯃꯁꯝ ꯁꯝꯕꯨꯜꯗꯣ ꯃꯈꯨꯠ ꯅꯥꯝꯃꯅ ꯈꯨꯗꯥꯡꯗ ꯌꯦꯠꯂꯒ ꯍꯥꯏꯗꯠꯂꯒꯦ ꯍꯥꯏꯕꯒꯤ ꯃꯇꯥꯒꯨꯝ ꯁꯣꯔ ꯁꯣꯔ ꯂꯥꯛꯇꯨꯅ ꯆꯤꯡꯏ꯫ ꯃꯥꯏꯕꯤꯗꯨꯒꯤ ꯊꯧꯅꯥꯗꯣ ꯑꯉꯛꯄ ꯑꯃꯅꯤ꯫ ꯍꯟꯕ ꯂꯩꯇꯦ꯫ ꯑꯃꯅ ꯑꯣꯟꯅ ꯊꯣꯏꯅ ꯈꯥꯡꯂꯗꯨꯐꯥꯎ ꯃꯍꯥꯛꯇꯤ ꯍꯟꯕ ꯂꯩꯇꯦ꯫ ꯍꯤꯡꯆꯥꯏ ꯌꯥꯏꯇꯝꯕꯤ ꯑꯃꯒꯨꯝ ꯃꯤꯅꯨꯡꯁꯤ ꯌꯥꯎꯗꯅ ꯀꯥꯎꯕꯒ ꯈꯣꯠꯄꯒ ꯏꯍꯤꯡ ꯅꯥꯍꯤꯡ ꯁꯥꯕ ꯃꯈꯩ ꯐꯨꯏ꯫ ꯃꯃꯥꯏ ꯑꯃꯗꯤ ꯈꯖꯥꯏꯗ ꯈꯨꯄꯥꯛꯅ ꯑꯣꯟꯅ ꯊꯣꯏꯅ ꯃꯐꯝ ꯃꯔꯥꯡ ꯈꯪꯗꯕ ꯃꯈꯩ ꯊꯥꯖꯤꯜꯂꯤ꯫ ꯑꯣꯟꯅ ꯊꯣꯏꯅ ꯑꯃꯗꯨꯅ ꯈꯥꯡꯂꯤ ꯀꯟꯕꯤꯌꯨ ꯍꯥꯏꯗꯨꯅ꯫ ꯑꯗꯨꯕꯨ ꯑꯃꯗꯨꯗꯤ ꯇꯥꯗꯦ꯫ ꯉꯥꯏꯍꯥꯛꯀꯤ ꯃꯇꯨꯡꯗ ꯑꯃꯗꯤ ꯅꯤꯡꯁꯥ ꯁꯣꯔ ꯐꯥꯎꯕ ꯊꯤꯡꯂꯦ꯫ ꯁꯣꯔ ꯐꯥꯎꯕ ꯀꯟꯅ ꯍꯣꯜꯂꯛꯂꯦ ꯊꯕꯦꯠ ꯊꯕꯦꯠ꯫ ꯐꯤꯕꯝꯗꯨꯗ ꯍꯦꯛ ꯃꯥꯒꯤ ꯑꯔꯣꯏꯕ ꯃꯇꯝ ꯂꯥꯛꯀꯗꯧꯁꯨ ꯍꯦꯛ ꯃꯥꯜꯂꯤ꯫ ꯋꯥꯕꯅ ꯁꯤꯔꯝꯗꯥꯏꯒꯤ ꯃꯤꯀꯨꯞ ꯍꯥꯏꯕꯗꯣ ꯌꯧꯔꯛꯂꯦ꯫ ꯅꯨꯄꯤꯗꯨꯅ ꯁꯞꯇ꯭ꯔ ꯑꯃꯒ ꯂꯣꯏꯅꯅ ꯐꯨꯕ ꯌꯥꯕ ꯃꯈꯨꯠ ꯄꯦꯟꯅ ꯐꯨꯔꯕ ꯃꯇꯨꯡ ꯍꯧꯖꯤꯛꯇꯤ ꯃꯥꯒꯤ ꯃꯈꯧꯔꯤ ꯆꯔꯝꯗꯣ ꯃꯦꯜꯂꯛꯏ꯫ ꯑꯁꯨꯝꯅ ꯃꯦꯜꯂꯛꯄꯅ ꯏꯕꯦꯊꯣꯏ ꯃꯈꯧꯔꯤ ꯆꯔꯝꯗꯣ ꯐꯨꯡꯒꯠꯂꯛꯏ꯫ ꯃꯃꯥꯏ ꯃꯃꯤꯠ ꯉꯥꯡꯁꯛ ꯉꯥꯡꯏ꯫ ꯂꯋꯥꯏꯗꯨꯅ ꯍꯨꯃꯥꯡ ꯏꯔꯤꯛ ꯀꯥꯔꯤ꯫ ꯅꯨꯄꯤꯁꯤꯅ ꯃꯥꯕꯨ ꯍꯥꯠꯇꯣꯏꯒꯤ ꯇꯧꯔꯛꯄꯗꯨꯅ ꯃꯍꯥꯛꯇꯤ ꯁꯥꯊꯤꯅ ꯋꯥꯕꯅ ꯈꯝ ꯊꯦꯡꯏ꯫ ꯑꯁꯨꯝꯅ ꯇꯧꯕꯅ ꯇꯨꯝꯂꯤꯕ ꯏꯕꯦꯊꯣꯏ ꯃꯤꯀꯞ ꯊꯣꯛꯂꯛꯏ꯫ ꯃꯁꯥꯗꯣ ꯍꯨꯃꯥꯡ ꯑꯅꯞꯄꯤ ꯀꯥꯡꯏ꯫ ꯏꯕꯦꯊꯣꯏ ꯇꯥꯏꯕꯪ ꯋꯥꯈꯜ ꯇꯥꯔꯛꯂ ꯐꯥꯎꯕꯗ ꯃꯪꯗꯨꯗ ꯃꯥꯏꯕꯤꯗꯨꯅ ꯐꯨꯔꯝꯕꯒꯤꯗꯃꯛ ꯃꯁꯥꯗꯣ ꯆꯩꯅꯥ ꯐꯥꯎꯔꯤ꯫ ꯊꯣꯏꯅ ꯍꯦꯟꯅ ꯑꯗꯨꯝ ꯃꯁꯥꯗꯣ ꯊꯤꯗꯣꯛꯄꯗꯧꯅ ꯇꯧꯔꯤ꯫ ꯂꯦꯡꯕꯣꯠꯄ ꯌꯥꯗ꯭ꯔꯤꯕꯅꯤ꯫ ꯃꯃꯥꯏ ꯃꯃꯤꯠ ꯃꯁꯥ ꯄꯨꯝꯕ
सारी सारी लावी मकोकसु चिकपना खम थेंगी इबेतोने करी मंगनोने हौजिकिदुबो मंगबो सुमना तौनाब्रा मंगदुदा उखिबा तौरमलिबा सिकदुबो करी मंगनो हौजिकिदुबो इबेतोय खौरी मपादुदा इ तैबदुंगना तौबदो मसादा इथिल अमदि फावबा होरले इथिलदो फावबदगी माक मखुना मखुरी मपादुदा नांदुने लुबो मतमदा अंगांग इखेंग तैरिबदो ममितुना उरे अदुम ने उबगा माक मसादो मथोंग मरममा खंगलमदे करिनो मंगदबो मतौ करमना ताइबंगदा तौबदौना मसादा असो अपन फावगदरा ओइरुदबो वाने करी मंगनो माना मंगलिसे खलबदा माक मसादो हेना दु मिपाइबा फोय फमुंदगी मा yang ngamduna mak makhong ado thangba ngamboi ngamdabagum tawduna lengam sangamdana kumle masado ningjing mangjing tawduna le asumna amai ba bothina khudeng duda hokhiba tawdo kaya do yenglingi tanja duda mai ba mana hikap le kap tawre irebi ma bu tainaring sakang daba mai ba mana thawai tan pungning changna khorim liba lai do thugai rakle magi mitta hokruba ibe thogi पुंसीदा करी करम थौदोक्सिंग थोखिगे हाइदुना खंगनबा इंगलंबदो चाइरे लाई खुरम लंबा अमाइबा बोथेदो खुदक्तुदा मोरोक हारे कदाइदगी हारिबा मोरोकनो खंगदे कमदौना कनाना मोरोक थारिनो माना लेरिबा कादुगी अकोइबदा कनानासु मोरोक थाबगी समिनदि फंगदे माइबा बोथेगी मिता हौख्रबा इबेथोगी पुंसीदा करी करंबा थौदोक थोखिगे हाइदुना उरमदो उखिद्रे मागी ममिता माक मथंदा ममित अनिदो उशिलमदगी तपना तपना पांगथोरे अदुगा ममित अनिदो सुरु सुरु नै माइबा बोथे मचिनदा सोले कनानोने हैरांगैदा युरांगैसिना अइना तौबो थबकता अयत अपन पिरगलिसिबो असि हारगा मथंदा तक्सी सोनजे मोरक हाबसु लेपमदे अंगकपने हिकाब लिकाब तौबगी मतिक न्यायदुसु असुमना तौबसिना मथंदा चिंफा पुजे करिगुम्बा मंगोंदा यखाइ थिंगाइबा पीगे खनबा अमाइबा मदि लेरे माइबा बोथे मचिंदा सोले नपा यामी मचा कनानोने अइना तौबो थबकता हंचक नाचक सारिसिबो अइना सुगवाना मचिन नम पांगदुना अवाना तारिबा खुनसिगी अफोयाइ फनबा होनबदा खुद चिंजलगलिबा मथौ नतना मथौ सारिसिबु कनानो ओदोंना तान चाखिद्रे नुमित अचंगबा लैचा तिनजा येंगलगा तौगदबा थबकने पागेक तौबा याबसु नते असि हारगा मथंदा चक्सी सोनजे माइबा बोथे मचिंदा मथंदा मुरुम मुरुम सोलगा लाई खोरमबदु कायरबनिने माक मतमनगा थेंजिलगलबनिने तुमनबा थौरांग तौरमे सोमदोंदा कमदौरी चरई फिमु सेटपा निपा अमा वापल अमदा लेप्तुना लाई सानारमे माना सानरिबा फत्तबा लाइदुना माइबा अबोथेना खोरमलिबा लाइदुदा यकाइ थिंगाइबा पीरि माना खोरमलिबा लाई फत्तबदुना मही यालबदा असुकी मतिक चरी फिमु सेटपा माइबसिना मथंता हौनौना अहिंग अदुदा मागी इंखोल मनिंगदा हौबा वापलदुदा सिता सिता नोगली नुंगाइरे अदुगा मचिंदा तपना सोले खंब्र नोय अइगी तिक अई लेरिंगैदा कनानासु नासिक मखोंसिगी ममा मचागी वारी लिखुल लीबे यार अइना यकाइ थिंगाइबा पीगने जौनी खुनगी मराइबक्ति अइना लेपने कनानासु लेपे यारोय असि यारगा मथंद नोए अमुकसु मखा तारे जौनी खुनगी मराइबा अइना लेपने ममा मचा अनिसिना मनिंग मखा तमदा कनानासु अयतपन पीबे यारोय असि हारगा मथंदा अमंबा थमंबा अहिंगदा मथंदा हराव नुंगाइबा फोंदोए नासिक मखोंसिदा लैरिबा ममा मचा अनिसिगी थवाइसिबु माना सिजननिंगबा मोंगदा सिजनबा असिने मतम अमदा फिमु सेटपा माइबा मार्क्सु जौनी खुंदगी हौरक्खिबने अदुबु मियोइ कांग खरना माबु मराल अमा सिदुना मिनुंगसि लैतना खुंदगी तांथोकपिगी अदुना मा असुकी मतिक पेले नासिक मखोंसिदा लैबा ममा मचा अनिगी थवाइदुना खुनसिदा लैबा मिसिंगदा मिहा थिन हालकपसे महाक्ति असुकी मतिक अपेन बाइबदु होय अदुना मा लोहनिंगदे ममा मचा अनिगी
ꯊꯕꯛ ꯊꯧꯑꯣꯡꯁꯤ ꯃꯃꯥ ꯃꯆꯥꯒꯤꯗꯃꯛ ꯃꯥꯅ ꯃꯇꯦꯡ ꯄꯥꯡꯅꯕ ꯑꯣꯏꯅ ꯇꯧꯔꯒꯦ ꯈꯜꯂꯤ꯫ ꯑꯁꯨꯝꯅ ꯊꯝꯃꯝꯕ ꯑꯍꯤꯡꯗꯨꯁꯨ ꯂꯣꯏꯈ꯭ꯔꯦ꯫ ꯊꯥ 1.5ꯃꯨꯛ ꯍꯧꯈ꯭ꯔꯦ꯫ ꯃꯤꯁꯤ ꯆꯥꯗꯨꯅ ꯁꯤꯈ꯭ꯔꯕ ꯏꯃꯨꯡ ꯃꯅꯨꯡꯒꯤ ꯃꯤꯑꯣꯏꯁꯤꯡꯗꯨꯒꯤ ꯑꯔꯣꯏꯕ ꯃꯊꯧ ꯃꯉꯝ ꯂꯣꯏꯅ ꯄꯥꯡꯊꯣꯛꯄꯗꯤ ꯂꯣꯏꯈ꯭ꯔꯦ꯫ ꯑꯗꯨꯕꯨ ꯈꯨꯟ ꯑꯗꯨꯗ ꯑꯀꯤꯈꯪ ꯂꯩꯔꯤꯕꯗꯨꯗꯤ ꯀꯣꯛꯄ ꯂꯩꯔꯝꯗꯦ꯫ ꯐꯥꯏꯔꯦꯜ ꯍꯥꯏꯕ ꯊꯥꯗꯣ ꯍꯧꯖꯤꯛꯇꯤ ꯂꯣꯏꯈ꯭ꯔꯦ꯫ ꯂꯝꯇꯥ ꯍꯥꯏꯕ ꯊꯥꯗꯣ ꯍꯧꯈ꯭ꯔꯦ꯫ ꯅꯨꯃꯤꯗꯥꯡ ꯈꯨꯗꯤꯡꯒꯤ ꯊꯦꯡꯖꯤꯜꯂꯛꯄꯒ ꯑꯏꯪꯕ ꯃꯉꯥꯎ ꯀꯟꯕ ꯅꯨꯡꯁꯤꯠꯁꯨ ꯁꯤꯠꯄ ꯍꯧꯔꯛꯂꯦ꯫ ꯇꯥꯌꯣꯟꯅꯕ ꯉꯥꯛꯇꯅꯦ ꯍꯧꯔꯛꯂꯤꯕ꯫ ꯂꯝꯇꯥ ꯍꯥꯏꯕ ꯊꯥꯁꯤꯒꯤ ꯏꯍꯥꯟ ꯍꯥꯟꯕ ꯊꯥꯡꯖꯅꯤ꯫ ꯈꯨꯟꯁꯤꯗ ꯂꯩꯔꯤꯕ ꯆꯤꯡꯃꯨ ꯃꯇꯤꯛ ꯂꯩꯕ ꯈꯣꯌꯨꯝ ꯃꯉꯥꯜ ꯆꯥꯎꯕ ꯈꯥꯅ ꯆꯥꯎꯕ ꯏꯕꯨꯙꯧ ꯋꯥꯡꯕ꯭ꯔꯦꯟ ꯃꯥꯒꯤ ꯃꯁꯥꯏꯀꯣꯜꯗꯒꯤ ꯅꯨꯄꯤ ꯃꯌꯥꯝ ꯍꯧꯅꯗꯨꯅ ꯁꯔꯣꯏ ꯈꯥꯡꯕꯒꯤ ꯄꯣꯠꯂꯝ ꯁꯨꯅ ꯄꯨꯊꯣꯔꯛꯇꯨꯅ ꯈꯨꯜ ꯂꯩꯀꯥꯏꯗꯨꯒꯤ ꯂꯝꯂꯣꯡ 3 ꯐꯥꯡꯕ ꯃꯄꯥ ꯇꯥꯅ ꯂꯥꯛꯂꯒ ꯁꯔꯣꯏ ꯈꯥꯡꯂꯝꯃꯤ꯫ ꯑꯌꯨꯛ ꯑꯗꯨꯗ ꯑꯍꯜꯒꯤ ꯃꯇꯝ ꯑꯣꯏꯔꯛꯂꯕꯤ ꯅꯨꯄꯤ ꯀꯌꯥꯅ ꯖꯒꯣꯏ ꯁꯥꯗꯨꯅ ꯏꯁꯩ ꯁꯛꯇꯨꯅ ꯁꯔꯣꯏ ꯈꯥꯡꯕꯒꯤ ꯊꯧꯔꯝ ꯂꯣꯏꯔꯛꯄꯗ ꯄꯥꯡꯊꯣꯛꯂꯝꯃꯤ꯫ ꯑꯁꯨꯝꯅ ꯃꯈꯣꯏ ꯈꯔꯗꯨ ꯑꯌꯨꯛ ꯑꯗꯨꯗ ꯁꯔꯣꯏ ꯈꯥꯡꯕ ꯂꯣꯏꯔꯕ ꯃꯇꯨꯡ ꯂꯥꯏꯕꯨꯡ ꯌꯧꯅꯕ ꯂꯥꯛꯄꯗ ꯂꯝꯕꯤꯒꯤ ꯅꯥꯁꯤꯛ ꯃꯈꯣꯡ ꯃꯄꯥꯗꯨ ꯌꯧꯔꯛꯄ ꯃꯇꯝꯗ ꯀ꯭ꯋꯥꯛ ꯑꯁꯤꯕ ꯑꯃ ꯇꯥꯗꯨꯅ ꯂꯩꯔꯝꯃꯤ꯫ ꯃꯗꯨ ꯎꯕꯗ ꯁꯔꯣꯏ ꯈꯥꯡꯕ ꯆꯠꯂꯨꯕꯤ ꯃꯈꯣꯏ ꯃꯁꯦꯟꯗꯣ ꯈꯧꯇꯞ ꯍꯦꯛ ꯆꯥꯏ꯫ ꯀ꯭ꯋꯥꯛ ꯑꯁꯤꯕꯗꯨꯅ ꯃꯁꯥꯒ ꯁꯒꯟ ꯇꯦꯛꯂꯒ ꯃꯃꯥꯏꯗꯨꯅ ꯃꯈꯥꯔꯣꯝꯗ ꯑꯣꯟꯗꯨꯅ ꯁꯤꯗꯨꯅ ꯂꯩꯔꯝꯕꯗꯨ ꯎꯕꯗꯗꯤ ꯃꯈꯣꯏ ꯃꯁꯦꯟꯗꯣ ꯋꯥꯔꯤ ꯁꯥꯟꯅꯔꯦ꯫ ꯁꯤꯅ ꯁꯤꯐꯝ ꯅꯥꯐꯝ ꯏꯔꯩ ꯂꯩꯇꯕꯗꯧꯅ ꯀꯩꯅꯣꯗ ꯏꯆꯦ, ꯁꯤꯕ ꯅꯥꯕꯕꯨ ꯃꯐꯝ ꯃꯇꯝ ꯈꯥꯏꯕ꯭ꯔꯥ? ꯑꯗꯨꯕꯨ ꯑꯣꯏꯕ ꯌꯦꯡꯉꯨꯗꯅ ꯁꯔꯣꯏ ꯈꯥꯡꯕ ꯍꯜꯂꯛꯂꯒ ꯑꯣꯏꯔꯝꯂꯤꯕ ꯐꯤꯕꯝꯁꯤꯕꯨ ꯌꯦꯡꯕꯗ ꯅꯨꯡꯉꯥꯏꯔꯤꯕ꯭ꯔꯥ? ꯈꯪꯗ꯭ꯔꯦ ꯂꯣꯏꯕ ꯅꯥꯏꯗꯦ ꯈꯨꯜ ꯂꯩꯀꯥꯏꯁꯤꯒꯤ ꯑꯋꯥꯕ꯫ ꯀꯔꯝꯕ ꯅꯨꯃꯤꯠ ꯊꯥꯗ ꯑꯋꯥ ꯑꯅꯥꯁꯦ ꯂꯣꯏꯔꯒꯕ ꯇꯧꯔꯤꯁꯦ? ꯁꯔꯣꯏ ꯈꯥꯡꯕ ꯍꯜꯂꯛꯄꯗ ꯑꯣꯏꯔꯝꯂꯤꯕ ꯐꯤꯕꯝꯁꯦ ꯈꯨꯗꯝ ꯆꯥꯡꯗꯝ ꯑꯃꯗꯤ ꯇꯥꯛꯂꯤꯕꯅꯤ꯫ ꯈꯪꯗ꯭ꯔꯦ ꯀꯔꯤꯕꯨ ꯊꯣꯛꯂꯒꯗꯕ? ꯑꯁꯤ ꯈꯜꯂꯨꯕꯗ ꯃꯈꯣꯏꯁꯤꯡ ꯑꯗꯣ ꯁꯔꯣꯏ ꯈꯥꯡꯕ ꯍꯜꯂꯛꯄꯗ ꯋꯥꯈꯜ ꯈꯔ ꯅꯨꯡꯉꯥꯏꯅ ꯍꯜꯂꯛꯄꯒ ꯂꯣꯏꯅ ꯀꯥꯏꯔꯦ꯫ ꯁꯔꯣꯏ ꯈꯥꯡꯂꯨꯕ ꯅꯨꯄꯤꯁꯤꯡ ꯑꯗꯣ ꯀ꯭ꯋꯥꯛ ꯑꯁꯤꯕꯗꯣ ꯍꯦꯛ ꯎꯕꯗꯨꯗꯗꯤ ꯅꯨꯡꯉꯥꯏꯖꯗꯦ꯫ ꯑꯗꯨꯕꯨ ꯃꯈꯣꯏꯁꯤꯡꯗꯨꯒꯤ ꯃꯔꯛꯇ ꯊꯧꯅꯥ ꯐꯕ ꯑꯃꯠꯇꯅ ꯆꯣꯡꯊꯣꯛꯂꯒ ꯂꯝꯕꯤ ꯃꯌꯥꯏꯗ ꯇꯥꯔꯤꯕ ꯀ꯭ꯋꯥꯛ ꯑꯁꯤꯕꯗꯣ ꯂꯝꯕꯤ ꯅꯥꯀꯜ ꯑꯃꯗ ꯊꯩꯖꯤꯜꯂꯒ ꯊꯝꯕ ꯑꯆꯠ ꯑꯍꯣꯡꯅ ꯈꯣꯡꯅ ꯈꯨꯠꯅ ꯁꯣꯛꯂꯨꯔꯒ ꯅꯨꯡꯉꯥꯏꯔꯣꯏꯗꯕꯗꯨꯒꯤ ꯈꯜꯂꯨꯕꯒ ꯁꯪꯗ꯭ꯔꯦ꯫ ꯃꯐꯝ ꯑꯗꯨ ꯂꯥꯟꯊꯣꯛꯂꯒ ꯃꯈꯣꯏꯁꯤꯡ ꯑꯗꯣ ꯄ꯭ꯔꯞ ꯂꯥꯛꯏ꯫ ꯑꯁꯨꯝꯅ ꯁꯔꯣꯏ ꯈꯥꯡꯕꯗ ꯌꯥꯎꯔꯤꯕ ꯅꯨꯄꯤꯁꯤꯡ ꯑꯗꯣ ꯎꯃꯪ ꯂꯥꯏꯕꯨꯡ ꯌꯧꯅꯕ ꯄ꯭ꯔꯞ ꯆꯠꯈꯤ꯫ ꯂꯝꯕꯤꯗ ꯆꯠꯂꯤꯕ ꯑꯆꯠ ꯑꯍꯣꯡꯁꯤꯡꯗꯨꯁꯨ ꯅꯥꯁꯤꯛ ꯃꯄꯥꯗꯨ ꯍꯦꯛ ꯂꯥꯟꯊꯣꯛꯂꯒ ꯆꯠꯄ ꯃꯇꯝꯗ ꯈꯧꯇꯞ ꯍꯦꯛ ꯆꯥꯏ꯫ ꯆꯥꯅꯅ ꯀ꯭ꯋꯥꯛ ꯑꯁꯤꯕꯗꯨ ꯎꯕꯗ ꯋꯥꯈꯜꯗ ꯃꯑꯣꯟ ꯈꯟꯕꯁꯨ ꯌꯥꯎꯏ꯫ ꯉꯁꯤꯁꯦ ꯂꯝꯇꯥ ꯊꯥꯡꯖ ꯑꯍꯥꯟꯕꯒ ꯑꯣꯏꯔꯦ꯫ ꯑꯣꯏꯔꯤꯕ ꯅꯥꯁꯤꯛ ꯃꯈꯣꯡꯒꯤ ꯐꯤꯕꯝꯁꯤꯗ ꯁꯣꯏꯗ꯭ꯔꯦ ꯈꯨꯜ ꯂꯩꯀꯥꯏꯁꯤꯗ ꯑꯃꯨꯛ ꯑꯅꯧꯕ ꯊꯧꯗꯣꯛ ꯋꯥꯊꯣꯛ ꯀꯌꯥ ꯑꯃ ꯊꯣꯛꯄ꯫ ꯅꯨꯃꯤꯠ ꯍꯦꯛ ꯇꯥꯕꯒ ꯌꯨꯝꯗꯒꯤ ꯃꯄꯥꯜ ꯊꯣꯛꯇꯕꯅ ꯈ꯭ꯋꯥꯏꯗꯒꯤ ꯑꯐꯕ ꯑꯣꯏꯒꯅꯤ꯫ ꯊꯣꯛꯇꯕꯅ ꯍꯦꯟꯅ ꯐꯔꯅꯤ꯫ ꯊꯣꯛꯂꯨꯔꯒ ꯀꯔꯤ ꯑꯃꯨꯛ ꯑꯣꯏꯕ? ꯑꯗꯨꯅ ꯅꯨꯃꯤꯠ ꯍꯦꯛ ꯇꯥꯕꯒ ꯌꯨꯝꯗꯒꯤ ꯃꯄꯥꯜ ꯊꯣꯛꯇꯕꯅ ꯑꯆꯪꯕ ꯃꯟꯇ꯭ꯔ ꯑꯣꯏꯔꯅꯤ꯫ ꯑꯁꯤꯅꯤ ꯂꯝꯕꯤꯗ ꯆꯠꯂꯤꯕ ꯃꯤꯌꯥꯝꯗꯨꯅ ꯃꯆꯤꯟꯁꯤꯡꯗꯨꯗ ꯃꯨꯔꯨꯝ ꯁꯣꯟꯅꯔꯤꯕ꯫ ꯍꯥꯏꯅ ꯃꯇꯝꯅꯗꯤ ꯁꯨꯝ ꯍꯧꯖꯤꯟꯈꯤ꯫ ꯅꯨꯃꯤꯠꯁꯨ ꯇꯥꯈꯤꯕ ꯈꯪꯍꯧꯗ꯭ꯔꯦ꯫ ꯂꯝꯇꯥ ꯊꯥꯡꯖꯗ ꯁꯔꯣꯏ ꯈꯥꯡꯕꯗ ꯌꯥꯎꯈꯤꯕ ꯈꯨꯜ ꯂꯩꯀꯥꯏꯗꯨꯒꯤ ꯅꯨꯄꯥ ꯅꯨꯄꯤ ꯈꯔ ꯌꯨꯝꯊꯣꯡ ꯈꯨꯗꯤꯡꯒꯤ ꯅꯠꯇ꯭ꯔꯁꯨ ꯈꯔ ꯑꯀꯛꯅꯕ ꯈꯔ ꯌꯥꯎꯔꯤ꯫ ꯈꯨꯟꯗꯨꯒꯤ ꯀ꯭ꯂꯕꯀꯤ ꯁꯦꯀ꯭ꯔꯦꯇꯔꯤ ꯑꯃꯗꯤ ꯂꯥꯏ ꯍꯔꯥꯎꯕꯗ ꯂꯥꯏ ꯁꯤꯜꯂꯝꯕ ꯑꯣꯏꯕ ꯆꯥꯎꯕ ꯑꯃꯗꯤ ꯑꯍꯟꯖꯥꯎ ꯌꯥꯎꯔꯤ꯫ ꯑꯅꯤꯗꯨꯅ ꯅꯨꯃꯤꯗꯥꯡꯒꯤ ꯆꯥꯛ ꯆꯥꯅꯕꯗꯣ ꯁꯤꯜ ꯂꯥꯡꯗꯨꯅ ꯀꯟꯅ ꯍꯣꯠꯅꯔꯤ꯫ ꯊꯦꯡꯅ ꯃꯝꯗ꯭ꯔꯤꯉꯩ ꯈꯔ ꯊꯨꯅ ꯂꯣꯏꯅꯕ ꯍꯥꯏꯗꯨꯅ ꯆꯥꯛꯆꯥ ꯍꯩꯖꯥꯟꯅꯕꯒꯤ ꯊꯕꯛꯇꯣ ꯈꯔ ꯌꯥꯡꯅ ꯂꯣꯏꯁꯤꯟꯅꯕ ꯍꯣꯠꯅꯩ꯫ ꯆꯥꯛ ꯊꯣꯡꯕ ꯍꯩꯕ ꯅꯨꯄꯥ ꯅꯨꯄꯤ ꯈꯔ ꯄꯨꯟꯅ ꯍꯧ ꯇꯧꯃꯤꯟꯅꯗꯨꯅ ꯆꯥꯛ ꯑꯗꯨ ꯊꯣꯡꯂꯦ꯫ ꯎꯆꯤꯟ ꯅꯥꯆꯤꯟ ꯅꯨꯃꯤꯗꯥꯡꯒꯤ ꯄꯨꯡ 9 ꯇꯥꯔꯛꯄꯗ ꯆꯥꯛꯆꯥ ꯍꯩꯖꯥꯟꯅꯕꯒꯤ ꯊꯧꯔꯝ ꯑꯗꯨ ꯄꯥꯡꯊꯣꯛꯑꯦ꯫ ꯎꯃꯪ ꯂꯥꯏꯕꯨꯡ ꯑꯗꯨꯗ ꯂꯥꯏꯒꯤ ꯇꯤꯟꯒꯤ ꯊꯥꯗꯣꯛꯂꯒ ꯆꯥꯛꯆꯥ ꯍꯩꯖꯥꯟꯅꯕꯗꯣ ꯄꯥꯡꯅꯕ ꯇꯧꯔꯤ꯫ ꯆꯥꯎꯔꯥꯛꯅ ꯅꯨꯄꯥ ꯅꯨꯄꯤ ꯄꯨꯜꯂꯒ ꯃꯤ 100ꯃꯨꯛꯅꯤ꯫ ꯎꯃꯪ ꯂꯥꯏꯕꯨꯡ ꯑꯗꯨꯗ ꯑꯉꯥꯡ ꯑꯃꯠꯇꯗꯤ ꯌꯥꯎꯕ ꯎꯗꯦ꯫ ꯍꯥꯏꯅ ꯃꯌꯥꯝ ꯑꯗꯨ ꯆꯥꯛ ꯆꯥꯕ ꯂꯣꯏꯔꯛꯄꯒ ꯆꯥꯏꯔꯤ ꯈꯣꯠꯂꯤꯕꯗꯣ ꯂꯣꯏꯁꯤꯟꯕꯗ ꯅꯨꯃꯤꯗꯥꯡꯒꯤ ꯄꯨꯡ 10 ꯍꯥꯏꯔꯛꯂꯦ꯫ ꯅꯨꯄꯤ ꯃꯈꯩꯗꯤ ꯈꯔ ꯉꯟꯅ ꯂꯣꯏꯅ ꯆꯠꯅꯈ꯭ꯔꯦ꯫ ꯅꯨꯄꯥ ꯈꯔ 10ꯃꯨꯛꯇ ꯂꯩꯍꯧꯔꯦ꯫ ꯑꯇꯩ ꯑꯍꯜ ꯑꯣꯏꯕ ꯃꯈꯩ ꯈꯔꯁꯨ ꯉꯁꯥꯏꯅꯕꯨꯗꯤ ꯆꯠꯅꯈ꯭ꯔꯦ꯫ ꯈꯨꯜ ꯂꯩꯀꯥꯏꯗꯨꯗ ꯂꯩꯕ ꯌꯥꯝ ꯂꯥꯏꯔꯕ ꯏꯃꯨꯡꯗ ꯄꯣꯛꯄ ꯃꯥꯡꯒꯣꯜꯖꯥꯎ ꯀꯧꯕ ꯑꯃ ꯂꯩ꯫ ꯆꯥꯛꯆꯥ ꯍꯩꯖꯥꯟꯅꯕꯒꯤ ꯀꯣꯔꯐꯨꯁꯤꯡꯗꯣ ꯃꯥꯒ ꯆꯍꯤ ꯂꯦꯡꯒꯥ ꯃꯥꯟꯅꯕ ꯑꯐꯪꯕ ꯊꯕꯛ ꯁꯨꯕ ꯂꯨꯈꯣꯏ ꯑꯅꯤꯅ ꯅꯨꯃꯤꯗꯥꯡꯒꯤ ꯆꯥꯛꯂꯨꯛ ꯑꯃꯒꯤ ꯑꯃꯗꯤ ꯀꯣꯔꯐꯨ ꯐꯦꯡꯕꯗ ꯐꯪꯕ ꯁꯦꯟ ꯈꯔꯗꯨꯒꯤꯗꯃꯛ ꯂꯥꯏꯕꯨꯡꯗꯨꯒꯤ ꯃꯆꯤ ꯑꯗꯨꯗ ꯀꯣꯔꯐꯨ ꯐꯦꯡꯂꯤ꯫ ꯑꯉꯛꯄꯅꯤ ꯈꯨꯜ ꯂꯩꯀꯥꯏꯒꯤ ꯃꯤꯑꯣꯏꯁꯤꯡ ꯑꯗꯣ ꯄꯨꯛꯆꯦꯜ ꯈꯣꯏꯖꯤꯟ ꯇꯤꯟꯅꯗꯕ ꯀꯌꯥꯁꯨ ꯑꯗꯨꯃꯛ ꯌꯥꯎꯗꯕ ꯅꯠꯇꯦ꯫ ꯅꯨꯃꯤꯗꯥꯡ ꯑꯗꯨꯗ
ꯆꯥꯛꯆꯥ ꯍꯩꯖꯥꯟꯅꯕꯒꯤ ꯀꯣꯔꯐꯨꯁꯤꯡ ꯑꯗꯣ ꯍꯔꯥꯎ ꯍꯔꯥꯎ ꯄꯨꯟꯅ ꯍꯧ ꯍꯧ ꯇꯧꯃꯤꯟꯅꯗꯨꯅ ꯐꯦꯡꯕ ꯌꯥꯕꯗꯣ ꯂꯝꯇꯥ ꯊꯥꯡꯖꯒ ꯑꯣꯏꯔꯦ ꯀꯤꯕꯗꯒꯤ ꯆꯥꯕ ꯂꯣꯏꯔꯕ ꯃꯇꯨꯡ ꯃꯌꯨꯝꯗ ꯉꯟꯇꯥꯅ ꯍꯟꯅꯕ ꯍꯣꯠꯅꯕꯗ ꯃꯈꯣꯏ ꯈꯔꯅ ꯄꯩꯁꯥ ꯄꯤꯔꯒ ꯃꯤ ꯅꯦꯛꯊꯣꯛꯂꯒ ꯐꯦꯡꯕꯅ ꯐꯅꯤ, ꯑꯃꯔꯣꯝꯗꯅ ꯎꯃꯪ ꯂꯥꯏꯕꯨꯡ ꯑꯗꯨꯗ ꯀꯣꯜ ꯂꯨꯈꯥꯛ ꯑꯍꯤꯡ ꯐꯥꯎꯕ ꯂꯦꯟꯕꯗꯣ ꯐꯠꯇꯕꯅꯤꯅ ꯂꯨꯈꯣꯏꯒ ꯃꯥꯡꯒꯣꯜꯖꯥꯎꯒ ꯅꯦꯛꯂꯨꯕꯅꯤ꯫ ꯃꯥꯡꯒꯣꯜꯖꯥꯎ ꯑꯃꯗꯤ ꯂꯨꯈꯣꯏ ꯄꯩꯁꯥꯒꯤ ꯃꯌꯥꯏꯅ ꯊꯣꯏꯅ ꯑꯀꯤꯕꯁꯨ ꯐꯥꯎꯗꯦ, ꯂꯝꯇꯥ ꯊꯥꯡꯖꯒꯤ ꯑꯀꯤꯕ ꯐꯥꯎꯗꯦ꯫ ꯂꯩꯇ ꯂꯥꯏꯔꯕꯒꯤ ꯃꯩꯁꯥꯗꯣ ꯃꯩ ꯏꯁꯤꯡ ꯅꯨꯡꯁꯤꯠ ꯃꯤ ꯂꯥꯏ ꯆꯪꯗꯦ, ꯂꯥꯏꯗꯤ ꯍꯥꯏꯅꯔꯒ ꯌꯥꯕꯅꯤ, ꯃꯤ ꯈꯛꯇꯅꯤ ꯉꯥꯡꯅꯕꯗ ꯌꯥꯗ꯭ꯔꯤꯁꯦ ꯍꯥꯏꯕꯒꯤ ꯋꯥꯈꯜꯂꯣꯟꯗ ꯂꯩ꯫ ꯅꯨꯃꯤꯗꯥꯡꯒꯤ ꯄꯨꯡ 10:30 ꯈꯔ ꯍꯦꯜꯂꯛꯂꯦ꯫ ꯂꯥꯏ ꯀꯃꯤꯇꯤꯒꯤ ꯃꯔꯛꯇꯒꯤ ꯅꯨꯄꯥ ꯑꯃꯅ "ꯅꯈꯣꯏ ꯑꯅꯤꯒꯤꯗꯨꯕꯨ ꯀꯌꯥꯝ ꯋꯥꯠꯂꯤꯒꯦ?" ꯃꯥꯡꯒꯣꯜꯖꯥꯎꯅ "ꯇꯥꯗ ꯀꯣꯔꯐꯨ 2 ꯑꯃꯒ ꯈꯪꯖꯥꯎ 2 ꯈꯛꯇ ꯉꯥꯏꯔꯦ." "ꯑꯗꯨꯗꯤ ꯋꯥꯠꯂꯤꯅꯦ ꯍꯥꯏꯔꯤꯁꯤꯅꯗꯤ ꯂꯥꯏꯕꯨꯡꯁꯨ ꯋꯥꯏꯁꯤꯠ ꯂꯝꯁꯦꯡ ꯂꯣꯏꯗ꯭ꯔꯤ ꯇꯧꯔꯤꯁꯦ꯫ ꯐꯔꯦ, ꯑꯗꯨꯗꯤ ꯅꯣꯏꯗ ꯂꯥꯏꯒꯤ ꯅꯥꯀꯟꯗ ꯂꯩꯔꯤꯕ ꯀꯃꯤꯇꯤ ꯑꯣꯐꯤꯁꯀꯤ ꯁꯣꯁꯦ ꯁꯤꯟꯅꯔꯝꯂꯒꯦ꯫ ꯑꯁꯤꯗ ꯐꯦꯡꯕ ꯂꯣꯏꯔꯒ ꯀꯣꯟꯁꯤꯡꯗꯣ ꯍꯦꯛꯇ ꯊꯝꯃꯣ, ꯑꯗꯨꯒꯅꯦ ꯍꯌꯦꯡ ꯑꯌꯨꯛ ꯁꯣꯗꯣ ꯑꯩꯉꯣꯟꯗ ꯁꯤꯟꯅꯔꯣ ꯅꯈꯣꯏ ꯑꯅꯤꯅ." "ꯍꯣꯏ ꯇꯥꯗ, ꯑꯗꯨꯃꯥꯏꯅ ꯇꯧꯔꯒꯦ." ꯅꯨꯄꯥꯗꯨꯅ ꯐꯨꯔꯤꯈꯥꯎꯗꯒꯤ ꯄꯩꯁꯥ ꯂꯧꯊꯣꯛꯂꯒ ꯄꯤ꯫ ꯃꯈꯣꯏ ꯑꯅꯤ ꯂꯨꯄꯥ 2,000 ꯄꯤꯔꯦ, 1,000 ꯊꯨꯡꯅꯅꯕ꯫ ꯄꯩꯁꯥꯗꯣ ꯃꯈꯨꯠꯇ ꯁꯤꯟꯅꯔꯕꯗꯨꯗꯗꯤ ꯑꯅꯤꯗꯣ ꯍꯔꯥꯎꯕꯒꯤ ꯉꯝꯈꯩ ꯂꯩꯇꯦ꯫ ꯀ꯭ꯂꯕꯀꯤ ꯂꯥꯏ ꯀꯃꯤꯇꯤꯒꯤ ꯃꯤꯑꯣꯏꯁꯤꯡ ꯑꯗꯣ ꯂꯥꯏꯕꯨꯡꯗꯨꯗꯒꯤ ꯊꯦꯡꯖꯤꯜꯂꯛꯄꯒ ꯍꯟꯅꯈ꯭ꯔꯦ꯫ ꯃꯈꯣꯏ ꯑꯅꯤꯗꯣ ꯇꯔꯛ ꯍꯥꯞ ꯂꯥꯇꯦꯟ ꯊꯥꯜꯂꯒ ꯂꯥꯏꯕꯨꯡꯒꯤ ꯀꯥꯆꯤꯜ ꯑꯃꯗ ꯀꯣꯔꯐꯨꯁꯤꯡ ꯑꯗꯨ ꯐꯦꯡꯂꯦ꯫ ꯊꯦꯡꯖꯤꯜꯂꯛꯄꯒ ꯅꯨꯡꯁꯤꯠꯁꯨ ꯇꯨꯔꯦꯜꯂꯣꯝꯗꯒꯤ ꯁꯤꯠꯄ ꯍꯧꯔꯛꯂꯦ꯫ ꯍꯥꯏꯅꯕ ꯂꯝꯇꯥ ꯊꯥꯡꯖꯒꯤ ꯅꯨꯡꯁꯤꯠꯅ ꯂꯥꯏꯕꯨꯡꯗꯨꯒꯤ ꯑꯀꯣꯏꯕꯗ ꯍꯧꯔꯤꯕ ꯎꯄꯥꯜꯁꯤꯡꯗꯨꯗ ꯃꯥꯒꯤ ꯁꯥꯎꯝꯅ ꯌꯩꯔꯤ꯫ ꯑꯗꯨꯕꯨ ꯃꯈꯣꯏ ꯑꯅꯤꯗꯣ ꯊꯕꯛ ꯇꯧꯕꯗ ꯃꯥꯏꯄꯨꯅꯅ ꯋꯥꯈꯜ ꯆꯣꯏꯊꯣꯛꯇꯅ ꯃꯤꯅ ꯁꯤꯟꯅꯔꯛꯄ ꯊꯕꯛꯇꯨ ꯃꯆꯨ ꯇꯥꯅ ꯃꯤꯋꯥ ꯇꯥꯗꯅꯕ ꯐꯦꯡꯂꯦ꯫ ꯀꯣꯁꯇꯤꯛ ꯁꯣꯗꯥ ꯍꯥꯏꯒꯗ꯭ꯔꯥ ꯄꯣꯇꯥꯁ ꯍꯥꯏꯒꯗ꯭ꯔꯥ ꯁ꯭ꯇꯤꯜ ꯋꯨꯠꯇꯨ ꯄꯥꯏꯔꯒ ꯀꯣꯔꯐꯨꯗꯨ ꯇꯛꯂꯦ꯫ ꯀꯣꯔꯐꯨ ꯃꯅꯤꯡꯗꯨ ꯂꯪꯅꯕ ꯇꯛꯂꯦ꯫ ꯊꯋꯥꯏ ꯇꯥꯅ ꯏꯪꯕꯒ ꯐꯥꯎꯗꯦ꯫ ꯂꯨꯈꯣꯏꯁꯨ ꯉꯥꯏ ꯆꯞ ꯃꯥꯟꯅꯩ, ꯂꯥꯏꯔꯖꯔꯁꯨ ꯄꯨꯛꯆꯦꯜꯗꯤ ꯁꯦꯡꯉꯤ, ꯆꯨꯝꯆꯠ ꯆꯠꯂꯦ꯫ ꯉꯁꯤ ꯐꯖꯅ ꯊꯕꯛ ꯇꯧꯕ ꯇꯥꯔꯕꯗꯤ ꯃꯇꯨꯡꯗ ꯍꯦꯟꯅ ꯃꯤꯅꯁꯨ ꯊꯕꯛ ꯀꯌꯥ ꯑꯃ ꯃꯇꯨꯡ ꯇꯥꯔꯛꯄꯗ ꯍꯥꯏꯔꯛꯀꯅꯤ꯫ ꯑꯗꯨꯅ ꯑꯅꯤꯗꯣ ꯊꯋꯥꯏ ꯇꯥꯅ ꯀꯣꯔꯐꯨꯗꯨ ꯐꯦꯡꯂꯦ꯫ ꯍꯧꯖꯤꯛꯇꯤ ꯀꯣꯔꯐꯨ ꯐꯦꯡꯕ ꯂꯣꯏꯔꯛꯄꯒ ꯂꯥꯏꯕꯨꯡꯗꯣ ꯁꯤꯠꯄ ꯁꯦꯡꯕ ꯂꯣꯏꯔꯛꯄꯗ ꯄꯨꯡ 11 ꯈꯔ ꯍꯦꯜꯂꯛꯂꯦ ꯅꯨꯃꯤꯗꯥꯡꯒꯤ꯫ ꯃꯈꯣꯏ ꯑꯅꯤꯗꯣ ꯍꯥꯞ ꯂꯥꯇꯦꯟ ꯑꯉꯥꯟꯕꯗꯨ ꯃꯨꯊꯠꯂꯝꯂꯒ ꯂꯥꯏ ꯀꯃꯤꯇꯤꯒꯤ ꯀꯥꯗ ꯊꯅꯝꯂꯦ꯫ ꯀꯣꯔꯐꯨ ꯑꯃꯗꯤ ꯈꯥꯡ ꯃꯁꯤꯡ ꯄꯨꯈꯝ ꯃꯌꯥꯝꯗꯣ ꯃꯁꯤꯡ ꯍꯦꯛ ꯊꯤꯕ ꯂꯣꯏꯕꯒ ꯀꯥꯗꯨ ꯆꯦꯠꯅ ꯁꯣ ꯂꯣꯟꯁꯤꯜꯂꯦ꯫ ꯀꯥꯗꯨ ꯁꯣ ꯂꯣꯟꯁꯤꯟꯕꯒ ꯁꯣꯗꯨ ꯆꯦꯠꯅ ꯄꯥꯏ꯫ ꯍꯧꯖꯤꯛꯇꯤ ꯑꯅꯤꯗꯣ ꯈꯨꯠꯇ ꯇꯣꯔꯆ ꯂꯥꯏꯠ ꯄꯥꯏ꯫ ꯃꯩꯈꯦꯠ ꯑꯃꯃꯝꯗꯤ ꯃꯁꯥꯗ ꯂꯣꯏꯅꯔꯒ ꯂꯥꯏꯕꯨꯡꯗꯨꯗꯒꯤ ꯊꯣꯔꯛꯂꯦ꯫ ꯇꯨꯔꯦꯜ ꯃꯄꯥꯟꯂꯣꯝꯗ ꯂꯥꯛꯑꯦ꯫ ꯅꯨꯡꯁꯤꯠꯅꯁꯨ ꯃꯍꯥꯅꯤ ꯊꯦꯡꯖꯤꯜꯂꯛꯄꯒ ꯁꯤꯠꯂꯛꯂꯤꯕꯗꯣ꯫ ꯑꯅꯤꯗꯨꯒꯤ ꯃꯌꯨꯝꯗꯨꯅ ꯅꯥꯁꯤꯛ ꯍꯧꯔꯤꯕ ꯃꯄꯥꯗꯨ ꯂꯥꯟꯊꯣꯛꯂꯒ ꯀꯩꯊꯦꯜ ꯂꯩꯕ ꯑꯗꯣꯝꯗ ꯆꯠꯈꯤꯗꯣꯏꯅꯤ ꯇꯧꯔꯤꯕꯗꯣ꯫ ꯑꯗꯨꯅ ꯑꯅꯤꯗꯣ ꯂꯝꯕꯤ ꯇꯦꯟꯁꯤꯟꯅꯕ ꯋꯥꯔꯤ ꯁꯥꯟꯅꯅ ꯂꯥꯛꯑꯦ꯫ ꯂꯝꯕꯤꯗꯨꯗ ꯂꯝꯕꯤ ꯋꯥꯔꯤꯅꯤ ꯍꯥꯏꯗꯨꯅ ꯊꯦꯡꯖꯤꯜꯂꯛꯄꯒ ꯍꯨꯏ ꯈꯣꯡꯕꯒꯤ ꯃꯈꯣꯜꯁꯨ ꯑꯗꯨꯃꯛ ꯇꯥꯏ꯫ ꯑꯅꯤꯗꯣ ꯋꯥꯔꯤ ꯁꯥꯟꯅꯅ ꯇꯣꯔꯆ ꯂꯥꯏꯠꯇꯨ ꯀꯥꯞꯇꯨꯅ ꯆꯠꯂꯦ꯫ ꯇꯨꯔꯦꯜ ꯃꯄꯥꯟꯂꯣꯝꯗ ꯍꯧꯔꯤꯕ ꯍꯩꯅꯤꯡ ꯃꯈꯩꯅ ꯃꯁꯥꯁꯤꯡꯗꯣ ꯃꯥꯂꯪꯕꯅ ꯁꯤꯜꯂꯛꯄꯗ ꯍꯥꯏꯅ ꯍꯨꯝꯅ ꯁꯥꯟꯅꯔꯦ꯫ ꯑꯁꯨꯝꯅ ꯂꯥꯛꯄꯅ ꯃꯤ ꯄꯣꯠꯂꯣꯏꯐꯝ ꯂꯩꯕ ꯇꯨꯔꯦꯜ ꯅꯥꯀꯜꯒꯤ ꯀ꯭ꯔꯤꯃꯦꯇꯣꯔꯤꯌꯝ ꯃꯄꯥꯗꯣ ꯌꯧꯁꯤꯜꯂꯛꯂꯦ꯫ ꯀ꯭ꯔꯤꯃꯦꯇꯣꯔꯤꯌꯝ ꯃꯄꯥꯗꯣ ꯌꯧꯁꯤꯜꯂꯛꯄꯗ ꯑꯅꯤꯗꯣ ꯈꯔ ꯂꯥꯞꯇꯛꯅ ꯂꯦꯞꯄꯦ꯫ ꯅꯨꯡꯁꯥ ꯌꯥꯏꯔꯒ ꯂꯩꯕꯒꯤ ꯃꯑꯣꯡꯗ ꯐꯤꯡꯒꯧ ꯆꯠꯄ ꯃꯤ ꯈꯔ ꯐꯝꯂꯒ ꯇꯨꯡ ꯑꯣꯟꯁꯤꯟꯅꯔꯒ ꯐꯝꯃꯒ ꯂꯩꯕꯗꯧꯅ ꯇꯧꯕꯗꯣ ꯎꯔꯛꯑꯦ꯫ ꯑꯅꯤꯗꯣ ꯑꯋꯥꯏꯈꯨꯝ ꯇꯧꯅꯔꯦ꯫ ꯀ꯭ꯔꯤꯃꯦꯇꯣꯔꯤꯌꯝꯗꯨꯗꯒꯤ ꯐꯨꯠ 10 ꯆꯥꯡꯗꯤ ꯂꯥꯞꯄꯦ꯫ ꯃꯁꯥ ꯄꯨꯝꯕ ꯇꯨ ꯐ꯭ꯌꯥꯎ ꯆꯨꯡꯉꯤ꯫ ꯑꯅꯤꯗꯣ ꯇꯞꯅ ꯃꯤ ꯇꯥꯈꯤꯅꯤ ꯃꯇꯥꯒꯨꯝ ꯂꯣꯟꯅ ꯅꯥꯔꯣꯟꯗ ꯋꯥꯔꯤ ꯁꯥꯟꯅꯩ꯫ "ꯏꯇꯥꯎ ꯂꯨꯈꯣꯏ, ꯏꯇꯥꯎ, ꯑꯥꯗ ꯀ꯭ꯔꯤꯃꯦꯇꯣꯔꯤꯌꯝꯗ ꯂꯩꯔꯤꯁꯤꯕꯨ ꯀꯅꯥ ꯑꯣꯏꯔꯖꯥꯠꯅꯣ? ꯈꯪꯗꯦꯅꯦ ꯏꯇꯥꯎ, ꯌꯨ ꯉꯥꯎꯕ ꯉꯥꯎꯁꯤꯟꯅꯕ ꯅꯍꯥ ꯈꯔꯁꯨ ꯍꯦꯛ ꯃꯁꯤꯗ ꯄꯨꯜꯂꯒ ꯌꯨ ꯊꯛ ꯇꯥꯏ꯫ ꯃꯗꯨꯒꯤ ꯀꯥꯡꯕꯨꯗꯨ ꯑꯣꯏꯔꯖꯥꯠꯂꯥ?" "ꯀꯗꯥꯏꯗꯒꯤꯅꯣ ꯏꯇꯥꯎ, ꯃꯥꯟꯗꯦꯗ ꯅꯪꯅ ꯍꯥꯏꯔꯤꯗꯣ꯫ ꯀ꯭ꯔꯤꯃꯦꯇꯣꯔꯤꯌꯝꯒꯤ ꯅꯥꯀꯜ ꯂꯝꯄꯥꯛ ꯃꯆꯥꯁꯤꯗ ꯑꯉꯥꯡ ꯈꯔꯁꯨ ꯍꯦꯛ ꯕꯣꯜ ꯁꯥꯟꯅꯕꯅꯤ꯫ ꯃꯗꯨꯕꯨ ꯌꯦꯡꯕ ꯀꯥꯡꯕꯨꯗꯨ ꯃꯥꯟꯈ꯭ꯔꯦꯗ ꯏꯇꯥꯎ꯫ ꯃꯗꯨꯃ ꯅꯥꯇꯩ ꯆꯥꯗ꯭ꯔꯦ꯫ ꯍꯧꯖꯤꯛꯄꯨ ꯂꯝꯄꯥꯛ ꯃꯆꯥꯁꯤꯗ ꯑꯁꯨꯛ ꯊꯦꯡꯂꯕ ꯃꯇꯝꯁꯤꯗ ꯀꯔꯝꯕ ꯑꯉꯥꯡꯅ ꯂꯝꯄꯥꯛꯁꯤꯗꯕꯨ ꯕꯣꯜ ꯁꯥꯟꯅꯗꯣꯏꯅꯣ? ꯉꯥꯎꯈꯠꯂꯛꯈꯤꯅꯨ ꯏꯇꯥꯎ, ꯑꯩ ꯁꯨꯝ ꯆꯤꯡꯅꯔꯛꯂꯦ." "ꯀꯔꯤꯅꯣ ꯆꯤꯡꯅꯔꯤꯅ? ꯉꯁꯤꯁꯦ
lamta thangjani ko lamta thangjani adu noi batai mangsida phamna ga laiba singse mangsida polo ki ba mi singdugi thawai mirelo soidun oiramgani soidre ta nang nai ba wado soidun sungmani khale kamai tawni matamdi ayarum soidre crematorium mapasi karamna lanthok chatkani hoini ta aikoidi korfu phengli matam hokki ba khangudre tawrise itaw lukhoi aikoini wa amudi khanaba chumi kari wa khana chainoi ta aikoini lambi lamjau sida lamta thangjagi ahing sida yarik pa kai dung der aikoi mapase lanthok chatpatai lambi amadi le ita kari lambi do aigi phurikawda surup yauri asi hoina chamlage maidi laitin changde hainaba masu lebani ta hoini ta nangi wakholando aisu yani asumna ni do wari sana chanana haiba ka tawwa surup masai mamo chamkhale aduga mangol jaw haiba mopunchi gi surup thakpa hitaba nisha amata phau tangjadribado asidi surup masai do haibo hitaba chame aduga thakpa hore lukhoidi hanasu marakta maiku season ba haibanina thoina mongonda haitabaga leite adubu ahan boina maiku season ba mangol jawdi hage tawrame surup masai mamam thaklaga uchina chinani do thongna amaga loinana lepambadagi makhoina chatkedaba lambi duda khong thangba horagle asumna khong thangba horakududadi leptana khong thang do thanglakpana crematorium mapado lansilagle torchlight tu adumag hongnaduna khutta mamam pai ngana thanduna kaple aduga makoina mapadu yoksilakpada crematorium matha adudagi akoibaduda famduna leba phingau shetpa thawai singado taibang ahingba mi lakpagi saum phangbada ningamdaba miyengna chatliba makhoi ni dudi yengi adubu maikugi samin phangbadagi phingau shetpa thawai singado ising maningum onduna khangudana makhoigi mimangdagi mangkhirame haifetang chepna yengsinnadaba saduna yengluba matamda anido michina di haifet uhore anido mapadu uchina chinlanthoi adubu tu khyau chungi anido chenbu chapoi khongdu thangba horagle khangudana hujikti masa singdo sora sobo mohondoi asumna mukso anido tungda kana inarke haiduna kiboi pakhatpa thakatpa hana kiramdragasu hujikti kiba phawraduna torchlight to kape maning onthoklaga khutta pairiba torchlight tuna amumuksu yengi hujiki crematorium duda kana lei haiduna adubu kanasu leibu ude turel khongbalomda haubu yenthong marak aduda anidomu miyeng changle mi leibadongna marak aduda chatpadongna tawbudo ure mamita hena kibadi poe kari nungi lamta thangja numit asida thabak phaba sarwe habagi wakhalda ningamdaba phawe chanchat chatuna nido lakpadi lepte nushitnaga chitpaga thakliba churupsu hojikti loirakle phikhawda mu churup yawbra haiduni yengi lukhoi amadi mangolja anido khongtakti charabane leptana khongdu thangduna lakpana hainabi turen mapalgi nasik makhongdu yawre nasik makhongdu yawsilakpada chanchat chatuna laklaba khongthang adu tapthare anido torchlight paiga lambi duda koi kap lakale kanamta leibudi ude lukhoi amadi mangolja awai khum tongnare itaw lukhoi hainabi mapadi yawre kamdau seba kanamta leibudi ude aduna yum yungnaba grong chatlobuna phagani hoine aduna phagadaba male ngasidi kanasu maki langbudi sadawraje adudi itaw aigi wadi nasik mapase lanthok chu phawdi bani khutke samnarga mapasi lanthok naba chelawrase hoi adumai tawrase asumnani do yanarba matu khutke chena pai nasik mapadu la labdi hadina phatlawna chele khangawduna chelakpaduda anido nasik mapadugi mayai wairap mapadu yawbududa thauri oi kai oi tawba amada anido lawduna palle khwang mapaduda chelambadagi chaplepe chen ga haidana tawbusu panba ma yawbinne chenba yadra anido ingangai karinu pallibudo makhuigi lambida khurau thanglibado karinu khallubada ingangangna khutta torchlight tu pai kaplagi yenglubada thauri ma tinglaga lambigi nage doi animak tuda thasinduna laibadu ure anido
lawai luton sam chap chap yunge thori du kana su pai bu the yang hang duna aduma manglan da taw duna le thori do sapting ting ani do khonjen ning law na hade itaw sidi mawng amani thori se lillaga chelobuna fagadaba male kadai dagi ni taw thori libabu afaba tabakla adusu athing bahing sida asumna ni do wari sanaringi tanja duda angang langwi makhol tare khangauduna turil khongba lomdagi leitum langi ani du tamna manang da pale kanano leitum langai do haiduna amamba duda mu koying yingi adubu kanana langai no habdi uba phangdre ani do tanik tani soide ngasi gi ahing chida makhoi ni gi numit suba ngasi gi ahing chida siba changba mafam marang amasu khangdre tawrise trust light paiga koi kap kaple adu kana su ude angang langbu makhol dudani tariba nokem hagem nabgi makhol kaktani adum tariba haujiti makhol kharasu tarle angang mem langbagi sanabagi channel asibu nushibiduna like amadi subscribe to ba kawbigado loshilakpada mayambu ikoknona amukana khuramjari